ꯄꯤꯖꯒꯅꯤ꯫ ꯑꯗꯨꯒ ꯄꯥꯔꯇꯤꯁꯤꯄꯦꯟꯠ ꯈꯨꯗꯤꯡꯃꯛꯄꯨ ꯄꯨꯛꯅꯤꯡ ꯊꯧꯒꯠꯆꯕ ꯑꯣꯏꯅ ꯁꯥꯔꯇꯤꯐꯤꯀꯦꯠ ꯑꯃꯗꯤ ꯃꯦꯃꯦꯟꯇꯣꯁꯤꯡ ꯄꯤꯖꯒꯅꯤ꯫ ꯂꯣꯏꯅꯅ ꯂꯥꯏꯚ ꯄꯔꯐꯣꯔꯃꯦꯟꯁ ꯅꯤꯡꯊꯤꯅ ꯄꯤꯔꯕ ꯄꯥꯔꯇꯤꯁꯤꯄꯦꯟꯠꯁꯤꯡꯒꯤ ꯏꯁꯩꯁꯤꯡ ꯔꯦꯗꯤꯑꯣ ꯂꯣꯛꯇꯥꯛꯀꯤ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖꯇ ꯑꯞꯂꯣꯗ ꯇꯧꯖꯔꯒ ꯚ꯭ꯌꯨꯋꯔꯁꯤꯡꯅ ꯄꯤꯕꯤꯔꯛꯄ ꯀꯃꯦꯟꯠ, ꯂꯥꯏꯛ ꯃꯁꯤꯡꯒꯤ ꯃꯇꯨꯡ ꯏꯟꯅ ꯁ꯭ꯄꯦꯁꯦꯜ ꯄꯣꯄꯨꯂꯔꯤꯇꯤ ꯑꯦꯋꯥꯔꯗꯁꯨ ꯊꯝꯖꯔꯤ꯫ ꯊꯧꯔꯝ ꯑꯁꯤꯕꯨ ꯁꯔꯨꯛ ꯌꯥꯕꯤꯅꯤꯡꯕ ꯆꯍꯤ 10ꯗꯒꯤ ꯇꯥꯗꯕ, ꯂꯣꯏꯅꯅ 25ꯗꯒꯤ ꯍꯦꯟꯗꯕ ꯁꯩꯁꯛꯂꯣꯏꯁꯤꯡꯅ ꯑꯦꯄ꯭ꯔꯤꯜꯒꯤ ꯇꯥꯡ 30 ꯐꯥꯎꯕꯒꯤ ꯃꯅꯨꯡꯗ ꯔꯦꯖꯤꯁꯇ꯭ꯔꯦꯁꯟ ꯇꯧꯕꯤꯅꯕ ꯈꯪꯍꯟꯖꯔꯤ꯫ ꯀꯝꯄꯤꯇꯤꯁꯟꯒꯤ ꯑꯀꯨꯞꯄ ꯋꯥꯔꯣꯜ ꯐꯦꯁꯕꯨꯛ ꯄꯦꯖ www.facebook.com/radioloktak90.4MHzꯇꯒꯤ ꯈꯪꯕꯤꯕ ꯌꯥꯒꯅꯤ, ꯅꯠꯇ꯭ꯔꯒ ꯃꯣꯕꯥꯏꯜ ꯅꯝꯕꯔ 8974829580, ꯑꯃꯨꯛ ꯍꯟꯅ 8974829580 ꯍꯥꯏꯔꯤꯕ ꯅꯝꯕꯔꯁꯤꯗ ꯀꯣꯜ ꯇꯧꯕꯤꯔꯛꯂꯒ ꯈꯪꯕꯤꯕꯁꯨ ꯌꯥꯒꯅꯤ꯫ ꯈꯪꯍꯟꯖꯔꯤꯕ ꯁ꯭ꯇꯦꯁꯟ ꯃꯦꯅꯦꯖꯔ, ꯔꯦꯗꯤꯑꯣ ꯂꯣꯛꯇꯥꯛ, ꯎꯆꯤꯋꯥ꯫ ꯃꯈꯜ ꯃꯊꯦꯜꯒꯤ ꯊꯧꯔꯝ ꯀꯌꯥ ꯁꯟꯗꯣꯛꯇꯨꯅ ꯇꯥꯍꯟꯖꯔꯤꯕ ꯑꯁꯤ ꯃꯦꯒꯥꯍꯔꯁ 91.2ꯗ ꯁꯟꯗꯣꯛꯆꯔꯤꯕ ꯗꯥꯏꯃꯟ ꯔꯦꯗꯤꯑꯣ, ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡꯅꯤ꯫ ꯑꯗꯣꯝꯅ ꯍꯧꯖꯤꯛ ꯇꯥꯕꯤꯔꯤꯕ ꯑꯁꯤ ꯆꯦꯅꯦꯜ ꯑꯁꯤꯗ ꯍꯧꯖꯤꯛ ꯂꯥꯡꯊꯣꯛꯆꯔꯤ ꯏꯟꯁꯄꯦꯛꯇꯔ ꯇꯌꯥꯏ ꯊꯧꯔꯝ ꯑꯁꯤꯒꯤ 36ꯁꯨꯕ ꯍꯟꯖꯤꯟꯕ ꯇꯥꯡꯀꯛ ꯃꯌꯥꯝ ꯄꯨꯟꯅ ꯇꯥꯃꯤꯟꯅꯁꯤ꯫ ꯑꯍꯥꯟꯕꯃꯛꯇꯗ ꯂꯦꯠ ꯅꯥꯏꯠ ꯁ꯭ꯇꯣꯔꯤ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ, 36ꯁꯨꯕ ꯇꯥꯡꯀꯛ꯫ ꯏꯟꯁꯄꯦꯛꯇꯔ ꯇꯌꯥꯏ ꯃꯍꯥꯛꯀꯤ ꯒꯥꯔꯤꯗ ꯅꯝꯕꯔ 4 ꯑꯃꯗꯤ ꯗ꯭ꯔꯒꯁ ꯀꯌꯥꯃꯔꯨꯝ ꯁꯛꯈꯪꯗꯕꯁꯤꯡꯅ ꯍꯥꯞꯆꯤꯟꯗꯨꯅ ꯃꯍꯥꯛꯄꯨ ꯑꯋꯥꯐꯝꯗ ꯇꯥꯍꯟꯈꯤ꯫ ꯃꯁꯤꯒꯤ ꯃꯇꯨꯡꯗ ꯏꯟꯇꯔꯣꯒꯦꯁꯟ ꯆꯠꯊꯔꯛꯄꯗ ꯃꯆꯤꯟ ꯁꯦꯡꯗꯕꯗꯒꯤ ꯃꯍꯥꯛ ꯖꯨꯗꯤꯁꯤꯌꯦꯜ ꯀꯁꯇꯗꯤꯗ ꯂꯩꯔꯕ ꯃꯇꯨꯡꯗ ꯖꯦꯜꯗ ꯊꯥꯖꯤꯜꯂꯛꯈꯤ꯫ ꯑꯃꯔꯣꯝꯗ ꯖꯦꯜꯗ ꯃꯤꯌꯥꯏ ꯆꯜꯂꯕ ꯀꯨꯂ ꯀꯧꯕ ꯃꯤꯑꯣꯏ ꯑꯃ ꯊꯦꯡꯅꯈꯤ꯫ ꯖꯦꯜ ꯑꯗꯨꯗ ꯆꯠꯅꯔꯤꯕ ꯃꯑꯣꯡ ꯀꯌꯥ ꯃꯍꯥꯛꯅ ꯍꯥꯏꯈꯤ꯫ ꯋꯥꯐꯝ ꯑꯗꯨ ꯇꯥꯔꯨꯕꯗ ꯏꯟꯁꯄꯦꯛꯇꯔ ꯇꯌꯥꯏ ꯑꯉꯛꯄ ꯑꯣꯏꯈꯤ꯫ ꯃꯁꯤꯒꯤ ꯃꯇꯨꯡꯗ ꯃꯁꯤꯒꯤ ꯃꯈꯥ ꯇꯥꯔꯛꯄꯗ ꯏꯟꯁꯄꯦꯛꯇꯔ ꯇꯌꯥꯏꯅ ꯃꯍꯥꯛꯀꯤ ꯊꯧꯗꯣꯛ ꯑꯗꯨꯗ ꯃꯍꯥꯛ ꯃꯔꯥꯜ ꯂꯩꯇꯦ ꯍꯥꯏꯕ ꯎꯠꯅꯅꯕꯒꯤꯗꯃꯛꯇ SI ꯔꯥꯖꯦꯟꯗ ꯀꯣꯜ ꯇꯧꯔꯛꯈꯤ꯫ ꯃꯁꯤꯒꯤ ꯃꯇꯨꯡꯗ ꯑꯇꯣꯞꯄ ꯃꯇꯝ ꯑꯃꯗ ꯀꯣꯜ ꯇꯧꯔꯛꯀꯦ ꯍꯥꯏꯗꯨꯅ ꯃꯍꯥꯛ ꯊꯝꯈꯤ꯫ ꯑꯗꯨꯕꯨ ꯇꯌꯥꯏꯅ ꯑꯁꯨꯝꯅ ꯀꯣꯜ ꯇꯧꯔꯛꯄ ꯑꯗꯨꯅ SI Rajen ꯑꯃꯗꯤ ꯒꯥꯡꯃꯩ ꯍꯔꯥꯎꯕꯅ ꯂꯣꯏꯈꯤ꯫ ꯃꯁꯤꯒꯤ ꯃꯇꯨꯡꯗ ꯖꯦꯜ ꯃꯅꯨꯡꯗ ꯇꯌꯥꯏ ꯑꯃꯗꯤ ꯀꯨꯂ꯫ ꯏꯕꯨꯡꯉꯣ, ꯉꯔꯥꯡ ꯅꯪꯅ ꯋꯥꯔꯤ ꯁꯥꯟꯅꯈꯤꯕꯗꯨꯕꯨ ꯀꯔꯤ ꯀꯔꯤ ꯀꯥꯟꯅꯕ ꯐꯪꯉꯒꯦ? ꯇꯥꯗ, ꯀꯔꯤꯁꯨ ꯀꯥꯟꯅꯕꯗꯤ ꯂꯩꯇ꯭ꯔꯦ꯫ ꯑꯩꯒꯤ ꯒꯥꯔꯤꯗ ꯃꯇꯧ ꯀꯔꯝꯅ ꯗ꯭ꯔꯒꯁꯤꯡ ꯑꯁꯤ ꯍꯥꯞꯆꯤꯜꯂꯤꯅꯣ ꯍꯥꯏꯕꯗ ꯑꯩꯅ ꯈꯟꯕ ꯑꯃꯈꯛ ꯂꯩ꯫ ꯑꯩꯒ ꯈꯪꯅ ꯆꯥꯟꯅꯖꯕꯤ ꯇꯝꯐꯥ, ꯃꯍꯥꯛꯁꯨ ꯃꯄꯥꯟ ꯂꯝꯗ ꯇ꯭ꯔꯦꯅꯤꯡ ꯆꯠꯀꯗꯕꯅꯤ꯫ ꯑꯗꯨꯕꯨ ꯃꯗꯨꯒꯤ ꯃꯥꯡꯑꯣꯏꯅꯅ ꯑꯩꯈꯣꯏ ꯑꯅꯤ ꯒꯥꯔꯗꯦꯟ ꯑꯃꯗ ꯎꯅꯈꯤ꯫ ꯒꯥꯔꯗꯦꯟ ꯑꯗꯨꯗꯒꯤ ꯏꯕꯥꯅꯤ ꯋꯥꯔꯤ ꯁꯥꯟꯅꯗꯨꯅ ꯊꯣꯛꯂꯛꯄ ꯃꯇꯝꯗ ꯑꯩꯒꯤ ꯒꯥꯔꯤ ꯑꯗꯨ ꯁꯣ ꯍꯥꯡꯗꯨꯅ ꯂꯩꯔꯝꯈꯤ꯫ ꯑꯗꯨꯕꯨ ꯑꯩꯅ ꯁꯣ ꯑꯗꯨ ꯂꯣꯟꯕ ꯀꯥꯎꯕꯗꯒꯤꯅꯤ ꯍꯥꯏꯅ ꯈꯟꯈꯤ꯫ ꯁꯣꯏꯗꯅꯃꯛꯀꯤ ꯑꯩꯒ ꯇꯝꯐꯥꯒ ꯋꯥꯔꯤ ꯁꯥꯟꯅꯗꯨꯅ ꯂꯩꯔꯤꯉꯩꯗ ꯀꯅꯥꯒꯨꯝꯕ ꯃꯤꯑꯣꯏ ꯈꯔꯅ ꯑꯩꯒꯤ ꯒꯥꯔꯤ ꯑꯗꯨꯒꯤ ꯃꯅꯤꯡ ꯍꯥꯏꯒꯠꯂꯒ, ꯑꯗꯨꯁꯨ ꯈ꯭ꯋꯥꯏꯒꯤ ꯃꯈꯥ ꯏꯊꯪ ꯊꯪꯕ ꯇꯌꯥꯔ ꯊꯝꯂꯤꯕ ꯃꯐꯝ ꯑꯗꯨꯗ ꯀꯨꯞꯁꯤꯟꯗꯨꯅ ꯊꯝꯃꯒ ꯃꯅꯤꯡ ꯑꯗꯨ ꯏꯍꯥꯡ ꯍꯥꯡꯗꯨꯅ ꯊꯝꯂꯝꯕꯅꯤ꯫ ꯇꯥꯗ, ꯑꯩꯕꯨ ꯑꯋꯥꯐꯝꯗ ꯇꯥꯅꯅꯕꯒꯤꯗꯃꯛ ꯃꯤꯑꯣꯏ ꯈꯔꯅ ꯁꯤꯜꯂꯤ ꯍꯥꯏꯕꯁꯤꯗꯤ ꯃꯌꯦꯛ ꯁꯦꯡꯅ ꯈꯪꯏ꯫ ꯑꯗꯨꯕꯨ ꯇꯥꯗ, ꯊꯕꯛ ꯑꯁꯤ ꯀꯅꯥꯅ ꯄꯥꯡꯊꯣꯛꯂꯝꯒꯗꯕꯅꯣ ꯍꯥꯏꯕꯗꯨꯗꯤ ꯑꯩꯁꯨ ꯈꯪꯕ ꯉꯝꯗ꯭ꯔꯦ꯫ ꯑꯗꯨꯕꯨ ꯑꯩꯅ ꯑꯉꯥꯡꯁꯤꯡꯗ ꯊꯕꯛ ꯑꯁꯤ ꯀꯨꯞꯅ ꯌꯦꯡꯁꯤꯜꯂꯨ ꯍꯥꯏꯗꯨꯅ ꯍꯥꯏꯈ꯭ꯔꯦ꯫ ꯁꯣꯏꯗꯅꯃꯛꯀꯤ ꯃꯈꯣꯏ ꯈꯔꯗꯤ ꯊꯤꯖꯤꯜꯂꯝꯒꯅꯤ꯫ ꯈꯔ ꯊꯦꯡꯂꯝꯅ ꯑꯩ ꯃꯈꯣꯏꯗ ꯑꯃꯨꯛ ꯄꯥꯎ ꯂꯧꯕ ꯇꯥꯕꯅꯤ ꯇꯥꯗ꯫ ꯉꯔꯥꯡ ꯁꯤꯖꯤꯟꯅꯕ ꯐꯣꯟꯗꯣ ꯃꯇꯨꯡꯗ ꯑꯃꯨꯛ ꯁꯤꯖꯤꯟꯅꯕ ꯌꯥꯒꯗꯕ ꯅꯠꯇ꯭ꯔꯣ? ꯑꯗꯨꯒꯤꯗꯤ ꯀꯔꯤꯝꯇ ꯈꯜꯂꯨꯅꯨꯗ ꯏꯅꯥꯎ ꯏꯕꯨꯡꯉꯣ꯫ ꯃꯈꯣꯏꯒꯤ ꯄꯩꯁꯥ ꯈꯔ ꯄꯤꯈ꯭ꯔ ꯂꯣꯏꯔꯦ꯫ ꯑꯗꯨꯝ ꯁꯤꯖꯤꯟꯅꯕ ꯌꯥꯒꯅꯤꯗ꯫ ꯖꯦꯜ ꯑꯁꯤꯗ ꯇꯧꯔꯤꯕꯁꯤꯗꯤ ꯑꯉꯛ ꯑꯉꯛꯄꯅꯦꯃꯤ꯫ ꯑꯩꯅ ꯅꯉꯣꯟꯗ ꯍꯥꯏꯔꯤꯕꯗꯨꯅꯤ꯫ ꯃꯐꯝ ꯑꯁꯤꯗ ꯃꯤ ꯑꯃꯠꯇꯅ ꯃꯣꯕꯥꯏꯜ ꯁꯤꯖꯤꯟꯅꯕ ꯌꯥꯗꯦ꯫ ꯑꯗꯨꯕꯨ ꯃꯤꯑꯣꯏ ꯈꯔꯗꯤ ꯂꯩ꯫ ꯃꯈꯣꯏꯅ ꯃꯇꯧ ꯀꯔꯝꯅ ꯁꯤꯖꯤꯟꯅꯔꯤꯕ, ꯃꯈꯣꯏꯅ ꯀꯔꯤ ꯇꯧꯔꯤꯕꯅꯣ ꯍꯥꯏꯕꯗꯨꯗꯤ ꯅꯌꯥꯝꯕꯁꯨ ꯃꯨꯟꯅꯗꯤ ꯈꯪꯗꯦ꯫ ꯑꯗꯨꯕꯨ ꯃꯐꯝ ꯑꯁꯤꯗ ꯃꯈꯣꯏꯅ ꯑꯗꯨ ꯇꯧꯕ ꯌꯥꯔꯤꯗꯨꯅꯗꯤ ꯊꯕꯛ ꯑꯗꯨ ꯇꯧꯕ ꯌꯥꯅꯅꯕꯒꯤꯗꯃꯛ ꯑꯣꯐꯤꯁꯥꯔ ꯈꯔꯒꯤ ꯈꯨꯠꯇꯤ ꯌꯥꯎꯔꯝꯕ ꯇꯥꯕꯅꯤ꯫ ꯆꯨꯝꯃꯤ ꯇꯥꯗ꯫ ꯃꯇꯧ ꯀꯔꯝꯅ ꯃꯣꯕꯥꯏꯜ ꯑꯗꯨ ꯃꯐꯝ ꯑꯁꯤꯗ ꯂꯥꯛꯈꯤꯕꯅꯣ, ꯃꯗꯨꯁꯨ ꯁꯣꯏꯗꯅ ꯈꯪꯅꯕ ꯍꯣꯠꯅꯁꯤ ꯇꯥꯗ꯫ ꯑꯗꯨꯒ ꯇꯥꯗ, ꯑꯩꯈꯣꯏꯅ ꯇꯧꯔꯤꯕ ꯊꯕꯛꯁꯤꯡꯁꯤ ꯇꯥꯗ, ꯃꯤ ꯑꯇꯣꯞꯄ ꯑꯃꯠꯇꯗꯤ ꯍꯥꯏꯗꯣꯛꯄ ꯌꯥꯗꯦꯀꯣ꯫ ꯏꯅꯥꯎ ꯏꯕꯨꯡꯉꯣ, ꯀꯅꯥꯗꯁꯨ ꯑꯩꯅ ꯍꯥꯏꯔꯣꯏ꯫ ꯅꯌꯥꯝꯕꯕꯨ ꯊꯥꯖꯧ꯫ ꯅꯌꯥꯝꯕ ꯑꯗꯨꯒꯨꯝꯕ ꯊꯕꯛ ꯇꯧꯒꯗꯕ ꯅꯠꯇꯦ꯫ ꯏꯅꯥꯎꯕꯨ ꯃꯐꯝ ꯑꯁꯤꯗꯒꯤ ꯃꯔꯥꯜ ꯂꯩꯇꯦ ꯍꯥꯏꯗꯨꯅ ꯏꯅꯥꯎꯅ ꯊꯣꯛꯈꯤꯕꯗꯨꯅꯤ ꯑꯩꯅ ꯄꯥꯝꯂꯤꯕ꯫ ꯑꯗꯨ ꯇꯥꯗ, ꯇꯥꯗꯕꯨ ꯃꯐꯝ ꯑꯁꯤꯗ ꯃꯇꯧ ꯀꯔꯝꯅ ꯆꯪꯂꯛꯈꯤꯕꯅꯣ? ꯑꯩꯒꯤ ꯃꯜꯂꯕ ꯑꯩꯒꯤ ꯋꯥꯔꯤꯁꯦ ꯏꯅꯥꯎꯅ ꯑꯃꯨꯛ ꯇꯥꯅꯤꯡꯂꯤꯕ꯭ꯔꯅꯦ? ꯇꯥꯗ, ꯇꯥꯗꯒꯤ ꯋꯥꯔꯤꯗꯨꯁꯨ ꯑꯩꯉꯣꯟꯗ ꯇꯝꯕꯤꯌꯨ꯫ ꯇꯥꯗꯅ ꯀꯔꯤ ꯃꯔꯥꯜ ꯂꯩꯔꯨꯕꯒꯤꯗꯃꯛ ꯃꯐꯝ ꯑꯁꯤꯗ ꯆꯪꯂꯛꯈꯤꯕꯅꯣ? ꯌꯥꯝꯅ ꯀꯨꯏꯔꯕ ꯋꯥꯔꯤꯅꯤ꯫ ꯏꯁꯨꯡ ꯏꯃꯥꯟꯅꯕ ꯄꯨꯝꯅꯃꯛ ꯁꯔꯀꯥꯔꯒꯤ ꯊꯕꯛ ꯇꯧꯈꯤ꯫ ꯑꯩꯁꯨ ꯏꯍꯩ ꯏꯁꯤꯡ ꯅꯤꯡꯊꯤꯖꯅ ꯇꯝꯗꯨꯅ ꯊꯕꯛ ꯇꯧꯕ ꯄꯥꯝꯈꯤ꯫ ꯍꯧꯖꯤꯛꯀꯤ ꯃꯇꯝꯗ ꯊꯕꯛ ꯇꯧꯕ ꯄꯪꯐꯪ ꯐꯪꯗ꯭ꯔꯁꯨ, ꯑꯩꯈꯣꯏꯒꯤ ꯃꯇꯝ ꯑꯗꯨꯗꯗꯤ ꯈꯔ ꯏꯕ ꯄꯥꯕ ꯂꯥꯏꯔꯤꯛ ꯍꯩꯔꯕꯗꯤ ꯊꯕꯛ ꯐꯪꯕꯁꯦ ꯄꯪꯋꯥ ꯋꯥꯕ ꯑꯃꯗꯤ ꯑꯣꯏꯔꯝꯗꯦ꯫ ꯑꯗꯨꯕꯨ ꯋꯥꯆꯠ ꯋꯥꯅꯣꯝ ꯍꯩꯇꯕ, ꯁꯦꯜ ꯄꯤꯅꯤꯡꯉꯥꯏ ꯂꯩꯇꯕꯅ ꯃꯇꯝ ꯑꯗꯨꯗ ꯊꯕꯛ ꯈꯟꯈꯤꯗꯦ꯫ ꯑꯩ ꯊꯕꯛ ꯌꯥꯎꯈꯤꯗꯕꯗꯤ ꯅꯠꯇꯦ꯫ ꯑꯩ ꯁ꯭ꯀꯨꯜꯒꯤ ꯑꯣꯖꯥ ꯑꯃꯈꯛꯀꯤꯅꯤ ꯍꯥꯏꯗꯅ ꯑꯩ ꯊꯕꯛ ꯌꯥꯎꯈꯤ꯫ ꯑꯗꯨꯕꯨ ꯊꯕꯛ ꯑꯗꯣ ꯄꯔꯃꯤꯅꯦꯟ ꯇꯥꯅꯅꯕꯒꯤꯗꯃꯛ ꯏꯟꯇꯔꯚ꯭ꯌꯨ ꯑꯃ ꯌꯥꯎꯕ ꯇꯥꯈꯤ꯫ ꯁ꯭ꯀꯨꯜ ꯑꯃꯗ ꯑꯣꯖꯥ ꯍꯥꯡꯉꯤ ꯍꯥꯏꯗꯨꯅ ꯃꯇꯝ ꯈꯔꯗꯤ ꯑꯣꯖꯥ ꯑꯣꯏꯕꯁꯨ ꯌꯥꯎꯔꯝꯃꯤ, ꯊꯥ ꯈꯔꯗꯅꯤ꯫ ꯑꯗꯨꯕꯨ DPC ꯑꯃꯈꯛ ꯐꯝꯕ ꯇꯥꯈꯤ꯫ DPC ꯑꯗꯨ ꯐꯝꯗ꯭ꯔꯤꯉꯩꯗ ꯁꯦꯜ ꯈꯔ ꯄꯤꯒꯗꯕꯅꯤ꯫ ꯁꯦꯜ ꯑꯗꯨ ꯄꯤꯅꯤꯡꯉꯥꯏ ꯂꯩꯈꯤꯗꯦ꯫ ꯃꯗꯨꯒꯤ ꯃꯇꯨꯡꯗꯒꯤ ꯑꯩꯒ ꯂꯨꯅ ꯇꯤꯟꯅꯕ ꯏꯃꯥꯟꯅꯕ ꯃꯥꯏ ꯄꯥꯛ, ꯃꯍꯥꯛꯇꯤ ꯁꯔꯀꯥꯔꯒꯤ ꯊꯕꯛ ꯇꯧꯏ꯫ ꯃꯉꯣꯟꯗ ꯑꯩꯅ ꯅꯣꯡꯃ ꯍꯥꯏꯈꯤ, "ꯏꯇꯥꯎ ꯃꯥꯏ ꯄꯥꯛ, ꯑꯩꯁꯨ DPCꯁꯤꯒꯤ ꯄꯩꯁꯥ ꯈꯤꯇꯪ ꯅꯝꯅꯤꯡꯕꯅꯤ꯫ ꯌꯥꯔꯒꯗꯤ ꯅꯉꯣꯟꯗꯒꯤ ꯁꯦꯜꯗꯣ ꯈꯤꯇ ꯄꯨꯒꯦ꯫ ꯍꯌꯦꯡ ꯑꯩꯅ ꯊꯕꯛ ꯇꯧꯔꯒ ꯈꯔ ꯍꯟꯗꯣꯛ ꯍꯟꯖꯤꯟ ꯈꯔ ꯇꯧꯁꯦꯕ꯫" "ꯑꯁ, ꯏꯇꯥꯎ, ꯑꯗꯨꯒꯤ ꯋꯥꯕꯨ ꯀꯣꯛ ꯄꯤꯔꯒ ꯂꯣꯏꯔꯦ ꯀꯩꯗꯧꯔꯒꯦ? ꯅꯪ ꯑꯗꯨꯒꯤ ꯀꯔꯤ ꯋꯥꯔꯤꯅꯣ? ꯅꯪꯒ ꯑꯩꯒ ꯍꯧꯃꯤꯟ ꯀꯥꯃꯤꯟꯅꯔꯛꯄ ꯅꯠꯇ꯭ꯔꯣ? ꯑꯗꯨꯒꯤꯗꯤ ꯀꯔꯤꯁꯨ ꯋꯥꯔꯨꯅꯨꯗ꯫ ꯂꯨꯄꯥ ꯀꯌꯥꯅꯣ ꯗꯔꯀꯥꯔ ꯑꯣꯏꯔꯤꯕꯣ? ꯍꯦꯛꯇ ꯄꯤꯔ ꯂꯣꯏꯔꯦ ꯀꯩꯗꯧꯕꯒꯦ?" "ꯌꯥꯝꯅ ꯐꯔꯦꯅꯦ ꯑꯗꯨꯗꯤ꯫ ꯑꯗꯨ ꯂꯨꯄꯥ ꯀꯌꯥ ꯄꯤꯔ ꯌꯥꯒꯗꯒꯦ ꯍꯥꯏꯕꯗꯨꯗꯤ ꯑꯩꯈꯣꯏꯒꯤ MLAꯗꯨꯗ ꯑꯩ ꯑꯝꯇ ꯍꯪꯉꯛꯈꯤꯒꯦ꯫" "ꯍꯪꯉꯣ, ꯍꯪꯉꯣ ꯏꯇꯥꯎ꯫ ꯅꯪꯒꯤ ꯊꯕꯛꯇꯨꯒꯤꯗꯤ ꯀꯔꯤꯁꯨ ꯋꯥꯔꯨꯅꯨ꯫ ꯑꯗꯨ ꯋꯥꯗꯨ ꯇꯣꯛꯑꯁꯦ꯫ ꯁꯦ, ꯍꯣꯔꯦꯟꯗꯤ ꯅꯈꯣꯏꯗ ꯌꯦꯟ ꯂꯥꯕ ꯑꯝꯇ ꯊꯣꯡꯉ ꯆꯥꯔꯨꯁꯤꯗꯅ꯫" "ꯏꯇꯥꯎ ꯃꯥꯏ ꯄꯥꯛ, ꯑꯩꯗꯤ ꯌꯦꯟꯗꯨ ꯂꯩꯅꯕꯒꯤ ꯄꯩꯁꯥ ꯐꯥꯎꯕ ꯂꯩꯇꯦ꯫" "ꯑꯁ, ꯁꯦꯔꯥ ꯏꯇꯥꯎ, ꯅꯪꯁꯨ꯫ ꯅꯪꯒꯤ ꯊꯕꯛꯇꯨ ꯇꯧꯕꯒꯤ ꯌꯦꯟ ꯑꯃꯇ ꯆꯥꯁꯦ ꯍꯥꯏꯕꯩ ꯋꯥꯅꯤ꯫ ꯅꯪꯒꯤ ꯊꯕꯛꯇꯨꯒꯤ ꯄꯩꯁꯥꯁꯨ ꯑꯩꯅ ꯄꯤꯅꯤ ꯍꯥꯏꯔꯦ꯫ "ꯅꯠꯇꯦ ꯃꯩꯕꯥ, ꯑꯩ ꯍꯧꯖꯤꯛ ꯍꯧꯖꯤꯛ ꯌꯦꯟꯗꯣ ꯂꯩꯇꯕꯒꯤꯅꯤ꯫" "ꯑꯗꯨꯒꯤꯗꯤ ꯀꯔꯤ ꯋꯥꯔꯨꯅꯣꯃꯤ? ꯌꯦꯟꯗꯣ ꯑꯩꯅ ꯄꯨꯔꯗꯤ ꯌꯥꯔꯕ ꯅꯠꯇ꯭ꯔꯣ?" "ꯌꯦꯟꯗꯨꯃ ꯆꯥꯔꯒ ꯅꯨꯡꯉꯥꯏꯅ ꯍꯔꯥꯎꯕ ꯐꯣꯡꯗꯣꯛꯁꯤ ꯀꯩꯅꯣ꯫ ꯑꯗꯨ ꯏꯔꯣꯝꯕ, ꯀꯂꯦꯖꯥ ꯃꯦꯠꯄꯗꯨꯗꯤ ꯈꯔ ꯍꯥꯎꯍꯟꯁꯦ꯫" "ꯑꯗꯨꯕꯨꯗꯤ ꯌꯥꯏꯌꯦ, ꯏꯇꯥꯎ꯫ ꯑꯗꯨ ꯑꯩꯗꯤ ꯍꯥꯏꯔꯤꯁꯤꯅꯤꯀꯣ, ꯑꯩꯉꯣꯟꯗꯗꯤ ꯇꯁꯦꯡꯅ ꯌꯦꯟ ꯑꯃ ꯂꯩꯕꯒꯤ ꯄꯩꯁꯥ ꯂꯩꯇꯕꯅꯤ꯫" "ꯑꯁ, ꯌꯥꯔꯦꯁꯦ ꯏꯇꯥꯎ, ꯍꯣꯔꯦꯟ ꯅꯨꯡꯗꯥꯡꯋꯥꯏꯔꯝꯅꯦ ꯑꯩ ꯌꯦꯟꯗꯨ ꯄꯨꯔ ꯂꯥꯛꯀꯦ꯫ ꯐꯖꯅ ꯏꯇꯥꯎ ꯁꯦꯝ ꯁꯥꯗꯅ ꯂꯩꯔꯝꯃꯨ꯫ ꯍꯣꯔꯦꯟ ꯀꯣꯛ ꯆꯥꯔ ꯂꯣꯏꯔꯦꯅꯦ꯫" ꯑꯁꯨꯝꯅ ꯑꯩꯒ ꯂꯨꯅ ꯇꯤꯟꯅꯕ ꯃꯥꯏꯄꯥꯛꯅ ꯌꯦꯟ ꯑꯃ ꯅꯨꯃꯤꯗꯥꯡꯋꯥꯏꯔꯝ ꯄꯨꯗꯨꯅ ꯂꯥꯛꯈꯤ꯫ ꯑꯁꯨꯝꯅ ꯑꯩꯒꯤ ꯏꯃꯨꯡꯗ ꯌꯦꯟ ꯑꯗꯨ ꯊꯣꯡꯗꯨꯅ ꯆꯥꯈꯤ꯫ ꯆꯥꯕ ꯂꯣꯏꯔꯛꯄꯗ, "ꯑꯁ, ꯏꯇꯥꯎ, ꯌꯦꯟ ꯊꯣꯡꯕꯁꯤꯗꯤ ꯑꯣꯟꯊꯣꯛꯅ ꯍꯥꯎꯈ꯭ꯔꯦ꯫ ꯑꯗꯣ ꯉꯁꯤꯒꯤ ꯌꯦꯟ ꯊꯣꯡꯕꯁꯤꯗꯒꯤ ꯍꯦꯟꯅ ꯍꯥꯎꯕ ꯑꯃꯗꯤ ꯍꯥꯏꯌꯨꯔꯦ ꯏꯇꯥꯎ?" "ꯀꯔꯤꯅ ꯍꯥꯎꯏ ꯍꯥꯏꯅꯣ?" "ꯑꯁ, ꯑꯩꯈꯣꯏ ꯏꯇꯥꯎꯒꯤ ꯂꯣꯏꯅꯕꯤ, ꯏꯇꯥꯎꯒꯤ ꯊꯋꯥꯏ ꯑꯣꯏꯔꯤꯕꯤ ꯇꯝꯄꯥꯛꯅ ꯂꯣꯟꯕ ꯏꯔꯣꯟꯕꯁꯤꯗꯤ ꯑꯣꯟꯊꯣꯛꯅ ꯍꯥꯎꯈ꯭ꯔꯦꯍꯦ꯫ ꯁꯩꯇ ꯑꯣꯏꯕ꯫ ꯑꯩꯈꯣꯏ ꯌꯨꯝꯗ ꯂꯩꯔꯤꯕ ꯅꯨꯄꯤꯗꯨꯅ ꯏꯔꯣꯟꯕꯁꯨ ꯍꯩꯇꯦ, ꯀꯂꯦꯖꯥ ꯃꯦꯠꯂꯦ ꯍꯩꯇꯦ꯫ ꯑꯁ, ꯁꯤꯗꯗꯤ ꯀꯌꯥꯗꯅꯣ ꯍꯩꯈ꯭ꯔꯤꯕꯁꯤ ꯌꯦꯡꯉꯨ꯫ ꯑꯁꯦꯡꯕ ꯈꯨꯠ ꯀꯥꯏꯁꯤ ꯇꯠꯀꯦ ꯇꯧꯋꯦꯃꯤ ꯏꯇꯥꯎ꯫ ꯀꯔꯤ ꯍꯥꯏꯒꯦ ꯇꯝꯐꯥ?" "ꯈꯪꯗꯦꯗ, ꯈꯪꯗꯦꯗ꯫ ꯄꯪꯊꯥ ꯍꯦꯛ ꯊꯥꯒꯠꯄꯤꯔꯦ꯫ ꯑꯗꯣ ꯅꯈꯣꯏ ꯏꯇꯥꯎꯒꯤ ꯃꯥꯒꯤ ꯊꯕꯛꯀꯤ ꯄꯩꯁꯥꯗꯣ MLAꯗꯨꯅ ꯌꯥꯝꯅ ꯍꯥꯏꯕꯁꯨ ꯅꯠꯇꯦ꯫ ꯌꯥꯔꯕꯗꯤ ꯁꯣꯏꯗꯅꯕ ꯈꯔ ꯇꯧꯕꯤꯌꯨꯀꯣ꯫" "ꯑꯁ, ꯍꯦꯔꯥ ꯇꯝꯐꯥ, ꯅꯣꯏꯁꯨ ꯑꯩꯉꯣꯟꯗ ꯌꯥꯝ ꯊꯥꯖꯗꯕ ꯃꯥꯜꯂꯦꯗ꯫ ꯅꯪꯒꯤ ꯅꯨꯄꯥꯁꯦ ꯑꯉꯥꯡ ꯑꯣꯏꯔꯤꯉꯩꯗꯒꯤ ꯅꯣꯕꯥꯞ ꯕꯣꯟ ꯀꯥꯎꯔ ꯍꯧꯃꯤꯟꯅꯔꯛꯏꯅꯤ ꯀꯩꯗꯧꯔꯒꯦ? ꯌꯥꯝ ꯅꯨꯡꯁꯤꯅꯈ꯭ꯔꯖꯥꯠꯅꯤꯗ꯫ ꯅꯣꯏꯅ ꯁꯨꯝ ꯂꯥꯞꯊꯣꯛ ꯂꯥꯞꯊꯣꯛꯅ ꯈꯟꯕꯩ ꯋꯥꯅꯤꯀꯣ꯫ ꯑꯩꯅ ꯅꯈꯣꯏ ꯈꯟꯕꯒ ꯅꯈꯣꯏꯅ ꯑꯩ ꯈꯟꯕꯒꯁꯦ, ꯑꯁ, ꯌꯥꯝꯅ ꯈꯦꯠꯅꯕ ꯃꯥꯜꯂꯤ꯫ ꯅꯠꯇ꯭ꯔꯅꯦ, ꯏꯇꯥꯎ?" "ꯀꯗꯥꯏꯗꯩꯅꯣꯗ, ꯏꯇꯥꯎ ꯃꯩꯄꯥ? ꯑꯁ, ꯀꯗꯥꯏꯗꯩꯅꯣꯗ, ꯏꯇꯥꯎ ꯃꯩꯄꯥ? ꯅꯪꯅ ꯑꯩꯈꯣꯏꯕꯨ ꯈꯟꯕꯒꯨꯝ ꯑꯩꯈꯣꯏꯅꯁꯨ ꯏꯇꯥꯎꯕꯨ ꯈꯜꯂꯤꯕꯅꯤ ꯀꯩꯗꯧꯒꯦ? ꯑꯩꯒꯤ ꯊꯕꯛꯁꯤꯒꯤ ꯄꯩꯁꯥꯗꯨꯗꯪ ꯁꯣꯏꯗꯅꯕ ꯍꯣꯠꯅꯕꯤꯌꯨꯁꯦ꯫ ꯃꯈꯥ ꯇꯥꯔꯛꯄꯗꯤ ꯁꯤꯗꯒꯤ ꯍꯦꯟꯅ ꯑꯍꯥꯎꯕ ꯍꯤꯟꯖꯥꯡ ꯃꯌꯥꯝ ꯄꯤꯖꯈꯤꯗꯣꯏꯅꯤ ꯀꯩꯗꯧꯔꯒꯦ?" ꯑꯁꯨꯝꯅ ꯏꯃꯨꯡ ꯑꯗꯨꯗ ꯆꯥꯛ ꯆꯥꯅꯔꯒ ꯃꯍꯥꯛ ꯊꯤꯟꯕ ꯊꯣꯔꯛꯈꯤ꯫ ꯃꯁꯤꯒꯤ ꯃꯇꯨꯡꯗꯒꯤ ꯅꯨꯃꯤꯗꯥꯡ ꯋꯥꯏꯔꯝ ꯍꯦꯛ ꯌꯧꯕꯒ ꯌꯨꯝꯗ ꯂꯥꯛꯈꯤ꯫ ꯏꯇꯥꯎ! ꯏꯇꯥꯎ! ꯀꯗꯥꯏ ꯂꯩꯒꯦ? ꯑꯣ, ꯑꯩ ꯁꯤꯗ ꯂꯩ꯫ ꯂꯧ ꯀꯥꯈꯠꯂꯣ, ꯏꯇꯥꯎ꯫ ꯑꯁ, ꯀꯥꯈꯠꯂꯨꯔꯒꯦ, ꯌꯥꯔꯦ꯫ ꯑꯁꯥꯏꯐꯥꯎ ꯆꯠꯂꯨꯁꯦ꯫ ꯀꯔꯤ ꯂꯩꯒꯦ, ꯏꯇꯥꯎ? ꯑꯇꯩ ꯊꯕꯛ ꯑꯔꯨꯕ ꯅꯠꯇꯦꯃꯤ꯫ ꯑꯩ ꯑꯁꯤꯗꯩꯗ ꯃꯔꯨꯞ ꯑꯃꯈꯛ ꯐꯥꯎꯕꯅꯦ꯫ ꯃꯔꯨꯞꯇꯣ ꯑꯗꯨꯒꯤ ꯄꯩꯁꯥꯗꯣ ꯃꯤ ꯁꯨꯗ꯭ꯔꯦꯅ ꯄꯤꯗꯗꯅ ꯂꯩꯔꯦ꯫ ꯑꯗꯨ ꯏꯕꯥꯅꯤ ꯆꯠꯂꯒ ꯈꯔ ꯍꯪꯃꯤꯟꯅꯔꯨꯁꯦ꯫ ꯄꯩꯁꯥꯗꯣ ꯄꯤꯔꯗꯤ ꯏꯇꯥꯎꯒꯤ ꯄꯩꯁꯥꯗꯨꯁꯨ ꯑꯩꯅ ꯁꯣꯏꯗꯅꯕ ꯑꯗꯨꯝ ꯄꯤꯗꯣꯏꯅꯤ, ꯀꯩꯗꯧꯔꯒꯦ? ꯌꯥꯏ, ꯏꯇꯥꯎ꯫ ꯑꯩ ꯐꯤ ꯑꯝꯇ ꯍꯣꯡꯉꯛꯈꯤꯒꯦ꯫ ꯃꯥꯏꯄꯥ, ꯑꯁꯤꯗ ꯂꯥꯛꯑꯝꯃꯤꯔꯣ? ꯀꯥꯈꯠꯂꯣ, ꯃꯥꯡꯒꯣꯟꯗ ꯀꯥꯈꯠꯂꯣ꯫ ꯌꯥꯔꯦꯗ, ꯁ꯭ꯋꯥꯏꯗ ꯁꯨꯝ ꯂꯩꯔꯒꯦ꯫ ꯑꯩꯈꯣꯏ ꯏꯇꯥꯎꯒ ꯏꯕꯥꯅꯤ ꯊꯕꯛ ꯑꯝꯇ ꯁꯨꯝ ꯁ꯭ꯋꯥꯏꯐꯥꯎ ꯆꯠꯂꯨꯒꯦꯅ ꯇꯧꯕꯅꯦ꯫ ꯀꯔꯤ ꯊꯕꯛꯅꯣ? ꯉꯥꯏꯍꯥꯛꯇꯪꯗꯤ ꯀꯥꯈꯠꯂꯨ, ꯀꯩꯗꯧꯕꯒꯦ? ꯃꯔꯨꯞ ꯑꯃꯈꯛ ꯐꯥꯎꯕꯅꯦ꯫ ꯃꯤ ꯁꯨꯗ꯭ꯔꯦꯅ ꯄꯩꯁꯥꯗꯨ ꯁꯨꯝ ꯄꯤꯗ꯭ꯔꯕ꯫ ꯑꯗꯣ ꯄꯩꯁꯥꯗꯨ ꯄꯤꯔꯒꯗꯤ ꯑꯩꯈꯣꯏ ꯏꯇꯥꯎꯒꯤ ꯄꯩꯁꯥꯗꯨ ꯄꯤꯕꯗꯁꯨ ꯑꯋꯥꯠꯄ ꯂꯩꯗꯣ ꯍꯥꯞꯆꯤꯜꯂꯛꯀꯦꯅ ꯇꯧꯕꯅꯤ꯫ ꯑꯗꯨꯗꯤ ꯌꯥꯝ ꯅꯨꯡꯉꯥꯏꯕ ꯄꯥꯎꯅꯤ꯫ ꯉꯥꯏꯍꯥꯛꯇꯪ ꯀꯥꯈꯠꯂꯒ ꯐꯝꯕꯤꯔꯣ ꯂꯥꯎ, ꯀꯩꯗꯧꯕꯒꯦ? ꯌꯥꯔꯦꯗ, ꯀꯣꯟꯅ ꯑꯗꯨꯝ ꯐꯝꯃꯒꯦ꯫ ꯍꯧꯖꯤꯛꯀꯤꯗꯤ ꯏꯇꯥꯎ ꯏꯕꯥꯅꯤ ꯊꯕꯛꯇꯣ ꯑꯝꯇ ꯆꯠꯂꯨꯈꯤꯒꯦ꯫ ꯑꯣ, ꯐꯔꯦꯅꯦ, ꯑꯗꯨ ꯑꯣꯏꯔꯒ꯫ ꯇꯥꯕꯤꯔꯤꯕ꯭ꯔꯣ, ꯃꯣꯏ ꯄꯥꯕꯨꯡ? ꯁꯣꯝꯗ ꯃꯩꯄꯥꯛꯅ ꯉꯥꯏꯗꯨꯅ ꯂꯩꯔꯦ꯫ ꯑꯣ, ꯂꯥꯛꯑꯦ, ꯂꯥꯛꯑꯦ, ꯂꯣꯏꯁꯤꯜꯂꯦ꯫ ꯑꯩ ꯐꯨꯔꯤꯠ ꯐꯤꯔꯣꯜ ꯑꯝꯇ ꯍꯣꯡꯕꯅꯤꯗ꯫ ꯑꯗꯨ, ꯃꯩꯄꯥ ꯏꯕꯥꯅꯤ ꯃꯥꯒꯤ ꯃꯔꯨꯞꯀꯤ ꯄꯩꯁꯥꯗꯣ ꯑꯝꯇ ꯍꯪꯃꯤꯟꯅꯔꯨꯈꯤꯒꯦ꯫ ꯑꯩꯈꯣꯏꯗ ꯃꯥꯅ ꯃꯇꯦꯡ ꯄꯥꯡꯒꯗꯕ ꯄꯩꯁꯥꯗꯣ, ꯃꯔꯨꯞꯇꯨꯒꯤ ꯄꯩꯁꯥꯗꯨꯁꯨ ꯍꯥꯞꯀꯗꯕꯅꯤ ꯍꯥꯏ꯫ ꯑꯗꯨ ꯉꯥꯏꯍꯥꯛꯇꯪ ꯆꯠꯂꯨꯔꯒꯦ꯫ ꯑꯗꯨ, ꯄꯪꯊꯦꯡꯗꯤ ꯊꯦꯡꯕꯤꯔꯛꯀꯅꯨꯀꯣ꯫ ꯌꯥꯅꯤꯗ, ꯌꯥꯅꯤꯗ꯫ ꯌꯥꯝ ꯀꯟꯅ ꯊꯦꯡꯉꯣꯏ꯫ ꯑꯁ, ꯃꯤꯒꯤꯗꯤ ꯀꯌꯥꯗ ꯋꯥꯖꯈ꯭ꯔꯕꯅꯣ ꯌꯦꯡꯉꯨꯅꯦ꯫ ꯊꯦꯡꯉꯛꯀꯅꯨꯒ꯫ ꯑꯩꯈꯣꯏꯗꯗꯤ ꯊꯦꯡꯉꯛꯀꯅꯨ ꯀꯥꯏꯅ ꯍꯥꯏꯕ ꯅꯠꯇꯦꯅꯦ ꯁꯤ꯫ ꯑꯗꯨꯗꯤ ꯇꯝꯐꯥ, ꯑꯩꯈꯣꯏ ꯊꯣꯛꯈꯤꯒꯦ꯫ ꯆꯠꯁꯤꯔ, ꯏꯇꯥꯎ? ꯍꯣꯏ, ꯍꯣꯏ, ꯄꯪꯊꯦꯡꯗꯤ ꯊꯦꯡꯕꯤꯔꯛꯀꯅꯨꯀꯣ꯫ ꯍꯣꯏ, ꯍꯣꯏ, ꯊꯦꯡꯉꯣꯏ, ꯊꯦꯡꯉꯣꯏ, ꯌꯥꯅꯤ꯫ ꯑꯩꯈꯣꯏ ꯆꯠꯂꯨꯈꯤꯒꯦ꯫ ꯑꯁꯨꯝꯅ ꯑꯩꯒꯤ ꯌꯨꯝ ꯑꯗꯨꯗꯒꯤ ꯊꯣꯔꯛꯈꯤ꯫ ꯃꯍꯥꯛꯅ ꯍꯥꯏꯕ ꯊꯕꯛ ꯃꯐꯝ ꯑꯗꯨꯗꯗꯤ ꯑꯩꯈꯣꯏ ꯑꯅꯤ ꯆꯠꯈꯤꯗ꯭ꯔꯦ꯫ ꯑꯗꯨꯕꯨ ꯌꯨꯝꯂꯛꯇ ꯍꯥꯡꯕ ꯚꯦꯟꯗꯔ ꯑꯃꯗ ꯆꯪꯈꯤ꯫ ꯚꯦꯟꯗꯔ ꯑꯗꯨꯗ ꯏꯕꯥꯅꯤ ꯆꯪꯗꯨꯅ ꯆꯥꯃꯤꯟ ꯊꯛꯃꯤꯟꯅꯈꯤ꯫ ꯃꯩꯄꯥ, ꯑꯩꯗꯤ ꯄꯩꯁꯥꯁꯨ ꯌꯥꯝꯅ ꯌꯥꯎꯔꯛꯇꯦ꯫ ꯅꯪꯅ ꯀꯩ ꯀꯩꯅꯣ ꯄꯪꯀꯧꯗ ꯀꯧꯔꯤꯁꯤꯕꯣ? ꯌꯥꯔꯅꯤꯗ, ꯌꯥꯝ ꯄꯥꯏꯁꯜꯂꯒꯨꯝꯁꯦꯕ꯫ ꯃꯤꯒꯤ ꯏꯃꯨꯡꯗꯁꯨ ꯆꯪꯗꯣꯏꯅꯤꯅ꯫ ꯑꯁ, ꯏꯇꯥꯎ, ꯅꯪꯁꯨ ꯅꯕꯨꯛ ꯆꯦꯟꯗꯤ ꯄꯤꯛꯑꯦ꯫ ꯁꯦꯜꯒꯤꯗꯤ ꯀꯔꯤꯝꯇ ꯈꯜꯂꯨꯅꯨꯃꯦ꯫ ꯅꯪꯒꯤ ꯅꯇꯥꯎ ꯃꯥꯏꯄꯥꯛ ꯂꯩꯔꯤꯁꯤꯗꯤ꯫ ꯑꯩꯁꯨ ꯃꯥꯏꯄꯥꯛꯅꯤꯍꯦ꯫ ꯅꯪ ꯁꯤꯒꯤ ꯄꯩꯁꯥ ꯈꯔꯁꯤꯒꯤꯗ, ꯑꯁ, ꯑꯩ ꯐꯔꯁꯨ ꯐꯠꯇ꯭ꯔꯁꯨ ꯏꯇꯥꯎ, ꯇꯣꯂꯣꯞ ꯃꯆꯥ ꯑꯃꯗꯤ ꯆꯥꯔꯤꯗꯅ꯫ ꯅꯪꯁꯨꯕ ꯑꯁꯦꯡꯕ꯫ ꯑꯗꯨꯒꯤ ꯅꯠꯇꯦꯃꯤ꯫ ꯏꯕꯥꯅꯤꯅ ꯆꯠꯀꯗꯧꯕ ꯊꯕꯛꯇꯨꯗꯤ ꯆꯠꯇꯦ꯫ ꯁꯤꯗꯩꯗ ꯑꯗꯨꯝ ꯐꯝꯗꯅ ꯂꯩꯔꯗꯤ ꯅꯪꯒꯤ ꯃꯤꯗꯨ ꯀꯃꯥꯏ ꯎꯅꯗꯣꯏꯅꯣ? ꯑꯁ, ꯌꯥꯅꯤ ꯁꯤꯗ꯫ ꯃꯣꯏꯅ ꯄꯩꯁꯥ ꯄꯤꯗ ꯌꯥꯕ꯭ꯔꯅꯦ? ꯑꯩꯅ ꯌꯥꯎꯕ ꯃꯔꯨꯞꯇꯣ ꯏꯔꯣꯏ ꯂꯣꯏꯕꯅꯦ ꯑꯩꯅ ꯐꯪꯉꯤꯗꯣ꯫ ꯄꯩꯁꯥ ꯃꯤ ꯁꯨꯏꯒ ꯁꯨꯗꯦꯒ ꯋꯥꯊꯤ ꯋꯥꯔꯦꯝ ꯇꯧꯗꯅ ꯑꯗꯨꯝ ꯂꯩ꯫ ꯄꯩꯁꯥ ꯄꯤꯗ ꯌꯥꯔꯣꯏ꯫ ꯑꯗꯨꯝ ꯍꯥꯏꯅꯤ ꯍꯣꯔꯦꯟ ꯆꯪꯉꯒ꯫ ꯄꯩꯁꯥꯗꯣ ꯂꯧꯔꯒ ꯅꯪꯒꯤ ꯄꯩꯁꯥ ꯄꯤꯔꯛꯄꯗ ꯑꯋꯥꯠꯄꯗꯣ ꯑꯩ ꯍꯥꯞꯆꯤꯜꯂꯛꯀꯗꯣꯏꯅꯤ꯫ ꯀꯔꯤꯝ ꯈꯜꯂꯨꯅꯨ ꯁꯤꯗ꯫ ꯑꯁꯨꯝꯅ ꯃꯐꯝ ꯑꯗꯨꯗ ꯏꯕꯥꯅꯤ ꯌꯨ ꯊꯛꯈꯤ꯫ ꯉꯥꯏꯍꯥꯛ ꯂꯩꯔꯒ ꯃꯍꯥꯛꯅ ꯍꯤꯗꯥꯛ ꯑꯃꯨꯛ ꯀꯧꯈꯤ꯫ ꯉꯥꯏꯍꯥꯛ ꯂꯩꯔꯒ ꯆꯥꯅꯕ ꯑꯃꯨꯛ ꯀꯧꯈꯤ꯫ ꯑꯁꯨꯝꯅ ꯆꯥꯁꯤꯟ ꯊꯛꯆꯤꯜꯂꯛꯄꯗꯒꯤ ꯌꯥꯝꯃꯟꯈꯤꯕꯅ ꯃꯃꯩꯊꯪꯗ ꯑꯩꯁꯨ ꯃꯦꯟꯃꯥꯟ ꯑꯃ ꯇꯥꯈꯤꯗꯦ꯫ ꯃꯗꯨꯒꯤ ꯃꯇꯨꯡꯗꯒꯤ ꯃꯥꯏꯄꯥꯛꯀ ꯑꯩꯒ ꯌꯨꯝꯂꯛ ꯑꯗꯨꯗꯒꯤ ꯊꯣꯔꯛꯈꯤ꯫ ꯑꯁ, ꯏꯇꯥ, ꯅꯪ ꯃꯔꯨꯞ ꯃꯐꯝꯗ ꯆꯠꯂꯔꯣꯏꯁꯦ ꯍꯥꯏꯔꯣ? ꯍꯥ? ꯃꯔꯨꯞ ꯃꯐꯝ ꯆꯠꯂꯣꯁꯤꯂꯣ? ꯑꯁ, ꯌꯥꯔꯦ ꯏꯇꯥꯎ, ꯃꯔꯨꯞ ꯃꯐꯝ ꯆꯠꯄ ꯉꯝꯃꯔꯣꯏ꯫ ꯁꯤꯒꯤ ꯐꯤꯕꯝꯁꯤꯗ ꯃꯤ ꯃꯌꯨꯝꯗ ꯆꯠꯂꯣ ꯀꯃꯥꯏꯅ ꯇꯧꯗꯣꯏꯅꯣ? ꯆꯠꯁꯤꯜꯂꯣ꯫ ꯍꯌꯦꯡ ꯑꯃꯨꯛ ꯆꯠꯁꯦꯕ꯫ ꯀꯣ? ꯍꯌꯦꯡ ꯑꯃꯨꯛ ꯆꯠꯁꯦꯕ꯫ ꯑꯁ, ꯏꯇꯥꯎ, ꯅꯪꯁꯨ ꯃꯥꯏꯄꯥꯛ ꯑꯩꯕꯨ ꯊꯥꯖꯗꯕ ꯃꯥꯜꯂꯦꯗ꯫ ꯑꯦ, ꯃꯣꯏ ꯄꯩꯁꯥ ꯄꯤꯗ ꯌꯥꯕ꯭ꯔꯣ? ꯑꯩ ꯄꯩꯁꯥ ꯃꯔꯨꯞ ꯐꯥꯎꯔꯦ, ꯏꯀꯣꯝ ꯀꯣꯝꯗ ꯑꯩꯉꯣꯟꯗ ꯐꯥꯎꯔꯦ, ꯃꯣꯏ ꯄꯩꯁꯥ ꯄꯤꯗ ꯌꯥꯕ꯭ꯔꯣꯕ? ꯍꯥ? ꯄꯩꯁꯥ ꯂꯧꯔꯁꯤ ꯂꯥꯛꯑꯣ, ꯏꯇꯥꯎ꯫ ꯅꯠꯇꯦ ꯃꯥꯏꯄꯥ꯫ ꯍꯌꯦꯡꯂ ꯍꯪꯆꯤꯠꯂ ꯑꯃꯨꯛ ꯆꯠꯂꯁꯦꯕ꯫ ꯉꯁꯤꯗꯤ ꯍꯤꯗꯥꯛꯁꯤ ꯉꯥꯎꯕꯅ ꯃꯤꯠꯀꯥꯁꯤ ꯇꯟꯗꯟ ꯄꯥꯏꯔꯦ꯫ ꯌꯨꯝꯗ ꯆꯠꯅꯕ ꯇꯧꯁꯤ꯫ ꯉꯁꯥꯏ ꯑꯩꯈꯣꯏ ꯅꯨꯄꯤꯅ ꯍꯥꯏꯔꯛꯄꯗꯣ, ꯊꯦꯡꯂꯛꯀꯅꯣꯁꯨ ꯍꯥꯏꯍꯧꯔꯤꯗꯨꯅꯤ꯫ ꯃꯤꯒꯤꯗꯤ ꯅꯨꯄꯤ ꯃꯁꯛ ꯐꯖꯕ ꯂꯩꯕꯅꯤꯅ ꯅꯨꯄꯤꯅ ꯍꯥꯏꯕ ꯌꯥꯝ ꯏꯜꯂꯤꯀꯣ꯫ ꯑꯩꯈꯣꯏ ꯅꯨꯄꯤꯗꯨꯗꯤ ꯑꯩꯅ ꯂꯧꯔꯨꯕꯗ ꯂꯩꯁꯥꯔꯤꯉꯩꯗꯗꯤ ꯃꯁꯛ ꯐꯖꯔꯝꯃꯤ꯫ ꯍꯧꯖꯤꯛꯇꯤ ꯃꯨꯟ ꯃꯨꯟ ꯌꯦꯡꯉ ꯅꯥꯎꯁꯦꯛꯄꯨ ꯃꯥꯜꯂꯤ꯫ ꯑꯁ, ꯃꯆꯤꯟꯗꯨꯒ ꯈꯣꯡꯃꯨꯛ ꯇꯨꯝꯃꯦ꯫ ꯂꯪ ꯑꯃ ꯍꯥꯞꯆꯤꯜꯂ ꯂꯦꯡꯉꯗꯤ ꯐꯤꯕꯨ ꯐꯣꯠ ꯌꯥꯅꯤ꯫ ꯏꯇꯥꯎ, ꯑꯗꯨꯃꯥꯏꯅ ꯍꯥꯏꯅꯨ ꯏꯇꯥꯎ꯫ ꯑꯗꯣ, ꯍꯌꯦꯡ ꯆꯠꯂꯁꯦꯕ꯫ ꯂꯥꯛꯑꯣ, ꯆꯠꯁꯤꯜꯂꯛꯑꯣ꯫ ꯐꯔꯦ, ꯐꯔꯦ꯫ ꯏꯇꯥꯎ ꯌꯥꯗ꯭ꯔꯕꯅꯤꯅ ꯑꯗꯨꯗꯤ ꯆꯠꯄ ꯇꯥꯔꯦꯅꯦ꯫ ꯑꯁꯨꯝꯅ ꯌꯨꯗꯨ ꯉꯥꯎꯗꯨꯅ ꯂꯝꯕꯤꯗ ꯂꯥꯛꯈꯤ꯫ ꯑꯗꯨꯕꯨ ꯌꯨꯝꯒꯤ ꯂꯝꯕꯤꯔꯣꯝꯗ ꯂꯥꯛꯄꯗ ꯑꯩꯗꯤ ꯃꯊꯣꯡ ꯃꯔꯝ ꯑꯃꯠꯇ ꯈꯪꯈꯤꯗꯦ꯫ ꯃꯁꯤꯒꯤ ꯃꯇꯨꯡꯗ ꯂꯝꯕꯤꯗ ꯃꯥꯒ ꯑꯩꯒ ꯁꯧ ꯁꯧꯗꯨꯅ ꯂꯥꯛꯄꯗ ꯑꯩ ꯌꯨ ꯉꯥꯎꯃꯟꯕꯗꯒꯤ ꯑꯩ ꯆꯠꯄ ꯉꯝꯈꯤꯗꯦ꯫ ꯃꯗꯨꯗꯒꯤ ꯑꯩ ꯁꯣꯔꯣꯛꯀꯤ ꯂꯝꯕꯤ ꯃꯇꯥꯏꯗ ꯂꯩꯕ ꯂꯧ ꯌꯩꯈꯤꯕꯒꯤ ꯆꯔꯨ ꯃꯔꯛꯇ ꯑꯩ ꯍꯤꯞꯇꯨꯅ ꯂꯩꯈꯤ꯫ ꯃꯁꯤꯒꯤ ꯃꯈꯥ ꯇꯥꯔꯛꯄꯗ, ꯏꯇꯥꯎ ꯀꯂꯥ, ꯏꯇꯥꯎ ꯀꯂꯥ, ꯉꯁꯥꯏꯉꯩ ꯅꯪꯅ ꯑꯩꯉꯣꯟꯗ ꯌꯨ ꯉꯥꯎꯋꯦ ꯉꯥꯎꯋꯦ ꯍꯥꯏꯔꯝꯃꯦ, ꯑꯗꯨꯒ ꯅꯪꯅ ꯌꯨ ꯉꯥꯎꯔ ꯅꯪꯅ ꯅꯨꯡꯉꯥꯏꯅ ꯇꯨꯝ ꯂꯩꯊꯣꯛꯈ꯭ꯔꯦꯅꯦ꯫ ꯏꯇꯥꯎ ꯀꯂꯥ, ꯍꯧꯒꯠꯂꯣ꯫ ꯁꯦ, ꯌꯨꯝ ꯆꯠꯁꯦꯕ ꯁꯦ꯫ ꯏꯇꯥꯎ, ꯉꯥꯏꯍꯥꯛꯇꯪ ꯄꯣꯊꯥꯈꯤꯁꯦ꯫ ꯑꯩ ꯈꯣꯡ ꯊꯥꯡꯕ ꯉꯝꯗ꯭ꯔꯦꯕ, ꯏꯇꯥꯎ꯫ ꯉꯥꯏꯍꯥꯛꯇꯪ ꯂꯩꯔꯒ ꯆꯠꯁꯦꯕ꯫ ꯑꯁ, ꯏꯇꯥꯎ, ꯅꯪ ꯌꯥꯝ ꯇꯟꯖꯜꯂꯦꯗ꯫ ꯅꯪ ꯑꯗꯨꯃꯥꯏꯅ ꯇꯧꯔ ꯐꯠꯇ ꯅꯨꯡꯗ ꯊꯣꯛꯑꯒ ꯑꯍꯤꯡ ꯆꯨꯞꯄ ꯑꯩ ꯅꯪ ꯁꯦꯟꯅꯕꯗꯤ ꯉꯝꯃꯣꯏ꯫ ꯑꯗꯨ ꯏꯇꯥꯎ, ꯅꯪ ꯁꯤ ꯂꯩꯔꯝꯃꯣ꯫ ꯑꯩ ꯅꯣꯏ ꯌꯨꯝꯁꯨ ꯂꯥꯞꯇ꯭ꯔꯦ꯫ ꯅꯣꯏ ꯁꯥꯏ ꯑꯝꯇ ꯀꯧꯔꯨꯈꯤꯒꯦ꯫ ꯅꯣꯏ ꯁꯥꯏ ꯀꯧꯔꯒ ꯅꯪꯒ ꯆꯞꯄꯒ ꯊꯥꯡꯉꯒ ꯑꯩ ꯅꯌꯨꯝꯗ ꯊꯤꯟꯅꯕ꯫ ꯅꯪ ꯁꯤ ꯂꯩꯔꯝꯃꯨꯀꯣ ꯏꯇꯥꯎ꯫ ꯑꯩ ꯅꯣꯏ ꯌꯨꯝ ꯆꯧꯈꯤꯒꯦ꯫ ꯅꯣꯏ ꯁꯥꯏ ꯀꯧꯔꯨꯈꯤꯒꯦꯀꯣ꯫ ꯏꯇꯥꯎ, ꯑꯩꯈꯣꯏ ꯁꯥꯏꯗꯤ ꯀꯧꯔꯨꯅꯨ꯫ ꯏꯇꯥꯎ, ꯁꯦ, ꯑꯩꯈꯣꯏ ꯁꯥꯏ ꯀꯧꯔꯨꯅꯣꯕ꯫ ꯉꯥꯏꯍꯥꯛ ꯂꯩꯔꯒ ꯏꯕꯥꯅꯤ ꯑꯗꯨꯝ ꯆꯠꯃꯤꯟꯅꯁꯦꯕ꯫ ꯑꯦ, ꯈꯪꯗꯦ, ꯈꯪꯗꯦ꯫ ꯑꯩ ꯅꯪ ꯑꯍꯤꯡ ꯆꯨꯞꯄ ꯁꯦꯟꯅ ꯉꯝꯃꯣꯏ꯫ ꯅꯣꯏ ꯁꯥꯏꯗꯣ ꯑꯩ ꯀꯧ ꯆꯠꯂꯨꯈꯤꯒꯦ꯫ ꯑꯁꯨꯝꯅ ꯃꯍꯥꯛ ꯆꯠꯈꯤ꯫ ꯍꯤꯗꯥꯛ ꯉꯥꯎꯃꯟꯈꯤꯕꯅ ꯑꯩ ꯂꯧ ꯌꯩꯈꯤꯕꯒꯤ ꯆꯔꯨ ꯃꯔꯛ ꯑꯗꯨꯗ ꯑꯩ ꯇꯨꯝꯊꯗꯨꯅ ꯂꯩꯔꯝꯃꯤ꯫ ꯇꯝꯄꯥꯛꯂꯩ! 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 ꯃꯥꯗꯤ ꯀꯥꯏ ꯂꯩꯍꯧꯔꯒꯦ? ꯃꯥ ꯂꯥꯛꯑꯅꯤ꯫ ꯊꯣꯡꯒꯥꯟ ꯑꯁꯤꯗ ꯃꯥ ꯂꯩꯍꯧꯔꯦ꯫ ꯑꯗꯨꯗꯤ ꯐꯔꯦ, ꯑꯗꯨꯗꯤ ꯑꯩ ꯃꯥ ꯂꯧꯁꯜꯂꯨꯔꯒꯦ꯫ ꯅꯠꯇꯦ, ꯅꯠꯇꯦ, ꯃꯥ ꯆꯠꯄ ꯉꯝꯍꯧꯗ꯭ꯔꯦ꯫ ꯑꯗꯨ ꯏꯕꯥꯅꯤ ꯆꯠꯂ ꯑꯝꯇ ꯊꯥꯡꯃꯤꯟꯅꯧꯁꯦꯅ ꯍꯥꯏꯒꯦꯅ ꯂꯥꯛꯏꯅꯦ꯫ ꯀꯗꯥꯏꯋꯥꯏꯗꯅꯣ ꯂꯩꯍꯧꯔꯤꯕꯣ? ꯄꯨꯈ꯭ꯔꯤꯗꯒ ꯇꯥꯗꯅ ꯐꯠꯇ ꯅꯨꯡꯗ ꯊꯣꯛꯄ ꯇꯥꯔꯦ꯫ ꯂꯥꯛꯑꯣ, ꯆꯠꯁꯤ ꯂꯥꯛꯑꯣ꯫ ꯆꯠꯁꯦ꯫ ꯑꯝꯇ ꯍꯤꯗꯥꯛ ꯊꯛꯎꯕꯗꯒꯤ ꯈꯅꯥꯎꯁꯦ ꯄꯨꯡꯀꯪ ꯀꯪꯈ꯭ꯔꯦ꯫ ꯑꯗꯣ ꯇꯝꯄꯥꯛꯂꯩ, ꯏꯁꯤꯡ ꯈꯤꯇꯪ ꯀꯟꯕꯤꯔꯛꯑꯣꯕ꯫ ꯏꯁꯤꯡ ꯈꯤꯇꯪ ꯊꯛꯆꯒꯦ꯫ ꯈꯅꯥꯎꯁꯦ ꯈꯔ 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 ꯀꯪꯉꯦꯕ꯫ ꯍꯣꯏ, ꯁꯤꯗ ꯂꯩꯕꯤꯔꯝꯃꯣ꯫ ꯏꯁꯤꯡꯗꯣ ꯑꯩ ꯄꯨꯊꯣꯔꯛꯀꯦ꯫ ꯇꯥꯟꯖꯥ ꯑꯁꯤ ꯃꯥꯡꯍꯟꯕ ꯌꯥꯗ꯭ꯔꯦ꯫ ꯃꯥꯒꯤ ꯃꯁꯛ ꯐꯖꯕ ꯅꯨꯄꯤꯁꯦ ꯉꯁꯤꯗꯤ ꯑꯩꯒꯤ ꯑꯣꯏꯇꯥꯔꯦ꯫ ꯃꯩꯄꯥꯛ ꯑꯩꯅ ꯉꯁꯤꯗꯤ ꯃꯥꯕꯨ ꯑꯣꯏꯕ ꯃꯇꯝꯗ ꯀꯅꯥ ꯀꯔꯤ ꯍꯥꯏꯗꯣꯏꯅꯣ? ꯑꯩꯁ, ꯇꯥꯟꯖꯥꯁꯤ ꯃꯥꯡꯍꯟꯕ ꯌꯥꯗꯦ꯫ ꯃꯣꯏ ꯏꯃꯨꯡꯁꯤ ꯆꯪꯁꯤꯜꯂꯒꯦ꯫ ꯀꯔꯤꯒꯤꯁꯨ ꯌꯥꯔꯣꯏ꯫ ꯃꯥꯒꯤ ꯅꯨꯄꯥꯒꯤ ꯊꯕꯛ ꯇꯧꯕꯒꯤ ꯄꯩꯁꯥ ꯑꯩꯅ ꯄꯨꯊꯣꯛꯀꯗꯣꯏꯅꯤ꯫ ꯑꯩꯅ ꯄꯨꯊꯣꯛꯇꯣꯏꯅꯤꯅ ꯑꯩꯅ ꯍꯥꯏꯔꯁꯨ ꯌꯥ ꯇꯥꯕꯅꯤ꯫ ꯊꯣꯡ ꯑꯁꯦ ꯉꯥꯏꯍꯥꯛꯇꯪ ꯂꯣꯟꯖꯟꯒꯦ꯫ ꯀꯔꯤꯅꯣ? ꯀꯩꯒꯤꯅꯣ ꯃꯩꯄꯥꯛ? ꯊꯣꯡ ꯂꯣꯟꯁꯤꯜꯂꯤꯗꯣ ꯀꯩꯒꯤꯅꯣ? ꯅꯠꯇꯦꯗ, ꯑꯩ ꯉꯥꯁꯟꯕꯗ ꯏꯁꯥ ꯀꯟꯇ꯭ꯔꯣꯜ ꯇꯧ ꯉꯝꯗꯗꯅ ꯊꯣꯡꯁꯦ ꯂꯣꯟꯁꯤꯟꯈꯤꯕꯅꯦ꯫ ꯏꯁꯤꯡꯗꯣ ꯑꯝꯇ ꯊꯛꯈꯤ꯫ ꯏꯁꯤꯡꯗꯣ ꯁꯤꯗ ꯂꯩꯔꯦ꯫ ꯑꯩ ꯊꯣꯡꯁꯦ ꯑꯝꯇ ꯍꯥꯡꯗꯣꯛꯀꯦꯁꯦ꯫ ꯌꯥꯔꯣꯏ꯫ ꯁꯦ, ꯀꯩꯒꯤꯅꯣ? ꯑꯩꯒꯤ ꯈꯨꯗꯥꯡ ꯑꯁꯤ ꯄꯥꯏꯁꯤ ꯀꯩꯒꯤꯅꯣꯕ? ꯍꯥ? ꯊꯥꯗꯣꯛ꯫ ꯑꯩ ꯈꯨꯗꯥꯡꯁꯦ ꯄꯥꯏꯁꯤ ꯀꯩꯒꯤꯅꯣꯕ? ꯇꯝꯄꯥꯛꯂꯩ, ꯅꯪ ꯏꯁꯤꯡꯁꯦ ꯑꯩ ꯊꯛꯇꯁꯨ ꯌꯥꯏ꯫ ꯁꯦ, ꯑꯩ ꯍꯥꯏꯁꯦ ꯇꯥꯎ꯫ ꯅꯪꯒꯤ ꯅꯨꯄꯥꯒꯤ ꯊꯕꯛ ꯇꯧꯕꯒꯤ ꯄꯩꯁꯥ ꯀꯅꯥ ꯄꯨꯊꯣꯛꯀꯅꯤ? ꯑꯩꯅ꯫ ꯑꯩꯅ꯫ ꯑꯗꯨꯅ ꯉꯁꯤꯗꯤ ꯑꯩꯒꯤ ꯅꯤꯡꯕ ꯊꯨꯡꯍꯜꯂꯣ꯫ ꯅꯪ ꯅꯨꯄꯥꯔ ꯑꯥꯗ ꯂꯧꯕꯨꯛꯇ ꯂꯩꯍꯧꯋꯦ꯫ ꯑꯩꯒꯤ ꯅꯤꯡꯕꯁꯦ ꯑꯃꯨꯛꯇ ꯊꯨꯡꯍꯜꯂꯣꯁꯦ꯫ ꯁꯦ, ꯊꯥꯗꯣꯛꯑꯣ꯫ ꯑꯩꯒꯤ ꯈꯨꯠꯁꯤ ꯊꯥꯗꯣꯛꯑꯣ꯫ ꯂꯩꯈꯥꯏ ꯇꯥꯅꯕ ꯂꯥꯎꯔꯗꯤ ꯅꯪ ꯑꯐꯕ ꯑꯣꯏꯔꯣꯏ꯫ ꯑꯩꯒꯤ ꯅꯨꯄꯥꯒꯤ ꯊꯕꯛꯀꯤ ꯄꯩꯁꯥ ꯄꯨꯊꯣꯛꯄꯤꯒꯦ ꯍꯥꯏꯗꯨꯅ ꯅꯪꯅ ꯑꯩꯉꯣꯟꯗꯒꯤ ꯈꯨꯗꯣꯡꯆꯥꯕ ꯂꯧꯕꯗ ꯑꯩꯅ ꯌꯥꯒꯗꯕ ꯅꯨꯄꯤꯗꯨ ꯃꯥꯟꯕ꯭ꯔꯣ? ꯑꯦ, ꯇꯝꯄꯥꯛꯂꯩ, ꯑꯩꯅ ꯍꯥꯏꯁꯦ ꯌꯥꯎꯁꯦ꯫ ꯑꯩꯅ ꯍꯥꯏꯁꯦ ꯌꯥꯎꯁꯦ꯫ ꯊꯥꯗꯣꯛꯑꯣ, ꯊꯥꯗꯣꯛꯑꯣ꯫ ꯆꯦꯟꯈ꯭ꯔꯦꯅꯦ꯫ ꯀꯩꯅꯣ ꯃꯥ ꯆꯥꯛꯁꯪꯗ ꯆꯦꯟꯁꯤꯟꯈ꯭ꯔꯤꯁꯦ? ꯆꯥꯛꯁꯪꯗꯒ ꯑꯃꯨꯛ ꯆꯦꯟꯁꯤꯟꯈ꯭ꯔꯤꯁꯦ ꯀꯩꯒꯤꯅꯣ? ꯑꯦ, ꯇꯝꯄꯥꯛꯂꯩ, ꯑꯝꯇ ꯉꯥꯏꯈꯣꯁꯦ꯫ ꯑꯩꯅ ꯍꯥꯏꯁꯦ ꯏꯜꯂꯨ ꯀꯩꯗꯧꯒꯦ? ꯑꯩꯒꯤ ꯅꯤꯡꯕ ꯊꯨꯡꯍꯜꯂꯣ꯫ ꯑꯩ ꯅꯪꯒꯤ ꯅꯨꯄꯥꯒꯤ ꯄꯩꯁꯥ ꯑꯩꯅ ꯄꯨꯊꯣꯛꯀꯗꯣꯏꯅꯤꯅꯦ꯫ ꯁꯦ, ꯊꯥꯗꯣꯛꯑꯣ꯫ ꯁꯦ, ꯁꯦ, ꯑꯩꯅ ꯄꯥꯏꯔꯤꯕ ꯊꯥꯡꯁꯤ ꯎꯕ꯭ꯔꯥ? ꯀꯔꯤꯒꯨꯝꯕ ꯆꯪꯁꯤꯜꯂꯛꯄ ꯇꯥꯔꯕꯗꯤ ꯑꯩ ꯊꯥꯡꯁꯤꯅ ꯅꯪꯕꯨ ꯅꯊ꯭ꯋꯥꯏ ꯂꯧꯒꯅꯤ꯫ ꯀꯩꯅꯣ ꯍꯥꯏꯁꯤꯕꯣ? ꯊꯥꯡꯗꯨꯅ ꯊꯤꯜꯂꯗꯤ ꯁꯤꯔꯣꯏꯗ꯭ꯔꯣ, ꯇꯝꯕꯥꯡꯂꯩ? ꯊꯥꯡꯗꯨ ꯃꯈꯥ ꯊꯝꯃꯨꯅꯦ꯫ ꯊꯥꯡꯗꯨ ꯃꯈꯥ ꯊꯝꯃꯨꯅꯦ, ꯇꯝꯕꯥꯡꯂꯩ꯫ ꯇꯝꯕꯥꯡꯂꯩ, ꯊꯥꯡꯗꯨ ꯃꯈꯥ ꯊꯝꯃꯨ ꯍꯥꯏꯕꯅꯦ꯫ ꯆꯪꯁꯤꯜꯂꯛꯀꯅꯨ꯫ ꯑꯩꯅ ꯍꯥꯏꯔꯤꯕꯁꯤꯅꯦ, ꯀꯔꯤꯒꯨꯝꯕ ꯑꯩꯅ ꯍꯥꯏꯕꯁꯤꯗ ꯌꯥꯗ꯭ꯔꯗꯤ ꯊꯥꯡꯁꯤꯅ ꯅꯪꯕꯨ ꯊꯤꯜꯂꯒ ꯍꯥꯠꯀꯅꯤ꯫ ꯆꯪꯁꯤꯜꯂꯛꯀꯅꯨ, ꯆꯪꯁꯤꯜꯂꯛꯀꯅꯨ꯫ ꯑꯩ ꯇꯝꯕꯥꯡꯂꯩ, ꯅꯊꯃꯣꯏ ꯑꯗꯨꯃꯥꯏꯅ ꯄꯤꯛꯄ ꯇꯧꯅꯨ꯫ ꯅꯪꯒꯤ ꯅꯨꯄꯥꯒꯤ ꯊꯕꯛ ꯇꯧꯅꯕ ꯄꯩꯁꯥ ꯑꯩꯅ ꯄꯤꯅꯦꯅ ꯍꯥꯏꯔꯦꯅ꯫ ꯅꯪ ꯉꯁꯤ ꯈꯛꯇꯪ ꯑꯩ ꯅꯤꯡꯕ ꯊꯨꯡꯂꯝꯗ ꯅꯪ ꯀꯩ ꯀꯥꯏꯒꯦ? ꯍꯥ? ꯀꯩ ꯀꯥꯏꯒꯦꯕ? ꯅꯪꯒꯤ ꯄꯩꯁꯥꯗꯣ ꯑꯩꯈꯣꯏ ꯄꯥꯝꯗ꯭ꯔꯦ꯫ ꯑꯩꯒꯤ ꯅꯨꯄꯥꯅ ꯊꯕꯛ ꯇꯧꯗ꯭ꯔꯕꯁꯨ ꯑꯩꯈꯣꯏ ꯑꯗꯨꯝ ꯌꯥꯖꯔꯦ꯫ ꯌꯥꯝ ꯊꯨꯅ ꯌꯨꯝ ꯑꯁꯤꯗ ꯆꯠꯈꯣ꯫ ꯁꯤꯒꯤ ꯃꯇꯨꯡꯗꯒꯤꯗꯤ ꯑꯩꯅ ꯂꯥꯎꯔꯒꯕꯗꯤꯅꯦ, ꯂꯩꯀꯥꯏ ꯇꯥꯔꯕꯗꯤ ꯑꯐꯕ ꯑꯣꯏꯔꯣꯏ꯫ ꯑꯣ, ꯇꯝꯕꯥꯡꯂꯩꯅ ꯅꯍꯥꯟ ꯃꯈꯩ ꯑꯩꯉꯣꯟꯗ ꯅꯣꯛꯐꯦꯠ ꯅꯣꯛꯐꯦꯠ ꯇꯧꯔꯤꯁꯤꯗꯤ ꯇꯥꯠ ꯇꯧꯕ ꯑꯣꯏꯔꯦ꯫ ꯑꯩꯗꯤ ꯅꯪꯅ ꯑꯩꯉꯣꯟꯗ ꯅꯣꯛꯐꯦꯠ ꯅꯣꯛꯐꯦꯠ ꯇꯧꯕꯗꯣ ꯑꯩꯒꯤ ꯑꯄꯥꯝꯕ ꯊꯨꯡꯍꯟꯒꯗꯕ ꯅꯤꯡꯉꯨꯔꯦ꯫ ꯑꯦ, ꯌꯥꯔꯦ, ꯌꯥꯔꯦ꯫ ꯅꯨꯄꯤꯒꯤ ꯊꯃꯣꯏ꯫ ꯑꯩ ꯆꯠꯂꯒꯦꯀꯣ꯫ ꯑꯩ ꯆꯠꯂꯒꯦ꯫ ꯊꯥꯡꯒꯥꯏꯁꯨ ꯎꯁꯜꯂꯛꯏꯅꯦ ꯑꯗꯨꯒ꯫ ꯑꯦ, ꯑꯦ꯫ ꯊꯥꯗꯣꯛꯑꯣ, ꯊꯥꯗꯣꯛꯑꯣ, ꯊꯥꯡꯗꯨ ꯃꯨꯟꯒꯅꯨ꯫ ꯁꯤ ꯅꯪ ꯉꯛꯁꯝꯁꯤꯗ ꯊꯥꯡꯁꯤꯅ ꯂꯦꯟꯕ ꯇꯥꯔꯦ꯫ ꯃꯩꯄꯥꯛꯇꯁꯨ, ꯅꯪꯅ ꯃꯩꯄꯥꯛꯇꯁꯨ ꯊꯥꯡꯒ ꯎꯠꯄ ꯁꯥꯔꯤ꯫ ꯁꯦ, ꯑꯩꯒꯤ ꯅꯤꯡꯕ ꯊꯨꯡꯍꯜꯂꯨꯁꯦ꯫ ꯊꯥꯗꯣꯛꯑꯣ, ꯁꯦ, ꯊꯥꯗꯣꯛꯑꯣ, ꯁꯦ, ꯊꯥꯗꯣꯛꯑꯣꯕ, ꯊꯥꯗꯣꯛ꯫ ꯇꯝꯕꯥꯡꯂꯩ, ꯀꯔꯤꯁꯨ ꯅꯠꯇꯕꯤ ꯃꯤꯅꯥꯏ ꯅꯨꯄꯤ ꯅꯪꯒꯨꯝꯕꯅ ꯃꯩꯄꯥꯛ ꯑꯩꯒꯤ ꯃꯥꯏꯗꯁꯨ ꯈꯨꯄꯥꯛꯅ ꯊꯥꯕ ꯁꯥꯔꯤ꯫ ꯅꯁꯛ ꯅꯇꯧ ꯐꯖꯕꯗꯨꯗ ꯉꯁꯤꯇꯪ ꯑꯩꯒꯤ ꯑꯣꯏꯒꯦ ꯍꯥꯏꯕꯩ ꯋꯥꯅꯤ꯫ ꯑꯗꯨ ꯌꯥꯗ꯭ꯔꯕꯗꯤ ꯑꯩꯒꯤ ꯃꯥꯏꯗ ꯈꯨꯄꯥꯛꯅ ꯊꯥꯕꯒꯤ꯫ ꯀꯝꯗꯧꯏ? ꯀꯝꯗꯧꯏ? ꯍꯧꯖꯤꯛꯇꯤ ꯅꯊ꯭ꯋꯥꯏ ꯑꯗꯨ ꯃꯥꯡꯕ ꯇꯥꯔꯦꯗꯅ꯫ ꯃꯩꯄꯥꯛ ꯑꯩꯅ ꯍꯥꯏꯕ ꯏꯟꯗꯕ꯫ ꯑꯁ, ꯑꯗꯨꯗꯤ ꯑꯩ ꯃꯐꯝ ꯑꯁꯤꯗ ꯀꯨꯏꯅ ꯂꯩꯕ ꯐꯔꯣꯏ꯫ ꯆꯠꯂꯒꯦ꯫ ꯅꯣꯡꯁꯤꯁꯨ, ꯑꯁ, ꯇꯟꯖꯥꯁꯤꯗ꯫ ꯑꯁ, ꯅꯣꯡ ꯈꯤꯛꯆꯜꯂꯦꯅꯦ꯫ ꯑꯩꯅ ꯂꯩꯔꯤꯁꯤ ꯀꯥꯏꯗꯅꯣ? ꯑꯁ, ꯆꯔꯨ ꯎꯀꯨꯁꯤꯗꯅꯤꯅꯦ꯫ ꯑꯁ, ꯂꯧ ꯌꯩꯈꯤꯕ ꯆꯔꯣꯡ ꯃꯔꯛꯇꯅꯤꯅꯦ꯫ ꯃꯥꯏꯄꯥꯛꯇꯤ ꯀꯗꯥꯏ ꯆꯠꯈ꯭ꯔꯕ? ꯑꯣ, ꯌꯨꯝꯗ ꯑꯩꯒꯤ ꯅꯨꯄꯤ ꯀꯧꯔꯨꯅꯤ ꯍꯥꯏꯅ ꯆꯠꯀꯨꯝ ꯇꯧꯈꯤꯕꯅꯦ꯫ ꯑꯁ, ꯅꯣꯡꯁꯨ ꯆꯨꯔꯛꯑꯦ꯫ ꯌꯨꯝꯗꯤ ꯌꯧꯅꯕ ꯍꯦꯛꯇ ꯆꯦꯜꯂꯒꯦ꯫ ꯀꯅꯥꯅꯣ? ꯑꯩꯈꯣꯏꯒꯤ ꯊꯣꯡꯒꯥꯟꯗꯒꯤ ꯆꯦꯟꯈ꯭ꯔꯤꯁꯤ ꯀꯅꯥꯅꯣ? ꯃꯩꯄꯥꯛ ꯅꯠꯇ꯭ꯔꯅꯦ? ꯑꯩ, ꯃꯩꯄꯥꯛ! ꯃꯩꯄꯥꯛ! ꯑꯩ ꯁꯤꯗ ꯂꯩꯅꯦ꯫ ꯀꯩꯗꯧꯔꯒꯦ ꯅꯪ ꯆꯦꯜꯂꯤꯗꯨ ꯀꯩꯗꯧꯔꯒꯦ? ꯍꯥ? ꯀꯔꯤꯝꯇ ꯈꯨꯝꯃꯝꯗꯅ ꯆꯦꯟꯈ꯭ꯔꯦꯅꯦ꯫ ꯀꯔꯤꯒꯤꯅꯣ? ꯑꯩꯒꯤ ꯏꯃꯨꯡꯗꯒꯤ ꯃꯥꯅ ꯀꯟꯅ ꯆꯦꯟꯈ꯭ꯔꯤꯁꯤꯕꯨ ꯀꯔꯤꯒꯤꯅꯣ? ꯑꯩꯁ, ꯑꯝꯇ ꯆꯪꯉꯣ ꯌꯦꯡꯈꯤꯒꯦ꯫ ꯇꯄꯥ! ꯇꯄꯥ! ꯊꯣꯡꯁꯤꯁꯨ ꯍꯥꯡꯉꯤꯅꯦ꯫ ꯇꯄꯥ! ꯀꯩꯅꯣ ꯇꯧꯔꯤꯁꯤꯗꯤ? ꯇꯄꯥ! ꯃꯩ ꯄꯥꯕꯨꯡ! ꯃꯩ ꯄꯥꯕꯨꯡ! ꯃꯩ ꯄꯥꯕꯨꯡ! ꯀꯩꯗꯧꯔꯦ ꯇꯄꯥ? ꯀꯅꯥꯅꯣ ꯇꯧꯔꯤꯁꯤꯕꯣ? ꯍꯥ? ꯁꯤꯕꯨ ꯀꯅꯥꯅ ꯇꯧꯔꯤꯅꯣ? ꯃꯩ ꯄꯥꯕꯨꯡ! ꯃꯩꯄꯥꯛꯅ ꯊꯥꯡꯅ ꯊꯤꯜꯂꯝꯃꯦ꯫ ꯃꯩꯄꯥꯛꯀ ꯃꯣꯏ ꯄꯥꯕꯨꯡꯒ ꯆꯠꯃꯤꯟꯅꯈꯤꯕꯗꯣ ꯑꯩꯗꯤ ꯌꯥꯝꯅ ꯄꯥꯝꯗꯕꯅꯦ꯫ ꯃꯐꯝ ꯑꯁꯤꯗ ꯃꯥ ꯂꯥꯛꯑꯒ ꯑꯩꯒꯤ ꯏꯖꯠ ꯃꯥꯡꯍꯟꯅꯕ ꯍꯣꯠꯅꯈꯤ꯫ ꯑꯩꯅ ꯆꯥꯛꯈꯨꯝꯗ ꯆꯪꯗꯨꯅ ꯊꯥꯡ ꯑꯁꯤ ꯄꯨꯊꯣꯛꯂꯒ ꯃꯉꯣꯟꯗ ꯎꯠꯈꯤꯕꯅꯤ꯫ ꯑꯗꯨꯕꯨ ꯑꯩꯒꯤ ꯈꯨꯠꯇꯒꯤ ꯊꯥꯡ ꯑꯁꯤ ꯃꯨꯜꯂꯒ ꯑꯩꯉꯣꯟꯗ ꯊꯥꯡꯅ ꯊꯤꯜꯂꯝꯃꯦ꯫ ꯇꯄꯥ, ꯑꯩ ꯌꯥꯝꯅ ꯁꯣꯏꯈ꯭ꯔꯦ, ꯇꯄꯥ꯫ ꯑꯩꯅ ꯃꯩꯄꯥꯛꯀ ꯆꯠꯂꯨꯕꯗꯤ ꯌꯥꯝ ꯂꯥꯟꯕꯅꯦ, ꯇꯄꯥ꯫ ꯃꯥꯅ ꯑꯁꯨꯝꯅ ꯐꯠꯇꯕ ꯋꯥꯈꯜ ꯈꯜꯂꯝꯒꯅꯤ ꯍꯥꯏꯕꯗꯤ ꯑꯩꯅ ꯈꯪꯍꯧꯗ꯭ꯔꯦ꯫ ꯀꯃꯥꯏꯅ ꯇꯧꯒꯅꯤ? ꯃꯐꯝ ꯑꯁꯤꯗꯒꯤ ꯏꯝꯐꯥꯜ ꯌꯧꯒꯗꯕꯁꯨ ꯀꯤꯂꯣꯃꯤꯇꯔ 60 ꯍꯦꯟꯅ꯫ ꯀꯗꯥꯏꯗꯒꯤ ꯒꯥꯔꯤ ꯋꯥꯏꯒꯅꯤ? ꯑꯩꯅ ꯅꯪꯕꯨ ꯀꯔꯝꯅ ꯀꯟꯒꯅꯤ? ꯇꯝꯄꯥ, ꯇꯝꯄꯥ, ꯇꯝꯄꯥ꯫ ꯍꯣꯏ, ꯄꯥꯕꯨꯡ꯫ ꯑꯩ ꯁꯣꯏꯗꯅ ꯆꯠꯂꯒꯅꯤ꯫ ꯃꯣꯏ ꯄꯥꯕꯨꯡ, ꯅꯆꯥꯅꯨꯄꯥꯁꯦ ꯑꯩ ꯂꯩꯇ꯭ꯔꯕꯁꯨ ꯃꯄꯨꯡ ꯐꯥꯅ ꯆꯥꯎꯅꯕ ꯌꯣꯛꯄꯤꯔꯛꯎꯀꯣ꯫ ꯃꯣꯏ ꯄꯥꯕꯨꯡ, ꯑꯩꯈꯣꯏ ꯑꯅꯤꯒꯤ ꯏꯆꯥꯅꯨꯄꯥꯁꯦ ꯃꯣꯏ ꯄꯥꯕꯨꯡꯅ ꯊꯤꯅ ꯇꯧꯕꯤꯔꯛꯀꯅꯨꯀꯣ꯫ ꯇꯝꯄꯥ, ꯇꯝꯄꯥ, ꯀꯔꯤꯁꯨ ꯂꯩꯇꯕ ꯌꯨ ꯈꯔꯅ ꯑꯩꯕꯨ ꯉꯝꯍꯟꯈ꯭ꯔꯦꯅꯦ, ꯇꯝꯄꯥ꯫ ꯃꯤꯒꯤ ꯑꯔꯦꯝꯕ ꯌꯨ ꯊꯛꯎꯕꯗꯒꯤ ꯑꯩꯒꯤ ꯊꯋꯥꯏ ꯑꯣꯏꯔꯤꯕ ꯅꯪꯕꯨ ꯐꯠꯇ꯭ꯔꯕ ꯃꯍꯥꯛꯅ ꯇꯤꯡꯁꯤꯟꯅꯅꯕꯒꯤꯗꯃꯛ ꯐꯠꯇ꯭ꯔꯕ ꯃꯥꯏꯄꯥꯛꯅ ꯑꯁꯨꯝꯅ ꯈꯜꯂꯝꯒꯅꯤ ꯍꯥꯏꯕꯗꯤ ꯑꯩꯅ ꯈꯪꯉꯨꯗ꯭ꯔꯦꯅꯦ, ꯇꯝꯄꯥ꯫ ꯃꯣꯏ ꯄꯥꯕꯨꯡ, ꯏꯁꯤꯡ ꯈꯤꯇ ꯊꯛꯀꯦ, ꯏꯁꯤꯡ ꯈꯤꯇ ꯄꯨꯕꯤꯔꯣ, ꯏꯁꯤꯡ ꯈꯤꯇ ꯊꯛꯀꯦ꯫ ꯏꯁꯤꯡ ꯄꯨꯔꯛꯀꯦ, ꯏꯁꯤꯡ, ꯏꯁꯤꯡ꯫ ꯁꯦ, ꯏꯁꯤꯡ ꯁꯤꯗ ꯂꯩꯔꯦ꯫ ꯃꯣꯏ ꯄꯥꯕꯨꯡ꯫ ꯇꯝꯄꯥ! ꯇꯝꯄꯥ! ꯏꯁꯤꯡ ꯑꯁꯤ ꯊꯛꯈꯣ, ꯇꯝꯄꯥ! ꯑꯩ ꯏꯊꯟꯇ ꯊꯥꯗꯣꯛꯇꯨꯅ ꯅꯪꯅ ꯀꯗꯥꯏꯗ ꯆꯠꯂꯤꯕꯅꯣ, ꯇꯝꯄꯥ? ꯃꯁꯤ ꯄꯨꯝꯅꯃꯛ, ꯃꯁꯤ ꯄꯨꯝꯅꯃꯛ ꯃꯁꯤ ꯄꯨꯝꯅꯃꯛ ꯃꯥꯏꯄꯥꯛ, ꯃꯥꯏꯄꯥꯛ, ꯅꯪꯕꯨ ꯂꯦꯝꯅ ꯊꯥꯔꯣꯏ꯫ ꯇꯝꯄꯥꯛ, ꯇꯝꯄꯥꯛꯂꯩ, ꯅꯪꯒꯤ ꯄꯨꯛꯇ ꯂꯩꯔꯤꯕ ꯊꯥꯡ ꯑꯁꯦ ꯑꯩ ꯁꯠꯀꯦꯀꯣ꯫ ꯊꯥꯡ ꯑꯁꯤꯅ, ꯊꯥꯡ ꯑꯁꯤꯅ, ꯃꯩꯄꯥꯛ, ꯊꯥꯡ ꯑꯁꯤꯗ ꯇꯩꯔꯤꯕ ꯏ ꯑꯁꯤ ꯀꯪꯗ꯭ꯔꯤꯉꯩꯗ ꯅꯪꯕꯨ ꯑꯩꯅ ꯍꯥꯠꯀꯅꯤ, ꯅꯪꯕꯨ ꯑꯩꯅ ꯍꯥꯠꯀꯅꯤ꯫ ꯍꯩ, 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 ꯅꯈꯨꯠꯇ ꯄꯥꯏꯔꯤꯗꯣ ꯊꯥꯡ ꯊꯝꯃꯨ꯫ ꯍꯩ, ꯅꯈꯣꯏ ꯀꯣꯏꯁꯤꯜꯂꯨ꯫ ꯍꯩ, ꯕꯣꯕꯤ, ꯑꯁꯤ ꯆꯪꯁꯤꯜꯂꯨꯅꯦ꯫ ꯑꯁꯤ ꯀꯣꯏꯁꯤꯜꯂꯨ꯫ ꯌꯦꯝꯃ, ꯊꯥꯡꯗꯨ ꯊꯝꯃꯨ꯫ ꯊꯥꯡꯗꯨ ꯃꯈꯥ ꯊꯝꯃꯨ꯫ ꯄꯨꯂꯤꯁ, ꯅꯈꯣꯏꯗꯤ ꯄꯥꯎ ꯑꯁꯤ ꯃꯇꯧ ꯀꯔꯝꯅ? ꯑꯦ, ꯅꯪꯒ ꯌꯨ ꯊꯛꯃꯤꯟꯅꯔꯨꯕ ꯅꯪꯒꯤ ꯅꯃꯥꯟꯅꯕ ꯃꯩꯄꯥꯛꯅ ꯏꯃꯨꯡ ꯑꯁꯤꯗ ꯃꯥꯒꯤ ꯅꯨꯄꯤꯗꯨ ꯊꯥꯡꯅ ꯊꯤꯟꯗꯨꯅ ꯍꯥꯠꯍꯧꯔꯦ ꯍꯥꯏꯕꯗꯨ ꯑꯩꯈꯣꯏꯗ ꯄꯥꯎ ꯄꯤꯔꯛꯄꯅꯤꯅꯦ꯫ ꯃꯗꯨꯗꯒꯤ ꯑꯩꯈꯣꯏ ꯅꯪꯕꯨ ꯐꯥꯕ ꯂꯥꯛꯏ꯫ ꯍꯧꯖꯤꯛꯇꯤ ꯅꯈꯨꯠꯃꯛꯇꯗ ꯅꯪꯒꯤ ꯅꯨꯄꯤꯕꯨ ꯍꯥꯠꯄꯒꯤ ꯊꯥꯡ ꯑꯗꯨ ꯅꯈꯨꯠꯅ ꯄꯥꯏꯔꯦꯗꯅ꯫ ꯀꯔꯤ ꯁꯥꯈꯤ ꯋꯥꯠꯂꯤ? ꯁꯤꯗꯒꯤ ꯍꯦꯟꯕ ꯀꯔꯤ ꯁꯥꯈꯤ ꯋꯥꯠꯂꯤ? ꯅꯈꯨꯠꯇ ꯄꯥꯏꯔꯤꯕ ꯊꯥꯡ ꯊꯝꯃꯨ꯫ ꯅꯠꯇꯦ, ꯏꯟꯁꯄꯦꯛꯇꯔ꯫ ꯊꯥꯡ ꯑꯁꯦ ꯃꯩꯄꯥꯛꯅ ꯊꯤꯜꯂꯝꯕꯅꯦ꯫ ꯃꯩꯄꯥꯛꯅ ꯊꯤꯜꯂꯝꯃꯒ ꯃꯥꯅ ꯊꯣꯡꯒꯥꯟꯁꯤꯗ ꯆꯦꯟꯈꯤꯕꯅꯦ꯫ ꯑꯩꯅ ꯉꯥꯏꯈꯣ ꯍꯥꯏꯕꯗ ꯃꯍꯥꯛꯅ ꯌꯥꯗꯕꯅꯦ꯫ ꯃꯐꯝ ꯑꯁꯤꯗ ꯂꯥꯛꯇꯨꯅ ꯑꯩꯒꯤ ꯅꯨꯄꯤꯕꯨ ꯏꯖꯠ ꯃꯥꯡꯍꯟꯅꯕꯒꯤꯗꯃꯛ ꯃꯍꯥꯛꯅ ꯍꯣꯠꯅꯕꯗꯒꯤ ꯑꯩꯒꯤ ꯅꯨꯄꯤꯅ ꯊꯥꯡ ꯑꯁꯤꯅ ꯃꯉꯣꯟꯗ ꯎꯠꯄꯗꯒꯤ ꯊꯥꯡꯗꯨ ꯃꯨꯜꯂꯒ ꯃꯍꯥꯛꯅ ꯑꯩꯒꯤ ꯅꯨꯄꯤꯕꯨ ꯍꯥꯠꯂꯝꯕꯅꯦ꯫ ꯑꯦ, ꯋꯥꯔꯤꯕꯨ ꯐꯖꯅ ꯏꯔꯤꯅꯦ꯫ ꯋꯥꯔꯤꯕꯨ ꯌꯥꯝꯅ ꯐꯖꯅ ꯏꯔꯤꯕ꯫ ꯀꯩꯁꯨ ꯀꯥꯟꯅꯔꯣꯏ꯫ ꯑꯔꯦꯝꯕꯗ ꯆꯩ ꯆꯥꯗꯅ ꯇꯣꯛꯀꯅꯤ꯫ ꯅꯁꯥꯃꯛꯀꯤ ꯅꯨꯄꯤꯕꯨ ꯏꯃꯨꯡ ꯑꯁꯤꯗ ꯂꯩꯇ ꯂꯥꯏꯔ ꯆꯥꯕ ꯊꯛꯄ ꯋꯥꯠꯄꯒꯤꯗꯃꯛ ꯅꯪꯒꯤ ꯅꯨꯄꯤꯗ ꯊꯥꯡꯅ ꯊꯤꯟꯗꯨꯅ ꯍꯥꯠꯂꯤꯕꯗꯨꯕꯨ, ꯑꯩ ꯂꯣꯀꯞ ꯃꯅꯨꯡꯗ ꯅꯪꯕꯨ ꯂꯦꯝꯅ ꯊꯥꯔꯣꯏꯅꯦ꯫ ꯃꯇꯤꯛ ꯆꯥꯕ ꯆꯥꯔꯖ ꯁꯤꯠ ꯊꯥꯡꯒꯠꯂ ꯃꯇꯨꯡꯗ ꯖꯦꯜ ꯃꯅꯨꯡꯗ ꯊꯝꯅꯕ ꯍꯣꯠꯅꯒꯗꯧꯔꯤꯕꯅꯤ꯫ ꯆꯠꯂꯣ, ꯒꯥꯔꯤꯗ ꯀꯥꯈꯠꯂꯣ꯫ ꯅꯠꯇꯦ, ꯏꯟꯁꯄꯦꯛꯇꯔ꯫ ꯑꯩꯅ ꯑꯩꯒꯤ ꯅꯨꯄꯤ ꯇꯝꯄꯥꯛꯂꯩꯕꯨ ꯑꯩꯅ ꯍꯥꯠꯄ ꯅꯠꯇꯦ꯫ ꯃꯥꯏꯄꯥꯛꯅ ꯍꯥꯠꯄꯅꯦ꯫ ꯄꯥꯎ ꯄꯤꯔꯤꯕ ꯃꯥꯏꯄꯥꯛꯅ ꯊꯕꯛ ꯑꯁꯤ ꯇꯧꯕꯅꯦ꯫ ꯑꯩꯕꯨ ꯊꯥꯖꯕꯤꯌꯨ, ꯏꯟꯁꯄꯦꯛꯇꯔ꯫ ꯀꯔꯤꯁꯨ ꯀꯥꯟꯅꯔꯣꯏ꯫ ꯕꯣꯕꯤ, ꯅꯨꯄꯥꯁꯤ ꯒꯥꯔꯤꯗ ꯍꯥꯞꯆꯜꯂꯨ꯫ ꯏꯟꯁꯄꯦꯛꯇꯔ, ꯑꯩꯕꯨ ꯊꯥꯖꯕꯤꯌꯨ꯫ ꯀꯩꯗꯧꯕꯒꯦ? ꯊꯕꯛ ꯑꯁꯤ ꯑꯩꯅ ꯇꯧꯕ ꯅꯠꯇꯦ꯫ ꯀꯩꯗꯧꯕꯒꯦ? ꯑꯩꯕꯨ ꯊꯥꯖꯕꯤꯌꯨ꯫ ꯑꯩꯒꯤ ꯄꯤꯛꯂꯤꯕ ꯏꯆꯥꯅꯨꯄꯥ ꯐꯃꯨꯡꯗ ꯇꯨꯝꯗꯅ ꯂꯩꯔꯤ꯫ ꯑꯩꯒꯤ ꯅꯨꯄꯤ ꯑꯃꯗꯤ ꯑꯩꯒꯤ ꯏꯆꯥꯅꯨꯄꯥꯒ ꯌꯨꯝ ꯑꯁꯤꯗ ꯂꯩꯖꯕꯅꯦ꯫ ꯑꯩꯅ ꯍꯥꯏꯔꯤꯕꯁꯤ ꯊꯥꯖꯕꯤꯌꯨ, ꯀꯩꯗꯧꯕꯒꯦ? ꯑꯩ, ꯌꯥꯝꯅ ꯊꯨꯅ ꯒꯥꯔꯤꯁꯦ ꯀꯥꯈꯠꯂꯨꯅꯦ꯫ ꯑꯗꯨ ꯅꯠꯇ꯭ꯔꯕꯗꯤ ꯑꯐꯕ ꯑꯣꯏꯔꯣꯏ꯫ ꯌꯥꯝ ꯊꯨꯅ ꯀꯥꯈꯠꯂꯣ꯫ ꯑꯁꯨꯝꯅ ꯏꯔꯥꯜ ꯁꯨꯡꯂꯩ ꯂꯩꯇꯅ ꯑꯩꯒꯤ ꯅꯨꯄꯤ ꯇꯝꯄꯥꯛꯂꯩꯃꯕꯨ ꯑꯩꯅ ꯍꯥꯠꯂꯤ ꯍꯥꯏꯗꯨꯅ ꯆꯍꯤ 20 ꯖꯦꯜꯗ ꯂꯩꯅꯕꯒꯤ ꯊꯥꯖꯤꯜꯂꯛꯏꯁꯤꯅꯤ꯫ ꯑꯗꯨꯕꯨ ꯏꯅꯥꯎ ꯏꯕꯨꯡꯉꯣ, ꯑꯩꯅ ꯑꯩꯒꯤ ꯅꯨꯄꯤ ꯇꯝꯄꯥꯛꯂꯩꯃꯗꯤ ꯊꯥꯡꯅ ꯊꯤꯟꯗꯨꯅ ꯍꯥꯠꯈꯤꯕ ꯅꯠꯇꯦꯀꯣ ꯏꯕꯨꯡꯉꯣ꯫ ꯑꯩꯅ ꯇꯧꯈꯤꯗꯕ ꯊꯕꯛ ꯑꯗꯨꯒꯤ ꯆꯩꯔꯥꯛ ꯑꯗꯨꯅꯤ ꯑꯩꯅ ꯉꯁꯤ ꯐꯪꯂꯤꯕ꯫ ꯄꯤꯛꯂꯤꯕ ꯏꯆꯥꯅꯨꯄꯥꯗꯣ ꯅꯨꯃꯤꯠ ꯑꯗꯨꯗꯒꯤ ꯃꯁꯛ ꯎꯔꯛꯇ꯭ꯔꯤ꯫ ꯏꯔꯥꯜ ꯂꯩꯔꯦ ꯍꯥꯏꯗꯨꯅ ꯖꯦꯜꯗ ꯆꯪꯂꯛꯂꯕ ꯑꯩꯒꯤꯗꯃꯛ ꯑꯩꯒꯤ ꯁꯥꯒꯩ ꯅꯥꯇꯩ ꯏꯆꯤꯜ ꯏꯅꯥꯎ ꯉꯁꯤ ꯐꯥꯎꯕ ꯑꯩꯕꯨ ꯎꯅꯕ ꯂꯥꯛꯇꯦ꯫ ꯑꯩꯕꯨ ꯃꯤꯍꯥꯠꯄꯅꯤ ꯍꯥꯏꯗꯨꯅ ꯃꯈꯣꯏꯅ ꯑꯗꯨꯃꯛ ꯈꯟꯗꯨꯅ ꯂꯩꯔꯦꯗꯅ꯫ ꯑꯗꯨꯒ ꯃꯤꯍꯥꯠꯄ ꯃꯥꯏꯄꯥꯛ ꯉꯁꯤꯁꯨ ꯅꯨꯡꯉꯥꯏꯔꯕ ꯁꯪꯁꯥꯔ ꯑꯁꯤꯗ ꯃꯍꯥꯛꯇꯤ ꯅꯨꯡꯉꯥꯏꯅ ꯂꯩꯔꯤ꯫ ꯃꯁꯤꯅꯤ ꯇꯥꯕꯤꯅꯕ ꯂꯩꯇ꯭ꯔꯕ ꯅꯌꯥꯝꯕꯒꯤ ꯋꯥꯔꯤꯁꯦ꯫ ꯑꯩꯅ ꯏꯅꯥꯎꯗ ꯊꯃꯣꯏ ꯁꯦꯡꯅ ꯂꯤꯔꯤꯕꯁꯤ꯫ ꯇꯥꯗꯥ, ꯇꯥꯗꯥꯒꯤ ꯋꯥꯔꯤꯁꯤꯗꯤ ꯇꯥꯔꯨꯕꯗ ꯅꯅꯥꯎꯒꯤ ꯊꯃꯣꯏꯗꯤ ꯄꯨꯕ ꯉꯝꯗ꯭ꯔꯦ꯫ ꯇꯥꯗꯥ, ꯀꯔꯤꯒꯨꯝꯕ ꯅꯅꯥꯎꯗ ꯁꯤꯔꯤꯕ ꯏꯔꯥꯜ ꯄꯨꯝꯅꯃꯛ ꯑꯁꯦ ꯑꯩꯅ ꯑꯩ ꯂꯥꯟꯗꯦ ꯍꯥꯏꯗꯨꯅ ꯎꯠꯄ ꯉꯝꯂꯕ, ꯑꯗꯨꯒ ꯇꯥꯗꯥ, ꯑꯩꯅ ꯃꯄꯥꯟꯗ ꯊꯣꯛꯇꯨꯅ ꯃꯤꯌꯥꯝꯒꯤꯗꯃꯛ ꯑꯃꯨꯛ ꯍꯟꯅ ꯊꯕꯛ ꯇꯧꯕ ꯇꯥꯔꯒꯗꯤ ꯇꯥꯗꯥ, ꯑꯩꯅ ꯃꯄꯥꯟꯗ ꯊꯣꯛꯇꯨꯅ ꯃꯤꯌꯥꯝꯒꯤꯗꯃꯛ ꯊꯕꯛ ꯇꯧꯕ ꯉꯝꯂꯕꯗꯤ, ꯇꯥꯗꯥꯒꯤ ꯂꯦꯝꯍꯧꯔꯤꯕ ꯆꯍꯤ 10ꯁꯦ ꯖꯦꯜ ꯑꯁꯤꯒꯤ ꯃꯅꯨꯡꯗ ꯂꯩꯇꯅꯕ ꯇꯥꯗꯥ, ꯑꯩꯅ ꯑꯉꯝꯕ ꯊꯥꯛꯇ ꯍꯣꯠꯅꯔꯛꯀꯅꯤ꯫ ꯏꯅꯥꯎ ꯏꯕꯨꯡꯉꯣ, ꯑꯩꯒꯤꯗꯤ ꯖꯦꯜ ꯑꯁꯤꯅꯕꯨ ꯑꯗꯨꯝ ꯐꯔꯦ꯫ ꯌꯨꯝ ꯑꯗꯨꯗ ꯆꯠꯂꯨꯔꯒ ꯑꯩꯕꯨ ꯆꯪꯍꯜꯂꯛꯀꯗꯕꯁꯨ ꯂꯩꯇꯦ꯫ ꯅꯣꯡꯃꯇ ꯑꯩꯒꯤ ꯏꯆꯥꯅ ꯑꯩꯒꯤ ꯁꯛꯇꯝ ꯎꯒꯦ ꯍꯥꯏꯗꯨꯅ ꯃꯐꯝ ꯑꯁꯤꯗ ꯂꯥꯛꯇ꯭ꯔꯕꯁꯤꯕꯨ꯫ ꯑꯩꯒꯤ ꯁꯛꯐꯝ ꯑꯁꯤ ꯄꯨꯗꯨꯅ ꯆꯠꯂꯨꯕꯗ ꯑꯩꯉꯣꯟꯗ ꯃꯈꯣꯏꯅ ꯂꯨꯅꯁꯨ ꯇꯧꯔꯔꯣꯏ꯫ ꯑꯗꯨꯒ ꯌꯨꯝꯐꯝ ꯑꯗꯨ ꯎꯔꯨꯕ ꯃꯇꯝꯗꯁꯨ ꯍꯧꯈ꯭ꯔꯕ ꯑꯩꯒ ꯇꯝꯄꯥꯛꯂꯩꯃꯒꯤ ꯍꯧꯈ꯭ꯔꯕ ꯑꯩꯒꯤ ꯄꯨꯟꯁꯤꯗ ꯇꯝꯄꯥꯛꯀ ꯑꯩꯒ ꯁꯥꯒꯠꯆꯔꯕ ꯃꯪꯂꯥꯟ, ꯌꯨꯝꯒꯤ ꯏꯪꯈꯣꯜ ꯑꯗꯨꯗ ꯍꯧꯔꯤꯕ ꯎꯄꯥꯜ ꯋꯥꯄꯥꯜ ꯄꯨꯝꯅꯃꯛ, ꯃꯐꯝ ꯑꯗꯨ ꯎꯔꯒ ꯅꯌꯥꯝꯕꯒꯤ ꯊꯃꯣꯏꯁꯦ ꯄꯨꯕ ꯉꯝꯒꯗꯕ ꯃꯥꯟꯗꯦ꯫ ꯅꯤꯡꯍꯟꯅꯕꯤꯒꯅꯨ꯫ ꯑꯆꯨꯝꯕꯒꯤꯁꯨ ꯏꯁꯣꯔ ꯂꯩꯕꯅꯤ꯫ ꯂꯥꯟꯗꯕ ꯍꯥꯏꯕꯁꯤꯅ ꯃꯇꯝ ꯄꯨꯝꯅꯃꯛꯇ ꯃꯥꯏ ꯄꯥꯛꯄꯅꯤ, ꯇꯥꯗ꯫ ꯏꯅꯥꯎ ꯏꯕꯨꯡꯉꯣ, ꯑꯩꯅ ꯂꯥꯟꯗꯕ ꯑꯣꯏꯔꯒ ꯑꯩꯕꯨ ꯆꯍꯤ 10 ꯍꯦꯟꯅ ꯖꯦꯜꯗ ꯂꯩꯔꯤꯕꯁꯤꯕꯨ, ꯃꯁꯤꯗꯒꯤ ꯍꯦꯟꯅ ꯀꯔꯝꯕ ꯆꯩꯔꯥꯛ, ꯑꯅꯧꯕ ꯆꯩꯅꯥ ꯑꯃ ꯂꯥꯛꯄꯒꯤꯗꯃꯛ ꯅꯌꯥꯝꯕ ꯑꯩꯉꯣꯟꯗꯗꯤ ꯑꯋꯥꯕ ꯂꯩꯇ꯭ꯔꯦ꯫ ꯑꯗꯨꯕꯨ ꯑꯩꯒꯤ ꯇꯝꯄꯥꯛ ꯂꯩꯅ ꯅꯆꯥꯅꯨꯄꯥꯕꯨ ꯂꯨꯅ ꯇꯧꯔꯛꯎ, ꯃꯃꯥ ꯂꯩꯇꯕꯒꯤ ꯑꯋꯥꯠꯄ ꯂꯩꯍꯜꯂꯛꯀꯅꯨ ꯍꯥꯏꯔꯝꯕ ꯋꯥꯍꯩꯅꯆꯤꯡꯕꯗꯣ ꯑꯩꯅ ꯄꯥꯡꯊꯣꯛꯄ ꯉꯝꯗ꯭ꯔꯦꯗꯅ꯫ ꯉꯁꯤꯗꯤ ꯑꯩꯕꯨꯁꯨ ꯑꯩꯒꯤ ꯏꯆꯥꯅꯨꯄꯥꯅ ꯇꯨꯀꯠꯆꯕ ꯍꯥꯏꯕꯗꯨ ꯑꯣꯏꯔꯦꯗꯅ꯫ ꯐꯣꯟ ꯏꯟ ꯇꯧꯁꯦ, ꯐꯣꯟ ꯏꯟ ꯇꯧꯁꯦ꯫ ꯑꯝꯇ ꯐꯣꯟ ꯏꯟ ꯇꯧꯁꯦ, ꯑꯝꯇ ꯊꯣꯛꯅꯔꯣ꯫ ꯆꯥꯛꯀꯤ ꯃꯇꯝ ꯌꯧꯒꯗꯧꯔꯦ, ꯐꯣꯟ ꯏꯟ ꯇꯧꯁꯦ꯫ ꯑꯝꯇ ꯊꯣꯛꯅꯔꯣ꯫ ꯏꯕꯨꯡꯉꯣ, ꯐꯣꯟ ꯏꯟ ꯇꯧꯕꯒꯤ ꯑꯃꯨꯛ ꯍꯥꯏꯈ꯭ꯔꯦ꯫ ꯇꯥꯗ, ꯆꯠꯅꯕ ꯇꯧꯁꯤ꯫ ꯑꯗꯨꯒ ꯇꯥꯗ, ꯉꯔꯥꯡꯒꯤ ꯑꯗꯨꯃꯥꯏꯅ ꯍꯣꯔꯦꯟꯗꯤ ꯃꯣꯕꯥꯏꯜꯗꯣ ꯑꯃꯨꯛꯇ ꯂꯧꯅꯕ ꯇꯧꯁꯤ꯫ ꯑꯗꯨꯒ ꯃꯍꯥꯛꯀꯤ ꯄꯩꯁꯥꯗꯨꯁꯨ ꯄꯤꯅꯕ ꯇꯧꯁꯤ꯫ ꯉꯁꯤꯗꯤ ꯃꯐꯝ ꯑꯁꯤꯗ ꯁꯣꯏꯗꯅ ꯑꯩꯒꯤꯁꯨ ꯄꯩꯁꯥ ꯌꯧꯔꯛꯄ ꯌꯥꯏ꯫ ꯍꯣꯏ, ꯍꯣꯏ, ꯏꯅꯥꯎ ꯏꯕꯨꯡꯉꯣ꯫ ꯀꯔꯤꯅꯣ, ꯀꯔꯤꯅꯣ ꯌꯦꯡꯉꯁꯤ꯫ ꯆꯠꯁꯤ ꯂꯥꯛꯑꯣ꯫ ꯔꯤꯀꯤ, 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 ꯔꯤꯀꯤ꯫ ꯏꯟꯁꯄꯦꯛꯇꯔ ꯇꯌꯥꯏꯗꯣ ꯑꯁꯤꯗꯩꯗ ꯑꯍꯟꯗꯨꯒ ꯂꯥꯛꯑꯦ꯫ ꯆꯥꯛ ꯆꯥꯕꯒꯤ ꯃꯌꯥꯝ ꯃꯔꯥꯡ ꯃꯔꯥꯡ ꯊꯣꯛꯏꯉꯩꯁꯤꯗ ꯇꯥꯟꯖꯥꯁꯤ ꯆꯞ ꯆꯥꯔꯦ꯫ ꯍꯥ? ꯀꯔꯥꯏ ꯂꯩꯒꯦ? ꯀꯔꯥꯏ? ꯑꯣꯀꯦ꯫ ꯂꯥꯛꯈꯤꯁꯅꯨ꯫ ꯁꯤꯒꯤ ꯃꯄꯥ ꯌꯧꯔꯛꯈꯤꯁꯅꯨ꯫ ꯑꯗꯨꯒ ꯑꯍꯜ ꯑꯁꯤꯅ ꯃꯥꯡ ꯊꯥꯏꯗꯅ, ꯑꯍꯜ ꯑꯁꯤꯗꯅ, ꯑꯁꯤꯅ ꯃꯥꯒꯤ ꯐꯨꯔꯤꯠꯁꯤꯅ ꯆꯤꯡꯈꯠꯂꯒ ꯃꯃꯥꯏꯗ ꯅꯪꯅ ꯀꯨꯞꯁꯜꯂꯨ꯫ ꯑꯗꯨꯒ ꯃꯥꯕꯨ ꯂꯩꯃꯥꯏꯗ ꯏꯟꯊꯨꯔꯒ ꯊꯝꯃꯨ꯫ ꯇꯥꯟꯖꯥ ꯑꯗꯨꯗ ꯁꯣꯏꯗꯅꯃꯛꯀꯤ ꯅꯉꯣꯟꯗ ꯇꯌꯥꯏꯁꯤꯅ ꯑꯣꯟꯁꯤꯜꯂꯛꯀꯅꯤ꯫ ꯃꯗꯨꯒꯤ ꯇꯥꯟꯖꯥ ꯑꯗꯨꯗ ꯃꯥꯒꯤ ꯇꯨꯡꯗꯒꯤ ꯃꯆꯤꯟ ꯇꯨꯝꯕꯁꯤꯅ ꯃꯍꯥꯛꯀꯤ ꯃꯉꯛꯇ ꯆꯛ, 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 ꯆꯛ꯫ ꯌꯦꯡꯉꯨꯀꯣ, ꯀꯔꯥꯏ ꯌꯧꯔꯦ ꯌꯦꯡꯉꯨ꯫ ꯑꯗꯨ ꯍꯣꯔꯦꯟ ꯃꯉꯣꯟꯗ ꯑꯩ ꯍꯥꯏꯔꯒ ꯌꯥꯕ꯭ꯔꯥ? ꯄꯩꯁꯥꯒꯤꯗꯤ ꯑꯗꯨꯝ ꯌꯥꯅꯤꯗ꯫ ꯑꯗꯣ ꯍꯣꯔꯦꯟ ꯑꯗꯨꯝ ꯍꯥꯏꯔꯒ ꯑꯗꯨꯝ ꯌꯦꯡꯉꯁꯤꯅꯦꯀꯣ꯫ ꯇꯥꯗ, ꯑꯗꯣ ꯍꯣꯔꯦꯟ ꯌꯥꯅꯕꯗꯣ ꯈꯔ ꯇꯥꯗꯅ ꯈꯔ ꯁꯤꯟꯕꯤꯌꯨ꯫ ꯍꯣꯏ, ꯍꯣꯏ, ꯑꯗꯨꯒꯤꯗꯤ ꯀꯔꯤꯝ ꯈꯜꯂꯨꯅꯨꯁꯦ꯫ ꯂꯥꯛꯑꯣ꯫ ꯀꯅꯥ ꯃꯥꯏꯗ ꯐꯤ ꯀꯤꯁꯜꯂꯣ? ꯀꯅꯥ? ꯍꯩ, ꯀꯅꯥ? ꯍꯩ, ꯀꯅꯥꯅꯣ ꯁꯤ ꯃꯥꯏꯗ ꯐꯤ ꯀꯤꯁꯜꯂꯤꯁꯤ ꯀꯩꯒꯤꯅꯣ? ꯍꯩ, ꯀꯩꯒꯤꯅꯣ? ꯅꯪ ꯑꯍꯟꯁꯤ ꯃꯥꯏꯗ ꯐꯨꯔꯤꯠꯁꯤ ꯀꯨꯞꯁꯜꯂꯤ ꯀꯩꯒꯤꯅꯣ? ꯍꯥ? ꯀꯔꯤꯒꯤꯅꯣ? ꯀꯔꯤꯅꯣ? ꯀꯔꯤꯅꯣ? ꯁꯤ ꯀꯩꯅꯣ? ꯃꯈꯨꯠꯁꯤ ꯃꯆꯤꯟ ꯇꯨꯝꯕꯒ ꯄꯥꯏꯅꯦ꯫ ꯍꯣꯏ, ꯁꯤ ꯀꯔꯤꯒꯤꯅꯣ? ꯁꯤ ꯀꯔꯤꯒꯤꯅꯣ? ꯑꯩꯒꯤ ꯑꯣꯏ ꯑꯁꯤꯅ ꯈꯪꯕ꯭ꯔꯥ? ꯈꯪꯕ꯭ꯔꯥ? ꯅꯪ ꯀꯅꯥꯅꯣ? ꯍꯥꯏꯌꯨ꯫ ꯅꯪꯒꯤ ꯃꯆꯤꯟ ꯇꯨꯝꯕꯁꯤꯅ, ꯅꯪꯒꯤ ꯃꯆꯤꯟ ꯇꯨꯝꯕꯁꯤꯅ ꯅꯪꯉꯣꯟꯗ ꯑꯃꯨꯛ, ꯊꯤꯟꯕꯤꯔꯛꯀꯅꯨ꯫ ꯑꯩꯉꯣꯟꯗ ꯊꯤꯟꯕꯤꯔꯛꯀꯅꯨ꯫ ꯑꯩꯉꯣꯟꯗ ꯊꯤꯟꯕꯤꯔꯛꯀꯅꯨ꯫ ꯑꯩ, ꯅꯪꯁꯨ ꯆꯦꯟꯕ ꯌꯥꯔꯣꯏ꯫ ꯅꯪ ꯆꯦꯟꯕ ꯌꯥꯔꯣꯏ꯫ ꯑꯁ, ꯀꯩꯅꯣ ꯏꯕꯣ? ꯃꯥꯏꯗ ꯀꯨꯞꯁꯜꯂꯒ ꯇꯧꯏꯁꯤꯕꯣ? ꯔꯤꯀꯤ꯫ ꯕꯨꯡ꯫ ꯁꯤꯗꯤ ꯔꯤꯀꯤꯒ ꯕꯨꯡꯕꯨꯡꯒꯅꯤꯅꯦ꯫ ꯏꯅꯥꯎ ꯏꯕꯨꯡꯉꯣ, ꯃꯗꯨ ꯌꯥꯝ ꯐꯠꯇꯕ ꯃꯤꯅꯤ꯫ ꯖꯦꯜ ꯑꯁꯤꯒꯤ ꯃꯅꯨꯡꯗꯁꯨ ꯑꯐꯕ ꯊꯕꯛ ꯑꯃꯠꯇ ꯅꯠꯇꯦ ꯃꯥꯅ ꯇꯧꯔꯤꯁꯦ꯫ ꯑꯗꯨꯒ ꯕꯨꯡ, ꯅꯪꯅ ꯀꯔꯤꯒꯤ ꯑꯩꯒꯤ ꯐꯨꯔꯤꯠ ꯑꯁꯤꯅ ꯃꯥꯏꯗ ꯈꯨꯝꯖꯤꯜꯂꯤꯗꯤ ꯀꯔꯤꯒꯤ? ꯇꯥꯗ, ꯑꯩꯈꯣꯏ ꯁꯣꯏꯈꯤꯕꯅꯦ꯫ ꯇꯥꯗꯗ ꯁꯨꯝ ꯂꯛꯅꯒꯦꯅ ꯇꯧꯕꯗꯒꯤ ꯁꯣꯏꯈꯤꯕꯅꯦ꯫ ꯇꯥꯗ, ꯃꯆꯤꯟ ꯊꯤꯗꯅ ꯉꯥꯡꯉꯤꯕꯅꯦ꯫ ꯁꯤ ꯎꯔꯕ꯭ꯔꯥ? ꯁꯤꯒꯤ ꯃꯆꯤꯟ ꯇꯨꯝꯕꯁꯤꯅ ꯑꯩꯉꯣꯟꯗ ꯊꯤꯟꯒꯦ ꯍꯥꯏꯗꯨꯅ ꯇꯧꯔꯤꯕꯅꯤ꯫ ꯑꯗꯨꯕꯨ ꯇꯥꯗ, ꯑꯩꯒꯤ ꯑꯣꯏ ꯑꯁꯤꯅ ꯃꯉꯛ ꯁꯝ ꯑꯁꯤ ꯆꯞꯁꯤꯜꯂꯒ ꯀꯝꯗꯧꯏ? ꯀꯝꯗꯧꯏ? ꯑꯁ, ꯑꯁ, ꯑꯃꯁꯤ ꯉꯛꯊꯤ ꯆꯞꯈ꯭ꯔꯦꯅꯦ꯫ ꯁꯤꯗ ꯂꯥꯎ꯫ ꯏꯕꯨꯡꯉꯣ ꯇꯌꯥꯏ, ꯏꯕꯨꯡꯉꯣ ꯇꯌꯥꯏ, ꯏꯕꯨꯡꯉꯣ ꯇꯌꯥꯏ, ꯃꯣꯏ ꯒꯥꯔꯗ ꯂꯥꯛꯑꯦ꯫ ꯊꯥꯗꯣꯛꯈ꯭ꯔꯣ, ꯃꯣꯏ ꯊꯥꯗꯣꯛꯈ꯭ꯔꯣ꯫ ꯇꯥꯗ, ꯃꯈꯣꯏꯁꯦ ꯊꯥꯗꯣꯛꯄ ꯌꯥꯗꯦ꯫ ꯊꯥꯗꯣꯛꯈ꯭ꯔꯕꯁꯨ ꯃꯇꯨꯡꯗ ꯑꯩꯈꯣꯏꯒꯤ ꯄꯨꯟꯁꯤꯗ ꯁꯤꯡꯅꯔꯛꯀꯗꯧꯔꯤꯕꯅꯤ꯫ ꯃꯈꯣꯏꯁꯤꯡ ꯑꯁꯦ ꯒꯥꯔꯗꯁꯤꯡ ꯑꯗꯨꯗ ꯄꯤꯒꯗꯕꯅꯤ꯫ ꯍꯩ, ꯀꯩꯅꯣ ꯁꯤ ꯇꯧꯏꯁꯦ? ꯁꯤ ꯇꯧꯏꯁꯦ ꯀꯩꯗꯩꯅꯣ? ꯍꯥ? ꯁꯤ ꯇꯧꯏꯁꯦ ꯀꯩꯗꯩꯅꯣ? ꯊꯥꯗꯣꯛ, ꯊꯥꯗꯣꯛ꯫ ꯅꯈꯨꯠꯇ ꯄꯥꯏꯔꯤꯕ ꯆꯤꯟ ꯇꯨꯝꯕꯗꯨ ꯊꯥꯗꯣꯛ꯫ ꯃꯈꯨꯠꯇ ꯄꯥꯏꯔꯤꯕ ꯅꯆꯤꯟ ꯇꯨꯝꯕꯗꯨ ꯊꯥꯗꯣꯛ꯫ ꯍꯩ, ꯊꯥꯗꯣꯛ꯫ ꯁꯤ ꯑꯩꯅ ꯄꯥꯏꯖꯔꯛꯄ ꯅꯠꯇꯦ꯫ ꯃꯈꯣꯏꯅ ꯄꯥꯏꯔꯒ ꯑꯩꯒꯤ ꯉꯛꯁꯝꯗ ꯊꯤꯟꯒꯦꯅ ꯇꯧꯔꯛꯄꯅꯤ꯫ ꯑꯩ, ꯅꯆꯤꯟꯗꯣ ꯊꯤꯒꯅꯨ꯫ ꯑꯩꯒꯤ ꯃꯥꯡꯃꯛꯇꯗ, ꯑꯩꯈꯣꯏꯒꯤ ꯃꯥꯡꯃꯛꯇꯁꯤꯗ, ꯑꯩꯈꯣꯏꯒꯤ ꯏꯃꯥꯡꯃꯛꯇꯁꯤꯗ ꯃꯆꯤꯟ ꯇꯨꯝꯕꯗꯨ ꯄꯥꯏꯔꯒ ꯃꯈꯣꯏ ꯑꯅꯤ ꯐꯨꯔꯤꯕꯁꯤꯕꯨ ꯃꯈꯣꯏꯅ ꯑꯩꯉꯣꯟꯗ ꯊꯤꯟꯒꯦ ꯇꯧꯕꯅꯤ ꯀꯥꯏꯅ꯫ ꯅꯈꯨꯠ ꯊꯥꯡꯒꯠꯂꯣ꯫ ꯅꯠꯇꯦ, ꯅꯠꯇꯦ, ꯆꯤꯅꯣ꯫ ꯅꯣꯏꯅ ꯈꯜꯂꯤꯗꯨ ꯂꯥꯜꯂꯦ꯫ ꯃꯈꯣꯏꯅ ꯑꯩꯉꯣꯟꯗ ꯂꯥꯏꯐ ꯑꯦꯇꯦꯝ ꯇꯧꯔꯛꯄꯒꯤ ꯑꯩꯅ ꯃꯈꯣꯏꯕꯨ ꯐꯨꯕꯅꯤ꯫ ꯑꯣꯏ, ꯅꯪ ꯖꯦꯂꯔꯔꯣ? ꯍꯥ? ꯅꯪ ꯖꯦꯂꯔꯔꯕ? ꯖꯦꯜ ꯑꯁꯤꯒꯤ ꯖꯦꯂꯔꯔꯣ? ꯅꯈꯨꯠ ꯊꯥꯡꯒꯠꯂꯣ꯫ ꯅꯈꯨꯠ ꯊꯥꯡꯒꯠꯂꯣ꯫ ꯃꯁꯤ ꯌꯥꯝꯅ ꯐꯒꯗꯣꯏ꯫ ꯃꯈꯨꯠꯁꯤ ꯄꯨꯟꯁꯤꯜꯂꯣ꯫ ꯏꯆꯦ ꯂꯣꯡꯖꯤꯡ, ꯃꯈꯣꯏꯅ ꯑꯩꯉꯣꯟꯗ ꯊꯤꯟꯒꯦ ꯇꯧꯋꯦ ꯍꯥꯏꯕꯅꯤ꯫ ꯑꯩ, ꯅꯆꯤꯟꯗꯨ ꯉꯥꯡꯒꯅꯨ꯫ ꯆꯠꯂꯣ, ꯆꯠꯂꯣ, ꯆꯠꯂꯣ꯫ ꯑꯉꯥꯡꯁꯦ, ꯑꯩꯁꯨ ꯎꯍꯧꯋꯤ꯫ ꯔꯤꯀꯤꯒ ꯕꯨꯡꯕꯅ ꯍꯧꯕꯅꯤ꯫ ꯃꯍꯥꯛꯇꯤ ꯃꯁꯥ ꯉꯥꯛꯊꯣꯛꯅꯕ ꯈꯨꯠ ꯍꯟꯈꯤꯕꯅꯤ꯫ ꯇꯥꯗ, ꯐꯠꯇꯕ ꯃꯤꯒꯤ ꯃꯤꯆꯪ ꯆꯪꯒꯅꯨ꯫ ꯖꯦꯜ ꯑꯁꯤꯗ ꯂꯩꯔꯤꯕ ꯅꯈꯣꯏ ꯄꯨꯝꯅꯃꯛ ꯅꯔꯥ ꯂꯩꯕꯒꯤ ꯂꯩꯔꯤ ꯅꯠꯇ꯭ꯔꯣ? ꯑꯣꯏꯗ ꯄꯥꯗꯕ, ꯑꯃꯨꯛꯁꯨ ꯀꯟꯈꯠꯇꯅꯒ ꯇꯧꯔꯤ꯫ ꯖꯦꯜꯗ ꯂꯩꯔꯤꯕ ꯅꯈꯣꯏꯁꯤꯡꯁꯤꯅ ꯉꯥꯡꯕ ꯋꯥꯗꯤ ꯊꯥꯖꯅꯤꯡꯉꯥꯏ ꯑꯃꯠꯇ ꯂꯩꯕ ꯅꯠꯇꯦꯅꯦ꯫ ꯍꯨꯔꯥꯟꯕ, ꯃꯤ ꯍꯥꯠꯄ ꯉꯥꯛꯇꯅꯤꯅꯦ꯫ ꯏꯕꯨꯡꯉꯣ, ꯇꯌꯥꯏꯗꯨ ꯂꯥꯟꯗꯕꯅꯤꯀꯣ ꯏꯕꯨꯡꯉꯣ꯫ ꯃꯉꯣꯟꯗ ꯑꯦꯇꯦꯛ ꯇꯧꯔꯛꯈꯤꯕꯅꯤꯀꯣ ꯃꯈꯣꯏꯅ꯫ ꯆꯠꯂꯣ, ꯆꯠꯂꯣ, ꯆꯠꯂꯣ꯫ ꯑꯁ, ꯉꯛꯁꯝꯁꯦ ꯆꯞꯂꯒ ꯍꯥꯠꯀꯦ ꯇꯧꯏꯅꯦ꯫ ꯑꯁ, ꯏꯕꯨꯡꯉꯣ, ꯉꯛꯁꯤ, ꯁꯤ ꯌꯦꯡꯉꯨꯅꯦ꯫ ꯑꯁ, ꯔꯤꯀꯤ, ꯅꯪꯒꯤ ꯉꯛꯁꯝꯗꯨꯗꯤ ꯉꯥꯡꯁꯛ ꯉꯥꯡꯉꯦꯍꯦ꯫ ꯑꯁ, ꯒꯥꯔꯗꯁꯤꯡꯁꯦ ꯂꯥꯛꯑꯝꯗ꯭ꯔꯗꯤ ꯁꯤꯕꯨ ꯁꯤꯔꯝꯅꯤꯍꯦ꯫ ꯑꯍꯟ ꯏꯕꯨꯡꯉꯣ, ꯑꯍꯟꯅ ꯅꯨꯄꯥꯁꯤꯒꯤ ꯃꯤꯆꯪ ꯌꯥꯝ ꯆꯪꯉꯤꯗꯤ ꯀꯔꯤꯒꯤ? ꯔꯤꯀꯤ, ꯑꯩꯒꯤꯁꯤ ꯃꯤꯆꯪ ꯆꯪꯕ ꯅꯠꯇꯦꯅꯦꯍꯦ꯫ ꯅꯈꯣꯏꯅ ꯑꯩꯒꯤ ꯃꯥꯏꯗ ꯐꯤ ꯀꯨꯞꯆꯜꯂꯒ ꯏꯟꯊꯨꯔꯒ ꯑꯩꯒ ꯕꯨꯡꯒ ꯋꯥꯔꯤ ꯁꯥꯟꯅꯔꯤꯉꯩꯗ ꯅꯪꯅ ꯇꯌꯥꯏꯒꯤ ꯇꯨꯡꯗ ꯃꯆꯤꯟ ꯇꯨꯝꯕꯗꯨꯅ ꯊꯤꯟꯒꯦ ꯇꯧꯕ ꯅꯠꯇ꯭ꯔꯣ? ꯑꯩꯗꯤ ꯑꯁꯦꯡꯕꯗꯨ ꯇꯝꯕꯅꯤꯅꯦ꯫ ꯍꯦ ꯑꯍꯟ, ꯖꯦꯜ ꯑꯁꯤꯒꯤ ꯃꯅꯨꯡꯗ ꯅꯅꯤꯡ ꯇꯝꯅ ꯅꯨꯡꯉꯥꯏꯅ ꯂꯩꯒꯦ ꯍꯥꯏꯔꯕꯗꯤꯅꯦ, ꯑꯩꯈꯣꯏꯅ ꯍꯥꯏꯕꯁꯦ ꯈꯔ ꯏꯜꯂꯨ꯫ ꯑꯩꯈꯣꯏꯒꯤ ꯃꯥꯌꯣꯛꯇ ꯂꯩꯒꯦ ꯍꯥꯏꯕꯗꯣ ꯈꯟꯒꯅꯨ꯫ ꯃꯁꯤꯗꯒꯤ ꯍꯦꯟꯖꯜꯂꯕꯗꯤ ꯑꯍꯟ ꯅꯪꯁꯨ, ꯑꯍꯟ ꯅꯪꯁꯨ꯫ ꯊꯥꯗꯣꯛ, ꯊꯥꯗꯣꯛ꯫ ꯀꯔꯤꯒꯤꯅꯣ ꯑꯩꯒꯤ ꯈꯧꯔꯤ ꯃꯦꯠꯂꯤꯁꯤꯕꯣ? ꯊꯥꯗꯣꯛ꯫ ꯑꯩ ꯂꯝ ꯍꯦꯜꯂꯗꯤ ꯅꯈꯧꯔꯤ ꯑꯁꯤ ꯃꯦꯠꯈꯥꯏꯔꯒ ꯍꯥꯠꯇꯣꯛꯀꯅꯤ꯫ ꯕꯣ, ꯆꯠꯁꯤ ꯂꯥꯎ꯫ ꯑꯦ ꯑꯍꯟ, ꯁꯛꯇꯤ ꯄꯥꯡꯒꯜ ꯌꯥꯎꯗ꯭ꯔꯕ ꯅꯣꯡꯁꯥꯒꯤ ꯃꯅꯥꯛꯇ ꯂꯦꯞꯄꯒ ꯅꯤꯡꯊꯧ ꯁꯦꯝꯕꯤꯔꯤꯔꯣ? ꯅꯤꯡꯊꯧ ꯁꯦꯝꯕ ꯌꯥꯎꯒꯅꯣ, ꯅꯊ꯭ꯋꯥꯏ ꯃꯥꯡꯅꯤꯌꯦ꯫ ꯀꯌꯥꯗ ꯐꯠꯇ꯭ꯔꯤꯕ ꯑꯉꯥꯡꯁꯤꯡꯅꯣꯅꯦ꯫ ꯊꯛꯁꯤ ꯈꯥꯁꯤꯁꯨ ꯅꯥꯏꯗꯕ꯫ ꯅꯝꯗꯅ ꯇꯌꯥꯏꯁꯦ ꯒꯥꯔꯗꯁꯤꯡꯁꯤꯅ ꯐꯥꯗꯨꯅ ꯄꯨꯈ꯭ꯔꯦꯗꯣ꯫ ꯀꯔꯤ ꯊꯣꯛꯑꯒꯕ? ꯀꯝꯗꯧꯏ? ꯀꯝꯗꯧꯒꯦ? ꯅꯪꯅ ꯉꯔꯥꯡ ꯅꯍꯥꯟꯇ ꯉꯥꯏꯔꯤ ꯖꯦꯜꯁꯤꯗ ꯆꯪꯉꯛꯄ, ꯑꯗꯨꯒ ꯅꯪꯅ ꯃꯤꯒ ꯐꯨꯅꯗꯅ ꯇꯧꯔꯤꯁꯤꯕꯨ ꯀꯔꯤꯅꯣ? ꯍꯥ? ꯅꯪ ꯏꯟꯁꯄꯦꯛꯇꯔ ꯑꯣꯏꯔꯝꯃꯤꯁꯤꯔꯣ? ꯍꯥ? ꯃꯄꯥꯟꯗ ꯅꯪꯅ ꯒꯨꯟꯗꯥ ꯇꯧꯕ, ꯃꯤꯆꯝꯁꯤꯡꯕꯨ ꯅꯪꯅ ꯑꯣꯅꯤꯡꯕꯗ ꯑꯣꯠꯄ, ꯑꯗꯨꯒꯤ ꯃꯑꯣꯡꯗꯨꯔꯥꯕ? ꯃꯐꯝ ꯑꯁꯤꯗꯗꯤ ꯀꯔꯤꯁꯨ ꯌꯥꯔꯣꯏꯅꯦ꯫ ꯏꯆꯤꯜ ꯏꯅꯥꯎ, ꯑꯩꯕꯨ ꯑꯗꯨꯝꯅ ꯂꯥꯟꯅ ꯂꯧꯒꯅꯨ꯫ ꯑꯩꯅ ꯀꯅꯥꯒꯤ ꯃꯐꯝꯗ ꯈꯨꯠ ꯊꯥꯈꯤꯕ ꯂꯩꯇꯦ꯫ ꯑꯩꯅ ꯀꯅꯥꯒꯤ ꯃꯐꯝꯗ ꯃꯔꯝ ꯂꯩꯇꯅ ꯈꯨꯠ ꯊꯥꯈꯤꯕ ꯂꯩꯇꯦ꯫ ꯑꯆꯨꯝꯕꯒꯤꯗꯃꯛꯇꯅꯦ ꯉꯁꯤ ꯐꯥꯎꯕꯗ ꯇꯌꯥꯏꯅ ꯊꯦꯡꯅꯈꯤꯕꯁꯦ꯫ ꯑꯆꯨꯝꯕꯒꯤꯗꯃꯛꯇꯅꯦ꯫ ꯑꯣ ꯇꯌꯥꯏ, ꯑꯣ ꯇꯌꯥꯏ, ꯅꯪ ꯃꯉꯥꯏꯔꯦꯅꯦ, ꯅꯪ ꯃꯉꯥꯏꯔꯦꯕ꯫ ꯄꯥꯎꯗ, ꯈꯕꯔꯗ ꯍꯤꯔꯣ ꯈꯔ ꯁꯥꯕꯗꯨꯅ ꯌꯥꯔꯣꯏꯅꯦ꯫ ꯃꯐꯝ ꯑꯁꯤꯗꯗꯤꯅꯦ, ꯑꯆꯧꯕ ꯃꯆꯥ ꯀꯅꯥꯁꯨ ꯂꯩꯇꯦ꯫ ꯅꯁꯥꯅ ꯑꯔꯥꯟꯕ ꯇꯧꯈꯤꯕꯗꯨꯗꯤ ꯑꯔꯥꯟꯕꯗꯨꯒꯤ ꯆꯩꯔꯥꯛ ꯐꯪꯕ ꯇꯥꯕꯅꯤ꯫ ꯑꯩꯅꯁꯨ ꯍꯥꯏꯔꯤ, ꯃꯈꯣꯏꯅ ꯍꯥꯟꯅ ꯑꯍꯜ ꯑꯗꯨꯕꯨ ꯃꯁꯥꯃꯛꯀꯤ ꯐꯨꯔꯤꯠ ꯑꯗꯨꯅ ꯃꯃꯥꯏꯗ ꯆꯤꯡꯈꯠꯂꯒ ꯂꯩꯕꯥꯛꯇ ꯏꯟꯊꯨꯕꯅꯤ꯫ ꯑꯩꯅ ꯀꯔꯤꯒꯤꯗꯃꯛꯇꯅꯣ ꯍꯥꯏꯗꯨꯅ ꯋꯥ ꯍꯪꯂꯤꯉꯩꯗ ꯇꯨꯡꯗꯒꯤ ꯑꯃꯅ ꯃꯆꯤꯟ ꯇꯨꯝꯕ ꯄꯣꯠꯇꯨ ꯄꯥꯏꯔꯒ ꯑꯩꯒꯤ ꯉꯛꯁꯝꯗ ꯊꯤꯅꯕꯒꯤ ꯍꯣꯠꯅꯈꯤꯕꯅꯤ꯫ ꯅꯈꯣꯏꯁꯨ ꯈꯟꯗꯨꯅ ꯌꯦꯡꯉꯨ, ꯃꯍꯥꯛꯅ ꯄꯥꯏꯔꯝꯂꯤꯕ ꯃꯆꯤꯟ ꯇꯨꯝꯕ ꯄꯣꯠꯇꯨ ꯀꯗꯥꯏꯗꯒꯤ ꯂꯧꯔꯨꯕꯅꯣ? ꯅꯈꯣꯏꯁꯨ ꯃꯐꯝ ꯑꯁꯤꯗ ꯑꯃꯠꯇꯅꯤ꯫ ꯅꯈꯣꯏ ꯄꯨꯝꯅꯃꯛ ꯑꯃꯠꯇꯅꯤ꯫ ꯍꯣꯏ, ꯑꯗꯨꯝꯅ ꯑꯣꯏꯗ ꯄꯥꯗꯕꯗꯨ ꯉꯥꯡꯒꯅꯨ꯫ ꯃꯐꯝ ꯑꯁꯤꯗꯗꯤ ꯒꯨꯟꯗꯥ ꯇꯧꯕ ꯌꯥꯔꯣꯏ꯫ ꯃꯅꯤ꯫ ꯁꯔ꯫ ꯃꯈꯨꯠ ꯑꯅꯤ ꯑꯁꯤ ꯃꯊꯛꯇ ꯌꯥꯡꯈꯠꯂꯣ꯫ ꯑꯗꯨꯒꯅꯦ, ꯃꯁꯥꯁꯦ ꯇꯤꯡꯍꯜꯂꯒ ꯊꯝꯃꯨ꯫ ꯇꯧꯖꯒꯦ, ꯁꯔ꯫ ꯁꯤꯗꯒꯤꯗꯤ, ꯍꯣꯏ, ꯂꯝ ꯍꯦꯜꯂꯕꯅꯤꯅ ꯅꯈꯨꯠꯇꯨ ꯈꯔ ꯌꯥꯜꯂ ꯊꯝ ꯇꯥꯔꯦ꯫ ꯖꯦꯜ ꯑꯃꯒꯤ ꯃꯅꯨꯡꯗ ꯂꯩꯔꯕ ꯀ꯭ꯔꯤꯃꯤꯅꯦꯜ ꯑꯃꯅ ꯖꯦꯜ ꯑꯗꯨꯒꯤ ꯃꯅꯨꯡꯗ ꯑꯃꯨꯛ ꯑꯥꯏꯟ ꯀꯥꯏꯕ ꯊꯕꯛ ꯇꯧꯔꯛꯂꯕꯗꯤ ꯀꯔꯤ ꯆꯩꯔꯥꯛ ꯐꯪꯒꯦ ꯍꯥꯏꯕꯗꯣ ꯈꯪꯖꯜꯂꯨ꯫ ꯅꯪꯁꯨ ꯏꯟꯁꯄꯦꯛꯇꯔ ꯑꯣꯏꯔꯝꯃꯦꯗꯥꯏꯅꯦ? ꯃꯥꯅꯤ, ꯁꯔ꯫ ꯋꯥꯔꯕꯁꯨ ꯃꯈꯣꯡ ꯑꯁꯤ ꯀꯣꯟꯊꯔꯒ ꯃꯁꯥ ꯃꯊꯟꯇ ꯂꯩꯖꯅꯤ꯫ ꯀꯥꯁꯤ ꯊꯣꯡ ꯂꯣꯟꯖꯜꯂꯨ꯫ ꯅꯈꯣꯏ ꯄꯨꯝꯅꯃꯛ ꯀꯌꯥꯗ ꯃꯤꯅꯨꯡꯁꯤ ꯂꯩꯇ꯭ꯔꯤꯕ꯫ ꯑꯩꯕꯨ ꯑꯣꯠꯂꯨ, ꯑꯩꯕꯨ ꯅꯈꯣꯏꯅ ꯑꯣꯠꯂꯨ꯫ ꯃꯗꯨꯗ ꯇꯌꯥꯏꯅ ꯍꯟꯒꯗꯕ ꯅꯠꯇꯦ꯫ ꯅꯣꯏꯅ ꯑꯣꯠꯂꯨ, ꯅꯈꯣꯏꯅ ꯉꯝꯂꯤꯕ ꯃꯈꯩ ꯑꯣꯠꯂꯨ꯫ ꯑꯃꯔꯣꯝꯗ ꯇꯝꯐꯥꯅ ꯒꯥꯡꯃꯩꯗ ꯀꯣꯜ ꯇꯧꯔꯛꯈꯤ꯫ ꯍꯜꯂꯣ, ꯒꯥꯡꯃꯩ꯫ ꯃꯦꯗꯥꯝ, ꯃꯦꯗꯥꯝ꯫ ꯀꯔꯤ ꯀꯔꯤ ꯄꯥꯎ ꯂꯩꯔꯒꯦ? ꯍꯧꯖꯤꯛꯄꯨ ꯀꯃꯥꯏ ꯇꯧꯔꯒꯦꯕ? ꯃꯦꯗꯥꯝ, ꯁꯥꯔꯗꯣ ꯍꯧꯖꯤꯛꯄꯨꯗꯤ ꯖꯦꯜꯗ ꯑꯗꯨꯝ ꯂꯩꯈ꯭ꯔꯦꯗꯅ꯫ ꯃꯥꯒꯤ ꯏꯟꯚꯦꯁꯇꯤꯒꯦꯁꯟ ꯂꯣꯏꯗ꯭ꯔꯤꯕ ꯐꯥꯎꯕꯀꯣ, ꯖꯦꯜꯗ ꯃꯇꯝ ꯈꯔ ꯔꯤꯃꯥꯟ ꯂꯧꯊꯗꯨꯅ ꯂꯩꯈ꯭ꯔꯦ꯫ ꯑꯗꯣ ꯅꯈꯣꯏꯕꯨ ꯀꯔꯤ ꯀꯔꯤꯅꯣ ꯈꯔ ꯍꯣꯠꯅꯕ ꯌꯥꯗ꯭ꯔꯣ? ꯀꯔꯤꯁꯨ ꯃꯔꯥꯜ ꯂꯩꯇꯕ ꯃꯤ ꯑꯃꯕꯨ ꯃꯇꯧ ꯀꯔꯝꯅ ꯖꯦꯜꯗ ꯂꯩꯒꯗꯧꯔꯤꯕꯅꯣ? ꯃꯦꯗꯥꯝ, ꯃꯥꯒꯤ ꯒꯥꯔꯤꯗ ꯐꯥꯔꯤꯕ ꯄꯣꯠ ꯑꯗꯨꯅ ꯃꯥꯒꯤ ꯃꯇꯤꯛ ꯆꯥꯕ ꯑꯣꯏꯈꯤꯕ, ꯑꯗꯨꯕꯨ ꯏꯟꯚꯦꯁꯇꯤꯒꯦꯁꯟ ꯈꯔ ꯇꯧꯔꯤꯌꯦ꯫ ꯑꯗꯨꯒ ꯃꯦꯗꯥꯝ, ꯋꯥ ꯑꯃꯇꯪ ꯍꯥꯏꯖꯒꯦ꯫ ꯀꯔꯤꯅꯣ ꯒꯥꯡꯃꯩ? ꯀꯔꯤ ꯂꯩꯔꯒꯦ? ꯁꯥꯔꯗꯣ ꯉꯔꯥꯡ ꯁꯥꯔ ꯔꯥꯖꯦꯟꯅꯀꯣ, ꯖꯦꯜ ꯃꯅꯨꯡꯗꯒꯤ ꯐꯣꯟ ꯇꯧꯔꯛꯈꯤꯕꯒꯤ ꯋꯥꯅꯤ꯫ ꯀꯔꯤꯅꯣ ꯍꯥꯏꯁꯤꯕꯨ ꯒꯥꯡꯃꯩ? ꯑꯗꯨꯗꯤ ꯅꯈꯣꯏ ꯁꯥꯔ ꯔꯥꯖꯦꯟ ꯑꯝꯇ ꯄꯥꯏꯍꯜꯂꯣ, ꯑꯩ ꯃꯥꯒ ꯋꯥꯔꯤ ꯑꯝꯇ ꯁꯥꯟꯅꯒꯦ꯫ ꯁꯥꯔ, ꯃꯦꯗꯥꯝ ꯇꯝꯐꯥꯅꯦ, ꯐꯣꯟ ꯑꯝꯇ ꯄꯥꯏꯕꯤꯌꯨ ꯍꯥꯏꯌꯦ ꯁꯥꯔ꯫ ꯀꯗꯥꯏ? ꯍꯜꯂꯣ ꯃꯦꯗꯥꯝ꯫ ꯁꯥꯔ, ꯀꯃꯥꯏ ꯀꯃꯥꯏꯅ ꯇꯧꯔꯒꯦ? ꯍꯧꯖꯤꯛꯁꯤꯕꯨ ꯀꯔꯝꯕ ꯃꯑꯣꯡꯗ ꯂꯩꯔꯤꯒꯦ? ꯃꯦꯗꯥꯝ, ꯇꯉꯥꯏ ꯐꯗꯅ ꯃꯍꯥꯛꯀꯤ ꯏꯟꯚꯦꯁꯇꯤꯒꯦꯁꯟꯁꯦ ꯂꯣꯏꯗ꯭ꯔꯤ ꯐꯥꯎꯕꯗꯤ ꯖꯦꯜꯗ ꯂꯩꯕ ꯇꯥꯔꯦ꯫ ꯑꯗꯨꯕꯨ ꯌꯥꯝ ꯅꯨꯡꯉꯥꯏꯕ ꯄꯥꯎ ꯑꯃꯅ, ꯉꯔꯥꯡꯁꯤ ꯖꯦꯜ ꯃꯅꯨꯡꯗ ꯐꯣꯟ ꯁꯤꯖꯤꯟꯅꯕ ꯃꯤ ꯂꯩ ꯍꯥꯏ꯫ ꯃꯗꯨꯗꯒꯤ ꯐꯣꯟ ꯑꯗꯨ ꯄꯩꯁꯥ ꯈꯔ ꯄꯤꯔꯒ ꯐꯣꯟꯗꯨ ꯋꯥꯏꯔꯒ ꯁꯥꯔꯅ ꯀꯣꯜ ꯇꯧꯔꯛꯑꯦ꯫ ꯀꯩꯅꯣ ꯍꯥꯏꯁꯤꯕꯣ? ꯑꯗꯨꯗꯤ ꯀꯃꯥꯏꯅ ꯇꯧꯔꯒꯦꯕ? ꯃꯦꯗꯥꯝ, ꯄꯩꯁꯥ ꯈꯔ ꯄꯤꯌꯨ ꯍꯥꯏ꯫ ꯑꯗꯨꯕꯨ ꯄꯩꯁꯥꯁꯦ, ꯑꯗꯨꯕꯨ ꯁꯥꯔꯅ ꯐꯣꯟ ꯇꯧꯔꯛꯀꯅꯤ, ꯑꯗꯨꯒ ꯄꯩꯁꯥ ꯂꯧꯕꯒꯤ ꯃꯐꯝ ꯃꯇꯝ ꯃꯍꯥꯛ ꯂꯣꯏꯅ ꯍꯥꯏꯔꯛꯀꯦ ꯍꯥꯏ꯫ ꯑꯩꯈꯣꯏ ꯄꯩꯁꯥꯕꯨꯗꯤ ꯊꯝꯖꯔꯦ꯫ ꯁꯥꯔꯅ ꯐꯣꯟ ꯇꯧꯔꯛꯄ ꯉꯥꯏꯗꯨꯅ ꯂꯩꯖꯔꯝꯕꯅꯤ꯫ ꯑꯗꯨ ꯑꯣꯏꯔꯕꯗꯤ ꯁꯥꯔꯁꯦ, ꯇꯌꯥꯏꯒꯤ ꯐꯤꯕꯝꯁꯦ, ꯇꯌꯥꯏꯅ ꯐꯣꯟ ꯄꯥꯏꯕ ꯐꯪꯂꯕꯗꯤ ꯇꯌꯥꯏꯅ ꯍꯥꯏꯔꯛꯄꯁꯤꯡꯗꯣ ꯊꯕꯛꯇ ꯈꯔ ꯑꯣꯟꯊꯣꯛꯄꯤꯗꯨꯅ ꯇꯌꯥꯏꯒꯤ ꯏꯖꯠꯄꯨ ꯀꯟꯅꯕ ꯈꯔ ꯍꯣꯠꯅꯃꯤꯟꯅꯁꯦ꯫ ꯃꯦꯗꯥꯝ, ꯃꯗꯨꯒꯤꯗꯃꯛꯇꯗꯤ ꯀꯔꯤꯝꯇ ꯋꯥꯕꯤꯔꯨꯅꯨ꯫ SI ꯔꯥꯖꯦꯟꯅ ꯍꯤꯡꯂꯤꯕ ꯃꯈꯩ ꯁꯥꯔ ꯇꯌꯥꯏꯒꯤꯗꯃꯛꯇꯗꯤ ꯊꯋꯥꯏ ꯊꯥꯔꯕꯁꯨ ꯊꯥꯒꯅꯤ, ꯃꯦꯗꯥꯝ꯫ ꯌꯥꯝ ꯅꯨꯡꯉꯥꯏꯔꯦ, ꯁꯥꯔꯖꯦꯟ꯫ ꯑꯗꯣ ꯑꯩ ꯃꯔꯛꯇ ꯄꯥꯎ ꯑꯃ ꯂꯧꯖꯔꯛꯀꯦꯀꯣ꯫ ꯑꯩꯁꯨ ꯃꯐꯝ ꯑꯁꯤꯗꯅꯦ, ꯑꯩꯁꯨ ꯇ꯭ꯔꯦꯅꯤꯡꯅꯤꯅ ꯐꯔꯛ ꯌꯥꯝꯅ ꯇꯥꯔꯦꯕ꯫ ꯑꯩ ꯀꯣꯟꯅ ꯑꯃꯨꯛ ꯄꯥꯎ ꯂꯧꯖꯔꯛꯀꯦꯀꯣ꯫ ꯃꯦꯗꯥꯝ, ꯐꯅꯤ, ꯃꯦꯗꯥꯝ꯫ ꯁꯥꯔ, ꯃꯦꯗꯥꯝꯅ ꯀꯔꯤ ꯍꯥꯏꯕ꯭ꯔꯥ? ꯒꯥꯡꯃꯩ, ꯍꯧꯖꯤꯛ ꯑꯣꯏꯔꯤꯕ ꯐꯤꯕꯝꯁꯤ ꯀꯔꯤ ꯑꯣꯏꯔꯤꯕꯒꯦ ꯁꯤꯅꯤ꯫ ꯑꯗꯨ ꯁꯥꯔ ꯔꯥꯖꯦꯟ, ꯁꯥꯔꯅ ꯐꯣꯟ ꯇꯧꯔꯛꯀꯅꯤ ꯍꯥꯏꯗꯨꯅ ꯐꯣꯟꯁꯦ ꯍꯥꯡꯗꯣꯛꯑꯒ ꯌꯦꯡꯕꯗ ꯑꯩ ꯃꯤꯠꯀꯁꯤ ꯂꯣꯏꯅ ꯅꯥꯔꯦ, ꯁꯥꯔ꯫ ꯃꯥꯗꯤ ꯐꯣꯟꯁꯨ ꯁꯨꯡꯇꯧ ꯇꯧꯔꯛꯇꯦ꯫ ꯄꯩꯁꯥꯗꯨꯕꯨ ꯉꯁꯤ ꯊꯤꯜꯂꯣ ꯍꯥꯏꯒꯗ꯭ꯔꯥ? ꯁꯥꯔ, ꯍꯧꯖꯤꯛꯇꯤ ꯊꯦꯡꯖꯤꯜꯂꯕꯅꯤꯅ ꯄꯩꯁꯥ ꯊꯤꯟꯕꯁꯨ ꯌꯥꯒꯗꯕ ꯃꯥꯟꯗꯦ, ꯁꯥꯔ꯫ ꯅꯠꯇ꯭ꯔꯒ ꯍꯣꯔꯦꯟ ꯑꯊꯦꯡꯕꯗ ꯐꯣꯟ ꯇꯧꯔꯛꯀꯗꯕ ꯖꯥꯠꯂꯥ, ꯁꯥꯔ? ꯏꯁꯥꯁꯤ ꯌꯥꯝꯅ ꯋꯥꯏꯗ, ꯁꯥꯔ꯫ ꯒꯥꯡꯃꯩ, ꯃꯍꯥꯛꯅ ꯐꯣꯟ ꯇꯧꯔꯛꯀꯦ ꯍꯥꯏꯕꯅꯤꯅ ꯑꯩꯈꯣꯏꯅ ꯉꯥꯏꯕ ꯇꯥꯕꯅꯤ꯫ ꯐꯣꯟꯗꯨꯗꯗꯤ ꯑꯩꯈꯣꯏꯅ ꯐꯣꯟ ꯇꯧꯁꯜꯂꯨꯕ ꯌꯥꯔꯣꯏ꯫ ꯑꯗꯨꯒꯅꯦ, ꯀꯔꯤꯒꯨꯝꯕ ꯐꯣꯟꯗꯨꯅ ꯀꯣꯜ ꯇꯧꯔꯛꯂꯕꯁꯨ, ꯇꯌꯥꯏꯒꯤ ꯃꯈꯣꯟ ꯇꯥꯗ꯭ꯔꯤꯕ ꯐꯥꯎꯕ ꯑꯩꯈꯣꯏꯅ ꯍꯜꯂꯣ ꯍꯥꯏꯔꯣꯏꯗꯕꯅꯤ꯫ ꯐꯒꯅꯤ, ꯁꯥꯔ꯫ ꯑꯗꯨꯒ ꯄꯥꯎꯁꯦ ꯀꯣꯟꯁꯇꯦꯕꯜ ꯆꯥꯎꯕ, ꯊꯣꯏꯕ ꯑꯃꯗꯤ ꯑꯀꯤꯝꯗ ꯅꯪ ꯄꯥꯎ ꯄꯤꯈ꯭ꯔꯕꯣ? ꯁꯥꯔ, ꯑꯗꯨꯕꯨꯗꯤ ꯁꯥꯔ, ꯑꯩꯅ ꯉꯔꯥꯡ ꯄꯤꯈ꯭ꯔꯦ꯫ ꯑꯗꯨꯒ ꯁꯥꯔ, ꯃꯈꯣꯏꯁꯨ ꯁꯦꯝ ꯁꯥꯗꯨꯅ ꯑꯗꯨꯃꯛ ꯂꯩꯔꯕꯅꯤ꯫ ꯀꯔꯤ ꯀꯔꯤ ꯁꯥꯔꯅ ꯍꯥꯏꯕ ꯈꯨꯗꯤꯡꯃꯛꯇꯣ ꯃꯈꯣꯏ ꯑꯉꯝꯕ ꯃꯇꯦꯡ ꯇꯧꯒꯅꯤ ꯍꯥꯏꯌꯦ, ꯁꯥꯔ꯫ ꯐꯔꯦ, ꯐꯔꯦ꯫ ꯑꯗꯨꯗꯤ ꯁꯥꯔꯒꯤ ꯀꯣꯜ ꯂꯥꯛꯄ ꯉꯥꯏꯔꯁꯤꯀꯣ꯫ ꯃꯁꯤꯒꯤ ꯃꯇꯨꯡꯗ ꯏꯟꯁꯄꯦꯛꯇꯔ ꯇꯌꯥꯏ ꯃꯍꯥꯛꯄꯨ ꯌꯥꯟꯗꯨꯅ ꯊꯝꯂꯤꯕ ꯀꯥ ꯑꯗꯨꯗꯒꯤ ꯂꯧꯊꯣꯛꯈꯤ ꯑꯃꯗꯤ ꯃꯍꯥꯛꯀꯤ ꯂꯩꯐꯝ ꯀꯥ ꯑꯗꯨꯒꯤ ꯃꯅꯨꯡꯗ ꯊꯥꯡꯖꯤꯜꯂꯝꯃꯤ꯫ ꯃꯁꯥꯅ ꯂꯨꯝꯃꯤꯕ, ꯑꯁ꯫ ꯁꯤꯗꯒꯤꯗꯤ ꯂꯝꯗꯨ ꯍꯦꯜꯂꯅꯨꯅꯦ꯫ ꯑꯩꯈꯣꯏꯁꯨ ꯍꯣꯟꯗꯣꯛꯀ ꯍꯣꯟꯖꯤꯟꯒ ꯌꯥꯝ ꯋꯥꯏꯅꯦ꯫ ꯃꯤ ꯐꯨꯅꯔꯒꯗꯤ, ꯖꯦꯜ ꯃꯅꯨꯡꯁꯤꯗ ꯃꯤ ꯐꯨꯅꯔꯒꯗꯤꯅꯦ, ꯁꯤꯗꯒꯤ ꯍꯦꯟꯅ ꯌꯥꯝꯅ ꯑꯋꯥꯕꯅꯤ꯫ ꯃꯇꯨꯡ ꯃꯅꯥꯎꯗꯤ ꯂꯝ ꯍꯦꯟꯒꯅꯨꯅꯦ꯫ ꯈꯔ ꯂꯩꯔꯗꯤ ꯏꯁꯤꯡ ꯀꯥꯞꯁꯟꯗꯅ ꯐꯨꯕ ꯆꯩꯕ ꯌꯥꯝ ꯇꯧꯒꯅꯤ꯫ ꯖꯦꯜ ꯃꯅꯨꯡꯗ ꯂꯩꯔꯒ ꯃꯤ ꯐꯨꯅꯕꯒꯤ ꯊꯕꯛ ꯇꯧꯅꯨꯅꯦ꯫ ꯑꯩꯕꯨ ꯑꯣꯠꯂꯣ꯫ ꯅꯈꯣꯏꯅ ꯄꯦꯟꯅ ꯑꯣꯠꯂꯣ꯫ ꯅꯈꯣꯏꯅ ꯄꯦꯟꯅ ꯑꯣꯠꯂꯣ꯫ ꯑꯃꯔꯣꯝꯗ ꯆꯥꯛ ꯆꯥꯕꯒꯤ ꯃꯇꯝ ꯌꯧꯁꯤꯜꯂꯛꯈꯤ꯫ ꯑꯁꯨꯝꯅ ꯃꯤꯍꯥꯏ ꯆꯜꯂꯕ ꯀꯨꯂꯥꯅ ꯆꯥꯛ ꯆꯥꯕꯒꯤ ꯊꯣꯔꯛꯄ ꯃꯇꯝ ꯑꯗꯨꯗ ꯇꯌꯥꯏꯒꯤ ꯂꯩꯔꯤꯕ ꯀꯥ ꯑꯗꯨꯒꯤ ꯑꯍꯣꯕꯗ, "ꯏꯕꯨꯡꯉꯣ ꯇꯌꯥꯏ, ꯏꯕꯨꯡꯉꯣ ꯇꯌꯥꯏ, ꯁꯦ, ꯐꯣꯟꯁꯦ, ꯑꯩꯅ ꯆꯥꯛ ꯆꯥꯕ ꯍꯜꯂꯛꯄꯗꯅꯦ ꯊꯣꯡ ꯊꯤꯜꯂꯛꯀꯦ꯫ ꯑꯗꯣ ꯐꯣꯟꯁꯦ ꯐꯠ ꯄꯤꯔꯛꯎꯀꯣ꯫ ꯍꯣꯏ, ꯇꯥꯗ, ꯀꯗꯥꯏ, ꯀꯗꯥꯏ? ꯁꯦ, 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 ꯑꯩꯅꯅꯦ ꯊꯣꯡꯗꯣ ꯊꯤꯜꯂꯛꯄꯗ ꯐꯠ ꯂꯧꯍꯧꯀꯣ꯫ ꯑꯗ ꯀꯩꯗꯩꯅꯣ? ꯑꯗ ꯇꯧꯏꯗꯣ ꯀꯩꯗꯩꯅꯣ? ꯑꯗ ꯃꯤ ꯀꯥꯗ ꯈꯨꯠ ꯊꯤꯡꯖꯤꯜꯂꯤꯗꯣ ꯀꯩꯗꯩꯅꯣ? ꯏꯕꯨꯡꯉꯣ, ꯑꯩ ꯁꯨꯝ ꯍꯥꯏꯐꯦꯠ ꯀꯧꯔꯝꯕꯅꯦ, ꯏꯕꯨꯡꯉꯣ꯫ ꯑꯦ, ꯑꯍꯟ, ꯅꯪ ꯂꯝ ꯍꯦꯜꯂꯤꯀꯣ꯫ ꯆꯠꯂꯣ, ꯆꯠꯂꯣ, ꯆꯥꯛ ꯆꯥꯕ ꯆꯠꯂꯣ꯫ ꯆꯠꯂꯣ, ꯆꯠꯂꯣ꯫ Phone, phone. ꯃꯁꯤꯒꯤ ꯃꯇꯨꯡꯗ ꯑꯩꯅ ꯀꯪꯃꯩꯗ ꯀꯣꯜ ꯇꯧꯔꯛꯈꯤꯔꯝꯃꯤ꯫ ꯍꯜꯂꯣ, ꯍꯜꯂꯣ, ꯁꯥꯔ꯫ ꯀꯪꯃꯩ, ꯑꯩ ꯐꯣꯟ ꯇꯧꯕ ꯈꯔ ꯊꯦꯡꯈ꯭ꯔꯦ꯫ ꯁꯥꯔꯒꯤ ꯃꯈꯣꯟꯗꯨ ꯀꯔꯤ ꯇꯧꯕ꯭ꯔꯥ, ꯁꯥꯔ? ꯀꯔꯤꯁꯨ ꯇꯧꯗꯦ, ꯀꯪꯃꯩ꯫ ꯁꯥꯔ, ꯌꯥꯝꯅ ꯋꯥꯕ꯭ꯔꯥ, ꯁꯥꯔ? ꯁꯥꯔꯅ ꯋꯥꯕꯒꯤ ꯃꯈꯣꯟ ꯇꯥꯕꯗ ꯑꯩꯈꯣꯏ ꯌꯥꯝ ꯅꯨꯡꯉꯥꯏꯇꯦ, ꯁꯥꯔ꯫ ꯁꯥꯔꯕꯨ ꯀꯔꯤ ꯇꯧꯕꯅꯣ? ꯒꯥꯡꯃꯩ, ꯀꯔꯤꯁꯨ ꯇꯧꯗꯦ꯫ ꯔꯥꯖꯦꯟꯗ ꯐꯣꯟꯗꯣ ꯑꯃꯨꯛꯇ ꯄꯤꯌꯨ꯫ ꯍꯣꯏ, ꯁꯥꯔ꯫ ꯁꯥꯔ ꯔꯥꯖꯦꯟ, ꯁꯥꯔ ꯇꯦꯒꯤ ꯐꯣꯟꯅꯤ꯫ ꯁꯥꯔ, ꯁꯦ꯫ ꯀꯗꯥꯏ? ꯁꯥꯔ, ꯍꯥꯏꯕꯤꯌꯨ, ꯁꯥꯔ꯫ ꯔꯥꯖꯦꯟ, ꯆꯥꯎꯕꯗꯨ ꯀꯣꯜ ꯇꯧ꯫ ꯑꯗꯨꯒ ꯊꯣꯏꯕꯤꯒꯤ ꯅꯝꯕꯔꯗꯨ ꯂꯧꯔꯒ ꯊꯣꯏꯕꯤꯗ ꯐꯣꯟ ꯇꯧꯀꯣ꯫ ꯍꯌꯦꯡ ꯅꯨꯡꯊꯤꯜ ꯄꯨꯡ 2 ꯇꯥꯗ꯭ꯔꯤꯉꯩꯗ ꯃꯐꯝ ꯑꯁꯤꯗ ꯑꯩꯕꯨ ꯎꯅꯕ ꯊꯥꯍꯜꯂꯣ꯫ ꯑꯗꯨꯒ ꯃꯉꯣꯟꯗ ꯄꯩꯁꯥ ꯈꯔ ꯄꯤꯔꯣ꯫ ꯆꯪꯕꯗ ꯂꯣꯏꯅꯃꯛ ꯆꯦꯛ ꯇꯧꯒꯅꯤ꯫ ꯄꯣꯠ ꯆꯩ ꯑꯇꯩ ꯄꯨꯁꯟꯕ ꯌꯥꯔꯣꯏ꯫ ꯑꯗꯨꯕꯨ ꯄꯩꯁꯥꯁꯤꯡ ꯑꯗꯨꯗꯤ ꯃꯐꯝ ꯈꯔ ꯊꯣꯛꯅ, ꯃꯐꯝ ꯑꯅꯤ ꯑꯍꯨꯝ ꯊꯣꯛꯅ ꯃꯁꯥꯗ ꯌꯦꯞꯂꯒ ꯅꯝꯗꯨꯅ ꯆꯪꯅꯕ ꯍꯣꯠꯅꯧ ꯍꯥꯏꯌꯨ꯫ ꯄꯩꯁꯥꯗꯨ ꯄꯨꯁꯟꯒꯦ ꯌꯥꯗ꯭ꯔꯒꯅ ꯃꯉꯣꯟꯗ ꯆꯦꯛ ꯇꯧꯕ ꯃꯤ ꯑꯗꯨꯗ ꯄꯩꯁꯥ ꯈꯔ ꯄꯤꯊꯣꯛꯎ ꯍꯥꯏꯌꯨ꯫ ꯍꯣꯏ, ꯁꯥꯔ꯫ ꯑꯗꯨꯒ ꯋꯥꯐꯝ ꯑꯁꯦ ꯂꯤꯛ ꯑꯣꯏꯍꯟꯒꯅꯨ꯫ ꯂꯩꯔꯤꯕ ꯑꯉꯥꯡꯁꯤꯡ ꯑꯗꯣ ꯃꯈꯣꯏꯁꯨ ꯆꯠꯊꯣꯛꯄꯗ ꯈꯔ ꯌꯦꯡꯉꯨ ꯍꯥꯏꯌꯨ꯫ ꯅꯪꯁꯨ ꯈꯔ ꯆꯦꯛꯁꯤꯜꯂꯨ꯫ ꯑꯩꯈꯣꯏꯒꯤ ꯇꯨꯡꯗ ꯀꯅꯥꯒꯨꯝꯕ ꯈꯔꯅꯗꯤ ꯁꯦꯟꯅꯗꯨꯅ ꯂꯩꯔꯤ ꯍꯥꯏꯕꯁꯦ ꯅꯈꯣꯏ ꯀꯥꯎꯒꯅꯨ꯫ ꯑꯗꯨꯒ ꯁꯥꯔ, ꯄꯥꯎ ꯑꯃꯅ ꯁꯥꯔꯅ ꯂꯩꯀꯣꯜꯗ ꯆꯠꯈꯤꯕ ꯅꯨꯃꯤꯠꯇꯣ, ꯃꯗꯨꯒꯤ ꯂꯣꯀꯦꯁꯟ ꯑꯣꯏꯕ ꯅꯝꯕꯔꯗꯨ ꯐꯪꯂꯦ꯫ ꯀꯔꯤ? ꯀꯅꯥꯒꯤ? ꯁꯥꯔ, ꯃꯃꯤꯡꯗꯨꯗꯤ ꯁꯦꯔꯥꯟ ꯇꯨꯔꯥꯟꯅꯤ꯫ ꯑꯗꯨꯕꯨ ꯂꯣꯀꯦꯁꯟ ꯑꯣꯏꯈꯤꯕ ꯅꯝꯕꯔꯗꯨ ꯁꯥꯔ ꯁ꯭ꯋꯤꯆ ꯑꯣꯐ ꯑꯣꯏꯗꯨꯅ ꯂꯩꯔꯦ꯫ ꯑꯗꯨꯒ ꯁꯥꯔ ꯑꯃꯅ ꯁꯥꯔꯅ ꯑꯦꯌꯥꯔꯄꯣꯔꯠꯇꯒꯤ ꯊꯣꯛꯂꯛꯄ ꯃꯇꯝꯗ ꯅꯝꯕꯔ ꯑꯃ ꯁꯥꯔꯒ ꯌꯥꯝꯅ ꯅꯛꯅ ꯑꯗꯨꯃꯛ ꯂꯣꯀꯦꯁꯟ ꯑꯣꯏꯗꯨꯅ ꯂꯩ꯫ ꯑꯗꯨꯕꯨ ꯁꯥꯔ, ꯅꯝꯕꯔ ꯑꯗꯨꯗꯤ ꯐꯣꯟ ꯇꯧꯕꯗ ꯁ꯭ꯋꯤꯆ ꯑꯣꯐ ꯂꯩꯔꯦ꯫ ꯑꯗꯨꯕꯨ ꯌꯥꯝ ꯅꯨꯡꯉꯥꯏꯕ ꯋꯥꯐꯝ ꯑꯃꯅ, ꯐꯣꯟ ꯑꯗꯨ ꯁ꯭ꯋꯤꯆ ꯑꯣꯐ ꯂꯩꯔꯤꯉꯩ ꯃꯇꯝꯗ ꯐꯣꯟ ꯑꯗꯨꯒꯤ IMEI ꯅꯝꯕꯔꯗꯤ ꯈꯪꯍꯧꯔꯦ ꯁꯥꯔ꯫ ꯒꯨꯗ꯫ ꯑꯗꯨꯗꯤ ꯌꯥꯝꯅ ꯐꯔꯦ꯫ ꯐꯣꯟ ꯑꯗꯨꯗ ꯁꯤꯝ ꯑꯅꯧꯕ ꯑꯃ ꯍꯦꯛ ꯍꯥꯞꯄꯒ ꯃꯗꯨ ꯀꯔꯝꯕ ꯁꯤꯝꯅꯣ ꯍꯥꯏꯕꯗꯨ ꯈꯪꯅꯅꯕꯒꯤꯗꯃꯛ ꯁꯔꯚꯤꯂꯦꯟꯁꯇ ꯊꯝꯃꯨ꯫ ꯑꯗꯨꯒ ꯂꯣꯀꯦꯁꯟ ꯌꯦꯡꯗꯨꯅ ꯀꯔꯝꯕ ꯃꯐꯝꯗ ꯆꯠꯂꯦ ꯍꯥꯏꯕꯗꯨ ꯈꯪꯅꯕ ꯍꯣꯠꯅꯧ꯫ ꯃꯤꯁꯛ ꯑꯗꯨ ꯈꯪꯂꯕ ꯃꯇꯨꯡꯗ ꯀꯔꯤ ꯇꯧꯒꯗꯒꯦ ꯍꯥꯏꯕꯗꯨ ꯑꯩꯒ ꯄꯥꯎ ꯐꯥꯎꯅꯅꯕ ꯍꯣꯠꯅꯁꯤ꯫ ꯐꯅꯤ ꯁꯥꯔ, ꯑꯩꯈꯣꯏ ꯁꯣꯏꯗꯅ ꯇꯧꯖꯒꯦ ꯁꯥꯔ꯫ ꯁꯥꯔ, ꯁꯥꯔꯗꯨ ꯀꯔꯤ ꯍꯥꯏꯕ꯭ꯔꯥ ꯁꯥꯔ? ꯒꯥꯡꯃꯩ, ꯅꯪꯅ ꯆꯥꯎꯕꯗ ꯀꯣꯜ ꯇꯧꯔꯒ ꯊꯣꯏꯕꯤꯒꯤ ꯅꯝꯕꯔꯗꯣ ꯑꯝꯇ ꯂꯧ꯫ ꯑꯗꯨꯒ ꯋꯥꯐꯝꯁꯤꯡꯗꯣ ꯑꯩ ꯂꯣꯏꯅ ꯍꯥꯏꯔꯒꯦ꯫ ꯑꯗꯨ ꯁꯥꯔ, ꯁꯥꯔꯒꯤ ꯃꯈꯣꯟꯗꯣ ꯌꯥꯝꯅ ꯋꯥꯕ ꯃꯥꯜꯂꯦ ꯁꯥꯔ꯫ ꯇꯣꯔꯆꯔ ꯈꯔ ꯁꯣꯏꯗꯅ ꯇꯧꯔꯝꯒꯅꯤ꯫ ꯑꯗꯨꯕꯨ ꯃꯐꯝ ꯑꯁꯤꯗ ꯂꯩꯔꯤꯕ, ꯑꯗꯨꯒ ꯔꯥꯍꯨꯜꯁꯨ, ꯁꯟꯇꯣꯁꯁꯨ ꯃꯐꯝ ꯑꯁꯤꯗꯒꯤ ꯃꯊꯟꯇ ꯃꯄꯥꯟ ꯊꯣꯛꯄ ꯌꯥꯗꯦ ꯍꯥꯏꯌꯨꯀꯣ꯫ ꯐꯒꯅꯤ ꯁꯥꯔ꯫ ꯏꯟꯁꯄꯦꯛꯇꯔ ꯇꯌꯥꯏꯕꯨ ꯑꯋꯥꯕ ꯄꯤꯔꯤꯕ ꯄꯨꯝꯅꯃꯛ ꯑꯗꯨ ꯅꯝꯗꯨꯅ ꯈꯪꯅꯕ ꯍꯣꯠꯅꯒꯅꯤ꯫ ꯂꯥꯌꯦꯡꯖꯔꯤ, ꯂꯥꯌꯦꯡꯖꯔꯤ꯫ ꯄꯥꯇꯣꯟ ꯃꯦꯃꯣꯔꯤꯌꯦꯜ ꯑꯥꯌꯨꯔꯕꯦꯗꯤꯛ ꯖꯣꯟꯇꯤꯁ ꯀ꯭ꯂꯤꯅꯤꯛ, ꯍꯩꯔꯣꯛ ꯄꯥꯔꯠ 3, ꯆꯝꯄꯥꯊꯣꯡ ꯔꯣꯗ, ꯊꯧꯕꯥꯜ ꯗꯤꯁꯇ꯭ꯔꯤꯛ, ꯃꯅꯤꯄꯨꯔ꯫ ꯌꯨ ꯊꯛꯄꯗꯒꯤ ꯂꯤꯚꯔ ꯆꯥꯎꯊꯣꯛꯄ, ꯂꯤꯚꯔ ꯁꯤꯔꯣꯁꯤꯁ ꯑꯣꯏꯔꯛꯀꯗꯕ, ꯄꯨꯛ ꯀꯟꯈꯠꯄ, ꯃꯤꯠ ꯑꯃꯗꯤ ꯍꯛꯆꯥꯡꯗ ꯍꯪꯒꯥꯝ ꯃꯄꯥꯜ ꯃꯆꯨ ꯀꯥꯔꯛꯄ ꯑꯃꯗꯤ ꯄꯣꯛꯄꯗ ꯉꯥꯏꯔꯤꯕ ꯑꯉꯥꯡꯁꯤꯡꯗ ꯖꯣꯟꯇꯤꯁ ꯅꯥꯔꯛꯄ ꯈꯨꯗꯤꯡꯃꯛ ꯑꯁꯤ ꯃꯇꯝ ꯆꯥꯅ ꯇꯥꯟꯅꯕꯤꯍꯧ꯫ ꯂꯤꯚꯔ ꯀꯦꯟꯁꯔꯗꯒꯤ ꯀꯟꯍꯧꯁꯤ꯫ ꯂꯥꯌꯦꯡꯕꯒꯤ ꯁꯦꯜ ꯂꯧꯖꯔꯣꯏ꯫ ꯃꯤꯌꯥꯝꯒꯤꯗꯃꯛ ꯂꯩꯖꯔꯦ ꯊꯣꯛꯆꯣꯝ ꯅꯤꯂꯆꯟꯗ꯭ꯔ ꯁꯤꯡ, ꯐꯤꯖꯤꯁꯤꯌꯥꯟ ꯏꯟ ꯖꯣꯟꯇꯤꯁ, ꯍꯩꯔꯣꯛ ꯄꯥꯔꯠ 3, ꯆꯝꯄꯥꯊꯣꯡ, ꯏꯟꯇꯔꯅꯦꯁꯅꯦꯜ ꯑꯦꯋꯥꯔꯗꯤ 2013, ꯅꯦꯄꯥꯜ ꯑꯃꯗꯤ ꯀꯥꯊꯃꯥꯟꯗꯨ꯫ ꯑꯀꯨꯞꯄ ꯃꯔꯣꯜꯒꯤꯗꯃꯛ ꯀꯣꯜ ꯇꯧꯕꯤꯌꯨ 9862498264, ꯂꯣꯏꯅꯅ 8014220728꯫ ꯃꯅꯤ ꯕꯦꯒ ꯑꯃ ꯃꯐꯝ ꯈꯪꯗꯅ ꯇꯥꯍꯧꯔꯤ꯫ ꯍꯥꯏꯔꯤꯕ ꯃꯅꯤ ꯕꯦꯒ ꯑꯁꯤꯗ ꯌꯥꯎꯈꯤꯕ ꯗꯣꯀꯨꯃꯦꯟꯠꯁꯤꯡꯗꯤ ꯑꯥꯙꯥꯔ card, driving licence, service ID, pension card ꯍꯥꯏꯔꯤꯕ ꯆꯦ ꯆꯥꯡꯁꯤꯡ ꯑꯁꯤ ꯌꯥꯎꯈ꯭ꯔꯤ꯫ ꯀꯅꯥꯒꯨꯝꯕꯅ ꯈꯨꯟꯕꯤꯕ ꯇꯥꯔꯕꯗꯤ ꯊꯧꯕꯥꯜ ꯀꯤꯌꯥꯝ ꯁꯤꯐꯥꯏ ꯍꯩꯕꯣꯡ ꯂꯩꯔꯛꯇ ꯂꯩꯕ S ꯊꯣꯏꯕ ꯁꯤꯡꯗ ꯄꯥꯎ ꯄꯤꯅꯕꯤꯌꯨ꯫ ꯑꯗꯣꯝꯒꯤ ꯑꯋꯥꯃꯟ ꯃꯇꯤꯛ ꯆꯥꯅ ꯀꯠꯆꯒꯅꯤ꯫ ꯀꯣꯟꯇꯦꯛ ꯅꯝꯕꯔ ꯄꯤꯖꯔꯤ, 7602047817꯫ ꯑꯃꯨꯛꯇꯪ ꯍꯟꯅ ꯅꯤꯡꯁꯤꯡꯖꯔꯤ, 7602047817꯫ ꯅꯨꯡꯉꯥꯏꯔꯕ ꯄꯥꯎꯆꯦ꯫ ꯔꯦꯗꯤꯑꯣ ꯂꯣꯛꯇꯥꯛꯅ ꯁ꯭ꯇꯦꯠꯀꯤ ꯊꯥꯛꯇ ꯏꯔꯝꯗꯝ ꯑꯁꯤꯒꯤ ꯄꯥꯠ ꯇꯨꯔꯦꯜ, ꯎꯃꯪ ꯋꯥꯃꯪ, ꯃꯈꯣꯏꯕꯨ ꯉꯥꯛꯄꯤ ꯁꯦꯟꯕꯤꯕꯒꯤ ꯁꯩꯊꯥꯔꯣꯜ ꯑꯣꯏꯕ ꯃꯇꯝ ꯏꯁꯩ ꯆꯥꯡꯗꯝꯅꯕꯒꯤ ꯂꯥꯏꯚ ꯑꯣꯟ ꯁ꯭ꯇꯦꯖ ꯑꯣꯏꯅ ꯁꯤꯟꯖꯕ ꯊꯧꯔꯝ ꯑꯃ ꯂꯥꯛꯂꯤꯕ ꯃꯦꯒꯤ ꯇꯥꯡ 9, ꯀꯨꯝꯖꯥ 2021, ꯁꯖꯤꯕꯨꯒꯤ 28ꯅꯤ ꯄꯥꯟꯕ ꯅꯣꯡꯃꯥꯏꯖꯤꯡ ꯅꯨꯃꯤꯠꯇ ꯔꯦꯗꯤꯑꯣ ꯂꯣꯛꯇꯥꯛꯀꯤ ꯀꯟꯐꯔꯦꯟꯁ ꯍꯣꯜꯗ ꯄꯥꯡꯊꯣꯛꯆꯔꯒꯅꯤ꯫ ꯊꯧꯔꯝ ꯑꯁꯤꯗ ꯈꯟꯒꯠꯂꯕ ꯁꯩꯁꯛꯂꯣꯏꯁꯤꯡꯕꯨ ꯀꯦꯁ ꯑꯦꯋꯥꯔꯗ, ꯁꯥꯔꯇꯤꯐꯤꯀꯦꯠ ꯑꯃꯗꯤ ꯃꯦꯃꯦꯟꯇꯣꯁꯤꯡ ꯄꯤꯖꯒꯅꯤ꯫ ꯑꯗꯨꯒ ꯄꯥꯔꯇꯤꯁꯤꯄꯦꯟꯠ ꯈꯨꯗꯤꯡꯃꯛꯄꯨ ꯄꯨꯛꯅꯤꯡ ꯊꯧꯒꯠꯆꯕ ꯑꯣꯏꯅ ꯁꯥꯔꯇꯤꯐꯤꯀꯦꯠ ꯑꯃꯗꯤ ꯃꯦꯃꯦꯟꯇꯣꯁꯤꯡ ꯄꯤꯖꯒꯅꯤ꯫ ꯂꯣꯏꯅꯅ ꯂꯥꯏꯚ ꯄꯔꯐꯣꯔꯃꯦꯟꯁ ꯅꯤꯡꯊꯤꯅ ꯄꯤꯔꯕ ꯄꯥꯔꯇꯤꯁꯤꯄꯦꯟꯠꯁꯤꯡꯒꯤ ꯏꯁꯩꯁꯤꯡ ꯔꯦꯗꯤꯑꯣ ꯂꯣꯛꯇꯥꯛꯀꯤ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖꯇ ꯑꯞꯂꯣꯗ ꯇꯧꯖꯔꯒ, ꯚ꯭ꯌꯨꯋꯔꯁꯤꯡꯅ ꯄꯤꯕꯤꯔꯛꯄ ꯀꯃꯦꯟꯠ, ꯂꯥꯏꯛ ꯃꯁꯤꯡꯒꯤ ꯃꯇꯨꯡ ꯏꯟꯅ ꯁ꯭ꯄꯦꯁꯦꯜ ꯄꯣꯄꯨꯂꯔꯤꯇꯤ ꯑꯦꯋꯥꯔꯗꯁꯨ ꯊꯝꯖꯔꯤ꯫ ꯊꯧꯔꯝ ꯑꯁꯤꯕꯨ ꯁꯔꯨꯛ ꯌꯥꯕꯤꯅꯤꯡꯕ ꯆꯍꯤ 10ꯗꯒꯤ ꯇꯥꯗꯕ, ꯂꯣꯏꯅꯅ 25ꯗꯒꯤ ꯍꯦꯟꯗꯕ ꯁꯩꯁꯛꯂꯣꯏꯁꯤꯡꯅ ꯑꯦꯄ꯭ꯔꯤꯜꯒꯤ ꯇꯥꯡ 30 ꯐꯥꯎꯕꯒꯤ ꯃꯅꯨꯡꯗ ꯔꯦꯖꯤꯁꯇ꯭ꯔꯦꯁꯟ ꯇꯧꯕꯤꯅꯕ ꯈꯪꯍꯟꯖꯔꯤ꯫ ꯀꯝꯄꯤꯇꯤꯁꯟꯒꯤ ꯑꯀꯨꯞꯄ ꯋꯥꯔꯣꯜ ꯐꯦꯁꯕꯨꯛ ꯄꯦꯖ www.facebook.com/radioloktak90.4 megahertzꯇꯒꯤ ꯈꯪꯕꯤꯕ ꯌꯥꯒꯅꯤ, ꯅꯠꯇ꯭ꯔꯒ ꯃꯣꯕꯥꯏꯜ ꯅꯝꯕꯔ 8974829580, ꯑꯃꯨꯛ ꯍꯟꯅ 8974829580 ꯍꯥꯏꯔꯤꯕ ꯅꯝꯕꯔꯁꯤꯗ ꯀꯣꯜ ꯇꯧꯕꯤꯔꯛꯂꯒ ꯈꯪꯕꯤꯕꯁꯨ ꯌꯥꯒꯅꯤ꯫ ꯈꯪꯍꯟꯖꯔꯤꯕ ꯁ꯭ꯇꯦꯁꯟ ꯃꯦꯅꯦꯖꯔ, ꯔꯦꯗꯤꯑꯣ ꯂꯣꯛꯇꯥꯛ, ꯎꯆꯤꯋꯥ꯫ ꯂꯦꯡꯁꯤꯟꯕꯤꯔꯛꯁꯤ, ꯂꯦꯡꯁꯤꯟꯕꯤꯔꯛꯁꯤ, ꯑꯩꯒ꯭ꯌꯥ ꯔꯨꯄꯣꯒꯤ ꯆꯥꯛꯁꯪ, ꯋꯥꯡꯖꯤꯡ ꯂꯝꯗꯤꯡ ꯕꯖꯥꯔ, ꯅꯥꯁꯤꯀꯣꯡ ꯂꯩꯀꯥꯏ, ꯄ꯭ꯔꯣꯒ꯭ꯔꯦꯁꯤꯚ ꯏꯪꯂꯤꯁ ꯁ꯭ꯀꯨꯜ ꯃꯅꯥꯛ ꯑꯁꯤꯗ ꯂꯩꯕꯤꯔꯤꯕ ꯑꯩꯒ꯭ꯌꯥ ꯔꯨꯄꯣꯒꯤ ꯆꯥꯛꯁꯪꯗ ꯍꯩꯖꯤꯡꯄꯣꯠꯀꯤ ꯑꯆꯥꯄꯣꯠ, ꯂꯨꯍꯣꯡꯕꯒꯤ ꯄ꯭ꯂꯥꯎ ꯑꯃꯁꯨꯡ ꯁꯟꯗꯦꯁ ꯃꯈꯜ ꯁꯨꯅ ꯑꯄꯥꯝꯕ ꯃꯈꯜꯒꯤ ꯄꯣꯠꯂꯝꯁꯤꯡ ꯑꯍꯣꯡꯕ ꯃꯃꯜꯗ ꯕꯦꯁ ꯀ꯭ꯋꯥꯂꯤꯇꯤ ꯄ꯭ꯔꯗꯛ ꯑꯣꯏꯅ ꯐꯪꯕꯤꯒꯅꯤ꯫ ꯑꯗꯣꯝꯒꯤ ꯌꯨꯝꯗ ꯄꯣꯠꯆꯩ ꯊꯤꯟꯕꯒꯤ ꯒꯥꯔꯤꯒꯤ ꯆꯥꯔꯖ ꯂꯧꯖꯔꯣꯏ꯫ ꯑꯊꯥꯞꯄꯗ ꯂꯩꯕ ꯃꯤꯑꯣꯏꯁꯤꯡꯒꯤ ꯍꯦꯟꯅ ꯈꯨꯗꯣꯡꯆꯥꯅꯕꯒꯤꯗꯃꯛ ꯃꯣꯕꯥꯏꯜꯒꯤ ꯈꯨꯠꯊꯥꯡꯗ ꯑꯣꯔꯗꯔ ꯂꯧꯖꯔꯤ꯫ ꯂꯥꯏꯒꯤ ꯁꯟꯗꯦꯁ 25ꯁꯨ ꯍꯥꯞꯆꯔꯤ꯫ ꯉꯥꯒꯤ ꯆꯥꯛꯁꯪ, ꯂꯥꯏꯒꯤ ꯆꯥꯛꯁꯪ, ꯇꯜꯒꯤ ꯆꯥꯛꯁꯪ, ꯇꯣꯉꯥꯟ ꯇꯣꯉꯥꯟꯅ ꯊꯝꯖꯔꯤꯕ ꯑꯩꯒ꯭ꯌꯥ ꯔꯨꯄꯣꯒꯤ ꯆꯥꯛꯁꯪꯅꯤ꯫ ꯑꯩꯒ꯭ꯌꯥ ꯔꯨꯄꯣꯒꯤ ꯆꯥꯛꯁꯪ ꯑꯁꯤ Government of Manipur Health Departmentꯀꯤ Food Safety and Standard Enforcement Wingꯒꯤ ꯃꯈꯥꯗ ꯁꯔꯇꯤꯐꯤꯀꯦꯠ ꯐꯪꯂꯕ, ꯂꯣꯏꯅꯅ Food Safety and Standard Authority of Indiaꯒꯤ ꯃꯈꯥꯗ ꯔꯦꯖꯤꯁꯇ꯭ꯔꯦꯁꯟ ꯁꯔꯇꯤꯐꯤꯀꯦꯠ ꯐꯪꯂꯕ ꯑꯗꯨꯒꯨꯝꯂꯕ ꯑꯩꯒ꯭ꯌꯥ ꯔꯨꯄꯣꯒꯤ ꯆꯥꯛꯁꯪꯅꯤ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, 8014437069꯫ ꯑꯃꯨꯛꯀ ꯍꯟꯅ, 8014437069꯫ ꯂꯦꯡꯁꯤꯟꯕꯤꯔꯛꯎ, ꯂꯦꯡꯁꯤꯟꯕꯤꯔꯛꯎ, ꯑꯩꯒ꯭ꯌꯥ ꯔꯨꯄꯣꯒꯤ ꯆꯥꯛꯁꯪ, ꯋꯥꯡꯖꯤꯡ ꯂꯝꯗꯤꯡ ꯕꯖꯥꯔ, ꯅꯥꯁꯤꯀꯣꯡ ꯂꯩꯀꯥꯏ꯫ ꯀꯕꯤꯔꯥꯅꯤ ꯐꯨꯟꯗ꯭ꯔꯩꯃꯌꯨꯝ ꯖꯨꯕꯦꯗꯥꯕꯨ ꯊꯥꯒꯠꯄ ꯐꯣꯡꯗꯣꯛꯆꯔꯤ꯫ ꯅꯨꯡꯁꯪꯅ ꯃꯇꯝ ꯁꯥꯡꯅ ꯅꯥꯕ, ꯆꯤꯛꯄ ꯄꯣꯝꯕ, ꯈꯣꯡ ꯍꯥꯝꯕ ꯌꯥꯗꯕ, ꯏ ꯇꯥꯕ, ꯈꯣꯡ ꯇꯣꯏꯅ ꯇꯣꯏꯅ ꯍꯥꯝꯅꯤꯡ ꯍꯥꯝꯅꯤꯡ ꯇꯧꯕ, ꯍꯥꯝꯕ ꯌꯥꯗꯕ, ꯈ꯭ꯋꯥꯡ ꯅꯥꯕ, ꯂꯦꯡꯕꯥꯟ ꯅꯥꯕ ꯈꯨꯗꯤꯡꯃꯛ ꯑꯗꯨ ꯍꯤꯗꯥꯛ ꯑꯃꯨꯛꯇꯪ ꯊꯛꯄꯗ ꯄꯨꯡꯐ ꯐꯔꯦ ꯍꯥꯏꯅ ꯗꯥꯏꯃꯟ ꯔꯦꯗꯤꯑꯣꯒꯤ ꯃꯇꯦꯡꯅ ꯃꯦꯗꯥꯝꯕꯨ ꯍꯟꯅ ꯍꯟꯅ ꯊꯥꯒꯠꯄ ꯐꯣꯡꯗꯣꯛꯆꯔꯤ꯫ ꯊꯥꯒꯠꯄ ꯐꯣꯡꯗꯣꯛꯆꯔꯤꯕ T.H. ꯖꯝꯄꯨ, ꯆꯥꯟꯗꯦꯜ ꯗꯝꯄꯤ ꯚꯤꯂꯦꯖ꯫ ꯊꯥꯒꯠꯄ ꯐꯣꯡꯗꯣꯛꯆꯔꯤꯕ T.H. Sanjoy ꯁꯤꯡ, ꯂꯝꯗꯤꯡ꯫ ꯊꯥꯒꯠꯄ ꯐꯣꯡꯗꯣꯛꯆꯔꯤꯕ ꯏꯕꯦꯇꯣꯝꯕꯤ ꯂꯩꯃ, ꯌꯥꯏꯔꯤꯄꯣꯛ꯫ ꯊꯥꯒꯠꯄ ꯐꯣꯡꯗꯣꯛꯆꯔꯤꯕ Y. ꯙꯅꯟꯖꯣꯏ, ꯅꯣꯡꯄꯣꯛ ꯁꯦꯛꯃꯥꯏ꯫ ꯊꯥꯒꯠꯄ ꯐꯣꯡꯗꯣꯛꯆꯔꯤꯕ ꯖꯍꯨꯔꯥ, ꯃꯌꯥꯡ ꯏꯝꯐꯥꯜ ꯕꯦꯡꯒꯨꯜ ꯂꯧꯀꯣꯛ꯫ ꯇꯥꯟꯅꯕꯤꯌꯨ, ꯈꯟꯅꯕꯤꯌꯨ, ꯀꯕꯤꯔꯥꯅꯤ ꯐꯨꯟꯗ꯭ꯔꯩꯃꯌꯨꯝ ꯖꯨꯕꯦꯗꯥ, ꯕꯦꯡꯒꯨꯜ ꯃꯈꯥ ꯃꯦꯟ ꯔꯣꯗ꯫ ꯑꯀꯨꯞꯄ ꯃꯔꯣꯜꯒꯤꯗꯃꯛ 9402783274꯫ ꯑꯃꯨꯛꯇꯪꯒ ꯍꯟꯅ, 9402783274꯫ ꯂꯥꯌꯦꯡꯖꯔꯤ, ꯂꯥꯌꯦꯡꯖꯔꯤ꯫ ꯁ꯭ꯇꯦꯠ ꯑꯃꯗꯤ ꯅꯦꯁꯅꯦꯜ ꯑꯦꯋꯥꯔꯗ ꯐꯪꯂꯕ MD ꯖꯤꯌꯥ ꯎꯂꯛ ꯎꯁꯝꯅ BP ꯅꯨꯡꯁꯪ, ꯄꯨꯛꯇ ꯒ꯭ꯌꯥꯁꯇ꯭ꯔꯤꯛ ꯀꯥꯕ, ꯇꯥꯡ ꯇꯥꯡ ꯆꯤꯛꯄ, ꯁꯥꯏꯅꯁ ꯇꯣꯟꯁꯤꯜ, ꯑꯥꯁꯃꯥ, ꯈ꯭ꯋꯥꯡ ꯅꯥꯕ, ꯁꯤꯡꯂꯤ ꯅꯥꯎꯔꯤ ꯁꯣꯟꯊꯕ, ꯈꯣꯡꯌꯥ ꯁꯥꯕ, ꯅꯨꯄꯤꯒꯤ ꯑꯣꯏꯕ ꯂꯥꯏꯅꯥꯁꯤꯡ ꯂꯥꯌꯦꯡꯖꯔꯤ꯫ ꯂꯥꯌꯦꯡꯖꯔꯤꯕ ꯃꯐꯝ ꯃꯔꯤ ꯊꯣꯛꯅ ꯊꯝꯖꯔꯤ꯫ ꯑꯍꯥꯟꯕꯗ ꯀꯦꯀ꯭ꯔꯨ ꯚꯤꯂꯥ ꯅꯣꯔꯠ AOC opposite ꯀꯦꯀ꯭ꯔꯨꯄꯥꯠꯇ ꯑꯌꯨꯛ ꯄꯨꯡ 10ꯗꯒꯤꯅ ꯅꯨꯃꯤꯗꯥꯡꯋꯥꯏꯔꯝ ꯄꯨꯡ 5 ꯐꯥꯎꯕ ꯂꯥꯌꯦꯡꯖꯔꯤ꯫ ꯑꯅꯤꯁꯨꯕꯗ ꯃꯌꯥꯡ ꯏꯝꯐꯥꯜ ꯀꯣꯟꯆꯥꯛ ꯕꯖꯥꯔꯗ ꯑꯌꯨꯛ ꯄꯨꯡ 6ꯇꯒꯤ ꯑꯌꯨꯛ ꯄꯨꯡ 9 ꯐꯥꯎꯕ ꯂꯥꯌꯦꯡꯖꯔꯤ꯫ ꯑꯍꯨꯝꯁꯨꯕꯗꯅ ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗꯇ ꯌꯨꯝꯁꯀꯩꯁ ꯅꯨꯃꯤꯠ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 4 ꯐꯥꯎꯕ ꯂꯥꯌꯦꯡꯖꯔꯤ꯫ ꯃꯔꯤꯁꯨꯕꯗ ꯑꯣꯜ ꯕꯖꯥꯔ ꯖꯧꯃꯤ ꯀꯣꯂꯣꯅꯤ ꯁꯤꯁꯤꯄꯨꯔꯗ ꯂꯥꯌꯦꯡꯖꯔꯤ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ, 8414825323꯫ ꯑꯃꯨꯛꯀ ꯍꯟꯅ, 8414825323꯫ ꯍꯜꯂꯣ, ꯏꯃꯥꯗꯨ ꯀꯃꯥꯏꯅ ꯇꯧꯔꯦ? ꯍꯜꯂꯣ, ꯇꯥꯃꯣ, ꯀꯗꯥꯏ ꯂꯩꯒꯦ? ꯀꯗꯥꯏ ꯂꯩꯒꯦ? ꯈꯤꯇ ꯊꯨꯅ ꯍꯥꯏꯕꯤꯌꯣꯕ꯫ ꯀꯩꯗꯧꯔꯒꯦ? ꯑꯗꯨꯛ ꯌꯥꯝ ꯄꯥꯈꯠꯂꯤꯗꯨꯕꯣ, ꯍꯥ? ꯏꯃꯥꯒꯤꯗꯣ ꯈꯔ ꯁꯤꯔꯤꯌꯁ ꯑꯣꯏꯔꯦꯕ꯫ ꯍꯥ? ꯑꯁ, ꯃꯤꯔꯣꯜꯒ ꯂꯩꯇꯕꯅꯦ꯫ ꯍꯣꯁꯄꯤꯇꯥꯜꯗ ꯄꯨꯕꯁꯨ ꯐꯔꯛ ꯇꯥꯗꯧꯔꯦ꯫ ꯑꯣꯛꯁꯤꯖꯦꯟ ꯍꯥꯞꯄꯣꯁꯨ ꯍꯥꯏꯔꯤꯌꯦ꯫ ꯍꯩꯃꯥ, ꯑꯗꯨꯗꯤ ꯑꯁ, ꯑꯇꯩ ꯄꯣꯠꯂꯝ, ꯑꯦꯌꯔ ꯃꯦꯇ꯭ꯔꯦꯁ, ꯅꯦꯕꯨꯂꯥꯏꯖꯔ, ꯃꯣꯅꯤꯇꯔ ꯃꯌꯥꯝ ꯑꯃ ꯍꯥꯏꯔꯤ꯫ ꯀꯃꯥꯏꯅ ꯇꯧꯅꯤ? ꯑꯁ, ꯑꯩ ꯌꯥꯝ ꯄꯥꯈꯠꯂꯦ, ꯇꯥꯃꯣ꯫ ꯍꯦ, ꯀꯩꯝꯇ ꯄꯥꯈꯠꯅꯤꯡꯉꯥꯏ ꯂꯩꯇꯦ꯫ ꯃꯦꯗꯤꯂꯦꯟꯒꯤ medical oxygen and medical equipment sales or rental service ꯂꯩꯔꯤꯁꯤꯗꯤ꯫ ꯄꯥꯈꯠꯂꯨꯅꯨ, ꯑꯩ ꯀꯟꯇꯦꯛ ꯇꯧꯒꯦ꯫ ꯍꯜꯂꯣ, ꯃꯦꯗꯤꯂꯦꯟ ꯑꯣꯏꯕꯤꯔꯕ꯭ꯔꯥ? ꯌꯦꯁ, ꯃꯦꯗꯤꯂꯦꯟꯒꯤ medical oxygen and medical equipment sales or rental service. B type oxygen cylinder ꯑꯗꯣꯝꯒꯤ ꯌꯨꯝꯗ꯫ D type oxygen cylinder ꯃꯊꯧ ꯇꯥꯕ ꯃꯐꯝ ꯈꯨꯗꯤꯡꯗ꯫ ꯃꯦꯗꯤꯀꯦꯜ ꯏꯀ꯭ꯋꯤꯞꯃꯦꯟꯠꯁꯤꯡ ꯑꯍꯣꯡꯕ ꯃꯃꯜꯗ ꯋꯥꯏꯕꯁꯨ ꯐꯪꯕꯤꯒꯅꯤ꯫ ꯊꯨꯞꯇꯣꯛ ꯊꯨꯞꯆꯤꯟ ꯌꯥꯕ ꯐꯃꯨꯡ, foldable bed. Suction machine. Air mattress, ꯅꯨꯡꯁꯤꯠ ꯍꯥꯟꯕ ꯃꯣꯝꯄꯥꯛ꯫ Nebuliser, monitor, ventilator. Wheel chair ꯑꯃꯗꯤ ꯑꯅꯥꯕꯒ ꯃꯔꯤ ꯂꯩꯅꯕ ꯄꯣꯠꯂꯝꯁꯤꯡ꯫ ꯍꯦꯟꯅ ꯅꯨꯡꯉꯥꯏꯔꯤꯕꯗꯤ ꯁꯔꯚꯤꯁ ꯑꯁꯤ ꯄꯨꯡ 24 ꯆꯨꯞꯅ ꯃꯤꯌꯥꯝꯗ ꯐꯪꯍꯜꯂꯤꯕꯁꯤꯅꯤ꯫ ꯀꯥꯟꯅꯔꯕ ꯁꯔꯚꯤꯁꯁꯤꯡ ꯑꯁꯤꯒꯤꯗꯃꯛ ꯒꯨꯒꯜ ꯄ꯭ꯂꯦ ꯁ꯭ꯇꯣꯔꯗ ꯆꯪꯕꯤꯗꯨꯅ ꯃꯦꯗꯤꯂꯦꯟ ꯃꯣꯕꯥꯏꯜ ꯑꯦꯞ ꯗꯥꯎꯟꯂꯣꯗ ꯇꯧꯕꯤꯌꯨ ꯑꯃꯗꯤ ꯇꯥꯟꯅꯕꯤꯌꯨ꯫ Hospital at your doorstep. ꯍꯥꯏꯔꯤꯕ ꯁꯔꯚꯤꯁꯁꯤꯡ ꯑꯁꯤ ꯏꯝꯐꯥꯜ, ꯊꯧꯕꯥꯜ, ꯕꯤꯁꯦꯟꯄꯨꯔ ꯑꯃꯗꯤ ꯃꯅꯤꯄꯨꯔꯒꯤ ꯃꯐꯝ ꯑꯌꯥꯝꯕꯗ ꯐꯪꯍꯟꯖꯔꯤ꯫ MN smile dental ꯀꯦꯌꯔꯒꯤ ꯃꯥꯏꯀꯩꯗꯒꯤ ꯅꯨꯡꯉꯥꯏꯔꯕ ꯄꯥꯎꯖꯦꯜ ꯑꯃꯇꯪ ꯄꯤꯖꯔꯤ꯫ ꯃꯗꯨꯗꯤ MN smile dental care ꯈꯣꯡꯖꯣꯝ ꯕꯖꯥꯔꯅ ꯌꯥ ꯃꯦꯟꯕ, ꯌꯥ ꯁꯠꯄ, ꯌꯥ ꯍꯥꯞꯄ, ꯌꯥ ꯑꯃꯠꯇ ꯌꯥꯎꯗ꯭ꯔꯕ ꯃꯤꯑꯣꯏꯁꯤꯡꯒꯤꯗꯃꯛ ꯌꯥ ꯍꯥꯞꯄ, ꯍꯥꯏꯕꯗꯤ ꯀꯝꯄ꯭ꯂꯤꯠ ꯗꯦꯟꯆꯔ, ꯌꯥ ꯁꯦꯝꯕ ꯑꯃꯗꯤ ꯇꯔꯥ ꯐꯥꯕꯒꯤ ꯈꯨꯗꯣꯡꯆꯥꯕꯁꯨ MN smile dental ꯀꯦꯌꯔꯅ ꯇꯧꯖꯔꯤ꯫ ꯀꯔꯤꯒꯨꯝꯕ ꯌꯥꯒꯤ ꯑꯅꯥꯕ ꯂꯩꯕ, ꯌꯥ ꯁꯦꯝꯕꯤꯅꯤꯡꯕ ꯃꯤꯑꯣꯏꯁꯤꯡꯅ ꯂꯦꯡꯁꯤꯟꯕꯤꯔꯛꯇꯨꯅ ꯑꯗꯣꯝꯒꯤꯗꯃꯛ ꯊꯝꯖꯔꯤꯕ ꯈꯨꯗꯣꯡꯆꯥꯕꯁꯤꯡ ꯂꯧꯕꯤꯕ ꯌꯥꯒꯅꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯌꯨ, 8837 035643꯫ ꯑꯃꯨꯛꯇꯪ ꯍꯟꯅ, 8837035643꯫ ꯈꯪꯍꯟꯖꯔꯤꯕ MN smile dental care, Khongjom Bazar, Thoubal district. ꯃꯈꯜ ꯃꯊꯦꯜꯒꯤ ꯊꯧꯔꯝ ꯀꯌꯥ ꯁꯟꯗꯣꯛꯇꯨꯅ ꯇꯥꯍꯟꯖꯔꯤꯕ ꯑꯁꯤ ꯃꯦꯒꯥꯍꯔꯠꯁ 91.2ꯗ ꯁꯟꯗꯣꯛꯆꯔꯤꯕ ꯗꯥꯏꯃꯟ ꯔꯦꯗꯤꯑꯣ꯫ ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡꯅꯤ ꯑꯗꯣꯝꯅ ꯍꯧꯖꯤꯛ ꯇꯥꯕꯤꯔꯤꯕ ꯑꯁꯤ꯫ ꯍꯧꯖꯤꯛ ꯑꯃꯨꯛ ꯂꯥꯟꯊꯣꯛꯆꯔꯤ ꯃꯍꯥꯚꯥꯔꯠ꯫ ꯃꯌꯥꯝ ꯄꯨꯟꯅ ꯇꯥꯃꯤꯟꯅꯁꯤ꯫ ꯇꯥꯏꯕꯪꯒꯤ ꯑꯆꯠ ꯆꯠꯇ ꯂꯦꯡꯂꯤ ꯄꯥꯜꯂꯤꯕ ꯖꯤꯕꯁꯤꯡꯒꯤ ꯀꯔꯇꯥ ꯑꯣꯏꯕꯤꯕ, ꯙꯔꯃꯕꯨ ꯉꯥꯛꯄꯤꯅꯕ, ꯁꯥꯙꯨꯁꯤꯡꯕꯨ ꯀꯟꯕꯤꯅꯅꯕ, ꯖꯨꯒ ꯖꯨꯒ ꯈꯨꯗꯤꯡꯗ ꯑꯕꯇꯥꯔ ꯑꯣꯏꯕꯤꯕ, ꯍꯦ ꯀ꯭ꯔꯤꯁꯅ꯫ ꯊꯧꯔꯝ ꯁꯟꯗꯣꯛꯇꯨꯅ ꯇꯥꯍꯟꯖꯔꯤꯕ ꯑꯁꯤ ꯗꯥꯏꯃꯟ ꯔꯦꯗꯤꯑꯣꯒꯤ ꯑꯅꯤꯁꯨꯕ ꯊꯧꯔꯝ ꯄꯔꯦꯡꯅꯤ꯫ ꯍꯧꯖꯤꯛ ꯂꯥꯟꯊꯣꯛꯆꯔꯤ ꯃꯍꯥꯚꯥꯔꯠ ꯈꯥꯟꯗꯕꯣꯟ ꯃꯩ ꯊꯥꯕ꯫ ꯃꯤꯑꯣꯏ ꯄꯣꯛꯇ ꯑꯕꯇꯥꯔ ꯑꯣꯏꯕꯤꯕ ꯏꯕꯨꯡꯉꯣ, ꯅꯪꯒꯤ ꯅꯥꯝꯇꯕꯨ ꯄꯥꯝꯖꯔꯨꯕꯅ, ꯁꯣꯟꯖꯅꯤꯡꯂꯨꯕꯅ, ꯗꯣꯁ ꯒꯨꯟ ꯃꯁꯛ ꯈꯪꯖꯗ꯭ꯔꯤꯕꯤ ꯇꯣꯜꯂꯕꯤ ꯅꯅꯥꯏ ꯕꯤꯟꯗꯤꯌꯥꯅ, ꯏꯕꯨꯡꯉꯣ, ꯅꯪꯒꯤ ꯁ꯭ꯔꯤ ꯆꯔꯣꯟꯕꯨ ꯏꯀꯣꯛ ꯊꯛꯇ ꯍꯥꯞꯆ, ꯅꯪꯒꯤ ꯂꯤꯂꯥ ꯃꯇꯦꯛ ꯑꯃꯇꯪ ꯂꯧꯈꯠꯆꯔꯤ꯫ ꯁ꯭ꯔꯤ ꯁꯥꯏꯈꯣꯝ ꯆꯥꯎꯕꯒꯤ ꯃꯌꯦꯛ, ꯃꯍꯥꯚꯥꯔꯠ ꯗ꯭ꯔꯥꯃꯥ, ꯑꯁ꯭ꯋꯊꯃꯥꯒꯤ ꯕ꯭ꯔꯍ꯭ꯃꯁꯇ꯭ꯔ꯫ ꯑꯁ꯭ꯋꯊꯃꯥꯒꯤ ꯕ꯭ꯔꯍ꯭ꯃꯁꯇ꯭ꯔ꯫ ꯇꯥꯕꯤꯌꯨ, ꯀ꯭ꯔꯤꯇꯕꯔꯃ ꯑꯃꯗꯤ ꯀ꯭ꯔꯤꯄꯥꯆꯥꯔꯌ, ꯃꯍꯥꯔꯊꯤ ꯑꯅꯤꯃꯛ, ꯉꯁꯤꯒꯤ ꯑꯍꯤꯡ ꯑꯁꯦ ꯑꯁ꯭ꯋꯊꯃꯥꯒꯤ ꯋꯥꯁꯛ ꯉꯥꯛꯄꯒꯤ ꯑꯍꯤꯡ ꯑꯣꯏꯒꯗꯧꯔꯤꯕꯅꯤ꯫ ꯍꯧꯖꯤꯛ ꯍꯧꯖꯤꯛ ꯀꯧꯔꯕ ꯄꯥꯟꯗꯕ ꯑꯅꯤꯒꯤ ꯃꯔꯛꯇ ꯁꯣꯛꯅꯔꯤꯕ ꯂꯥꯟ ꯑꯁꯦ ꯂꯣꯏꯔꯕꯒꯨꯝꯕꯅꯤ꯫ ꯒꯗꯥꯒꯤ ꯌꯨꯙꯗ ꯅꯤꯌꯣꯝ ꯊꯨꯒꯥꯏꯗꯨꯅ ꯄꯥꯟꯗꯕꯀꯤ ꯚꯤꯝꯅ ꯀꯨꯔꯨꯄꯇꯤ ꯗꯨꯔꯖꯣꯙꯟꯕꯨ ꯑꯄꯃꯥꯟ ꯄꯤꯈꯤꯕ ꯂꯃꯟ ꯈꯨꯝꯅꯤꯡꯕꯅ ꯂꯩꯔꯤꯉꯩ ꯑꯁꯤꯗ, ꯀꯨꯔꯨꯄꯇꯤ ꯗꯨꯔꯖꯣꯙꯟꯅ ꯉꯁꯤ ꯑꯁ꯭ꯋꯊꯃꯥꯕꯨ ꯀꯧꯔꯕꯀꯤ ꯁꯦꯅꯥꯄꯇꯤꯒꯤ ꯐꯝ ꯊꯤꯟꯗꯣꯛꯄꯤꯔꯦ꯫ ꯃꯍꯥꯕꯤꯔ꯫ ꯃꯁꯥꯃꯛꯅꯤ ꯈꯟꯅ ꯑꯈꯥꯛꯄ ꯂꯩꯇꯅ ꯕꯤꯗ꯭ꯌꯥ ꯀꯌꯥ ꯇꯝꯕꯤꯈ꯭ꯔꯕ ꯏꯄꯥ ꯏꯕꯨꯡꯉꯣ ꯗ꯭ꯔꯣꯟꯃꯛꯄꯨ ꯂꯧꯅꯝ ꯇꯧꯗꯨꯅ ꯍꯥꯠꯈꯤꯕꯅꯤ꯫ ꯃꯗꯨꯒꯤ ꯂꯃꯟ ꯉꯁꯤ ꯑꯍꯤꯡ ꯑꯁꯤꯃꯛ ꯈꯨꯝꯒꯅꯤ꯫ ꯍꯧꯖꯤꯛ ꯄꯥꯟꯗꯕ ꯃꯆꯤꯟ ꯃꯅꯥꯎ ꯃꯉꯥ ꯑꯃꯗꯤ ꯃꯈꯣꯏꯒꯤ ꯂꯥꯟꯃꯤ ꯄꯨꯝꯅꯃꯛ ꯂꯥꯟ ꯖꯣꯏ ꯑꯣꯏꯔꯦ ꯈꯟꯗꯨꯅ ꯉꯥꯛ ꯁꯦꯟꯕ ꯀꯅꯥꯁꯨ ꯌꯥꯎꯗꯅ ꯅꯤꯡꯉꯥꯏꯗꯅ ꯃꯥꯒꯤ ꯃꯥꯒꯤ ꯂꯥꯟꯁꯪꯗ ꯇꯨꯝꯊꯅꯈ꯭ꯔꯦ꯫ ꯇꯥꯟꯖꯥ ꯑꯁꯤꯃꯛꯇꯗ ꯄꯥꯟꯗꯕ ꯃꯆꯤꯟ ꯃꯅꯥꯎ ꯃꯉꯥ ꯑꯃꯗꯤ ꯃꯈꯣꯏꯒꯤ ꯃꯆꯥꯁꯤꯡ ꯈꯣꯡꯃꯩ ꯂꯥꯟꯃꯤ ꯄꯨꯝꯅꯃꯛ ꯇꯨꯝꯅ ꯍꯥꯠꯂꯒ ꯀꯨꯔꯨꯄꯇꯤ ꯗꯨꯔꯖꯣꯙꯟ ꯑꯃꯗꯤ ꯏꯄꯥ ꯏꯕꯨꯡꯉꯣ ꯗ꯭ꯔꯣꯅꯥꯆꯥꯔꯌꯒꯤ ꯂꯃꯟ ꯈꯨꯝꯂꯒꯦ꯫ ꯃꯍꯥꯔꯊꯤ ꯑꯅꯤꯃꯛ ꯆꯦꯛꯁꯤꯟꯅ ꯂꯩꯕꯤꯌꯨ꯫ ꯑꯩꯒꯤ ꯈꯨꯠꯇꯒꯤ ꯅꯥꯟꯊꯣꯔꯛꯄ ꯂꯥꯟꯃꯤ ꯑꯃꯠꯇ ꯂꯦꯝꯅ ꯊꯥꯕꯤꯒꯅꯨ꯫ ꯑꯩ ꯆꯠꯂꯦ꯫ ꯀꯅꯥꯅꯣ ꯄꯥꯟꯗꯕꯒꯤ ꯂꯥꯟꯁꯪ ꯃꯌꯥꯁꯤꯗ ꯁꯔꯒ ꯄꯛꯅ ꯋꯥꯡ ꯆꯥꯎꯔꯕ ꯅꯨꯄꯥ ꯑꯃ ꯂꯦꯞꯂꯤꯕꯁꯤꯕꯨ? ꯃꯁꯤꯡ ꯂꯥꯡꯉꯝꯗ꯭ꯔꯕ ꯃꯈꯨꯠ ꯃꯌꯥꯝ ꯑꯁꯤꯅ ꯑꯃꯝꯕ ꯃꯔꯛ ꯑꯁꯤꯗ ꯋꯥꯡꯅ ꯋꯥꯡꯅ ꯊꯥꯡꯒꯠꯂꯤ꯫ ꯑꯣ, ꯃꯈꯨꯠ ꯈꯨꯗꯤꯡꯗ ꯃꯇꯤꯛ ꯆꯥꯔꯕ ꯈꯨꯠꯂꯥꯏ ꯀꯌꯥ꯫ ꯃꯁꯤꯗꯤ ꯇꯥꯏꯕꯪ ꯃꯤ ꯅꯠꯇꯦꯗꯅ꯫ ꯃꯌꯥꯗꯒꯤ ꯀꯥꯝꯊꯣꯔꯛꯂꯤꯕ ꯃꯩꯔꯤꯒꯤ ꯃꯉꯥꯟꯇꯅ ꯑꯃꯝꯕ ꯑꯍꯤꯡ ꯑꯁꯦ ꯄꯨꯡꯉꯥꯟ ꯉꯥꯟꯈ꯭ꯔꯦ꯫ ꯑꯩ ꯚꯥꯞ ꯇꯥꯔꯦ꯫ ꯃꯁꯦ ꯁꯣꯏꯗꯅ ꯃꯍꯥꯚꯨꯠ ꯑꯣꯏꯒꯅꯤ꯫ ꯃꯍꯥꯛꯅ ꯑꯩꯒꯤ ꯂꯝꯕꯤꯗ ꯑꯄꯟꯕ ꯄꯤꯒꯦ ꯍꯥꯏꯕꯒꯤꯗꯃꯛ ꯃꯨꯔꯇꯤ ꯑꯣꯏꯅ ꯑꯩꯒꯤ ꯃꯥꯡꯗ ꯂꯦꯞꯄ ꯁꯣꯏꯗꯅ ꯑꯣꯏꯒꯅꯤ꯫ ꯇꯥꯎ ꯍꯦ ꯃꯍꯥꯚꯨꯠ! ꯅꯪꯅ ꯑꯀꯤꯕ ꯃꯨꯔꯇꯤ ꯄꯨꯊꯣꯛꯇꯨꯅ ꯑꯁꯣꯊꯃꯥꯒꯤ ꯂꯝꯕꯤꯗ ꯑꯄꯟꯕ ꯄꯤꯒꯦ ꯊꯧꯔꯥꯡꯂꯤ꯫ ꯃꯗꯨꯗꯤ ꯃꯁꯤꯃꯁꯨ ꯈꯪꯖꯧ, ꯑꯁꯣꯊꯃꯥꯗꯤ ꯄꯣꯛꯄꯗꯒꯤ ꯑꯀꯤꯕ ꯃꯁꯛ ꯈꯪꯂꯛꯇꯦ꯫ ꯍꯧꯖꯤꯛꯃꯛ ꯑꯩꯒꯤ ꯂꯝꯕꯤ ꯊꯥꯗꯣꯛꯎ, ꯅꯠꯇ꯭ꯔꯕꯗꯤ ꯑꯁꯣꯊꯃꯥꯒꯤ ꯇꯦꯟꯒꯤ ꯆꯩꯅꯥ ꯈꯪꯖꯕ ꯇꯥꯏ꯫ ꯌꯥ! ꯃꯇꯣꯏꯅꯔꯥ? ꯖꯥꯏ ꯒꯨꯔꯨꯗꯦꯕ! ꯖꯥꯏ ꯕꯤꯁꯅꯨ! ꯑꯩꯅ ꯀꯥꯞꯄ ꯇꯦꯟ ꯄꯨꯝꯅꯃꯛ ꯃꯍꯥꯚꯨꯠ ꯑꯁꯤꯒꯤ ꯃꯌꯥꯗ ꯂꯣꯏꯅ ꯌꯣꯠꯈ꯭ꯔꯕ꯫ ꯐꯩ, ꯑꯩꯒꯤ ꯊꯥꯡ ꯑꯁꯤꯅ ꯅꯪꯒꯤ ꯄ꯭ꯔꯥꯟ ꯂꯧꯔꯒ ꯂꯣꯏꯔꯦ꯫ ꯏꯌꯥ! ꯍꯩ! ꯑꯩꯒꯤ ꯊꯥꯡꯁꯨ ꯃꯍꯥꯛꯀꯤ ꯌꯥꯅꯨꯡꯗ ꯄꯥꯏꯁꯤꯟꯈ꯭ꯔꯕ꯫ ꯀꯔꯤꯅꯣ? ꯀꯔꯤꯅꯣ? ꯉꯁꯤ ꯑꯩꯅ ꯇꯧꯔꯤꯕ ꯃꯑꯣꯡ ꯑꯁꯤꯕꯨ ꯀꯔꯤꯅꯣ? ꯑꯩꯒꯤ ꯈꯨꯠꯂꯥꯏ ꯄꯨꯝꯅꯃꯛ ꯃꯉꯣꯟꯗ ꯑꯃꯠꯇ ꯆꯪꯗ꯭ꯔꯕ? ꯑꯩꯅ ꯇꯧꯒꯦ ꯈꯟꯕ ꯊꯕꯛ ꯄꯨꯝꯅꯃꯛ ꯃꯍꯥꯚꯨꯠ ꯑꯁꯤꯅ ꯑꯄꯟꯕ ꯄꯤꯔꯕꯀꯣ? ꯑꯗꯨꯗꯤ ꯚꯨꯠ ꯑꯁꯤꯕꯨ ꯖꯣꯏ ꯇꯧꯕ ꯀꯔꯝꯅ ꯉꯝꯒꯅꯤ? ꯀꯔꯝꯕ ꯎꯄꯥꯏꯅꯣ ꯑꯩꯅ ꯊꯤꯒꯗꯕ? ꯑꯣ, ꯚꯨꯠ ꯄꯨꯝꯅꯃꯛꯀꯤ ꯃꯄꯨꯗꯤ ꯁꯗꯥꯁꯤꯕꯅꯤꯀꯣ꯫ ꯁꯗꯥꯁꯤꯕ ꯃꯉꯣꯟꯗ ꯆꯪꯖꯕ ꯅꯠꯇꯅ ꯉꯁꯤ ꯑꯁꯣꯊꯥꯃꯥꯒꯤ ꯎꯄꯥꯏ ꯂꯩꯔꯔꯣꯏ꯫ ꯍꯦ ꯗꯦꯕ ꯗꯦꯕ ꯃꯍꯥꯗꯦꯕ, ꯍꯦ ꯚꯨꯇꯅꯥꯊ, ꯍꯦ ꯀꯩꯂꯥꯁꯄꯇꯤ, ꯇꯣꯜꯂꯕ ꯅꯅꯥꯏ ꯑꯁꯣꯊꯥꯃꯥꯕꯨ ꯊꯧꯖꯥꯟꯕꯤꯌꯨ꯫ ꯅꯍꯥꯛꯅ ꯀꯔꯤꯒꯨꯝꯕ ꯊꯧꯖꯥꯟꯕꯤꯗ꯭ꯔꯕ, ꯑꯁꯣꯊꯥꯃꯥ ꯀꯧꯕ ꯑꯩꯍꯥꯛ ꯑꯁꯦ ꯉꯁꯤꯅ ꯑꯔꯣꯏꯕ ꯅꯨꯃꯤꯠ ꯑꯣꯏꯖꯔꯒꯦ꯫ ꯖꯥꯏ ꯒꯨꯔꯨꯗꯦꯕ! ꯃꯩꯒꯤ ꯈꯣꯡꯖꯥ! ꯍꯦ ꯚꯨꯇꯅꯥꯊ, ꯑꯩꯒꯤ ꯑꯀꯤꯕ ꯆꯤꯡꯅꯕ ꯄꯨꯝꯅꯃꯛ ꯀꯣꯛꯍꯟꯕꯤꯌꯨ꯫ ꯑꯣ, ꯑꯣ, ꯊꯧꯖꯥꯟꯕꯤꯗ꯭ꯔꯕꯀꯣ? ꯐꯩ, ꯑꯗꯨ ꯑꯣꯏꯔꯕꯗꯤ ꯑꯁꯣꯊꯥꯃꯥꯒꯤ ꯍꯛꯆꯥꯡꯗ ꯆꯦꯜꯂꯤꯕ ꯁꯦꯡꯂꯕ ꯏ ꯑꯁꯤꯅ ꯘꯤꯒꯤ ꯃꯁꯛ ꯑꯣꯏꯔꯒ ꯀꯠꯆꯕ ꯆꯩꯇ꯭ꯌꯒꯤ ꯃꯔꯤꯡꯗ ꯄꯟꯆꯄ꯭ꯔꯥꯟ ꯑꯁꯦ ꯊꯥꯖꯈ꯭ꯔꯒꯦ꯫ ꯊꯧꯖꯥꯟꯕꯤꯌꯨ, ꯍꯦ ꯚꯨꯇꯅꯥꯊ꯫ ꯖꯥꯏ ꯚꯨꯇꯅꯥꯊ꯫ ꯉꯥꯏꯈꯣ, ꯑꯁꯣꯊꯥꯃꯥ꯫ ꯅꯪꯒꯤ ꯀꯜꯂꯕ ꯁꯥꯙꯅꯥꯗ ꯃꯍꯥꯗꯦꯕ ꯑꯩ ꯄꯦꯜꯂꯦ꯫ ꯑꯩꯒꯤ ꯋꯥ ꯇꯥꯈꯣ꯫ ꯑꯁꯣꯊꯥꯃꯥ, ꯅꯪꯒꯤ ꯈꯨꯠꯂꯥꯏꯒꯤ ꯕꯤꯗ꯭ꯌꯥꯕꯨ ꯆꯥꯡꯌꯦꯡ ꯇꯧꯒꯦ ꯍꯥꯏꯕꯒꯤꯗꯃꯛ ꯃꯍꯥꯗꯦꯕ ꯑꯩꯅ ꯄꯟꯆꯥꯜꯁꯤꯡꯕꯨ ꯉꯥꯛꯇꯨꯅ ꯊꯝꯂꯤꯕꯅꯤ꯫ ꯚꯨꯇꯅꯥꯊ꯫ ꯑꯗꯨꯒꯤꯁꯨ ꯃꯊꯛꯇ ꯚꯒꯕꯥꯟ ꯁ꯭ꯔꯤ ꯀ꯭ꯔꯤꯁꯅꯒꯤ ꯃꯍꯤꯃꯥꯕꯨ ꯆꯥꯎꯈꯠꯍꯟꯒꯦ ꯍꯥꯏꯕꯒꯤꯗꯃꯛ ꯑꯩꯅ ꯃꯈꯣꯏꯕꯨ ꯉꯥꯛꯂꯝꯕꯅꯤ꯫ ꯄ꯭ꯔꯚꯨ꯫ ꯍꯧꯖꯤꯛꯇꯤ ꯀꯥꯜ ꯀꯧꯕ ꯂꯥꯏꯅ ꯄꯟꯆꯥꯜꯁꯤꯡꯕꯨ ꯑꯀ꯭ꯔꯃꯜ ꯇꯧꯁꯤꯜꯂꯛꯂꯦ꯫ ꯉꯁꯤꯗꯒꯤ ꯃꯈꯣꯏꯒꯤ ꯄꯨꯟꯁꯤ ꯂꯣꯏꯈ꯭ꯔꯒꯅꯤ꯫ ꯌꯦꯡꯉꯨ, ꯅꯃꯥꯡꯗ ꯂꯩꯔꯤꯕ ꯊꯥꯡꯁꯥꯡ ꯑꯁꯦ ꯂꯧꯖꯔꯣ꯫ ꯑꯩ ꯆꯠꯂꯦ, ꯑꯁꯣꯊꯥꯃꯥ꯫ ꯑꯩ ꯆꯠꯂꯦ, ꯑꯁꯣꯊꯥꯃꯥ꯫ ꯍꯦ ꯚꯨꯇꯅꯥꯊ! ꯍꯦ ꯚꯨꯇꯅꯥꯊ! ꯍꯧꯖꯤꯛꯇꯤ ꯑꯁ꯭ꯋꯊꯃꯥꯒꯤ ꯅꯤꯡꯕ ꯊꯨꯡꯂꯒꯅꯤ꯫ ꯁꯗꯥꯁꯤꯕꯒꯤ ꯀ꯭ꯔꯤꯄꯥ ꯐꯪꯖꯔꯦ꯫ ꯑꯩꯅ ꯀꯅꯥꯕꯨ ꯀꯤꯒꯅꯤ? ꯍꯧꯖꯤꯛ ꯑꯍꯥꯟꯕꯃꯛꯇꯗ ꯙ꯭ꯔꯤꯁꯇꯗ꯭ꯌꯨꯝꯅꯕꯨ ꯍꯥꯠꯂꯒ ꯏꯄꯥꯒꯤ ꯂꯃꯟ ꯈꯨꯝꯂꯒꯦ꯫ ꯃꯊꯪꯗ ꯄꯥꯟꯗꯕ ꯃꯆꯤꯟ ꯃꯅꯥꯎ ꯃꯉꯥꯒ ꯂꯣꯏꯅꯅ ꯃꯈꯣꯏꯒꯤ ꯈꯣꯡꯃꯤ ꯂꯥꯟꯃꯤ ꯁꯒꯣꯜ ꯁꯥꯃꯨ ꯇꯝꯅ ꯍꯥꯠꯂꯒ ꯀꯨꯔꯨꯄꯇꯤ ꯗꯨꯔꯌꯣꯙꯟꯒꯤ ꯂꯃꯟ ꯈꯨꯝꯂꯒꯦ꯫ ꯍꯦ ꯀꯩꯂꯥꯁꯄꯇꯤ, ꯍꯦ ꯚꯨꯇꯅꯥꯊ, ꯅꯅꯥꯏ ꯑꯁ꯭ꯋꯊꯃꯥꯒꯤ ꯊꯕꯛ ꯄꯨꯝꯕ ꯃꯍꯩ ꯌꯥꯜꯍꯟꯕꯤꯌꯨꯀꯣ꯫ ꯍꯦ ꯅꯤꯗ꯭ꯔꯥ ꯏꯃꯥ ꯏꯕꯦꯝꯃ, ꯅꯍꯥꯛꯅ ꯑꯁ꯭ꯋꯊꯃꯥꯅ ꯅꯤꯡꯖꯔꯤꯕ ꯑꯁꯦ ꯀꯥꯏꯍꯟꯕꯤꯌꯨ꯫ ꯄꯨꯝꯅꯃꯛ ꯃꯤꯀꯞ ꯊꯣꯛꯇꯨꯅ ꯇꯨꯝꯍꯟꯕꯤꯌꯨ꯫ ꯄꯥꯟꯗꯕꯒꯤ ꯂꯥꯟꯁꯪꯗ ꯆꯪꯂꯒꯦ ꯍꯧꯖꯤꯛꯇꯤ꯫ ꯖꯩ ꯁꯗꯥꯁꯤꯕ꯫ ꯙ꯭ꯔꯤꯁꯇꯗ꯭ꯌꯨꯝꯅ ꯀꯌꯥꯗ ꯅꯨꯡꯉꯥꯏꯅ ꯇꯨꯝꯂꯤꯕ꯫ ꯇꯨꯝꯃꯨ, ꯇꯨꯝꯃꯨ꯫ ꯅꯄꯨꯟꯁꯤ ꯆꯨꯞꯄ ꯃꯤꯀꯞ ꯊꯣꯛꯇꯅ ꯉꯁꯤꯗꯒꯤ ꯇꯨꯝꯂꯒꯗꯕꯅꯤ, ꯄꯥꯄꯤ꯫ ꯅꯪꯅ ꯏꯄꯥ ꯗ꯭ꯔꯣꯅꯥꯆꯥꯔꯌꯕꯨ ꯍꯥꯠꯈꯤꯕꯒꯤ ꯂꯃꯟꯗꯤ ꯈꯣꯡꯄꯥꯛ ꯑꯁꯤꯅ ꯅꯊꯕꯥꯛꯇ ꯀꯥꯎꯔꯒ ꯍꯧꯗꯣꯛꯀꯦ꯫ ꯇꯨꯝꯂꯨꯕꯗꯒꯤ ꯒ꯭ꯌꯥꯟ ꯇꯥꯗꯅ ꯏꯉꯥꯎ ꯉꯥꯎ ꯏꯇꯥꯎ ꯇꯥꯎꯔꯤꯉꯩꯗ ꯑꯩꯒꯤ ꯊꯥꯡꯁꯥꯡ ꯑꯁꯤꯅ ꯅꯉꯛ ꯑꯗꯣ ꯀꯛꯂꯒ ꯅꯪꯒꯤ ꯄ꯭ꯔꯥꯟ ꯂꯧꯒꯦ꯫ ꯍꯧꯒꯠꯂꯣ ꯍꯥꯏ ꯄꯥꯄꯤ! ꯍꯧꯒꯠꯂꯣ! ꯃꯥꯅꯦ, ꯑꯩ ꯚꯨꯠꯅꯤ꯫ ꯏꯄꯥ ꯏꯕꯨꯡꯉꯣ ꯗ꯭ꯔꯣꯅꯥꯆꯥꯔꯌꯒꯤ ꯑꯥꯠꯃꯥꯗ ꯚꯨꯠ ꯑꯣꯏꯅ ꯅꯪꯕꯨ ꯂꯧꯕ ꯂꯥꯛꯂꯕꯅꯤ꯫ ꯁꯤꯖꯔꯣ ꯍꯥꯏ ꯄꯥꯄꯤ! ꯑꯃꯒꯤ ꯃꯊꯪꯗ ꯑꯃ, ꯃꯊꯪ ꯃꯊꯪ ꯍꯥꯠꯀꯅꯤ꯫ ꯍꯧꯖꯤꯛꯇꯤ ꯄꯥꯟꯗꯕ ꯃꯆꯤꯟ ꯃꯅꯥꯎ ꯃꯉꯥꯗ ꯇꯨꯝꯂꯤꯕ ꯀꯥꯗ ꯆꯪꯂꯒ ꯃꯈꯣꯏꯒꯤ ꯄ꯭ꯔꯥꯟ ꯂꯧꯔꯒꯦ꯫ ꯍꯦ ꯚꯨꯇꯅꯥꯊ, ꯆꯟꯕꯤꯌꯨꯀꯣ, ꯑꯁ꯭ꯋꯊꯥꯃꯥꯒꯤ ꯊꯧꯔꯥꯡ ꯃꯄꯨꯡ ꯐꯥꯍꯟꯕꯤꯌꯨꯀꯣ, ꯍꯦ ꯃꯍꯥꯗꯦꯕ꯫ ꯃꯈꯣꯏ ꯃꯉꯥꯁꯨ ꯅꯤꯡꯉꯥꯏꯗꯅ ꯇꯨꯝꯂꯤꯗꯅ꯫ ꯅꯤꯗ꯭ꯔꯥ ꯏꯃꯥꯅ ꯊꯧꯖꯥꯟꯕꯤꯔꯦ꯫ ꯃꯈꯣꯏꯒꯤ ꯃꯃꯥꯏꯁꯤꯡ ꯑꯁꯦ ꯐꯤꯁꯤꯅ ꯈꯨꯝꯖꯤꯟꯒꯦ꯫ ꯑꯗꯨꯒ ꯃꯈꯣꯏ ꯃꯉꯥꯒꯤ ꯃꯀꯣꯛ ꯑꯁꯦ ꯑꯃꯃꯝꯇ ꯊꯥꯡꯀꯛ ꯑꯃꯃꯝꯗ꯫ ꯖꯩ ꯁꯗꯥꯁꯤꯕ! ꯖꯩ ꯁꯤꯕ ꯁꯝꯚꯨ! ꯖꯩ ꯀꯩꯂꯥꯁꯄꯇꯤ! ꯖꯩ ꯚꯨꯇꯅꯥꯊ! ꯖꯩ ꯁꯤꯕ ꯁꯪꯀꯔ! ꯄꯥꯟꯗꯕ ꯃꯉꯥꯒꯤ ꯃꯀꯣꯛ ꯀꯛꯂꯦ꯫ ꯃꯈꯣꯏ ꯃꯉꯥꯒꯤ ꯃꯀꯣꯛ ꯑꯁꯦ ꯐꯤ ꯑꯁꯤꯗ ꯌꯣꯝꯁꯤꯜꯂꯒ ꯀꯨꯔꯨꯄꯇꯤ ꯗꯨꯔꯌꯣꯙꯟꯒꯤ ꯃꯅꯥꯛꯇ ꯄꯨꯔꯒꯦ꯫ ꯀꯨꯔꯨꯄꯇꯤ ꯗꯨꯔꯌꯣꯙꯟꯒꯤ ꯂꯃꯟ ꯈꯨꯝꯗꯨꯅ ꯑꯩꯒꯤ ꯋꯥꯁꯛ ꯉꯥꯛꯂꯦ꯫ ꯐꯔꯦ, ꯍꯧꯖꯤꯛꯇꯤ ꯄꯥꯟꯗꯕꯀꯤ ꯂꯥꯟꯁꯪ ꯑꯁꯦ ꯇꯨꯝꯅ ꯃꯩ ꯊꯥꯗꯣꯛꯂꯒ ꯀꯨꯔꯨꯄꯇꯤꯒꯤ ꯃꯅꯥꯛꯇ ꯆꯠꯂꯒꯦ꯫ ꯃꯁꯤ ꯃꯍꯥꯔꯊꯤ ꯑꯅꯤꯃꯛ꯫ ꯃꯍꯥꯕꯤꯔ꯫ ꯀꯨꯔꯨꯄꯇꯤ ꯗꯨꯔꯌꯣꯙꯟꯅ ꯂꯥꯟꯐꯝꯗ ꯏꯍꯤꯡ ꯅꯥꯍꯤꯡ ꯃꯔꯛꯇ ꯑꯣꯟꯅ ꯊꯣꯏꯅ ꯈꯥꯡꯂꯤꯕ ꯃꯐꯝ ꯑꯗꯨꯗ ꯑꯁ꯭ꯋꯊꯥꯃꯥꯒꯤ ꯃꯪꯒꯣꯜꯒꯤ ꯄꯥꯎ ꯑꯁꯦ ꯇꯝꯅꯤꯡꯕꯅ ꯈꯧꯔꯥꯡꯅ ꯂꯩꯔꯕꯅꯤ꯫ ꯑꯩꯍꯥꯛ ꯉꯥꯏꯉꯝꯗ꯭ꯔꯕꯅꯤ꯫ ꯂꯦꯡꯂꯁꯤ ꯃꯍꯥꯔꯊꯤ ꯑꯅꯤꯃꯛ꯫ ꯗꯨꯔꯌꯣꯙꯟ ꯑꯁꯤ ꯄ꯭ꯔꯥꯟꯃꯛꯇꯤ ꯃꯥꯡꯈ꯭ꯔꯦꯗ꯫ ꯏꯁ! ꯃꯌꯥꯗꯒꯤ ꯍꯥꯊꯔꯛꯄ ꯏꯈꯦꯡꯇꯅ ꯃꯁꯥ ꯄꯨꯝꯕ ꯄꯨꯡꯂꯨꯞ ꯂꯨꯞꯂꯕ, ꯑꯀꯤꯕꯒꯤ ꯃꯁꯛ ꯑꯣꯏꯔꯕ ꯇꯝꯊꯤꯔꯕ ꯁꯥ ꯎꯆꯦꯛ ꯀꯌꯥꯅ ꯍꯥꯊꯔꯛꯄ ꯏ ꯅꯥꯏ ꯁꯥꯗꯨꯝ ꯆꯥꯒꯗꯕꯒꯤ ꯃꯥꯒꯤ ꯑꯀꯣꯏꯕꯗ ꯄꯨꯡꯂꯥꯡ ꯂꯥꯡꯂꯦ꯫ ꯀꯔꯤꯅꯣ? ꯀꯔꯤꯅꯣ? ꯀꯔꯤ ꯃꯇꯧꯅꯣ ꯍꯦ ꯀꯨꯔꯨꯄꯇꯤ? ꯅꯍꯥꯛꯅ ꯇꯧꯔꯝꯂꯤꯕ ꯃꯇꯧ ꯑꯁꯤꯗꯤ? ꯀꯔꯤꯒꯤꯗꯃꯛꯇ ꯅꯍꯥꯛ ꯍꯧꯖꯤꯛ ꯐꯥꯎꯕ ꯂꯥꯟꯊꯣꯛ ꯃꯌꯥꯏ ꯑꯁꯤꯗ ꯅꯤꯡꯉꯥꯏꯗꯅ ꯇꯨꯝꯗꯅ ꯂꯩꯊꯣꯛꯄ? ꯃꯤꯠ ꯄꯥꯡꯊꯣꯛꯄꯤꯌꯨ ꯀꯨꯔꯨꯄꯇꯤ꯫ ꯑꯁꯣꯊꯃꯥꯒ ꯋꯥꯔꯤ ꯁꯥꯁꯤꯅꯦ ꯀꯨꯔꯨꯄꯇꯤ꯫ ꯀꯣꯅꯨꯡꯒꯤ ꯃꯣꯅꯨꯝ ꯃꯣꯟꯇꯦꯛ ꯃꯊꯛꯇ ꯌꯥꯑꯣꯟꯅꯔꯤꯕ ꯅꯍꯥꯛ ꯄꯨꯝꯂꯕ ꯀꯅꯥꯁꯨ ꯌꯥꯎꯗꯅ ꯀꯔꯤꯒꯤ ꯅꯤꯡꯉꯥꯏꯗꯅ ꯇꯨꯝꯗꯨꯅ ꯂꯩꯊꯣꯛꯄꯒꯦ? ꯂꯦꯡꯈꯠꯂꯣ ꯀꯨꯔꯨꯄꯇꯤ, ꯂꯦꯡꯈꯠꯂꯣꯅꯦ ꯗꯨꯔꯖꯣꯙꯟ꯫ ꯅꯍꯥꯛꯀꯤ ꯅꯨꯡꯉꯥꯏꯔꯕ ꯃꯪꯂꯣꯜꯒꯤ ꯄꯥꯎ ꯀꯌꯥ ꯑꯁꯣꯊꯃꯥꯅ ꯄꯨꯔꯛꯂꯦ꯫ ꯍꯧꯖꯤꯛꯇꯤ ꯀꯨꯔꯨꯄꯇꯤ ꯗꯨꯔꯖꯣꯙꯟꯅ ꯖꯣꯏ ꯑꯣꯏꯔꯦ꯫ ꯖꯣꯏ? ꯗꯨꯔꯖꯣꯙꯟꯅ ꯖꯣꯏ ꯑꯣꯏꯔꯦ? ꯑꯆꯨꯝꯕꯅꯤ ꯀꯨꯔꯨꯄꯇꯤ꯫ ꯉꯁꯤ ꯑꯍꯤꯡ ꯑꯊꯦꯡꯕꯗ ꯑꯁꯣꯊꯃꯥꯅ ꯄꯥꯟꯗꯕ ꯃꯆꯤꯟ ꯃꯅꯥꯎ ꯃꯉꯥ ꯑꯃꯗꯤ ꯙ꯭ꯔꯤꯁꯇꯗꯨꯝꯅꯅꯆꯤꯡꯕ ꯂꯥꯟꯃꯤ ꯀꯌꯥꯕꯨ ꯃꯈꯣꯏꯅ ꯖꯣꯏ ꯑꯣꯏꯔꯦꯕ ꯇꯥꯒꯨꯝ ꯅꯤꯡꯉꯥꯏꯗꯅ ꯇꯨꯝꯂꯤꯉꯩꯗ ꯄꯨꯝꯅꯃꯛꯀꯤ ꯄ꯭ꯔꯥꯟ ꯂꯧꯔꯝꯂꯦ꯫ ꯃꯈꯣꯏ ꯀꯅꯥꯃꯠꯇꯅ ꯑꯁꯣꯊꯃꯥꯕꯨ ꯊꯤꯡꯕ ꯉꯝꯈꯤꯗꯦ꯫ ꯃꯈꯣꯏꯒꯤ ꯂꯥꯟꯁꯪ ꯐꯥꯎꯕ ꯇꯨꯝꯅ ꯃꯩ ꯊꯥꯗꯣꯛꯂꯝꯂꯦ ꯀꯨꯔꯨꯄꯇꯤ꯫ ꯄꯨꯝꯅꯃꯛ ꯂꯣꯏꯅ ꯍꯥꯠꯂꯝꯂꯕꯀꯣ? ꯀꯨꯔꯨꯄꯇꯤ, ꯍꯧꯖꯤꯛ ꯀꯧꯔꯕ ꯄꯥꯟꯗꯕ ꯑꯅꯤꯒꯤ ꯂꯥꯟ ꯂꯣꯏꯔꯦ꯫ ꯀꯧꯔꯕꯀꯤ ꯌꯦꯠꯅꯕ ꯀꯅꯥꯁꯨ ꯂꯩꯇ꯭ꯔꯦ꯫ ꯗꯨꯔꯌꯣꯙꯟꯅ ꯖꯣꯏ ꯑꯣꯏꯔꯦ꯫ ꯂꯦꯡꯈꯠꯂꯣ ꯀꯨꯔꯨꯄꯇꯤ, ꯀꯣꯅꯨꯡꯗ ꯍꯜꯂꯁꯦ꯫ ꯌꯦꯠꯅ ꯇꯤꯡꯈꯪ ꯂꯩꯇꯅ ꯍꯁꯇꯤꯅꯥꯒꯤ ꯔꯥꯖ ꯁꯤꯡꯍꯥꯁꯟꯗ ꯐꯝꯗꯨꯅ ꯂꯩꯄꯥꯛ ꯋꯥꯌꯦꯜ ꯊꯧꯗꯥꯕꯤꯔꯣ ꯀꯨꯔꯨꯄꯇꯤ꯫ ꯗꯨꯔꯌꯣꯙꯟꯅ ꯃꯪꯒꯣꯜ ꯑꯣꯏꯔꯦ꯫ ꯄꯥꯟꯗꯕ ꯃꯆꯤꯟ ꯃꯅꯥꯎ ꯃꯉꯥꯒ ꯂꯣꯏꯅꯅ ꯂꯥꯟ ꯄꯨꯝꯅꯃꯛ ꯇꯨꯝꯂꯤꯉꯩꯗ ꯂꯣꯏꯅ ꯍꯥꯠꯂꯒ ꯗꯨꯔꯌꯣꯙꯟꯅ ꯃꯪꯒꯣꯜ ꯑꯣꯏꯔꯕꯀꯣ? ꯃꯪꯒꯣꯜ ꯑꯣꯏꯔꯦ, ꯀꯨꯔꯨꯄꯇꯤ, ꯃꯪꯒꯣꯜ ꯑꯣꯏꯔꯦ꯫ ꯍꯦ ꯃꯍꯥꯔꯊꯤ, ꯍꯦ ꯕꯤꯔ, ꯙꯟꯌꯕꯥꯗ, ꯙꯟꯌꯕꯥꯗ꯫ ꯗꯨꯔꯌꯣꯙꯟꯒꯤꯗꯃꯛꯇ ꯑꯣꯏꯊꯣꯛꯅ ꯋꯥꯕꯤꯔꯛꯂꯕ ꯒꯨꯔꯨ ꯗ꯭ꯔꯣꯅꯥꯆꯥꯔꯌꯒꯤ ꯃꯆꯥ ꯏꯕꯨꯡꯉꯣ, ꯍꯦ ꯗ꯭ꯔꯣꯅꯤ, ꯅꯍꯥꯛꯀꯤ ꯂꯃꯟꯗꯤ ꯗꯨꯔꯌꯣꯙꯟꯅ ꯃꯄꯣꯛ ꯃꯄꯣꯛ ꯀꯌꯥꯗ ꯁꯤꯡꯕ ꯉꯝꯒꯅꯤ ꯊꯥꯖꯗꯦ꯫ ꯀꯨꯔꯨꯄꯇꯤ꯫ ꯑꯗꯨꯕꯨ ꯍꯦ ꯑꯈꯟꯕ, ꯀꯨꯔꯨꯄꯇꯤ꯫ ꯍꯧꯖꯤꯛꯇꯤ ꯗꯨꯔꯌꯣꯙꯟꯅ ꯂꯩꯄꯥꯛ ꯂꯟ ꯊꯨꯝ ꯑꯃꯠꯇ ꯄꯥꯝꯖꯗ꯭ꯔꯦ꯫ ꯑꯔꯦꯝꯕ ꯑꯣꯏꯔꯝꯂꯦ꯫ ꯀꯔꯤꯅꯣ ꯀꯨꯔꯨꯄꯇꯤꯅ ꯇꯥꯛꯄꯤꯔꯤꯕ ꯋꯥꯐꯝ ꯑꯁꯤꯕꯨ? ꯀꯨꯔꯨꯄꯇꯤ ꯗꯨꯔꯌꯣꯙꯟꯅ ꯂꯩꯄꯥꯛ ꯂꯟ ꯊꯨꯝ ꯄꯥꯝꯗ꯭ꯔꯕ? ꯃꯗꯨꯅ ꯅꯍꯥꯛꯀꯤ ꯀꯔꯝꯕ ꯙꯔꯃ? ꯀꯨꯔꯨꯄꯇꯤ, ꯅꯍꯥꯛꯅ ꯈꯜꯂꯝꯕ ꯌꯥꯏ, ꯄꯥꯟꯗꯣꯞꯁꯤꯡꯗꯤ ꯙꯔꯃ ꯆꯦꯜꯂꯤ ꯍꯥꯏꯗꯨꯅ꯫ ꯏꯀꯥꯏ ꯈꯪꯗꯕ ꯄꯥꯟꯗꯣꯞꯀꯤ ꯚꯤꯝꯅ ꯒꯗꯥ ꯌꯨদ্ধꯒꯤ ꯅꯤꯌꯣꯝ ꯊꯨꯒꯥꯏꯗꯨꯅ ꯅꯍꯥꯛꯀꯤ ꯈꯨꯎ ꯌꯩꯈꯥꯏꯈꯤꯕ ꯃꯇꯝ ꯑꯗꯨꯗ, ꯀꯨꯔꯨꯄꯇꯤꯅ ꯏꯍꯤꯡꯅ ꯍꯤꯡꯁꯥꯅ ꯂꯥꯟꯐꯝ ꯑꯁꯤꯗ ꯇꯥꯗꯨꯅ ꯂꯩꯔꯤꯕ ꯃꯇꯝ ꯑꯁꯤꯗꯕꯨ, ꯑꯋꯥꯕ ꯆꯩꯅꯥ ꯈꯥꯡꯂꯤꯉꯩ ꯃꯇꯝ ꯑꯁꯤꯗꯕꯨ ꯀꯔꯝꯅ ꯃꯈꯣꯏꯕꯨ ꯙꯔꯃ ꯂꯩꯕꯅꯤ ꯍꯥꯏꯒꯗꯧꯔꯤꯕꯅꯣ? ꯊꯥꯖꯕꯤꯌꯨ ꯀꯨꯔꯨꯄꯇꯤ, ꯅꯪꯒꯤ ꯅꯔꯟꯇꯅ ꯅꯨꯡꯉꯥꯏꯖꯔꯤꯕ ꯑꯁ꯭ꯋꯠꯊꯃꯥꯅ ꯄꯥꯟꯗꯣꯞꯀꯤ ꯃꯊꯛꯇ ꯃꯇꯤꯛ ꯆꯥꯕ ꯂꯃꯟ ꯈꯨꯝꯒꯦ ꯈꯜꯂꯨꯕꯗꯒꯤ ꯃꯈꯣꯏ ꯄꯨꯝꯅꯃꯛꯅ ꯇꯨꯝꯂꯤꯉꯩꯗ ꯄꯥꯟꯗꯣꯞꯀꯤ ꯃꯊ꯭ꯋꯥꯏ ꯃꯉꯥꯗꯣ ꯑꯩꯍꯥꯛꯅ ꯂꯧꯔꯝꯂꯕꯅꯤ ꯀꯨꯔꯨꯄꯇꯤ꯫ ꯃꯈꯣꯏ ꯃꯉꯥꯒꯤ ꯃꯊ꯭ꯋꯥꯏ ꯂꯧꯔꯛꯂꯕ? ꯃꯥꯅꯤ, ꯃꯈꯣꯏ ꯃꯉꯥꯒꯤ ꯃꯀꯣꯛ ꯑꯗꯣ ꯑꯩꯍꯥꯛꯅ ꯀꯛꯂꯒ ꯄꯨꯖꯔꯛꯂꯕꯅꯤ꯫ ꯍꯥꯏꯕ? ꯀꯨꯔꯨꯄꯇꯤ꯫ ꯀꯔꯤ ꯍꯥꯏꯕ? ꯃꯈꯣꯏ ꯃꯉꯥꯒꯤ ꯃꯀꯣꯛ ꯀꯛꯂꯒ ꯄꯨꯔꯛꯂꯦ ꯍꯥꯏꯕ? ꯑꯗꯨꯗꯤ ꯗꯨꯔꯖꯣꯙꯟꯅ ꯖꯣꯏ ꯑꯣꯏꯔꯦꯗꯅ꯫ ꯗꯨꯔꯖꯣꯙꯟꯅ ꯖꯣꯏ ꯑꯣꯏꯔꯦ꯫ ꯀꯧꯔꯣꯞꯅ ꯃꯥꯏ ꯄꯥꯛꯂꯦ ꯅꯠꯇ꯭ꯔꯥ? ꯃꯥꯅꯤ, ꯃꯥꯏ ꯄꯥꯛꯂꯦ꯫ ꯀꯗꯥꯏ, ꯀꯗꯥꯏ ꯄꯤꯌꯨ? ꯀꯗꯥꯏ, ꯀꯗꯥꯏ? ꯄꯥꯄꯤ ꯚꯤꯝꯒꯤ ꯃꯀꯣꯛ ꯑꯗꯨ ꯑꯩꯉꯣꯟꯗ ꯄꯤꯌꯨ꯫ ꯗ꯭ꯔꯣꯅꯤ, ꯒꯗꯥ ꯌꯨꯙꯒꯤ ꯅꯤꯌꯣꯝ ꯊꯨꯒꯥꯏꯗꯨꯅ ꯑꯩꯒꯤ ꯈꯨꯎ ꯌꯩꯈꯥꯏꯕꯗ ꯅꯠꯇꯅ ꯃꯍꯥꯛꯅ ꯑꯩꯕꯨ ꯃꯌꯥꯝꯕꯅꯤ ꯍꯥꯏꯕ ꯐꯥꯎꯕ ꯀꯥꯎꯊꯣꯛꯇꯨꯅ ꯄꯥꯄꯤ, ꯄꯥꯄꯤ ꯍꯥꯏꯅ ꯏꯔꯥꯏꯕꯛꯇ ꯍꯟꯅ ꯍꯟꯅ ꯀꯧꯈꯤꯕꯒꯤ ꯂꯃꯟ꯫ ꯃꯥꯅꯤ, ꯃꯥꯅꯤ, ꯀꯨꯔꯨꯄꯇꯤ꯫ ꯈꯨꯕꯥꯝ ꯑꯅꯤ ꯑꯁꯤꯅ ꯆꯞꯈꯥꯏꯔꯒ ꯃꯀꯣꯛ ꯑꯗꯨ ꯄꯤꯌꯨ, ꯄꯤꯌꯨ꯫ ꯀꯨꯔꯨꯄꯇꯤ, ꯂꯧꯕꯤꯌꯨ, ꯚꯤꯝꯒꯤ ꯃꯀꯣꯛ ꯃꯁꯤꯗ ꯂꯩꯖꯔꯦ, ꯀꯨꯔꯨꯄꯇꯤ꯫ ꯀꯗꯥꯏ? ꯀꯗꯥꯏ? ꯚꯤꯝꯒꯤ ꯃꯀꯣꯛ꯫ ꯈꯪꯉꯨ ꯄꯥꯄꯤ, ꯅꯪꯒꯤ ꯅꯊ꯭ꯋꯥꯏ ꯌꯥꯎꯗ꯭ꯔꯕ ꯅꯀꯣꯛ ꯑꯁꯤ ꯆꯞꯈꯥꯏꯔꯒ ꯗꯨꯔꯖꯣꯙꯟꯒꯤ ꯃꯐꯝꯗ ꯅꯪꯅ ꯂꯪꯖꯈꯤꯕ ꯄꯥꯞ ꯀꯌꯥꯗꯒꯤ ꯂꯃꯟ ꯈꯨꯝꯕ ꯁꯛꯀꯅꯤ꯫ ꯃꯁꯤꯗꯤ ꯅꯠꯇꯦ꯫ ꯒꯙꯥꯅ ꯍꯟꯅ ꯍꯟꯅ ꯊꯣꯝꯕꯗ ꯀꯣꯏꯌꯨ ꯌꯥꯈꯤꯗ꯭ꯔꯕ ꯚꯤꯝꯒꯤ ꯃꯀꯣꯛꯅꯤ꯫ ꯑꯗꯨꯒ ꯑꯩꯅ ꯍꯥꯏꯐꯦꯠꯇꯪ ꯆꯞꯈꯥꯏꯕꯗ ꯄ꯭ꯔꯦꯛ ꯄ꯭ꯔꯦꯛ ꯀꯥꯏꯔꯤꯕꯁꯤꯅꯗꯤ ꯌꯥꯝꯅ ꯅꯧꯔꯤꯕ ꯁꯔꯨ ꯑꯣꯏꯒꯅꯤ꯫ ꯑꯁ꯭ꯋꯊꯥꯃꯥ, ꯅꯣꯡ ꯑꯁꯤꯁꯨ ꯍꯥꯏꯐꯦꯠ ꯉꯥꯟꯊꯣꯔꯛꯂꯦ꯫ ꯅꯍꯥꯛꯅ ꯌꯣꯝꯂꯤꯕ ꯐꯤꯁꯤꯡ ꯑꯗꯨ ꯑꯃꯨꯛꯇ ꯍꯥꯡꯗꯣꯛꯎ꯫ ꯑꯩ ꯌꯥꯝꯅ ꯆꯤꯡꯅꯔꯦ, ꯑꯁ꯭ꯋꯊꯥꯃꯥ꯫ ꯌꯦꯡꯕꯤꯌꯨ, ꯀꯨꯔꯨꯄꯇꯤ, ꯃꯀꯣꯛꯁꯤꯡ ꯑꯁꯦ ꯌꯦꯡꯕꯤꯌꯨ, ꯀꯨꯔꯨꯄꯇꯤ꯫ ꯀꯔꯤꯅꯣ? ꯑꯁ꯭ꯋꯊꯥꯃꯥ! ꯅꯍꯥꯛꯅ ꯇꯧꯔꯛꯄꯁꯤꯗꯤ ꯀꯔꯤꯅꯣ? ꯃꯁꯤꯗꯤ ꯄꯥꯟꯗꯕ ꯃꯉꯥꯒꯤ ꯃꯀꯣꯛ ꯅꯠꯇꯦ꯫ ꯃꯉꯥꯒꯤ ꯃꯀꯣꯛ ꯅꯠꯇꯦ꯫ ꯃꯊꯣꯛ ꯀꯥꯖꯔꯛꯄꯗ ꯉꯥꯏꯔꯤꯕ ꯄꯟꯆꯥꯂꯤꯅꯤ꯫ ꯗ꯭ꯔꯧꯄꯗꯤꯒꯤ ꯃꯆꯥ ꯂꯧꯖꯔꯤꯕ ꯃꯉꯥꯅꯤ꯫ ꯀꯔꯤꯅꯣ ꯅꯪꯅ ꯗ꯭ꯔꯧꯄꯗꯤꯒꯤ ꯃꯆꯥꯁꯤꯡ ꯀꯔꯤꯁꯨ ꯈꯪꯖꯗ꯭ꯔꯤꯕ ꯏꯆꯥꯁꯤꯡ ꯑꯁꯤꯒꯤ ꯃꯀꯣꯛ ꯀꯛꯇꯨꯅ ꯄꯨꯔꯛꯂꯤꯕ ꯃꯥꯡꯂꯦꯗꯅ ꯏꯆꯥꯁꯥ꯫ ꯑꯩꯒꯤ ꯋꯥꯈꯜꯂꯣꯟ ꯅꯠꯇ꯭ꯔꯕ ꯀꯨꯔꯨꯄꯇꯤ, ꯄꯥꯟꯗꯕ ꯃꯉꯥꯒꯤ ꯃꯊꯛꯇ ꯂꯃꯟ ꯈꯨꯝꯅꯤꯡꯕꯒꯤ ꯋꯥꯈꯜꯅ ꯊꯨꯝꯍꯠꯈꯤꯗꯨꯅ ꯃꯈꯣꯏꯒ ꯃꯁꯛ ꯃꯥꯟꯅꯔꯕ ꯗ꯭ꯔꯧꯄꯗꯤꯒꯤ ꯃꯆꯥ ꯃꯉꯥ ꯑꯁꯤꯕꯨ ꯄꯥꯟꯗꯕ ꯃꯉꯥꯅꯤ ꯈꯟꯗꯨꯅ ꯃꯈꯣꯏꯅ ꯅꯤꯡꯍꯥꯏꯗꯅ ꯇꯨꯝꯂꯤꯉꯩꯗ ꯑꯩꯅ ꯃꯉꯛ ꯀꯛꯂꯛꯄꯅꯤꯅꯦ, ꯀꯨꯔꯨꯄꯇꯤ꯫ ꯑꯃꯔꯣꯝꯗ ꯑꯃꯝꯕ ꯑꯍꯤꯡ ꯑꯣꯏꯈꯤꯕꯅ ꯃꯈꯣꯏꯒꯤ ꯃꯁꯛ ꯂꯥꯛꯁꯤꯟꯕ ꯉꯝꯈꯤꯗꯕꯅꯤꯅꯦ, ꯀꯨꯔꯨꯄꯇꯤ꯫ ꯀꯨꯔꯨ ꯁꯥꯒꯩ ꯇꯤꯝꯅ ꯃꯊꯧ ꯇꯥꯔꯕꯀꯣ꯫ ꯑꯩꯕꯨ ꯄꯥꯞ ꯆꯦꯟꯕꯁꯤꯕꯨ ꯖꯒꯠ ꯑꯁꯤꯗ ꯀꯅꯥ ꯂꯩꯔꯤꯒꯗꯒꯦ? ꯀꯨꯔꯨꯄꯇꯤ, ꯈꯥꯝꯈꯤꯕꯅꯤꯅꯦ ꯑꯩꯉꯣꯟꯗ ꯀ꯭ꯔꯤꯄꯥꯆꯥꯔꯌꯃꯛ꯫ ꯆꯪꯖꯔꯛꯄ ꯃꯤ ꯃꯕꯨꯛ ꯂꯥꯝꯅ ꯆꯥꯖꯔꯤꯕ, ꯇꯨꯝꯂꯤꯕ ꯃꯤꯕꯨ ꯍꯥꯠꯄ ꯌꯥꯗꯦ ꯍꯥꯏꯕꯁꯦ ꯑꯆꯧꯕ ꯄꯥꯞꯅꯤ ꯍꯥꯏꯅ꯫ ꯑꯗꯨꯕꯨ ꯏꯄꯥ ꯍꯥꯠꯈꯤꯕꯒꯤ ꯑꯃꯗꯤ ꯀꯨꯔꯨꯄꯇꯤꯒꯤ ꯂꯃꯟ ꯈꯨꯝꯅꯤꯡꯕꯗꯒꯤ ꯃꯩꯅ ꯉꯥꯎꯈꯤꯕꯅ ꯑꯁꯤꯒꯨꯝꯂꯕ ꯑꯣꯊꯟꯕꯒꯤ ꯊꯕꯛ ꯑꯁꯦ ꯑꯩꯅ ꯄꯥꯡꯊꯣꯛꯈ꯭ꯔꯕꯅꯤꯅꯦ, ꯀꯨꯔꯨꯄꯇꯤ꯫ ꯕ꯭ꯔꯥꯍꯃꯟ ꯄꯟꯗꯤꯠ ꯒꯨꯔꯨ ꯀꯌꯥ ꯃꯍꯥꯄ꯭ꯔꯚꯨ ꯂꯧꯈꯤꯗꯕꯒꯤ ꯖꯒꯠꯀꯤ ꯖꯤꯕ ꯄꯨꯝꯕꯅ ꯅꯤꯟꯗꯥ ꯇꯧꯍꯧꯔꯒꯗꯕ ꯄꯥꯞꯀꯤ ꯊꯕꯛ ꯀꯌꯥꯁꯦ ꯗꯨꯔꯖꯣꯙꯟꯅ ꯇꯧꯈ꯭ꯔꯕꯅꯤ꯫ ꯒꯨꯔꯨꯄꯇꯤ, ꯒꯨꯔꯨꯄꯇꯤ꯫ ꯃꯗꯨꯒꯤ ꯃꯍꯩꯅꯤ, ꯃꯗꯨꯒꯤ ꯃꯍꯩꯅꯤ ꯉꯁꯤ ꯗꯨꯔꯖꯣꯙꯟꯅ ꯏꯍꯤꯡꯅ ꯍꯤꯡꯅ ꯊꯜꯂꯕ ꯂꯥꯟꯐꯝ ꯑꯁꯤꯗ ꯑꯣꯟꯅ ꯊꯣꯏꯅ ꯈꯥꯡꯂꯤꯕꯁꯦ꯫ ꯑꯁ꯭ꯋꯠꯊꯥꯃꯥ, ꯍꯦ ꯗ꯭ꯔꯣꯅꯤ, ꯑꯀꯟꯕ, ꯄꯨꯝꯅꯃꯛ ꯑꯁꯤ ꯅꯈꯣꯏ ꯀꯅꯥꯃꯠꯇꯒꯤ ꯗꯣꯁ ꯅꯠꯇꯦ꯫ ꯒꯨꯔꯨꯄꯇꯤ꯫ ꯀꯅꯥꯒꯤ ꯗꯣꯁ ꯅꯠꯇꯦ꯫ ꯗꯨꯔꯖꯣꯙꯟ ꯑꯩꯅ ꯂꯪꯖꯔꯨꯕ ꯅꯤꯖ ꯀꯔꯃ ꯐꯣꯜ ꯉꯥꯛꯇꯅꯤ꯫ ꯍꯦ ꯅꯤꯡꯊꯧꯔꯦꯜ꯫ ꯑꯩꯒꯤꯗꯃꯛꯇ ꯊꯣꯏꯗꯣꯛꯅ ꯑꯋꯥꯕ ꯀꯌꯥ ꯈꯥꯡꯕꯤꯔꯛꯂꯕ ꯊꯋꯥꯏꯅ ꯄꯣꯟꯊꯥ ꯀꯣꯏꯕꯤꯈ꯭ꯔꯕ ꯊꯧꯕ ꯅꯈꯣꯏ ꯄꯨꯝꯅꯃꯛꯀꯤ ꯂꯃꯟ ꯍꯟꯗꯛꯀꯤ ꯃꯄꯣꯛ ꯑꯁꯤꯗꯗꯤ ꯁꯤꯡꯕ ꯉꯝꯖꯗ꯭ꯔꯦ꯫ ꯃꯄꯣꯛ ꯑꯃꯗ ꯄꯨꯝꯅꯃꯛꯀꯤ ꯂꯃꯟ ꯁꯤꯡꯕ ꯉꯝꯖꯒꯦ꯫ ꯑꯩꯗꯤ ꯏꯆꯥ ꯃꯉꯥꯁꯤꯒꯤ ꯃꯇꯨꯡ ꯏꯟꯅ ꯆꯠꯈ꯭ꯔꯒꯦ꯫ ꯀꯥꯏꯅꯔꯁꯤ, ꯀꯥꯏꯅꯔꯁꯤ꯫ ꯗꯨꯔꯖꯣꯙꯟꯗꯤ ꯈꯦꯇ꯭ꯔꯤ ꯙꯔꯃ ꯉꯥꯛꯇꯨꯅ ꯂꯥꯟꯐꯝ ꯑꯁꯤꯗ ꯑꯔꯣꯏꯕ ꯌꯥꯍꯦꯞ ꯇꯥꯟꯖꯍꯧꯔꯒꯦ꯫ ꯃꯌꯥꯝ ꯄꯨꯝꯅꯃꯛ꯫ ꯒꯨꯔꯨꯄꯇꯤ! ꯒꯨꯔꯨꯄꯇꯤ! ꯗꯨꯔꯌꯣꯙꯟ! ꯙ꯭ꯔꯤꯁꯇꯗ꯭ꯌꯨꯝꯅꯒꯤ ꯁꯥꯔꯊꯤꯅꯤꯅ꯫ ꯅꯣꯡ ꯉꯥꯟꯕꯗ ꯉꯥꯏꯔꯤ꯫ ꯀꯔꯤ ꯀꯔꯝꯕ ꯑꯔꯨꯕ ꯄꯥꯎ ꯑꯣꯏꯔꯒ? ꯙꯔꯃꯔꯥꯖ! ꯙꯔꯃꯔꯥꯖ! ꯀꯔꯤꯅꯣ, ꯁꯥꯔꯊꯤ? ꯙꯔꯃꯔꯥꯖ! ꯀꯔꯤ ꯇꯧꯔꯕꯒꯦ ꯍꯥꯏꯌꯨ? ꯅꯍꯥꯛꯅ ꯑꯗꯨꯛ ꯐꯤꯡꯅ ꯆꯦꯜꯂꯛꯂꯤꯕꯗꯤ ꯀꯔꯤꯒꯤꯅꯣ? ꯙꯔꯃꯔꯥꯖ! ꯃꯥꯡꯂꯦ, ꯄꯨꯝꯅꯃꯛ ꯂꯣꯏꯔꯦ, ꯙꯔꯃꯔꯥꯖ꯫ ꯄꯥꯟꯗꯣꯞꯀꯤ ꯖꯣꯏ ꯑꯣꯏꯕꯒꯤ ꯅꯨꯃꯤꯠ ꯈꯪꯍꯧꯗꯅ ꯇꯥꯈ꯭ꯔꯦ꯫ ꯀꯔꯤꯅꯣ ꯅꯪꯅ ꯉꯥꯡꯂꯤꯕꯗꯣ? ꯖꯣꯏ ꯄꯔꯥꯖꯣꯏ꯫ ꯑꯣꯏꯅꯤꯡꯕ ꯑꯣꯏꯁꯅꯨ꯫ ꯃꯗꯨꯗ ꯄꯥꯟꯗꯕꯀꯤ ꯌꯨꯙꯤꯁꯊꯤꯔꯅ ꯃꯤꯄꯥꯏꯒꯗꯕ ꯅꯠꯇꯦ꯫ ꯃꯍꯥꯔꯥꯖ꯫ ꯑꯗꯨꯕꯨ ꯁꯥꯔꯊꯤ, ꯅꯪꯒꯤ ꯋꯥꯉꯥꯡ ꯈꯨꯗꯤꯡꯗ ꯅꯪꯒꯤ ꯃꯤꯠꯂꯨꯗꯒꯤ ꯇꯠꯇꯅ ꯁꯤꯟꯊꯔꯛꯂꯤꯕ ꯄꯤꯔꯥꯡ ꯑꯗꯨꯒꯤ ꯑꯔꯊ ꯀꯔꯤꯅꯣ? ꯃꯍꯥꯔꯥꯖ꯫ ꯍꯥꯏꯌꯨ ꯁꯥꯔꯊꯤ, ꯂꯣꯠꯀꯅꯨ꯫ ꯄꯥꯟꯗꯕ ꯑꯩꯈꯣꯏꯒꯤ ꯀꯔꯝꯕ ꯈꯨꯗꯣꯡꯊꯤꯕ ꯂꯩꯕꯒꯦ? ꯃꯍꯥꯔꯥꯖ, ꯅꯅꯥꯏꯕꯨ ꯀꯔꯤ ꯍꯥꯏꯅ ꯇꯝꯂꯁꯤ? ꯉꯁꯤ ꯑꯍꯤꯡ ꯉꯁꯤ ꯑꯍꯤꯡ ꯀꯔꯤ ꯇꯧꯔꯕ? ꯊꯤꯜꯂꯅꯨ, ꯍꯥꯏꯌꯨ ꯁꯥꯔꯊꯤ꯫ ꯒꯨꯔꯨ ꯗ꯭ꯔꯣꯅꯥꯆꯥꯔꯌꯒꯤ ꯃꯆꯥ ꯑꯁꯣꯊꯃꯥꯅ ꯄꯥꯟꯗꯕ ꯑꯩꯈꯣꯏꯒꯤ ꯂꯥꯟꯁꯪꯗ ꯂꯣꯟꯅ ꯆꯪꯂꯛꯂꯦ꯫ ꯑꯁꯣꯊꯃꯥꯅ? ꯇꯨꯝꯗꯨꯅ ꯂꯩꯖꯔꯤꯕ ꯅꯖꯥ ꯏꯕꯨꯡꯉꯣꯁꯤꯡꯒ ꯂꯣꯏꯅꯅ ꯄꯥꯟꯗꯕꯀꯤ ꯈꯣꯡꯃꯤ ꯂꯥꯟꯃꯤ ꯀꯌꯥ ꯍꯥꯠꯂꯝꯂꯦ꯫ ꯅꯅꯥꯏ ꯑꯩꯗꯤ ꯂꯣꯟꯅ ꯅꯥꯔꯣꯟꯗ ꯆꯦꯟꯊꯣꯛꯆꯔꯛꯄꯅꯤ, ꯙꯔꯃꯔꯥꯖ꯫ ꯀꯔꯤ ꯍꯥꯏꯕ ꯁꯥꯔꯊꯤ? ꯏꯆꯥꯁꯤꯡꯒ ꯂꯣꯏꯅꯅ ꯄꯥꯟꯗꯕꯀꯤ ꯈꯣꯡꯃꯤ ꯂꯥꯟꯃꯤ ꯀꯌꯥ ꯑꯁꯣꯊꯃꯥꯅ ꯁꯥ ꯉꯥ ꯍꯥꯠꯄꯒꯨꯝꯅ ꯇꯨꯝꯅ ꯍꯥꯠꯄ? ꯙꯔꯃꯔꯥꯖ꯫ ꯁꯥꯔꯊꯤ, ꯅꯪꯅ ꯍꯥꯏꯔꯤꯕꯁꯤ ꯃꯪꯗꯤ ꯅꯠꯇꯦꯀꯣ, ꯇꯁꯦꯡꯅ ꯇꯥꯏꯕꯪꯅꯤꯀꯣ꯫ ꯙꯔꯃꯔꯥꯖ, ꯅꯅꯥꯏꯅ ꯇꯝꯖꯔꯤꯕꯁꯦ ꯃꯪ ꯅꯠꯇꯦ, ꯇꯥꯏꯕꯪꯅꯤ ꯙꯔꯃꯔꯥꯖ꯫ ꯅꯅꯥꯏ ꯁꯥꯔꯊꯤꯅ ꯎꯖꯔꯛꯄ ꯑꯗꯨꯇꯕꯨ ꯇꯝꯖꯕꯅꯤ ꯙꯔꯃꯔꯥꯖ꯫ ꯃꯪ ꯅꯠꯇꯦ, ꯇꯥꯏꯕꯪꯅꯤ ꯍꯥꯏꯕ꯫ ꯏꯌꯥꯝꯕꯒꯤ ꯚꯤꯝꯁꯦꯟ, ꯑꯔꯖꯨꯟ, ꯅꯀꯨꯜ, ꯁꯍꯗꯦꯕ, ꯅꯈꯣꯏ ꯇꯥꯔꯕ꯭ꯔꯥ? ꯃꯍꯥꯔꯥꯖ, ꯌꯥꯃꯪ ꯃꯍꯥꯔꯥꯖ, ꯀꯔꯤꯅꯣ ꯍꯥꯏꯕꯤꯔꯤꯕꯁꯤꯕꯨ? ꯁꯥꯔꯊꯤ, ꯀꯝꯗꯧꯕ? ꯇꯥꯕꯤꯌꯨ ꯍꯦ ꯑꯀꯟ꯫ ꯉꯁꯤꯒꯤ ꯍꯧꯈꯤꯕ ꯑꯍꯤꯡꯁꯦ ꯄꯥꯟꯗꯕꯀꯤ ꯅꯣꯡ ꯑꯃꯨꯛ ꯉꯥꯜꯂꯔꯣꯏꯗꯕ ꯑꯍꯤꯡ ꯑꯣꯏꯈ꯭ꯔꯦ ꯑꯀꯟ꯫ ꯀꯔꯤ? ꯑꯁꯣꯊꯃꯥ, ꯀ꯭ꯔꯤꯇꯕꯔꯃꯥ ꯑꯃꯗꯤ ꯀ꯭ꯔꯤꯄꯥꯆꯥꯔꯖ ꯃꯈꯣꯏ ꯑꯍꯨꯝꯅ ꯄꯥꯟꯗꯕꯀꯤ ꯅꯖꯥ ꯏꯕꯨꯡꯉꯣ ꯃꯉꯥꯒ ꯂꯣꯏꯅꯅ ꯀꯔꯤ? ꯈꯣꯡꯃꯤ ꯂꯥꯟꯃꯤ ꯁꯒꯣꯜ ꯁꯃꯨ ꯄꯨꯝꯅꯃꯛ ꯆꯤꯡꯊꯣꯛ ꯆꯤꯡꯊꯣꯛꯇꯨꯅ ꯍꯥꯠꯈ꯭ꯔꯦ ꯑꯀꯟ꯫ ꯑꯍꯤꯡ ꯑꯗꯨ ꯃꯤꯀꯞ ꯃꯤꯔꯥꯎ ꯀꯣꯜꯇꯅ ꯄꯨꯝꯅꯤꯟ ꯅꯤꯟꯈꯤ꯫ ꯂꯥꯟꯁꯪ ꯄꯨꯝꯅꯃꯛꯁꯨ ꯂꯣꯏꯅ ꯃꯩ ꯊꯥꯗꯣꯛꯇꯨꯅ ꯀꯔꯤ ꯍꯥꯏꯕ? ꯏꯆꯥꯁꯤꯡꯒ ꯂꯣꯏꯅꯅ ꯈꯣꯡꯃꯤ ꯂꯥꯟꯃꯤ ꯄꯨꯝꯅꯃꯛ ꯇꯨꯝꯅ ꯍꯥꯠꯄꯗ ꯅꯠꯇꯅ ꯂꯥꯟꯁꯪ ꯄꯨꯝꯅꯃꯛꯁꯨ ꯎꯠ ꯑꯣꯜꯍꯟꯈ꯭ꯔꯕ? ꯑꯆꯥ, ꯄꯥꯄꯤ ꯑꯁꯣꯊꯃꯥ! ꯃꯥꯡꯉꯦꯗꯅ ꯌꯥꯃꯪ꯫ ꯑꯁꯨꯛ ꯋꯥꯅ ꯇꯥꯟꯖꯔꯛꯄ ꯖꯣꯏꯒꯤ ꯅꯨꯃꯤꯠ ꯑꯗꯨ ꯃꯤꯀꯨꯞ ꯑꯃꯇꯪ ꯆꯦꯛꯁꯤꯜꯍꯧꯗꯕꯗꯤ ꯄꯔꯥꯖꯣꯏ ꯐꯪꯂꯕꯀꯣ꯫ ꯄꯥꯟꯗꯕ ꯑꯩꯈꯣꯏ ꯏꯆꯤꯜ ꯏꯅꯥꯎ ꯃꯉꯥ ꯍꯤꯡꯅ ꯍꯤꯡꯅ ꯏꯆꯥ ꯃꯉꯥꯒ ꯂꯣꯏꯅꯅ ꯃꯇꯝ ꯀꯨꯏꯅꯗꯒꯤ ꯄꯥꯟꯗꯕꯀꯤꯗꯃꯛ ꯋꯥꯖꯔꯛꯂꯕ ꯂꯥꯟꯃꯤ ꯄꯨꯝꯅꯃꯛꯁꯨ ꯇꯨꯝꯅ ꯍꯥꯠꯈ꯭ꯔꯕꯀꯣ꯫ ꯏꯌꯥꯝꯕꯒꯤ ꯑꯔꯖꯨꯟ, ꯄꯨꯈꯤꯠꯇ ꯃꯁꯦꯛ ꯃꯉꯥꯜꯒ ꯂꯣꯏꯅꯅ ꯇꯔꯪ ꯇꯔꯪ ꯊꯣꯛꯂꯝꯕ ꯄꯥꯟꯗꯕꯀꯤ ꯖꯣꯏ ꯑꯣꯏꯕꯒꯤ ꯅꯨꯃꯤꯠ ꯑꯗꯨ ꯀꯨꯞꯁꯤꯟꯈ꯭ꯔꯦ ꯈꯪꯍꯧꯗꯅ ꯑꯀꯤꯕꯒꯤ ꯃꯁꯛ ꯑꯣꯏꯔꯕ ꯑꯃꯝꯕꯅ꯫ ꯍꯦ ꯕꯤꯙꯤ ꯅꯣꯡꯗꯝꯕ, ꯄꯥꯟꯗꯕ ꯑꯩꯈꯣꯏꯒꯤ ꯂꯥꯏꯕꯛꯇꯗꯤ ꯄꯨꯟꯁꯤ ꯆꯨꯞꯄ ꯀꯞꯇꯨꯅꯗ ꯂꯦꯜꯂꯨ ꯇꯝꯕꯤꯔꯝꯂꯕꯣꯏꯀꯣ ꯅꯍꯥꯛꯅ꯫ ꯗꯥꯗꯥ ꯃꯍꯥꯔꯥꯖ, ꯃꯁꯤ ꯄꯨꯝꯅꯃꯛ ꯑꯩꯈꯣꯏꯅ ꯀꯧꯔꯣꯛꯀꯤ ꯂꯥꯟꯃꯤ ꯂꯩꯈ꯭ꯔꯦ, ꯑꯩꯈꯣꯏꯅ ꯁꯣꯏꯗꯅ ꯖꯣꯏ ꯑꯣꯏꯔꯒꯅꯤ ꯈꯟꯗꯨꯅ ꯆꯦꯛꯁꯤꯜꯍꯧꯗꯕꯗꯒꯤ ꯊꯣꯛꯈꯤꯕ ꯉꯥꯛꯇꯅꯤ ꯗꯥꯗꯥ ꯃꯍꯥꯔꯥꯖ꯫ ꯑꯩꯈꯣꯏꯅ ꯂꯥꯟꯁꯪꯗꯒꯤ ꯂꯥꯞꯊꯣꯛꯅ ꯂꯩꯔꯨꯕ ꯑꯃꯗꯤ ꯂꯥꯟꯁꯪꯒꯤ ꯆꯦꯛꯁꯤꯟ ꯊꯧꯔꯥꯡ ꯈꯖꯤꯛꯇꯪ ꯀꯣꯝꯊꯣꯛꯂꯨꯕꯗꯒꯤ ꯑꯀꯤꯕꯒꯤ ꯃꯁꯛ ꯐꯪꯂꯕ ꯑꯋꯥꯕ ꯐꯪꯂꯤꯕꯅꯤ, ꯇꯥꯇꯥ ꯃꯍꯥꯔꯥꯖ꯫ ꯃꯁꯤ ꯄꯨꯝꯅꯃꯛ ꯆꯦꯛꯁꯤꯜꯍꯧꯗꯕꯗꯒꯤ ꯊꯣꯛꯈꯤꯕ ꯉꯥꯛꯇꯅꯤ꯫ ꯑꯩꯅ ꯊꯣꯏꯗꯣꯛꯅ ꯋꯥꯔꯤꯕꯗꯤ ꯃꯈꯣꯏꯒꯤ ꯅꯠꯇꯦꯅꯦ, ꯗ꯭ꯔꯧꯄꯗꯤꯒꯤꯅꯤ꯫ ꯃꯍꯥꯛꯀꯤ ꯃꯆꯥ ꯃꯉꯥ, ꯃꯄꯥꯕꯨꯡ ꯗ꯭ꯔꯨꯄꯗ ꯑꯃꯗꯤ ꯃꯕꯨꯡ ꯃꯧꯄ꯭ꯋꯥ ꯄꯨꯝꯅꯃꯛ ꯂꯣꯏꯅ ꯍꯥꯠꯈ꯭ꯔꯦ ꯍꯥꯏꯕꯁꯤ ꯇꯥꯕꯗ ꯀꯔꯤꯅꯣ ꯃꯥꯅ ꯑꯣꯏꯒꯗꯕ ꯐꯤꯕꯝ? ꯌꯥꯝꯕꯨꯡ ꯃꯍꯥꯔꯥꯖ, ꯀꯔꯝ ꯇꯧꯁꯤ ꯍꯥꯏꯕꯒꯦ? ꯋꯥꯐꯝ ꯑꯁꯤ ꯗ꯭ꯔꯧꯄꯗꯤ ꯇꯥꯛꯇꯕꯗꯤ ꯌꯥꯔꯣꯏ꯫ ꯃꯗꯨꯅꯤ ꯌꯥꯏꯃ ꯌꯥꯝꯅ ꯋꯥꯔꯦ꯫ ꯃꯆꯥꯁꯤꯡꯒꯤ ꯄꯥꯎꯁꯤ ꯍꯦꯛ ꯇꯥꯕꯒ ꯁꯣꯏꯔꯣꯏ, ꯂꯩꯃꯥꯏꯊꯛꯇ ꯋꯥꯟꯊꯗꯨꯅ ꯗ꯭ꯔꯧꯄꯗꯤ ꯄ꯭ꯔꯥꯟ ꯊꯥꯈ꯭ꯔꯒꯅꯤ꯫ ꯗꯗꯥ꯫ ꯏꯌꯥꯝꯕꯒꯤ ꯏꯕꯨꯡꯉꯣ ꯅꯣꯀꯨꯜ, ꯆꯠꯂꯣ꯫ ꯆꯠꯂꯣ, ꯍꯧꯖꯤꯛꯃꯛ ꯗ꯭ꯔꯧꯄꯗꯤꯅ ꯂꯩꯔꯤꯕ ꯃꯠꯁ ꯗꯦꯁꯀꯤ ꯈꯨꯟꯌꯥꯗꯨ ꯇꯥꯟꯅ, ꯃꯆꯥꯁꯤꯡꯅ ꯑꯔꯣꯏꯕ ꯌꯥꯍꯤꯞ ꯇꯥꯜꯂꯤꯕ ꯑꯩꯈꯣꯏꯒꯤ ꯂꯥꯟꯁꯪ ꯇꯥꯟꯅ ꯃꯍꯥꯛꯄꯨ ꯄꯨꯔꯛꯎ꯫ ꯏꯅꯥꯎꯁꯥ, ꯆꯠꯂꯁꯤ ꯑꯩꯈꯣꯏꯁꯨ ꯃꯐꯝ ꯑꯗꯨ ꯇꯥꯟꯅ꯫ ꯔꯊ ꯈꯥꯝꯈꯣ ꯁꯥꯔꯊꯤ꯫ ꯑꯩ ꯉꯥꯏ ꯉꯝꯗ꯭ꯔꯦ ꯏꯅꯥꯎꯁꯥ, ꯑꯩꯈꯣꯏꯒꯤ ꯂꯥꯟꯁꯪ ꯑꯁꯦ ꯄꯨꯝꯆꯤꯛ ꯆꯤꯛ꯫ ꯙ꯭ꯔꯤꯁꯇꯗ꯭ꯌꯨꯝꯅꯒꯤ ꯁꯥꯔꯊꯤꯅ ꯇꯝꯕ ꯄꯨꯝꯅꯃꯛ ꯂꯣꯏꯅ ꯆꯨꯝꯂꯦ꯫ ꯂꯥꯎ, ꯂꯥꯎ, ꯆꯪꯂꯁꯤ, ꯏꯆꯥꯁꯤꯡ ꯑꯃꯗꯤ ꯂꯥꯟꯃꯤꯁꯤꯡꯒꯤ ꯐꯤꯕꯝ ꯌꯦꯡꯂꯨꯁꯤ ꯂꯥꯎ꯫ ꯗꯥꯗꯥ ꯃꯍꯥꯔꯥꯖ, ꯏꯆꯥꯁꯤꯡꯒꯤ ꯄꯣꯊꯥꯐꯝꯂꯣꯝꯗ ꯍꯥꯟꯅ ꯂꯦꯡꯁꯤꯟꯁꯤ꯫ ꯏꯁ, ꯄꯣꯊꯥꯁꯤꯡ ꯄꯨꯝꯅꯃꯛ ꯂꯣꯏꯅ ꯎꯠ ꯑꯣꯟꯈ꯭ꯔꯦ ꯉꯁꯤꯗꯤ꯫ ꯙ꯭ꯔꯤꯁꯇꯗ꯭ꯌꯨꯝꯅꯆꯤꯡꯕ ꯀꯜꯂꯕ ꯄꯥꯟꯗꯕꯀꯤ ꯃꯍꯥꯔꯊꯤ ꯀꯅꯥ ꯑꯃꯠꯇꯅ ꯑꯁ꯭ꯋꯊꯃꯥꯒꯤ ꯐꯠꯇ꯭ꯔꯕ ꯊꯧꯔꯥꯡ ꯄꯨꯝꯅꯃꯛ ꯑꯁꯤ ꯑꯃꯠꯇ ꯈꯪꯕ ꯉꯝꯍꯧꯗ꯭ꯔꯕꯅꯤꯀꯣ꯫ ꯌꯦꯡꯕꯤꯌꯨ ꯗꯥꯗꯥ ꯌꯥꯏꯃ, ꯃꯍꯥꯔꯊꯤ ꯙ꯭ꯔꯤꯁꯇꯗ꯭ꯌꯨꯝꯅꯒꯤ ꯑꯁꯤꯕ ꯍꯛꯆꯥꯡꯁꯤꯗ ꯇꯥꯗꯨꯅ ꯂꯩꯔꯦ꯫ ꯀꯔꯤ? ꯃꯥꯡꯂꯦ, ꯍꯦ ꯑꯀꯟꯕ! ꯍꯦ ꯑꯀꯟꯕ! ꯀꯨꯔꯨ ꯗ꯭ꯔꯣꯟꯃꯛꯄꯨ ꯍꯥꯠꯉꯝꯕ ꯑꯀꯟꯕ ꯅꯍꯥꯛꯄꯨ ꯀꯔꯝꯕ ꯃꯤꯀꯨꯞꯇ ꯀꯥꯜ ꯀꯧꯕ ꯂꯥꯏꯅ ꯖꯣꯏ ꯇꯧꯈꯤꯅ ꯄꯥꯄꯤ ꯑꯁ꯭ꯋꯊꯃꯥꯒꯤ ꯑꯁꯨꯛ ꯇꯝꯊꯤꯔꯕ ꯊꯕꯛ ꯑꯁꯤ ꯅꯍꯥꯛ ꯈꯪꯍꯧꯗꯕꯅꯣꯅꯦ? ꯗꯥꯗꯥ ꯌꯥꯏꯃ, ꯌꯦꯡꯕꯤꯌꯨꯅꯦ, ꯄꯥꯟꯗꯕꯀꯤ ꯂꯥꯟꯃꯤ ꯑꯀꯟꯕ ꯄꯨꯝꯅꯃꯛ ꯂꯣꯏꯅ ꯃꯁꯥꯒ ꯃꯀꯣꯛꯀ ꯇꯣꯉꯥꯟ ꯇꯣꯉꯥꯟꯅ ꯇꯥꯗꯨꯅ ꯂꯩꯔꯤꯕꯁꯤ꯫ ꯂꯥꯟ ꯍꯩꯁꯤꯡꯂꯕ ꯁꯒꯣꯜ ꯁꯥꯃꯨ ꯐꯥꯎꯕ ꯂꯩꯃꯥꯏꯗ ꯇꯥꯗꯨꯅ ꯂꯩꯔꯦ꯫ ꯍꯥꯏꯕꯤꯌꯨ ꯌꯥꯝꯕꯨꯡ ꯙꯔꯃꯔꯥꯖ, ꯄꯥꯟꯗꯕ ꯃꯉꯥ ꯂꯩꯅ ꯂꯩꯅ ꯌꯦꯛꯅꯕꯅ ꯑꯁꯨꯛ ꯇꯝꯊꯤꯕ ꯊꯕꯛ ꯑꯁꯤ ꯄꯥꯡꯊꯣꯛꯈ꯭ꯔ ꯐꯥꯎꯕꯗ ꯑꯩꯈꯣꯏ ꯍꯧꯖꯤꯛ ꯐꯥꯎꯕ ꯍꯤꯡꯅ ꯂꯩꯕ ꯑꯁꯤꯕꯨ ꯀꯔꯤꯅꯣꯅꯦ ꯙꯔꯃꯔꯥꯖ? ꯗꯥꯗꯥ ꯃꯍꯥꯔꯥꯖ, ꯗꯥꯗꯥ ꯃꯍꯥꯔꯥꯖ, ꯌꯦꯡꯕꯤꯌꯨ, ꯏꯆꯥꯁꯤꯡꯒꯤ ꯃꯇꯧ ꯑꯁꯤ ꯑꯃꯨꯛꯇ ꯌꯦꯡꯕꯤꯌꯨ, ꯗꯥꯗꯥ꯫ ꯁꯤꯗꯤ ꯀꯔꯤ ꯃꯇꯧꯅꯣ? ꯉꯁꯤ ꯅꯈꯣꯏꯅ ꯇꯧꯔꯝꯂꯤꯕ ꯃꯇꯧ ꯑꯁꯤꯕꯨ ꯍꯥ ꯀ꯭ꯔꯤꯁꯅ, ꯍꯦ ꯗꯌꯥꯃꯣꯏ, ꯅꯅꯥꯏꯕꯨ ꯀꯔꯤ ꯑꯣꯏꯔꯁꯤꯒꯦ? ꯍꯦ ꯗꯌꯥꯃꯣꯏ, ꯅꯅꯥꯏ ꯄꯥꯟꯗꯣꯞ ꯃꯉꯥꯅ ꯏꯕꯨꯡꯉꯣ ꯅꯪꯒꯤ ꯅꯐꯝꯗ ꯀꯔꯤ ꯑꯄꯔꯥꯙ ꯂꯩꯈꯤꯕꯅ ꯑꯁꯨꯛ ꯇꯝꯊꯤꯔꯕ ꯑꯋꯥꯕꯁꯤ ꯐꯪꯍꯟꯕꯤꯕꯒꯦꯅꯦ ꯅꯅꯥꯏꯁꯤꯡꯗ? ꯍꯧꯒꯠꯂꯣ, ꯍꯧꯒꯠꯂꯣ ꯏꯆꯥꯁꯥ, ꯆꯠꯂꯁꯤ ꯀꯣꯅꯨꯡꯗ ꯅꯨꯡꯉꯥꯏꯅ ꯄꯣꯊꯥꯔꯨꯔꯁꯤ ꯂꯥꯎ ꯏꯆꯥꯁꯥ꯫ ꯁꯥꯂꯤꯅꯤ, ꯁꯥꯂꯤꯅꯤ, ꯌꯦꯡꯉꯨ, ꯌꯦꯡꯉꯨ ꯏꯆꯥꯁꯥ, ꯅꯈꯣꯏ ꯃꯉꯥꯕꯨ ꯄꯣꯛꯆꯕꯤ ꯅꯃꯥ ꯌꯧꯔꯛꯂꯦ꯫ ꯍꯧꯒꯠꯂꯣ ꯏꯆꯥꯁꯥ, ꯏꯃꯥ ꯍꯥꯏꯅ ꯅꯃꯥꯕꯨ ꯑꯃꯨꯛꯇꯗꯤ ꯀꯧꯔꯣꯒꯕ ꯏꯆꯥꯁꯥ꯫ ꯏꯃꯥ ꯂꯥꯛꯂꯦ ꯏꯆꯥꯁꯥ꯫ ꯀꯔꯤ, ꯀꯔꯤ, ꯏꯆꯥꯁꯤꯡ ꯀꯩꯗꯧꯔꯕ? ꯏꯁ, ꯃꯥꯡꯂꯦꯗꯅ ꯏꯆꯥꯁꯥ, ꯀꯔꯤ ꯃꯇꯧ ꯇꯧꯕꯒꯦ? ꯃꯥꯡꯂꯦꯗꯅ ꯏꯃꯥ꯫ ꯍꯧꯒꯠꯂꯣ, ꯍꯧꯒꯠꯂꯣꯅꯦ ꯏꯆꯥꯁꯥ, ꯍꯧꯒꯠꯂꯣꯅꯦ꯫ ꯅꯈꯣꯏꯅ ꯍꯧꯖꯤꯛ ꯐꯥꯎꯕ ꯇꯨꯝꯗꯨꯅ ꯂꯩꯊꯣꯛꯂꯤꯕ ꯑꯉꯥꯡ ꯑꯣꯏꯅ ꯅꯇꯤꯛ ꯅꯄꯥ ꯆꯥꯗꯅ ꯂꯥꯟ ꯆꯠꯂꯨꯕꯒꯤ ꯋꯥꯔꯕꯔꯥ? ꯍꯥ? ꯀꯧꯔꯣꯞ ꯄꯥꯟꯗꯣꯞꯀꯤ ꯂꯥꯟꯗꯤ ꯄꯥꯟꯗꯣꯞꯅ ꯖꯣꯏ ꯑꯣꯏꯔꯦ ꯍꯥꯏꯅ ꯇꯥꯏ ꯏꯃꯥꯅ꯫ ꯑꯁꯤꯔꯥ ꯄꯥꯟꯗꯣꯞꯀꯤ ꯖꯣꯏ, ꯑꯁꯤꯔꯥ ꯅꯈꯣꯏꯒꯤ ꯖꯣꯏ? ꯂꯥꯟꯗ ꯖꯣꯏ ꯑꯣꯏꯕꯒꯤ ꯂꯩꯄꯥꯛ ꯁꯤꯟꯕ ꯊꯨꯡꯅ ꯖꯣꯏ ꯙꯅꯤ ꯇꯧꯒꯦꯗꯤ ꯍꯥꯏꯗꯅ ꯀꯔꯤꯒꯤꯅꯣ ꯅꯈꯣꯏꯅ ꯍꯧꯖꯤꯛ ꯐꯥꯎꯕ ꯇꯨꯝꯗꯨꯅ ꯂꯩꯊꯣꯛꯂꯤꯕ? ꯄꯟꯆꯥꯂꯤꯅꯤ꯫ ꯃꯇꯝ ꯀꯨꯏꯅ ꯂꯥꯟ ꯁꯣꯛꯅꯔꯨꯕꯒꯤ ꯋꯥꯔꯔꯤꯒꯅꯤ ꯏꯆꯥꯁꯤꯡꯗꯨ꯫ ꯇꯨꯝꯃꯨ, ꯇꯨꯝꯃꯨ, ꯄꯦꯟꯅ ꯇꯨꯝꯃꯨ꯫ ꯏꯃꯥꯅ ꯅꯈꯣꯏꯒꯤ ꯇꯨꯝꯕ ꯑꯃꯨꯛ ꯀꯥꯏꯍꯜꯂꯔꯣꯏꯀꯣ ꯏꯆꯥꯁꯥ꯫ ꯑꯝꯇ ꯇꯞꯊꯈꯣꯅꯦ ꯄꯟꯆꯥꯂꯤꯅꯤ꯫ ꯃꯍꯥꯔꯥꯖ, ꯈꯦꯇ꯭ꯔꯤ ꯙꯔꯃ ꯉꯥꯛꯄꯤꯗꯨꯅ ꯃꯍꯥꯔꯥꯖꯀꯤ ꯅꯆꯥꯁꯤꯡꯕꯨ ꯉꯝꯅ ꯖꯣꯃꯥꯂꯣꯏꯗ ꯊꯥꯕꯤꯈ꯭ꯔꯒ, ꯃꯍꯥꯔꯥꯖ ꯑꯃꯗꯤ ꯅꯅꯥꯎꯁꯤꯡꯅ ꯄ꯭ꯔꯤꯊꯤ ꯄꯨꯝꯕꯒꯤ ꯃꯄꯨ ꯑꯣꯏꯕꯤꯔꯒ ꯔꯥꯖ ꯚꯣꯒ ꯆꯥꯗꯨꯅ ꯅꯨꯡꯉꯥꯏꯅ ꯄꯨꯟꯁꯤ ꯂꯦꯟꯕꯤꯒꯗꯧꯔꯤꯗꯅ꯫ ꯀꯧꯔꯣꯞ ꯄꯥꯟꯗꯣꯞ ꯑꯅꯤꯒꯤ ꯂꯥꯟꯗ ꯄꯥꯟꯗꯣꯞꯅ ꯖꯣꯏ ꯑꯣꯏꯔꯦ ꯍꯥꯏꯕ ꯅꯠꯇ꯭ꯔꯅꯦ ꯃꯍꯥꯔꯥꯖ? ꯄꯥꯟꯗꯣꯞ ꯃꯉꯥ ꯂꯩꯅ ꯂꯩꯅ ꯌꯦꯛꯅꯕꯁꯤꯡꯅ ꯅꯈꯣꯏꯒꯤ ꯅꯆꯥ ꯃꯉꯥ ꯍꯥꯠꯈ꯭ꯔꯒ ꯄꯥꯟꯗꯣꯞꯅ ꯐꯪꯂꯤꯕ ꯖꯣꯏꯁꯤꯕꯨ ꯀꯔꯝꯕ ꯃꯈꯜꯒꯤ ꯖꯣꯏꯅꯣ? ꯀꯔꯝꯕ ꯃꯈꯜꯒꯤ ꯖꯣꯏꯅꯣ? ꯄꯨꯝꯅꯃꯛ ꯉꯝꯅ ꯁꯤꯈ꯭ꯔꯕꯁꯨ ꯄꯥꯟꯗꯣꯞ ꯃꯉꯥꯗꯤ ꯁꯤꯗ꯭ꯔꯤ ꯑꯁꯤ꯫ ꯑꯣ, ꯁꯇꯤ, ꯃꯈꯥ ꯇꯥꯔ ꯑꯩ ꯄ꯭ꯔꯥꯟ ꯑꯁꯦ ꯄꯨꯕ ꯉꯝꯃꯛꯇ꯭ꯔꯦ, ꯁꯇꯤ꯫ ꯍꯦ ꯀ꯭ꯔꯤꯁꯅ, ꯍꯦ ꯀ꯭ꯔꯤꯁꯅ, ꯍꯦ ꯑꯟꯇꯔꯖꯥꯃꯤ꯫ ꯄꯥꯟꯗꯣꯛꯅ ꯍꯥꯠꯄ ꯃꯇꯝ ꯑꯗꯨꯗ ꯊꯣꯏꯗꯣꯛꯅ ꯍꯩꯁꯤꯡꯂꯕ ꯄ꯭ꯔꯤꯊꯤꯕꯤ ꯖꯣꯏ ꯉꯝꯂꯕ ꯀꯜꯂꯕ ꯄꯥꯟꯗꯣꯞ ꯃꯉꯥꯕꯨ ꯀꯔꯝꯕ ꯃꯪꯂꯥ ꯂꯩꯄꯥꯛꯇ ꯂꯣꯠꯇꯨꯅ ꯊꯝꯕꯤꯕꯒꯦ? ꯍꯩꯁꯤꯡꯂꯕ ꯄ꯭ꯔꯤꯊꯤꯕꯤ ꯖꯣꯏ ꯉꯝꯂꯕ ꯀꯜꯂꯕ ꯄꯥꯟꯗꯣꯞ ꯃꯉꯥ ꯀꯔꯤ ꯇꯧꯗꯨꯅ ꯂꯩꯕꯤꯍꯧꯕꯒꯦ? ꯃꯗꯨꯔꯥ, ꯃꯗꯨꯔꯥ ꯅꯈꯣꯏꯒꯤ ꯅꯊꯧꯅꯥ? ꯕ꯭ꯔꯤꯀꯣꯗꯔ, ꯕ꯭ꯔꯤꯀꯣꯗꯔ, ꯄꯤꯔꯣ ꯑꯩꯒꯤ ꯏꯆꯥ, ꯏꯆꯥ ꯄꯤꯕꯤꯌꯨ, ꯕ꯭ꯔꯤꯀꯣꯗꯔ꯫ ꯗ꯭ꯔꯧꯄꯗꯤ, ꯀꯔꯤꯒꯤ ꯑꯗꯨꯛ ꯍꯥꯛꯅ ꯋꯥꯕꯒꯦꯅꯦ ꯄꯟꯆꯥꯂꯤꯅꯦ? ꯈꯦꯇ꯭ꯔꯤ ꯃꯆꯥꯅ ꯂꯥꯟꯐꯝꯗ ꯃꯊ꯭ꯋꯥꯏ ꯊꯥꯕꯗꯤ ꯆꯪꯅ ꯁꯔꯒ ꯀꯥꯕꯒꯨꯝꯕꯅꯤ꯫ ꯙꯔꯃꯒꯤ ꯇꯠꯇ ꯄꯨꯝꯅꯃꯛ ꯈꯪꯂꯕꯤ ꯍꯦ ꯁꯇꯤ꯫ ꯑꯃꯔꯣꯝꯗ ꯃꯈꯣꯏꯗꯤ ꯃꯔꯥꯏꯕꯛ ꯐꯈ꯭ꯔꯕꯅꯤ꯫ ꯋꯥꯍꯧꯔꯤꯕꯗꯤ ꯃꯆꯥ ꯀꯥꯏꯅꯕꯒꯤ ꯑꯋꯥꯕ, ꯃꯄꯨꯔꯣꯏꯕ ꯁꯦꯠꯅꯕꯒꯤ ꯇꯦꯡꯊꯥꯈꯣꯜ ꯃꯔꯛ ꯑꯁꯤꯗ ꯍꯤꯡꯍꯧꯔꯤꯕ ꯑꯩꯈꯣꯏꯅꯤꯅꯦ ꯁꯇꯤ꯫ ꯑꯗꯨꯕꯨ ꯄꯥꯄꯤ ꯑꯁꯣꯊꯃꯥꯅ ꯑꯐꯣꯡꯕ ꯂꯥꯟꯐꯝꯗ ꯃꯥꯌꯣꯛꯅꯕꯗꯤ ꯉꯝꯗ꯭ꯔꯒ ꯑꯍꯤꯡꯗ ꯂꯣꯟꯅ ꯂꯥꯟꯗꯥꯗꯨꯅ ꯂꯥꯟꯁꯪꯗ ꯅꯤꯡꯉꯥꯏꯗꯅ ꯌꯥꯇꯥꯗꯨꯅ ꯂꯩꯖꯔꯤꯕ ꯏꯆꯥꯁꯤꯡꯕꯨ ꯃꯤꯅꯨꯡꯁꯤ ꯌꯥꯎꯗꯅ ꯍꯥꯠꯈꯤꯕꯒꯤ ꯂꯃꯟ ꯚꯤꯝꯅ ꯁꯣꯏꯗꯅ ꯈꯨꯝꯒꯅꯤ, ꯚꯤꯝꯅ ꯁꯣꯏꯗꯅ ꯈꯨꯝꯒꯅꯤ ꯄꯟꯆꯥꯂꯤꯅꯤ꯫ ꯇꯥꯕꯤꯌꯨ, ꯄꯥꯟꯗꯣꯞ ꯃꯉꯥꯃ ꯑꯔꯩꯕ ꯁꯛꯇꯤ ꯄꯨꯊꯣꯛꯇꯨꯅ ꯃꯍꯥꯄꯥꯄꯤ ꯑꯁꯣꯊꯃꯥꯕꯨ ꯉꯁꯤꯃꯛ ꯐꯪꯅꯕ ꯊꯤꯔꯒ ꯃꯍꯥꯛꯅ ꯂꯪꯖꯈꯤꯕ ꯐꯠꯇ꯭ꯔꯕ ꯀꯔꯃꯁꯤꯡ ꯑꯁꯤꯒꯤ ꯃꯍꯩ ꯉꯁꯤꯃꯛ ꯐꯪꯍꯟꯗ꯭ꯔꯕ ꯑꯩꯅ ꯉꯁꯤ ꯂꯦꯞꯂꯤꯕ ꯈꯣꯡꯐꯝ ꯑꯁꯤꯗꯒꯤ ꯈꯣꯡꯐꯝ ꯑꯃꯠꯇ ꯂꯦꯡꯗꯅ ꯀꯔꯤꯃꯠꯇ ꯆꯥꯗ ꯊꯛꯇꯅ ꯀꯪꯁꯤ ꯁꯤꯈ꯭ꯔꯒꯦ꯫ ꯍꯦ ꯁꯩꯇ, ꯁꯩꯇꯅ ꯁꯥꯈꯤ ꯑꯣꯏꯁꯅꯨ꯫ ꯄꯟꯆꯥꯂꯤꯅꯤ! ꯗ꯭ꯔꯧꯄꯗꯤ, ꯅꯍꯥꯛꯅ ꯃꯐꯝ ꯑꯁꯤꯗ ꯑꯁꯨꯃꯛ ꯂꯦꯡ ꯂꯩꯔꯕꯗꯤ ꯑꯩꯈꯣꯏꯅ ꯑꯁꯣꯊꯃꯥꯒꯤ ꯃꯊꯛꯇ ꯂꯃꯟ ꯈꯨꯝꯕꯗꯨ ꯀꯔꯝꯅ ꯎꯒꯅꯤ? ꯍꯧꯒꯠꯂꯨ, ꯆꯠꯅꯅꯕ ꯇꯧꯔꯁꯤ꯫ ꯏꯅꯥꯎ ꯑꯔꯖꯨꯟꯅ ꯍꯥꯏꯔꯤꯕꯁꯤ ꯑꯆꯨꯝꯕꯅꯤ ꯁꯇꯤ꯫ ꯄꯥꯟꯗꯣꯞꯀꯤ ꯚꯤꯝꯅ ꯄꯥꯄꯤ ꯑꯁꯣꯊꯃꯥꯒꯤ ꯃꯊꯛꯇ ꯀꯔꯝꯅ ꯂꯃꯟ ꯈꯨꯝꯕꯒꯦ ꯍꯥꯏꯕꯗꯨ ꯅꯃꯤꯠ ꯄꯦꯟꯅ ꯌꯦꯡꯉꯨ꯫ ꯆꯠꯁꯤ, ꯍꯧꯒꯠꯂꯨꯅꯦ ꯄꯟꯆꯥꯂꯤꯅꯤ꯫ ꯍꯦ ꯄꯥꯟꯗꯣꯞꯀꯤ ꯑꯀꯟꯕ, ꯈꯪꯉꯤ ꯑꯩꯁꯨ꯫ ꯄꯥꯟꯗꯣꯞꯀꯤ ꯑꯋꯥꯕ ꯈꯨꯗꯣꯡꯊꯤꯕ ꯀꯌꯥꯗ ꯅꯁꯥꯒꯤ ꯑꯔꯩꯕ ꯄꯥꯡꯒꯜ ꯁꯛꯇꯤ ꯄꯨꯊꯣꯛꯇꯨꯅ ꯃꯥꯌꯣꯛꯅꯕ ꯉꯝꯕ ꯄꯥꯟꯗꯣꯞꯀꯤ ꯚꯤꯝꯅꯤ ꯍꯥꯏꯕ꯫ ꯕꯔꯅꯥꯕꯠ ꯅꯒꯔꯗ ꯆꯥꯁꯪ ꯃꯩ ꯆꯥꯛꯉꯩ ꯅꯆꯤꯟ ꯅꯅꯥꯎ ꯃꯔꯤꯒꯤ ꯑꯥꯁ꯭ꯔꯣꯏ ꯑꯀꯟꯕ ꯅꯍꯥꯛꯅ ꯑꯣꯏꯕꯤꯈꯤ꯫ ꯍꯤꯔꯝ ꯍꯤꯡꯆꯥꯕꯕꯨ ꯃꯥꯏꯊꯤꯕ ꯄꯤꯗꯨꯅ ꯄꯥꯟꯗꯣꯞꯁꯤꯡꯒꯤ ꯊꯋꯥꯏ ꯀꯟꯕꯤꯈꯤꯕꯅꯤ꯫ ꯕꯤꯔꯥꯠ ꯅꯒꯔꯗ ꯄꯥꯄꯤ ꯀꯤꯆꯣꯛꯀꯤ ꯃꯈꯨꯠꯇꯒꯤ ꯗ꯭ꯔꯧꯄꯗꯤ ꯑꯩꯕꯨꯁꯨ ꯀꯟꯕꯤꯈꯤꯕꯅꯤ ꯅꯍꯥꯛꯅ꯫ ꯍꯦ ꯄ꯭ꯔꯤꯊꯥꯅꯟꯗꯟ, ꯉꯁꯤ ꯑꯀꯟꯕ ꯅꯪꯒꯤ ꯅꯐꯝꯗꯒꯤ ꯗ꯭ꯔꯧꯄꯗꯤꯅ ꯀꯔꯤꯒꯨꯝꯕ ꯚꯤꯈ꯭ꯌꯥ ꯑꯃꯠꯇꯗꯤ ꯅꯤꯖꯒꯦ꯫ ꯑꯃꯠꯇ ꯅꯠꯇꯦ ꯁꯇꯤ, ꯅꯪꯒꯤ ꯑꯄꯥꯝꯕ ꯄꯨꯝꯅꯃꯛ ꯍꯥꯏꯌꯨ, ꯑꯩꯉꯣꯟꯗ ꯍꯥꯏꯌꯨ꯫ ꯑꯁ꯭ꯋꯊꯃꯥꯒꯤ ꯃꯀꯣꯛꯇ ꯄꯣꯛꯄꯗꯒꯤ ꯂꯣꯏꯅꯔꯛꯄ ꯃꯅꯤ ꯑꯃ ꯌꯥꯎꯏ꯫ ꯃꯗꯨ ꯀꯅꯥ ꯑꯃꯠꯇꯅ ꯂꯧꯊꯣꯛꯄ ꯈꯛ ꯉꯝꯗꯦ ꯍꯥꯏꯅꯩ꯫ ꯄꯥꯄꯤ ꯑꯗꯨꯕꯨ ꯍꯥꯠꯂꯒ ꯃꯅꯤ ꯑꯗꯨ ꯑꯩꯉꯣꯟꯗ ꯄꯤꯕꯤꯌꯨ꯫ ꯀꯔꯤꯒꯨꯝꯕ ꯑꯀꯟꯕ ꯅꯍꯥꯛꯅ ꯗ꯭ꯔꯧꯄꯗꯤ ꯑꯩꯒꯤ ꯑꯅꯤꯡꯕꯁꯦ ꯊꯨꯡꯍꯟꯕꯤꯔꯕꯗꯤ ꯗ꯭ꯔꯧꯄꯗꯤꯅ ꯏꯆꯥꯒꯤ ꯂꯃꯟ ꯈꯨꯝꯂꯦ ꯈꯟꯅ ꯄꯨꯛꯅꯤꯡ ꯐꯥꯊꯕ ꯉꯝꯒꯗ꯭ꯔꯥ ꯈꯟꯖꯩ꯫ ꯍꯥꯠꯀꯅꯤ! ꯁꯣꯏꯗꯅ ꯍꯥꯠꯀꯅꯤ! ꯉꯁꯤꯃꯛ ꯚꯤꯝꯅ ꯑꯁ꯭ꯋꯊꯃꯥꯕꯨ ꯐꯪꯅꯕ ꯊꯤꯔꯒ ꯑꯐꯪꯕ ꯃꯐꯝꯗ ꯍꯥꯠꯀꯅꯤ! ꯑꯔꯖꯨꯟ, ꯅꯪ ꯏꯅꯥꯎꯁꯤꯡꯒ ꯂꯣꯏꯅꯅ ꯌꯥꯃꯨꯡꯒꯤ ꯊꯧꯒꯜ ꯆꯦꯛꯁꯤꯟꯅ ꯉꯥꯛ ꯁꯦꯜꯂꯝꯃꯨ꯫ ꯑꯩ ꯆꯠꯂꯦ, ꯑꯔꯖꯨꯟ꯫ ꯉꯥꯏꯕꯤꯈꯣ ꯗꯗꯥ ꯌꯥꯏꯃ꯫ ꯅꯅꯥꯎ ꯂꯩꯅ ꯂꯩꯅ ꯀꯔꯤꯒꯤ ꯗꯗꯥ ꯌꯥꯏꯃꯅ ꯂꯦꯡꯕꯤꯒꯗꯒꯦ? ꯅꯅꯥꯎ ꯑꯔꯖꯨꯟ ꯆꯠꯆꯒꯦ꯫ ꯚꯒꯋꯥꯟ ꯀ꯭ꯔꯤꯁꯅꯁꯨ ꯂꯦꯡꯕꯤꯔꯛꯂꯦ, ꯌꯦꯡꯕꯤꯌꯨ ꯗꯗꯥ ꯃꯍꯥꯔꯥꯖ꯫ ꯍꯧꯖꯤꯛ ꯄꯟꯊꯕꯒꯤ ꯃꯇꯝ ꯅꯠꯇ꯭ꯔꯕꯅꯤ꯫ ꯄꯥꯄꯤ ꯑꯗꯣ ꯆꯦꯟꯈꯤꯕꯅ ꯍꯥꯜꯂꯅꯤ꯫ ꯀ꯭ꯔꯤꯁꯅ ꯅꯄꯨ ꯅꯅꯥꯏ ꯑꯅꯤ ꯇꯥꯟꯅꯍꯧꯔꯣ, ꯏꯌꯥꯝꯕ ꯆꯠꯂꯦ꯫ ꯅꯀꯨꯜ, ꯔꯊ ꯊꯧꯔꯣ ꯅꯀꯨꯜ꯫ ꯌꯥꯏꯃ꯫ ꯅꯃꯣ ꯅꯃꯣ ꯍꯦ ꯗꯌꯥꯃꯣꯏ꯫ ꯂꯦꯡꯁꯤꯟꯕꯤꯁꯤ ꯑꯁꯣꯟꯕ꯫ ꯂꯦꯡꯁꯤꯟꯕꯤꯁꯤ ꯃꯥꯙꯕ꯫ ꯌꯥꯝꯕꯨꯡ ꯙꯔꯃꯔꯥꯖ, ꯗꯗꯥ ꯌꯥꯏꯃꯅ ꯆꯦꯟꯆꯠ ꯆꯠꯈꯤꯕꯁꯤꯕꯨ ꯑꯁ꯭ꯋꯊꯃꯥꯕꯨ ꯊꯤꯔꯒ ꯍꯥꯠꯂꯨꯅꯤ ꯑꯁꯤ ꯅꯠꯇ꯭ꯔꯥ? ꯄ꯭ꯔꯚꯨ, ꯅꯅꯥꯏꯕꯨ ꯀꯔꯤ ꯍꯥꯏꯅ ꯍꯪꯒꯠꯂꯁꯤꯒꯦ? ꯅꯅꯥꯏ ꯁꯪꯁꯥꯔ ꯑꯁꯤꯗ ꯍꯤꯡꯖꯅꯤꯡꯗ꯭ꯔꯦ ꯍꯦ ꯗꯌꯥꯃꯣꯏ꯫ ꯃꯆꯥꯒꯤ ꯃꯩꯅ ꯉꯥꯎꯈꯤꯗꯨꯅ ꯉꯝꯅꯤ ꯉꯝꯃꯣꯏ ꯈꯪꯗꯅ ꯍꯧꯖꯤꯛꯃꯛ ꯑꯁ꯭ꯋꯊꯃꯥꯕꯨ ꯊꯦꯡꯅꯕ ꯃꯐꯝꯗ ꯍꯥꯠꯂꯨꯅꯤ ꯍꯥꯏꯅ ꯆꯠꯈ꯭ꯔꯤꯕꯁꯤꯅꯤ ꯄ꯭ꯔꯚꯨ꯫ ꯗꯗꯥ ꯃꯍꯥꯔꯥꯖ, ꯑꯁ꯭ꯋꯊꯃꯥꯗꯤ ꯗꯗꯥ ꯌꯥꯏꯃꯅ ꯀꯗꯥꯏꯗꯒꯤ ꯇꯔꯥꯏꯅ ꯍꯥꯠꯂꯨꯕ ꯉꯝꯒꯗꯒꯦ? ꯑꯁ꯭ꯋꯊꯃꯥ ꯍꯥꯏꯕ ꯅꯨꯄꯥ ꯑꯁꯤ ꯇꯔꯥꯏꯕ ꯌꯥꯕ ꯃꯤ ꯅꯠꯇꯦ꯫ ꯃꯍꯥꯛꯄꯨ ꯄꯣꯛꯄ ꯗ꯭ꯔꯣꯅꯥꯆꯥꯔꯖꯅ ꯄ꯭ꯔꯤꯊꯤ ꯄꯨꯝꯕ ꯃꯤꯀꯨꯞꯇ ꯆꯥꯛꯊꯦꯛꯇꯨꯅ ꯎꯠ ꯑꯣꯜꯍꯟꯕ ꯉꯝꯕ ꯕ꯭ꯔꯍ꯭ꯃꯁꯤꯔ ꯍꯥꯏꯕ ꯈꯨꯠꯂꯥꯏꯒꯤ ꯕꯤꯗ꯭ꯌꯥꯗꯨ ꯇꯝꯕꯤꯔꯝꯂꯕꯅꯤ꯫ ꯕ꯭ꯔꯍ꯭ꯃꯁꯤꯔ ꯇꯝꯕꯤꯔꯝꯂꯕ? ꯑꯗꯨꯒ ꯑꯇꯣꯞꯄ ꯑꯃꯅ ꯃꯥꯒꯤ ꯀꯣꯛꯊꯛꯇ ꯂꯩꯔꯤꯕ ꯃꯅꯤ ꯑꯗꯨꯒꯤ ꯃꯄꯥꯟꯅ ꯃꯍꯥꯛꯄꯨ ꯀꯅꯥ ꯑꯃꯠꯇꯅ ꯍꯥꯠꯄꯁꯨ ꯉꯝꯂꯣꯏ꯫ ꯄ꯭ꯔꯚꯨ꯫ ꯅꯈꯣꯏ ꯅꯆꯤꯟ ꯅꯅꯥꯎ ꯃꯉꯥꯒꯤ ꯃꯅꯨꯡꯗꯗꯤ ꯏꯇꯥꯎ ꯑꯔꯖꯨꯟ ꯈꯛꯇꯅ ꯕ꯭ꯔꯍ꯭ꯃꯁꯤꯔ ꯍꯥꯏꯔꯤꯕ ꯈꯨꯠꯂꯥꯏꯒꯤ ꯕꯤꯗ꯭ꯌꯥ ꯍꯩꯕꯅꯤ꯫ ꯏꯇꯥꯎ ꯑꯔꯖꯨꯟꯅ ꯕꯤꯗ꯭ꯌꯥꯗ ꯊꯣꯏꯗꯣꯛꯅ ꯄꯨꯛꯅꯤꯡ ꯆꯪꯕ ꯎꯕꯗ ꯒꯨꯔꯨ ꯗ꯭ꯔꯣꯅꯥꯆꯥꯔꯖꯅ ꯕꯤꯗ꯭ꯌꯥ ꯑꯁꯤ ꯄꯤꯔꯝꯕꯅꯤ꯫ ꯑꯁꯤꯒꯨꯝꯂꯕ ꯑꯀꯤꯕꯒꯤ ꯃꯁꯛ ꯑꯣꯏꯔꯕ ꯈꯨꯠꯂꯥꯏꯒꯤ ꯕꯤꯗ꯭ꯌꯥ ꯍꯩꯔꯤꯕ ꯑꯁ꯭ꯋꯊꯃꯥꯕꯨ ꯗꯗꯥ ꯌꯥꯏꯃꯅ ꯑꯁꯥꯎꯕꯅ ꯃꯥꯡꯑꯣꯏꯅꯈꯤꯗꯨꯅ ꯍꯦꯛꯇ ꯍꯥꯠꯂꯨꯔꯅꯤ ꯍꯥꯏꯅ ꯆꯠꯈ꯭ꯔꯤꯕꯁꯦ ꯁꯣꯏꯗꯅ ꯈꯨꯗꯣꯡꯊꯤꯕ ꯅꯪꯂꯒꯅꯤ, ꯙꯔꯃꯔꯥꯖ꯫ ꯖꯒꯠ ꯖꯤꯕ ꯄꯨꯝꯅꯃꯛꯀꯤ ꯃꯥꯡꯅꯤꯡꯉꯥꯏ ꯑꯣꯏꯔꯕ ꯕꯤꯗ꯭ꯌꯥ ꯑꯗꯨꯕꯨ ꯀꯔꯤꯒꯤꯗꯃꯛꯇ ꯒꯨꯔꯨ ꯗ꯭ꯔꯣꯅ ꯃꯆꯥ ꯑꯁ꯭ꯋꯊꯃꯥꯗ ꯇꯝꯕꯤꯈꯤꯕ? ꯕ꯭ꯔꯥꯍꯃꯣꯟꯒꯤ ꯃꯄꯣꯛꯇ ꯄꯣꯛꯂꯕꯁꯨ ꯐꯠꯇ꯭ꯔꯕ ꯑꯁ꯭ꯋꯊꯃꯥꯗ ꯕꯤꯗ꯭ꯌꯥ ꯑꯁꯤ ꯄꯤꯔꯝꯕꯅ ꯖꯒꯠ ꯖꯤꯕ ꯄꯨꯝꯅꯃꯛꯀꯤ ꯂꯥꯏꯕꯛ ꯊꯤꯕ ꯍꯥꯏꯕꯗꯣ ꯁꯣꯏꯗꯅ ꯑꯣꯏꯔꯅꯤ, ꯚꯒꯋꯥꯟ꯫ ꯙꯔꯃꯔꯥꯖ, ꯗ꯭ꯔꯣꯅꯥꯆꯥꯔꯖꯁꯨ ꯃꯆꯥꯅꯤ ꯍꯥꯏꯗꯨꯅ ꯕꯤꯗ꯭ꯌꯥ ꯑꯁꯤ ꯇꯔꯥꯏꯅ ꯍꯦꯛꯇ ꯇꯝꯕꯤꯈꯤꯕ ꯅꯠꯇꯦ꯫ ꯃꯆꯥꯗ ꯕꯤꯗ꯭ꯌꯥ ꯑꯁꯤꯒꯤ ꯃꯟꯇ꯭ꯔ ꯇꯝꯕꯤꯕ ꯃꯇꯝꯗ ꯑꯁꯨꯝꯅ ꯍꯥꯏꯈꯤ꯫ ꯑꯁ꯭ꯋꯊꯃꯥ, ꯅꯪꯗꯤ ꯕ꯭ꯔꯥꯍꯃꯟꯒꯤ ꯃꯄꯣꯛꯇ ꯄꯣꯛꯆꯔꯕꯁꯨ ꯅꯉꯣꯟꯗ ꯈꯦꯇ꯭ꯔꯤ ꯃꯆꯥꯒꯤ ꯄꯨꯛꯆꯦꯜ ꯑꯃ ꯌꯥꯎꯏ꯫ ꯃꯔꯝ ꯑꯗꯨꯅ ꯅꯪꯒꯤ ꯃꯄꯣꯛ ꯑꯁꯤ ꯑꯐꯕ ꯂꯝꯕꯤꯗ ꯂꯩꯔꯣꯏꯗꯧꯔꯤ꯫ ꯆꯦꯛꯁꯤꯜꯂꯨ, ꯆꯦꯛꯁꯤꯜꯂꯨ ꯑꯁ꯭ꯋꯊꯃꯥ꯫ ꯖꯒꯠꯀꯤ ꯖꯤꯕ ꯄꯨꯝꯅꯃꯛꯅ ꯅꯪꯕꯨ ꯅꯤꯟꯗꯥ ꯇꯧꯒꯗꯧꯔꯤ꯫ ꯑꯗꯨꯝ ꯑꯣꯏꯅꯃꯛ, ꯂꯥꯟꯗ ꯐꯅ ꯌꯥꯝꯅ ꯈꯨꯗꯣꯡꯊꯤꯕ ꯅꯪꯂꯕ ꯐꯥꯎꯕꯗ ꯕ꯭ꯔꯍ꯭ꯃꯁꯤꯔ ꯍꯥꯏꯔꯤꯕ ꯕꯤꯗ꯭ꯌꯥ ꯑꯁꯤꯗꯤ ꯇꯥꯏꯕꯪ ꯃꯤꯒꯤ ꯃꯊꯛꯇ ꯈꯛ ꯁꯤꯖꯤꯟꯅꯒꯅꯨꯀꯣ ꯑꯁ꯭ꯋꯊꯃꯥ꯫ ꯃꯄꯥꯒꯤ ꯋꯥ ꯇꯥꯕꯗ ꯃꯊ꯭ꯋꯥꯏ ꯅꯨꯡꯉꯥꯏꯈꯤꯗꯕꯗꯒꯤ ꯃꯁꯥꯒꯤ ꯑꯣꯏꯖꯕ ꯊꯥꯗꯣꯛꯇꯨꯅ ꯄ꯭ꯔꯤꯊꯤꯕꯤꯒꯤ ꯃꯐꯝ ꯈꯨꯗꯤꯡꯃꯛꯇ ꯕꯣꯟꯕꯥꯁꯤ ꯑꯣꯏꯅ ꯀꯣꯏꯆꯠ ꯆꯠꯇꯨꯅ ꯂꯩꯈꯤ꯫ ꯑꯁꯨꯝ ꯆꯠꯂꯛꯄꯅ ꯅꯣꯡꯃꯗꯤ ꯗ꯭ꯋꯥꯔꯀꯥ ꯅꯒꯔꯒꯤ ꯁꯃꯨꯗ꯭ꯔ ꯃꯌꯥꯗ ꯃꯊꯟꯇ ꯐꯝꯗꯨꯅ ꯂꯩꯔꯝꯕ ꯀ꯭ꯔꯤꯁꯅꯩꯒ ꯊꯦꯡꯅꯈꯤ꯫ ꯃꯍꯥꯛꯅ ꯑꯩ ꯍꯦꯛ ꯎꯕꯃꯛꯇꯗ, ꯀ꯭ꯔꯤꯁꯅ, ꯑꯁ꯭ꯋꯊꯃꯥꯅ ꯚꯛꯇꯤ ꯀꯠꯆꯔꯤ꯫ ꯅꯍꯥꯛ ꯊꯦꯡꯅꯖꯕ ꯌꯥꯝꯅ ꯅꯨꯡꯉꯥꯏꯔꯦ꯫ ꯀꯔꯤꯒꯨꯝꯕ ꯋꯥꯐꯝ ꯑꯃꯇꯪ꯫ ꯀꯔꯤꯅꯣ ꯑꯁ꯭ꯋꯊꯃꯥ? ꯅꯍꯥꯛꯅ ꯍꯥꯏꯅꯤꯡꯂꯤꯕ ꯋꯥꯗꯣ ꯀ꯭ꯔꯤꯁꯅ ꯑꯩꯉꯣꯟꯗ ꯍꯦꯛꯇ ꯍꯥꯏꯌꯨ꯫ ꯇꯥꯕꯤꯌꯨ ꯀ꯭ꯔꯤꯁꯅ, ꯗꯦꯕ ꯒꯟꯙꯔꯕ ꯄꯨꯝꯅꯃꯛꯅ ꯄꯨꯖꯥ ꯇꯧꯅꯔꯤꯕ ꯕ꯭ꯔꯍ꯭ꯃꯁꯤꯔ ꯍꯥꯏꯔꯤꯕ ꯈꯨꯠꯂꯥꯏ ꯑꯗꯣ ꯑꯩꯉꯣꯟꯗ ꯂꯩ꯫ ꯈꯨꯠꯂꯥꯏ ꯑꯁꯤ ꯏꯄꯥ ꯏꯕꯨꯡꯉꯣ ꯗ꯭ꯔꯣꯟꯅ ꯀꯟꯅ ꯇꯄꯁ꯭ꯌꯥ ꯇꯧꯕꯗꯒꯤ ꯑꯒꯁ꯭ꯊ ꯃꯨꯅꯤꯅ ꯏꯄꯥ ꯏꯕꯨꯡꯉꯣꯗ ꯄꯤꯕꯤꯔꯝꯕꯅꯤ꯫ ꯈꯨꯠꯂꯥꯏ ꯑꯁꯤ ꯁꯤꯖꯤꯟꯅꯕꯒꯤ ꯃꯟꯇ꯭ꯔ ꯄꯨꯝꯅꯃꯛ ꯏꯄꯥ ꯏꯕꯨꯡꯉꯣ ꯗ꯭ꯔꯣꯟꯅ ꯈꯪꯕ ꯍꯩꯕꯒꯨꯝ ꯑꯩꯁꯨ ꯆꯞ ꯆꯥꯅ ꯍꯩ, ꯀ꯭ꯔꯤꯁꯅ꯫ ꯑꯁ꯭ꯋꯊꯃꯥ, ꯍꯧꯖꯤꯛ ꯅꯍꯥꯛꯅ ꯍꯥꯏꯅꯤꯡꯂꯤꯕꯁꯤ ꯀꯔꯤꯅꯣ? ꯅꯄꯥ ꯏꯕꯨꯡꯉꯣ ꯗ꯭ꯔꯣꯟꯒ ꯆꯞ ꯃꯥꯟꯅꯅ ꯍꯩ ꯍꯥꯏꯕꯗꯨ ꯀ꯭ꯔꯤꯁꯅ ꯑꯩꯉꯣꯟꯗ ꯈꯪꯍꯟꯅꯤꯡꯕꯒꯤ ꯋꯥ ꯈꯛꯇꯔ? ꯀꯔꯤ ꯍꯥꯏꯅꯤꯡꯕ ꯂꯩꯕꯒꯦ ꯍꯥꯏꯌꯨ ꯑꯩꯉꯣꯟꯗ꯫ ꯍꯦ ꯖꯗꯨꯕꯪꯁꯒꯤ ꯑꯊꯣꯏꯕ, ꯑꯩꯒꯤ ꯁꯛꯇꯤ ꯂꯩꯔꯕ ꯕ꯭ꯔꯍ꯭ꯃꯁꯤꯔꯒꯤ ꯕꯤꯗ꯭ꯌꯥꯁꯦ ꯅꯪ ꯂꯧꯖꯔꯣ꯫ ꯑꯗꯨꯒ ꯅꯪꯒꯤ ꯁꯨꯗꯔꯁꯟ ꯆꯀ꯭ꯔꯗꯣ ꯑꯩꯉꯣꯟꯗ ꯄꯤꯔꯣ꯫ ꯈꯨꯠꯂꯥꯏ ꯑꯅꯤ ꯑꯁꯤ ꯑꯣꯟꯅꯔꯁꯤ, ꯀ꯭ꯔꯤꯁꯅ꯫ ꯑꯁ꯭ꯋꯊꯃꯥ, ꯁꯨꯗꯔꯁꯟ ꯆꯀ꯭ꯔꯇ ꯅꯠꯇꯦ, ꯒꯗꯥ ꯂꯤꯔꯨꯡ ꯇꯦꯟ ꯇꯥꯅꯆꯤꯡꯕ ꯂꯩꯔꯤꯕ ꯑꯩꯒꯤ ꯈꯨꯠꯂꯥꯏ ꯃꯌꯥꯝ ꯑꯁꯤꯗꯒꯤ ꯅꯪꯅ ꯂꯥꯏꯅ ꯊꯥꯡꯒꯠꯂꯒ ꯁꯤꯖꯤꯟꯅꯕ ꯉꯝꯒꯗꯕ ꯑꯃ ꯍꯦꯛꯇ ꯄꯨꯖꯈꯣ꯫ ꯑꯗꯨꯒ ꯇꯥꯎ, ꯑꯩꯅ ꯍꯥꯏꯔꯤꯕꯁꯤ, ꯅꯪꯒꯤ ꯕ꯭ꯔꯍ꯭ꯃꯁꯤꯔ ꯍꯥꯏꯕ ꯈꯨꯠꯂꯥꯏ ꯑꯗꯨꯗꯤ ꯀ꯭ꯔꯤꯁꯅ ꯑꯩꯉꯣꯟꯗ ꯊꯣꯏꯅ ꯀꯥꯟꯅꯕ ꯂꯩꯇꯦ꯫ ꯑꯗꯨꯒ ꯑꯩꯒꯤ ꯁꯨꯗꯔꯁꯟ ꯆꯀ꯭ꯔ ꯑꯁꯤꯁꯨ ꯅꯪꯅ ꯁꯤꯖꯤꯟꯅꯕ ꯉꯝꯒꯅꯤ ꯍꯥꯏꯔꯕꯁꯨ ꯄꯨꯖꯈꯣ, ꯑꯩꯅ ꯅꯪꯉꯣꯟꯗ ꯁꯣꯏꯗꯅ ꯄꯤꯒꯅꯤ꯫ ꯍꯦ ꯀ꯭ꯔꯤꯁꯅ, ꯅꯪꯒꯤ ꯑꯇꯩ ꯈꯨꯠꯂꯥꯏ ꯑꯃꯠꯇ ꯑꯁ꯭ꯋꯊꯃꯥꯅ ꯄꯥꯝꯗꯦ꯫ ꯆꯥꯟꯕꯤꯗꯨꯅ ꯅꯪꯒꯤ ꯁꯨꯗꯔꯁꯟ ꯆꯀ꯭ꯔ ꯑꯗꯨ ꯈꯛꯇ ꯄꯤꯕꯤꯌꯨ꯫ ꯅꯍꯥꯛꯅ ꯁꯤꯖꯤꯟꯅꯕ ꯑꯗꯨꯒꯨꯝ ꯆꯀ꯭ꯔꯗꯣ ꯑꯩꯅ ꯂꯥꯏꯅ ꯁꯤꯖꯤꯟꯅꯕ ꯉꯝꯒꯅꯤ꯫ ꯑꯩꯒꯤ ꯁꯨꯗꯔꯁꯟ ꯆꯀ꯭ꯔꯕꯨ ꯅꯪꯅ ꯂꯥꯏꯅ ꯁꯤꯖꯤꯟꯅꯕ ꯉꯝꯒꯅꯤ꯫ ꯂꯧꯔꯣ, ꯄꯨꯖꯔꯣ, ꯑꯁ꯭ꯋꯊꯃꯥ꯫ ꯑꯩꯒꯤ ꯆꯀ꯭ꯔ ꯅꯪꯉꯣꯟꯗ ꯄꯤꯔꯕꯅꯤ꯫ ꯑꯁ꯭ꯋꯊꯃꯥꯒꯤ ꯅꯤꯡꯕ ꯊꯨꯡꯂꯦ, ꯅꯨꯡꯉꯥꯏꯔꯦ꯫ ꯃꯁꯤꯗꯤ ꯈꯨꯠ ꯅꯥꯝꯃꯇꯅꯕꯨ ꯊꯥꯡꯒꯠꯄꯤꯒꯦꯅꯦ꯫ ꯃꯁꯤꯗꯤ ꯐꯅꯕꯨ ꯂꯨꯝꯃꯤꯅ, ꯈꯨꯠ ꯅꯥꯝꯃꯅꯗꯤ ꯌꯥꯔꯣꯏꯗꯧꯔꯤꯅ꯫ ꯈꯨꯠ ꯑꯅꯤ ꯆꯪꯂꯒ ꯍꯦꯛꯇ ꯊꯥꯡꯒꯠꯂꯒꯦ꯫ ꯍꯦꯛ! ꯀꯔꯤꯒꯤꯅꯣ ꯃꯥꯅ ꯑꯁꯨꯛ ꯌꯥꯝꯅ ꯂꯨꯝꯂꯤꯕ ꯑꯁꯤꯕꯣ? ꯑꯃꯨꯛꯇꯪꯒ ꯌꯦꯡꯈꯤꯒꯦ꯫ ꯍꯦꯛ! ꯌꯥ! ꯑꯁ, ꯊꯥꯡꯒꯠꯄꯗꯤ ꯂꯥꯏꯔꯗꯅ ꯃꯆꯤ ꯈꯖꯤꯛꯇ ꯐꯥꯎꯕ ꯂꯦꯡꯕ ꯉꯝꯗꯕ ꯑꯁꯤꯕꯣ꯫ ꯑꯁ, ꯏꯀꯥꯏꯈ꯭ꯔꯦꯗ꯫ ꯀꯔꯤ ꯇꯧꯔꯦ ꯑꯁ꯭ꯋꯊꯃꯥ? ꯍꯟꯗꯣꯛꯇꯨꯅ ꯐꯝꯗꯨꯅ ꯂꯩꯔꯕꯗꯤ? ꯅꯪꯕꯨ ꯍꯧꯖꯤꯛꯇ ꯆꯀ꯭ꯔ ꯑꯗꯨ ꯀ꯭ꯔꯤꯁꯅ ꯑꯩꯅ ꯁꯤꯖꯤꯟꯅꯕꯒꯨꯝ ꯂꯥꯏꯅ ꯊꯥꯡꯒꯠꯇꯨꯅ ꯁꯤꯖꯤꯟꯅꯕ ꯉꯝꯒꯅꯤ ꯍꯥꯏꯈꯤꯕꯗꯥꯏꯅꯦ? ꯍꯦ ꯀ꯭ꯔꯤꯁꯅ, ꯀꯔꯤꯅꯣ ꯅꯍꯥꯛꯅ ꯉꯁꯤ ꯑꯩꯉꯣꯟꯗ ꯇꯧꯔꯤꯕ ꯃꯥꯌꯥ ꯑꯁꯤꯕꯨ? ꯍꯦ ꯃꯥꯌꯥ ꯍꯩꯕ ꯀ꯭ꯔꯤꯁꯅ, ꯃꯥꯌꯥ ꯊꯥꯗꯣꯛꯄꯤꯔꯣ꯫ ꯁꯨꯗꯔꯁꯟ ꯆꯀ꯭ꯔꯗꯣ ꯑꯁ꯭ꯋꯊꯃꯥꯅ ꯐꯪꯖꯒꯦꯅꯦ ꯀ꯭ꯔꯤꯁꯅ꯫ ꯇꯥꯎ ꯑꯁ꯭ꯋꯊꯃꯥ, ꯅꯍꯥꯛ ꯅꯁꯥꯒꯤ ꯅꯥꯄꯜꯅ ꯊꯨꯝꯍꯠꯈꯤꯗꯨꯅ ꯀ꯭ꯔꯤꯁꯅ ꯑꯩꯕꯨ ꯃꯁꯛ ꯈꯪꯗ꯭ꯔꯦ꯫ ꯇꯥꯎ ꯗ꯭ꯔꯣꯟꯒꯤ ꯃꯆꯥ ꯑꯁ꯭ꯋꯊꯃꯥ꯫ ꯖꯗꯨꯕꯤꯔ꯫ ꯃꯍꯩ ꯃꯄꯨꯡ ꯐꯥꯔꯕ ꯄণ্ꯗꯤꯠꯁꯤꯡꯅ ꯈꯛ ꯆꯥꯎꯊꯣꯛꯇꯕꯅꯤ꯫ ꯅꯪꯁꯨ ꯑꯗꯨꯒꯨꯝꯕ ꯃꯍꯥꯄꯨꯔꯨꯁꯁꯤꯡꯒꯤ ꯃꯔꯛꯇ ꯑꯃꯔ ꯈꯜꯂꯨꯕꯅꯤ꯫ ꯑꯗꯨꯕꯨ ꯅꯪꯗꯤ ꯕ꯭ꯔꯥꯍꯃꯟꯒꯤ ꯃꯄꯣꯛꯇ ꯄꯣꯛꯂꯕꯁꯨ ꯋꯥꯈꯜ ꯂꯤꯡꯗꯕ ꯃꯤꯇꯥ ꯍꯥꯏꯕꯗꯨ ꯑꯣꯏꯔꯝꯂꯦ꯫ ꯀ꯭ꯔꯤꯁꯅ꯫ ꯇꯥꯎ, ꯃꯤꯔꯝꯂꯦꯟ ꯂꯥꯏꯔꯝꯂꯦꯟ ꯑꯅꯤꯃꯛꯇ ꯑꯀꯟꯕꯅꯤ ꯍꯥꯏꯅ ꯁꯤꯡꯊꯥꯅꯔꯤꯕ ꯑꯔꯖꯨꯟꯃꯛꯅꯁꯨ ꯄꯤꯌꯨ ꯅꯤꯗ꯭ꯔꯤꯕ ꯑꯩ ꯁꯨꯗꯔꯁꯟꯕꯨ ꯉꯁꯤ ꯅꯪꯅ ꯑꯩꯒꯤ ꯏꯐꯝꯗꯒꯤ ꯅꯤꯔꯤ꯫ ꯑꯔꯖꯨꯟ ꯃꯥꯁꯨ ꯊꯝꯈꯤꯁꯤ꯫ ꯍꯤꯃꯥꯂꯣꯏ ꯆꯤꯡꯈꯣꯡꯗ ꯆꯍꯤ 12 ꯆꯨꯞꯅ ꯇꯄꯁ꯭ꯌꯥ ꯑꯃꯗꯤ ꯕ꯭ꯔꯇ ꯎꯄꯥꯁꯅꯥ ꯇꯧꯖꯔꯨꯕꯒꯤ ꯃꯍꯩꯅ ꯔꯨꯛꯃꯤꯅꯤꯒꯤ ꯒꯔꯚꯗꯒꯤ ꯐꯪꯖꯔꯤꯕ ꯏꯆꯥ ꯄ꯭ꯔꯗ꯭ꯌꯨꯝꯅ ꯐꯥꯎꯕ ꯅꯤꯈꯤꯗ꯭ꯔꯤꯕ ꯑꯩꯒꯤ ꯆꯀ꯭ꯔꯕꯨ ꯑꯄꯪꯕ ꯕ꯭ꯔꯥꯍꯃꯟ ꯅꯪꯅ ꯅꯤꯔꯤ꯫ ꯅꯥꯄꯟꯒ ꯂꯣꯏꯅꯅ ꯅꯪꯒꯤ ꯕ꯭ꯔꯍ꯭ꯃꯁꯤꯔꯒ ꯑꯣꯟꯅꯁꯤ ꯍꯥꯏꯔꯤ꯫ ꯅꯪꯗꯤ ꯂꯩꯕꯥꯛ ꯑꯁꯤꯒꯤꯗ ꯅꯠꯇꯅ ꯄ꯭ꯔꯤꯊꯤꯕꯤꯒꯤ ꯑꯃꯠꯇ ꯉꯥꯏꯔꯕ ꯑꯆꯥꯔꯖ ꯗ꯭ꯔꯣꯟꯒꯤ ꯃꯆꯥꯅꯤ꯫ ꯍꯥꯏꯌꯨ, ꯑꯩꯒꯤ ꯆꯀ꯭ꯔꯁꯤ ꯂꯧꯔꯒ ꯅꯪꯅ ꯀꯅꯥꯒ ꯂꯥꯟꯊꯦꯡꯅꯒꯦ ꯍꯥꯏꯔꯤꯕ? ꯇꯥꯕꯤꯌꯨ ꯀ꯭ꯔꯤꯁꯅ, ꯅꯍꯥꯛꯅ ꯆꯥꯟꯕꯤꯗꯨꯅ ꯁꯨꯗꯔꯁꯟ ꯆꯀ꯭ꯔ ꯑꯗꯨꯕꯨ ꯑꯩꯉꯣꯟꯗ ꯄꯤꯅꯕꯤꯔꯕꯗꯤ, ꯁꯔꯒ, ꯃꯔꯇ, ꯄꯥꯇꯥꯜ, ꯃꯔꯣꯜ ꯑꯍꯨꯝ ꯑꯁꯤꯗ ꯂꯩꯔꯤꯕ ꯃꯤ ꯂꯥꯏ ꯄꯨꯝꯅꯃꯛꯄꯨ ꯃꯥꯏꯊꯤꯕ ꯄꯤꯕ ꯉꯝꯒꯅꯤ꯫ ꯑꯁꯤꯗꯁꯨ ꯅꯠꯇꯅ ꯀ꯭ꯔꯤꯁꯅ, ꯅꯪꯃꯛꯀꯁꯨ ꯂꯥꯟꯊꯦꯡꯅꯕ ꯉꯝꯒꯅꯤ ꯈꯜꯂꯨꯕꯅꯤ꯫ ꯁꯥꯙꯨ, ꯑꯗꯨꯕꯨ ꯍꯧꯖꯤꯛ ꯁꯥꯙꯨ, ꯁꯥꯙꯨ꯫ ꯑꯩ ꯈꯪꯂꯦ, ꯃꯥꯂꯦꯝ ꯄ꯭ꯔꯤꯊꯤꯕꯤ ꯑꯁꯤꯗ ꯀ꯭ꯔꯤꯁꯅ, ꯅꯪ ꯅꯠꯇꯅ ꯁꯨꯗꯔꯁꯟ ꯆꯀ꯭ꯔ ꯄꯥꯏꯕꯤꯅꯕ ꯀꯅꯥ ꯑꯃꯠꯇꯁꯨ ꯂꯩꯇꯦ ꯍꯥꯏꯕꯁꯤ꯫ ꯑꯄꯔꯥꯙ ꯈꯤꯕꯤꯛ ꯉꯥꯛꯄꯤꯌꯨ, ꯍꯦ ꯀ꯭ꯔꯤꯁꯅ, ꯍꯦ ꯗꯌꯥꯃꯣꯏ꯫ ꯃꯁꯤꯅꯤ ꯙꯔꯃꯔꯥꯖ꯫ ꯄ꯭ꯔꯚꯨ꯫ ꯑꯁꯣꯊꯃ ꯍꯥꯏꯕ ꯅꯨꯄꯥ ꯑꯁꯤ ꯑꯆꯝꯕ ꯅꯠꯇꯦ꯫ ꯃꯔꯤꯟ ꯈꯥꯕ, ꯌꯥꯝꯅꯁꯨ ꯁꯥꯎꯒꯟꯕ ꯅꯨꯄꯥꯅꯤ꯫ ꯃꯍꯥꯛꯅ ꯕ꯭ꯔꯍ꯭ꯃꯁꯤꯔꯒꯤ ꯕꯤꯗ꯭ꯌꯥ ꯅꯤꯡꯊꯤꯅ ꯈꯪꯕ ꯃꯔꯝꯅ ꯃꯍꯥꯛꯄꯨ ꯍꯥꯠꯀꯦ ꯍꯣꯠꯅꯔꯨꯕꯗ, ꯀꯔꯤꯒꯨꯝꯕ ꯗꯗꯥ ꯌꯥꯏꯃꯒꯤ ꯃꯊꯛꯇ ꯕ꯭ꯔꯍ꯭ꯃꯁꯤꯔ ꯈꯨꯠꯂꯥꯏ ꯁꯤꯖꯤꯟꯅꯔꯛꯂꯕꯗꯤ, ꯗꯗꯥ ꯌꯥꯏꯃꯗ ꯅꯠꯇꯅ ꯄꯨꯝꯅꯃꯛ ꯇꯨꯝꯅ ꯃꯥꯡꯂꯒꯅꯤ꯫ ꯃꯔꯝ ꯑꯗꯨꯅ ꯃꯥꯕꯨ ꯊꯦꯡꯅꯒꯗꯕ ꯅꯨꯄꯥꯗꯤ ꯕ꯭ꯔꯍ꯭ꯃꯁꯤꯔ ꯑꯗꯨꯃꯛ ꯍꯩꯕ ꯏꯇꯥꯎ ꯑꯔꯖꯨꯟ ꯈꯛꯇꯅꯤ꯫ ꯑꯗꯨꯅ ꯍꯧꯖꯤꯛꯃꯛ ꯗꯗꯥ ꯌꯥꯏꯃꯒꯤ ꯈꯣꯡꯒꯨꯜ ꯂꯤꯗꯕ ꯌꯥꯗꯦ꯫ ꯗꯗꯥ ꯙꯔꯃꯔꯥꯖ ꯑꯃꯗꯤ ꯏꯇꯥꯎ ꯑꯔꯖꯨꯟ ꯑꯅꯤꯃꯛ ꯔꯊ ꯃꯊꯛꯇ ꯂꯦꯡꯈꯠꯄꯤꯔꯣ꯫ ꯆꯠꯅꯅꯕ ꯇꯧꯔꯁꯤ꯫ ꯏꯇꯥꯎ ꯑꯔꯖꯨꯟ, ꯌꯦꯡꯉꯨ꯫ ꯑꯁꯣꯊꯃꯥꯁꯤ ꯒꯪꯒꯥ ꯃꯄꯥꯟꯗ ꯕꯦꯗ ꯕ꯭ꯌꯥꯁꯅꯆꯤꯡꯕ ꯃꯨꯅꯤ ꯔꯤꯁꯤ ꯃꯌꯥꯝꯒꯤ ꯃꯔꯛꯇ ꯀꯨꯠꯁ ꯃꯅꯥꯇꯅ ꯁꯥꯕ ꯀꯧꯄꯤꯟ ꯑꯃꯅ ꯂꯩꯇꯦꯡ ꯑꯣꯏ ꯃꯁꯥꯗ ꯘꯤ ꯊꯥꯎ ꯍꯩꯖꯤꯜꯂꯒ ꯎꯐꯨꯜ ꯋꯥꯏꯐꯨꯜ ꯇꯩꯁꯤꯜꯂꯒ ꯃꯁꯛ ꯂꯣꯠꯂꯤꯕꯁꯤ꯫ ꯍꯤ, ꯗꯥꯗꯥ ꯌꯥꯏꯃꯁꯨ ꯃꯥꯅ ꯂꯩꯔꯤꯕ ꯒꯪꯒꯥ ꯃꯄꯥꯟ ꯇꯝꯅ ꯊꯧꯖꯤꯟꯈ꯭ꯔꯦ꯫ ꯑꯁꯥꯎꯕꯅ ꯃꯥꯡꯑꯣꯏꯅꯈꯤꯗꯨꯅ ꯈꯨꯠ ꯊꯥꯔꯨꯕꯅ ꯍꯥꯟꯕ ꯇꯥꯔꯦ꯫ ꯑꯃꯨꯛꯇ ꯈꯥꯝꯃꯨ ꯄꯥꯔꯊ꯫ ꯗꯥꯗꯥ ꯌꯥꯏꯃ! ꯔꯣꯊ ꯑꯃꯨꯛꯇ ꯈꯥꯝꯕꯤꯈꯣ, ꯑꯃꯨꯛꯇ ꯉꯥꯏꯕꯤꯈꯣ, ꯗꯥꯗꯥ ꯌꯥꯏꯃ! ꯑꯔꯖꯨꯟ! ꯏꯌꯥꯝꯕꯕꯨ ꯈꯥꯝꯂꯒꯅꯨ, ꯌꯦꯛꯅꯕ ꯅꯥꯟꯊꯣꯛꯈꯤꯕꯅ ꯍꯥꯜꯂꯅꯤ꯫ ꯑꯩ ꯄꯥꯄꯤ ꯑꯁ꯭ꯋꯊꯃꯥ ꯍꯥꯏꯕ ꯃꯤꯆꯦꯟ! ꯀꯗꯥꯏꯗꯅꯣ ꯅꯪꯅ ꯂꯣꯠꯀꯗꯕ? ꯑꯐꯣꯡꯕ ꯂꯥꯟꯐꯝꯗꯗꯤ ꯃꯥꯌꯣꯛꯅꯕ ꯀꯤꯔꯒ ꯀꯔꯤꯒꯤꯅꯣ ꯅꯪꯅ ꯑꯍꯤꯡꯗ ꯇꯨꯝꯗꯨꯅ ꯂꯩꯖꯕ ꯄꯥꯟꯗꯣꯞꯀꯤ ꯂꯥꯟꯃꯤꯁꯤꯡ ꯑꯃꯗꯤ ꯏꯆꯥꯁꯤꯡꯕꯨ ꯍꯥꯠꯂꯤꯕ? ꯂꯣꯠꯀꯅꯨ ꯊꯔꯧ ꯄꯥꯄꯤ ꯑꯁ꯭ꯋꯊꯃꯥ! ꯉꯁꯤ ꯄꯥꯟꯗꯣꯞꯀꯤ ꯚꯤꯝꯅ ꯂꯣꯠꯂꯕꯁꯨ ꯍꯥꯠꯀꯅꯤ, ꯂꯣꯠꯇ꯭ꯔꯕꯁꯨ ꯍꯥꯠꯀꯅꯤ! ꯑꯩꯅ ꯂꯣꯠꯂꯤꯕꯁꯤ ꯎꯈ꯭ꯔꯕ ꯑꯣꯏꯅ? ꯑꯗꯨꯗꯤ ꯑꯩ ꯂꯣꯠꯇꯨꯅ ꯂꯩꯊꯣꯛꯄ ꯆꯨꯝꯗ꯭ꯔꯦ꯫ ꯀ꯭ꯔꯤꯁꯅ, ꯑꯔꯖꯨꯟ, ꯌꯨꯙꯤꯁꯊꯤꯔ, ꯃꯈꯣꯏꯁꯨ ꯌꯧꯁꯤꯜꯂꯛꯂꯕ? ꯑꯗꯨꯗꯤ ꯑꯩ ꯀꯔꯤ ꯇꯧꯕ ꯇꯥꯏ? ꯃꯈꯣꯏꯒ ꯏꯆꯝ ꯆꯝꯅ ꯂꯥꯟ ꯁꯣꯛꯅꯕ ꯅꯠꯇꯦ꯫ ꯃꯈꯣꯏꯒꯤ ꯃꯈꯨꯠꯇ ꯑꯩꯒꯤ ꯄ꯭ꯔꯥꯟ ꯁꯣꯏꯗꯅ ꯃꯥꯡꯂꯒꯅꯤ꯫ ꯍꯧꯖꯤꯛ ꯑꯩꯒꯤ ꯎꯄꯥꯏ ꯀꯔꯤꯅꯣ? ꯀꯔꯤ ꯎꯄꯥꯏ? ꯑꯣ, ꯏꯄꯥ ꯏꯕꯨꯡꯉꯣ ꯗ꯭ꯔꯣꯅꯥꯆꯥꯔꯖꯅ ꯆꯦꯛꯁꯤꯟꯅ ꯁꯤꯟꯅꯕꯤꯔꯝꯕ ꯕ꯭ꯔꯍ꯭ꯃꯥꯁꯇ꯭ꯔ ꯈꯨꯠꯂꯥꯏ ꯊꯥꯕ ꯅꯠꯇꯅ ꯑꯩꯒꯤ ꯎꯄꯥꯏ ꯂꯩꯔꯔꯣꯏ꯫ ꯍꯥꯏ, ꯍꯥꯏ! ꯏꯀꯥꯏ ꯈꯪꯗꯕ ꯄꯥꯟꯗꯨ ꯅꯟꯗꯣꯟ ꯚꯤꯝ! ꯑꯁ꯭ꯋꯊꯃꯥ ꯑꯩ ꯂꯣꯠꯄ ꯅꯠꯇꯦ ꯍꯥꯏ! ꯀ꯭ꯔꯤꯁꯅ ꯑꯔꯖꯨꯟ ꯃꯄꯨ ꯃꯅꯥꯏ ꯑꯅꯤꯒ ꯄꯨꯟꯅ ꯂꯥꯟꯊꯦꯡꯅꯒꯦ ꯍꯥꯏꯕꯒꯤꯗꯃꯛ ꯃꯐꯝ ꯑꯁꯤꯗ ꯉꯥꯏꯔꯝꯂꯤꯕꯅꯤ! ꯑꯩ ꯄꯥꯄꯤ ꯑꯁ꯭ꯋꯊꯃꯥ! ꯅꯪꯗꯤ ꯂꯩꯇ꯭ꯔꯦ ꯀꯔꯤꯒꯤ ꯑꯍꯤꯡꯗ ꯂꯣꯟꯅ ꯂꯥꯟꯗꯥꯕꯒꯦ? ꯅꯪꯒꯨꯝꯕ ꯃꯍꯥꯄꯨꯔꯨꯁ ꯑꯃꯅ ꯍꯨꯔꯥꯟꯕꯒꯨꯝ ꯑꯍꯤꯡꯗ ꯂꯣꯟꯅ ꯂꯥꯟꯗꯥꯗꯨꯅ ꯀꯔꯤꯁꯨ ꯈꯪꯖꯗꯕ ꯅꯤꯡꯉꯥꯏꯗꯨ ꯇꯨꯝꯗꯨꯅ ꯂꯩꯖꯕ ꯏꯆꯥ ꯑꯃꯗꯤ ꯄꯟꯖꯥ ꯂꯥꯟꯃꯤꯁꯤꯡꯕꯨ ꯇꯨꯝꯅ ꯍꯥꯠꯂꯝꯕ ꯃꯗꯨ ꯅꯪꯒꯤ ꯀꯔꯝꯕ ꯙꯔꯃꯅꯣ? ꯍꯥꯏꯌꯨ! ꯃꯗꯨ ꯕ꯭ꯔꯥꯍꯃꯟ ꯑꯃꯒꯤ ꯂꯤꯆꯠꯂꯣ? ꯅꯪꯅ ꯆꯠꯂꯝꯕ ꯄꯥꯞꯀꯤ ꯊꯕꯛ ꯀꯌꯥ ꯑꯗꯨꯅ ꯅꯁꯥ ꯅꯊꯟꯇꯒꯤ ꯆꯣꯡꯒꯤ ꯂꯝꯕꯤ ꯁꯦꯝꯖꯔꯕꯅꯤ꯫ ꯀꯗꯥꯏꯗꯅꯣ ꯍꯧꯖꯤꯛ ꯅꯪꯅ ꯑꯔꯖꯨꯟꯒꯤ ꯈꯨꯠꯇꯒꯤ ꯂꯤꯠꯀꯗꯕ ꯙꯔꯃ? ꯀꯔꯝꯕ ꯙꯔꯃ? ꯄꯥꯟꯗꯣꯞ ꯅꯈꯣꯏꯅ ꯄꯥꯝꯂꯤꯕ ꯙꯔꯃꯁꯦ ꯀꯔꯝꯕ ꯙꯔꯃꯅꯣ? ꯅꯆꯤꯟꯅ ꯙꯔꯃꯒꯤ ꯋꯥ ꯉꯥꯛꯇ ꯉꯥꯡꯂꯒ ꯇꯧꯊꯣꯔꯛꯄ ꯊꯕꯛꯅ ꯄꯥꯞꯀꯤ ꯊꯕꯛ ꯉꯥꯛꯇ꯫ ꯄꯥꯟꯗꯣꯞ ꯅꯆꯤꯟ ꯅꯅꯥꯎ ꯃꯉꯥꯕꯨ ꯃꯆꯥ ꯑꯃꯅꯤ ꯈꯟꯅ ꯕꯤꯗ꯭ꯌꯥ ꯅꯈꯣꯏꯅ ꯙꯔꯃꯒꯤ ꯋꯥ ꯉꯥꯡꯕ ꯄꯛꯆꯗꯦ꯫ ꯀꯔꯤ? ꯇꯥꯅꯤꯡꯗꯦ꯫ ꯅꯈꯣꯏꯅ ꯂꯧꯅꯝ ꯇꯧꯗꯨꯅ ꯙ꯭ꯔꯤꯁꯇꯗ꯭ꯌꯨꯝꯅꯕꯨ ꯊꯥꯖꯤꯟꯗꯨꯅ ꯏꯄꯥꯒꯤ ꯄ꯭ꯔꯥꯟ ꯂꯧꯈꯤꯕꯅꯤ꯫ ꯃꯇꯝ ꯑꯗꯨꯗ ꯗ꯭ꯔꯣꯟꯒꯤ ꯃꯆꯥ ꯑꯁ꯭ꯋꯠꯊꯃꯥ ꯍꯤꯡꯂꯦ ꯍꯥꯏꯕꯁꯦ ꯅꯤꯡꯁꯤꯡꯍꯧꯗ꯭ꯔꯕ꯭ꯔꯥ? ꯑꯉꯥꯟꯕꯗ ꯂꯝꯅꯝ ꯇꯧꯗꯨꯅ ꯂꯥꯟꯊꯦꯡꯅꯕ ꯅꯈꯣꯏꯒꯤ ꯅꯊꯛꯇ ꯂꯧꯅꯝ ꯌꯥꯎꯗꯅ ꯑꯃꯝꯕꯗ ꯂꯥꯟꯗꯥꯕꯗ ꯀꯔꯤ ꯀꯥꯏ? ꯍꯣꯏ, ꯄꯥꯄꯤ ꯑꯁ꯭ꯋꯠꯊꯃꯥ ꯍꯥꯏꯕ ꯃꯨꯔꯈ! ꯅꯪꯒꯤ ꯅꯄꯥꯕꯨꯡ ꯗ꯭ꯔꯣꯅ ꯁꯤꯖꯈꯤꯕꯗꯤ ꯃꯥꯅ ꯇꯧꯖꯕ ꯀꯔꯃꯒꯤ ꯐꯣꯜ ꯃꯥꯅ ꯐꯪꯖꯈꯤꯕꯅꯤ꯫ ꯗꯨꯔꯖꯣꯙꯟꯒꯤ ꯆꯥꯛꯂꯦꯟ ꯈꯔ ꯆꯥꯔꯨꯕꯒꯤꯗꯃꯛ ꯙꯔꯃꯕꯨ ꯈꯣꯡꯅꯦꯠꯅꯗꯨꯅ ꯂꯥꯟꯖꯗ꯭ꯔꯕ ꯄꯥꯟꯗꯕ ꯑꯩꯈꯣꯏꯕꯨ ꯁꯤꯡꯅꯔꯛꯄ ꯃꯗꯨꯒꯤ ꯃꯍꯩꯅꯤ, ꯍꯦ ꯃꯨꯔꯈ! ꯒꯨꯔꯨꯃꯛ ꯑꯣꯏꯔꯕꯁꯨ ꯑꯩꯈꯣꯏꯕꯨ ꯃꯥꯒꯤ ꯌꯦꯛꯅꯕꯅꯤ ꯈꯟꯗꯨꯅ ꯑꯩꯈꯣꯏꯕꯨ ꯃꯥꯡꯂꯁꯅꯨ ꯈꯟꯈꯤꯕꯅ ꯑꯩꯈꯣꯏꯒꯤ ꯈꯨꯠꯇ ꯁꯤꯖꯈꯤꯕꯅꯤ꯫ ꯄꯥꯟꯗꯕꯀꯤ ꯃꯥꯡꯅꯅꯕ ꯁꯤꯟꯕ ꯃꯤꯄꯨꯝ ꯈꯨꯗꯤꯡꯃꯛ ꯚꯤꯝꯅ ꯂꯦꯝꯅ ꯈꯛ ꯊꯥꯈꯤꯗ꯭ꯔꯤ꯫ ꯀꯗꯥꯏꯗꯅꯣ ꯉꯁꯤ ꯅꯪꯅ ꯆꯦꯟꯒꯗꯕ, ꯃꯨꯔꯈ? ꯄꯥꯟꯗꯕꯀꯤ ꯚꯤꯝ! ꯅꯈꯣꯏꯅ ꯉꯝꯂꯒ ꯑꯩꯒꯤ ꯄ꯭ꯔꯥꯟ ꯂꯧ꯫ ꯑꯩꯅ ꯉꯝꯂꯒ ꯅꯈꯣꯏꯒꯤ ꯄ꯭ꯔꯥꯟ ꯂꯧꯒꯦ꯫ ꯖꯥꯏ ꯒꯨꯔꯨꯗꯦꯕ! ꯖꯥꯏ ꯚꯒꯋꯥꯟ! ꯖꯥꯏ ꯀꯩꯂꯥꯁꯄꯇꯤ! ꯖꯥꯏ ꯒꯨꯔꯨꯗꯦꯕ! ꯍꯧꯖꯤꯛ ꯑꯩꯅ ꯇꯧꯒꯗꯕ ꯎꯄꯥꯏꯁꯤ ꯀꯔꯤꯅꯣ? ꯅꯥꯛ ꯌꯦꯠꯇ ꯌꯨꯙꯤꯁꯊꯤꯔ, ꯚꯤꯝ, ꯀ꯭ꯔꯤꯁꯅ, ꯑꯔꯖꯨꯟ ꯀꯣꯏꯁꯤꯟꯗꯨꯅ ꯂꯩꯈ꯭ꯔꯦꯅ꯫ ꯐꯩ꯫ ꯕ꯭ꯔꯍ꯭ꯃꯥꯁꯇ꯭ꯔ, ꯕ꯭ꯔꯍ꯭ꯃꯥꯁꯇ꯭ꯔ, ꯑꯩꯅ ꯊꯥꯒꯦ ꯈꯟꯈꯤꯕ ꯕ꯭ꯔꯍ꯭ꯃꯥꯁꯇ꯭ꯔ ꯈꯨꯠꯂꯥꯏ ꯑꯁꯤ ꯅꯠꯇꯅ ꯑꯩꯒꯤ ꯎꯄꯥꯏ ꯂꯩꯔꯔꯣꯏ꯫ ꯑꯗꯨꯕꯨ ꯏꯄꯥ ꯏꯕꯨꯡꯉꯣ ꯗ꯭ꯔꯣꯅꯥꯆꯥꯔꯌꯒꯤ ꯃꯐꯝꯗꯗꯤ ꯑꯩꯍꯥꯛ ꯂꯪꯖꯕ ꯇꯥꯔꯕ, ꯏꯄꯥꯒꯤ ꯌꯥꯊꯪꯗꯤ ꯉꯥꯛꯇꯕ ꯇꯥꯔꯕ꯫ ꯕ꯭ꯔꯍ꯭ꯃꯁꯤꯔ ꯕꯤꯗ꯭ꯌꯥ ꯇꯝꯕꯤꯈꯤꯕ ꯃꯇꯝꯗ ꯏꯄꯥ ꯏꯕꯨꯡꯉꯣꯅ ꯑꯩꯉꯣꯟꯗ, ꯏꯄꯥꯒꯤ ꯏꯕꯨꯡꯉꯣ ꯑꯁ꯭ꯋꯠꯊꯃꯥ, ꯏꯄꯥꯅ ꯉꯁꯤ ꯅꯪꯒꯤ ꯅꯐꯝꯗ ꯇꯝꯕꯤꯔꯤꯕ ꯕ꯭ꯔꯍ꯭ꯃꯁꯤꯔ ꯀꯧꯕ ꯈꯨꯠꯂꯥꯏꯒꯤ ꯕꯤꯗ꯭ꯌꯥ ꯑꯁꯤ ꯂꯥꯟꯐꯝꯗ ꯐꯅꯃꯛ ꯃꯥꯏꯊꯤꯒꯗꯕ ꯂꯩꯔꯕꯁꯨ ꯇꯥꯏꯕꯪ ꯃꯤꯒꯤ ꯃꯐꯝꯗꯗꯤ ꯈꯛ ꯁꯤꯖꯤꯟꯅꯒꯅꯨꯀꯣ ꯑꯁ꯭ꯋꯠꯊꯃꯥ꯫ ꯑꯗꯨꯕꯨ ꯍꯧꯖꯤꯛ ꯃꯁꯤ ꯅꯠꯇꯅ ꯑꯩꯒꯤ ꯀꯔꯤ ꯎꯄꯥꯏꯅꯣ? ꯑꯁ꯭ꯋꯠꯊꯃꯥꯒꯤ ꯊꯋꯥꯏ ꯍꯤꯡꯖꯅꯕꯒꯤꯗꯃꯛ ꯈꯨꯠꯂꯥꯏ ꯑꯁꯤ ꯅꯠꯇꯅ ꯑꯇꯩ ꯀꯔꯤ ꯂꯩꯔꯤ? ꯏꯄꯥ ꯏꯕꯨꯡꯉꯣ, ꯅꯆꯥꯕꯨ ꯋꯥꯔꯧꯕꯤꯒꯅꯨ, ꯅꯆꯥꯕꯨ ꯉꯥꯛꯄꯤꯌꯨꯀꯣ꯫ ꯉꯁꯤ ꯑꯁꯣꯠꯊꯃꯥꯅ ꯏꯁꯥꯒꯤ ꯊꯋꯥꯏ ꯀꯟꯖꯅꯕꯒꯤꯗꯃꯛꯇ ꯕ꯭ꯔꯍ꯭ꯃꯁꯇ ꯈꯨꯠꯂꯥꯏ ꯊꯥꯖꯕ ꯇꯥꯔꯦ꯫ ꯍꯦ ꯕ꯭ꯔꯍ꯭ꯃꯁꯇ, ꯂꯥꯎ, ꯍꯧꯖꯤꯛꯃꯛ ꯄꯥꯟꯗꯣꯞꯁꯤꯡꯕꯨ ꯇꯨꯝꯅ ꯆꯥꯛꯊꯦꯛꯇꯨꯅ ꯃꯥꯡꯍꯜꯂꯔꯣ꯫ ꯂꯥꯎ ꯕ꯭ꯔꯍ꯭ꯃꯁꯇ, ꯂꯥꯎ ꯕ꯭ꯔꯍ꯭ꯃꯁꯇ꯫ ꯌꯦꯡꯉꯨ ꯄꯥꯔꯊ, ꯑꯁꯣꯊꯃꯥꯁꯦ ꯆꯤꯡꯅꯥꯡ ꯃꯇꯦꯛ ꯑꯃꯗ ꯕ꯭ꯔꯍ꯭ꯃꯁꯤꯔ ꯃꯟꯇ꯭ꯔ ꯁꯣꯟꯈ꯭ꯔꯦ꯫ ꯁꯣꯏꯔꯔꯣꯏ ꯏꯇꯥꯎ, ꯕ꯭ꯔꯍ꯭ꯃꯁꯇ꯭ꯔ ꯈꯨꯠꯂꯥꯏ ꯊꯥꯔꯛꯀꯗꯣꯔꯦ꯫ ꯑꯗꯨꯒ ꯑꯩ ꯅꯪꯒꯤ ꯒꯨꯔꯨ ꯗ꯭ꯔꯣꯅ ꯅꯉꯣꯟꯗ ꯇꯝꯕꯤꯈꯤꯕ ꯕ꯭ꯔꯍ꯭ꯃꯁꯤꯔ ꯃꯟꯇ꯭ꯔꯗꯣ ꯅꯤꯡꯁꯤꯡꯂꯤꯗꯅ? ꯃꯗꯨ ꯁꯤꯖꯤꯟꯅꯕ ꯃꯇꯝ ꯆꯞ ꯆꯥꯔꯦ ꯄꯥꯔꯊ꯫ ꯃꯗꯨ ꯅꯠꯇꯅ ꯕ꯭ꯔꯍ꯭ꯃꯁꯤꯔ ꯊꯦꯡꯅꯅꯕ ꯎꯄꯥꯏ ꯂꯩꯔꯣꯏ꯫ ꯈꯨꯠꯂꯩ ꯊꯨꯔꯣ ꯄꯥꯔꯊ꯫ ꯄ꯭ꯔꯚꯨ, ꯇꯥꯛꯄꯤꯔꯤꯕꯁꯤꯕꯨ? ꯏꯇꯥꯎ, ꯍꯧꯖꯤꯛ ꯊꯤꯟꯊꯕꯒꯤ ꯃꯇꯝ ꯅꯠꯇ꯭ꯔꯕꯅꯤ꯫ ꯑꯁꯣꯊꯃꯥꯒꯤ ꯃꯈꯨꯠꯇꯒꯤ ꯄꯥꯟꯗꯣꯞ ꯅꯆꯤꯟ ꯅꯅꯥꯎ ꯃꯉꯥ ꯑꯃꯗꯤ ꯅꯪꯒꯤ ꯃꯔꯨꯞ ꯃꯄꯥꯡ ꯀꯌꯥꯕꯨ ꯀꯟꯅꯅꯕꯒꯤ ꯑꯃꯠꯇ ꯉꯥꯏꯔꯕ ꯎꯄꯥꯏꯗꯤ ꯕ꯭ꯔꯍ꯭ꯃꯁꯇ꯭ꯔ ꯊꯥꯕꯅꯤ꯫ ꯊꯤꯜꯂꯕꯅꯤ꯫ ꯄꯥꯔꯊ, ꯕ꯭ꯔꯍ꯭ꯃꯁꯇ꯭ꯔ ꯊꯥꯔꯣ꯫ ꯖꯥꯏ ꯒꯨꯔꯨꯗꯦꯕ! ꯌꯦꯡꯉꯨ ꯄꯥꯔꯊ, ꯑꯁꯣꯊꯃꯥꯁꯦ ꯕ꯭ꯔꯍ꯭ꯃꯁꯇ꯭ꯔ ꯊꯥꯔꯛꯂꯦ꯫ ꯈꯨꯠꯂꯩ ꯊꯨꯅ ꯅꯊꯧ ꯄꯥꯡꯊꯣꯛꯎ ꯄꯥꯔꯊ꯫ ꯐꯔꯦ ꯄ꯭ꯔꯚꯨ, ꯅꯅꯥꯏ ꯕ꯭ꯔꯍ꯭ꯃꯁꯤꯔ ꯊꯥꯖꯔꯒꯦ꯫ ꯑꯩꯒꯤ ꯕ꯭ꯔꯍ꯭ꯃꯁꯇ꯭ꯔꯁꯤꯅ ꯑꯁꯣꯊꯃꯥꯒꯤ ꯕ꯭ꯔꯍ꯭ꯃꯁꯤꯔ ꯉꯥꯛꯊꯣꯛꯄ ꯑꯣꯏꯔꯁꯅꯨ꯫ ꯑꯁꯣꯊꯃꯥ ꯑꯃꯗꯤ ꯄ꯭ꯔꯤꯊꯤꯕꯤ ꯑꯁꯤꯗ ꯂꯩꯔꯤꯕ ꯂꯦꯡꯂꯤ ꯄꯥꯜꯂꯤꯕ ꯇꯥꯏꯕꯪ ꯖꯤꯕ ꯄꯨꯝꯅꯃꯛꯀꯤ ꯃꯪꯒꯣꯜ ꯑꯣꯏꯔꯁꯅꯨ꯫ ꯖꯥꯏ ꯚꯒꯋꯥꯟ! ꯄ꯭ꯔꯚꯨ, ꯀꯔꯤ ꯃꯇꯧꯅꯣ? ꯖꯒꯠ ꯃꯥꯡꯕ ꯇꯥꯔꯦ꯫ ꯑꯁꯣꯊꯃꯥ ꯑꯃꯗꯤ ꯑꯔꯖꯨꯟꯅ ꯊꯥꯔꯛꯄ ꯕ꯭ꯔꯍ꯭ꯃꯁꯤꯔ ꯈꯨꯠꯂꯥꯏꯒꯤ ꯃꯩꯔꯤꯅ ꯑꯇꯤꯌꯥ ꯑꯁꯦ ꯁꯤꯟꯕ ꯊꯨꯡꯅ ꯃꯥꯂꯦꯝ ꯄ꯭ꯔꯤꯊꯤꯕꯤ ꯑꯁꯦ ꯎꯠꯀꯤ ꯃꯄꯩ ꯑꯣꯏꯅ ꯃꯥꯡꯕ ꯇꯥꯔꯦ ꯄ꯭ꯔꯚꯨ꯫ ꯖꯒꯠ ꯖꯤꯕꯁꯤꯡꯒꯤ ꯆꯪꯖꯐꯝꯗꯤ ꯏꯕꯨꯡꯉꯣ ꯅꯍꯥꯛꯇꯅꯤ꯫ ꯗꯌꯥ ꯇꯧꯕꯤꯌꯨ ꯍꯦ ꯄ꯭ꯔꯥꯟ ꯀ꯭ꯔꯤꯁꯅ꯫ ꯆꯤꯡꯅꯕꯤꯒꯅꯨ ꯙꯔꯃꯔꯥꯖ꯫ ꯑꯁꯣꯊꯃꯥꯅ ꯑꯁꯥꯎꯕꯒ ꯂꯣꯏꯅꯅ ꯖꯒꯠ ꯄꯨꯝꯅꯃꯛꯄꯨ ꯃꯥꯡꯂꯁꯅꯨ ꯈꯟꯗꯨꯅ ꯊꯥꯔꯛꯂꯤꯕ ꯈꯨꯠꯂꯥꯏ ꯃꯁꯤ ꯑꯔꯖꯨꯟꯅ ꯊꯤꯡꯗꯨꯅ ꯊꯝꯂꯤꯕꯅꯤ꯫ ꯏꯇꯥꯎ ꯑꯔꯖꯨꯟꯅ ꯕ꯭ꯔꯍ꯭ꯃꯁꯤꯔ ꯊꯥꯕꯗꯤ ꯖꯒꯠ ꯖꯤꯕꯁꯤꯡꯒꯤ ꯃꯪꯒꯣꯜꯒꯤꯗꯃꯛꯇꯅꯤ꯫ ꯌꯦꯡꯕꯤꯌꯨ ꯄ꯭ꯔꯚꯨ, ꯃꯨꯅꯤꯁꯤꯡꯒꯤ ꯑꯊꯣꯏꯕ ꯕꯦꯗ ꯕ꯭ꯌꯥꯁ ꯑꯃꯗꯤ ꯅꯥꯔꯗ ꯑꯅꯤꯅ ꯂꯦꯡꯕꯤꯔꯛꯇꯨꯅ ꯈꯨꯠꯂꯥꯏ ꯑꯅꯤꯒꯤ ꯀꯥꯞꯊꯣꯔꯛꯄ ꯃꯩꯔꯤ ꯃꯔꯛꯇ ꯂꯦꯞꯇꯨꯅ, ꯉꯥꯏꯈꯣ ꯑꯁꯣꯊꯃꯥ! ꯑꯔꯖꯨꯟ! ꯃꯨꯅꯤꯗꯦꯕ꯫ ꯅꯈꯣꯏ ꯑꯅꯤꯃꯛ ꯑꯩꯈꯣꯏꯒꯤ ꯋꯥ ꯇꯥꯈꯣ꯫ ꯅꯈꯣꯏꯒꯤ ꯃꯃꯥꯡꯗ ꯈꯨꯠꯂꯥꯏꯒꯤ ꯕꯤꯗ꯭ꯌꯥꯗ ꯃꯄꯥ ꯂꯩꯇꯕ ꯃꯍꯥꯔꯊꯤ ꯀꯌꯥ ꯍꯧꯈ꯭ꯔꯦ꯫ ꯃꯈꯣꯏ ꯀꯅꯥ ꯑꯃꯠꯇꯅ ꯑꯁꯤꯒꯨꯝꯕ ꯖꯒꯠ ꯃꯥꯡꯕ ꯌꯥꯕ ꯈꯨꯠꯂꯥꯏ ꯑꯃꯠꯇ ꯇꯥꯏꯕꯪ ꯃꯤꯒꯤ ꯃꯊꯛꯇ ꯁꯤꯖꯤꯟꯅꯈꯤꯗ꯭ꯔꯤ꯫ ꯀꯔꯤꯒꯤꯅꯣ ꯉꯁꯤ ꯅꯈꯣꯏ ꯑꯅꯤꯅ ꯖꯒꯠ ꯃꯥꯡꯕ ꯌꯥꯕ ꯈꯨꯠꯂꯥꯏ ꯁꯤꯖꯤꯟꯅꯔꯤꯕ? ꯍꯧꯖꯤꯛꯃꯛ ꯅꯪꯒꯤ ꯅꯪꯒꯤ ꯈꯨꯠꯂꯥꯏ ꯍꯟꯖꯤꯟꯅꯧ꯫ ꯇꯥꯕꯤꯌꯨ ꯃꯍꯥꯃꯨꯅꯤ, ꯑꯔꯖꯨꯟ ꯑꯩꯅ ꯕ꯭ꯔꯍ꯭ꯃꯁꯤꯔ ꯈꯨꯠꯂꯥꯏ ꯊꯥꯖꯕꯒꯤ ꯃꯔꯝꯗꯤ ꯑꯁꯣꯊꯥꯃꯥꯒꯤ ꯕ꯭ꯔꯍ꯭ꯃꯁꯤꯔꯕꯨ ꯊꯤꯡꯅꯅꯕ ꯊꯥꯖꯕꯅꯤ꯫ ꯑꯩꯅ ꯑꯩꯒꯤ ꯕ꯭ꯔꯍ꯭ꯃꯁꯤꯔ ꯂꯧꯁꯤꯜꯂꯕꯗꯤ ꯑꯁꯣꯊꯥꯃꯥꯒꯤ ꯕ꯭ꯔꯍ꯭ꯃꯁꯤꯔꯅ ꯑꯩꯈꯣꯏ ꯄꯨꯝꯅꯃꯛꯄꯨ ꯇꯨꯝꯅ ꯆꯥꯛ ꯊꯦꯛꯇꯨꯅ ꯃꯥꯡꯂꯒꯅꯤ꯫ ꯃꯔꯝ ꯑꯗꯨꯅ ꯖꯒꯠ ꯖꯤꯕꯒꯤ ꯃꯪꯒꯣꯜꯒꯤꯗꯃꯛ ꯊꯥꯗꯕ ꯌꯥꯗꯗꯅ ꯑꯔꯖꯨꯟꯅ ꯕ꯭ꯔꯍ꯭ꯃꯁꯤꯔ ꯈꯨꯠꯂꯥꯏ ꯊꯥꯖꯕꯅꯤ꯫ ꯉꯥꯛꯄꯤꯒꯅꯤ ꯃꯍꯥꯃꯨꯅꯤ ꯑꯅꯤꯃꯛ꯫ ꯑꯔꯖꯨꯟ, ꯄꯨꯝꯅꯃꯛꯀꯤ ꯌꯥꯏꯐꯅꯕꯒꯤꯗꯃꯛꯇ ꯕꯦꯗ ꯕ꯭ꯌꯥꯁ ꯑꯃꯗꯤ ꯅꯥꯔꯗ ꯑꯅꯤꯅ ꯁꯤꯟꯒꯅꯤ꯫ ꯃꯗꯨꯒꯤꯗꯃꯛ ꯋꯥꯔꯨꯒꯅꯨ꯫ ꯍꯧꯖꯤꯛꯃꯛ ꯅꯪꯒꯤ ꯕ꯭ꯔꯍ꯭ꯃꯁꯤꯔ ꯍꯟꯖꯤꯜꯂꯨ꯫ ꯄꯥꯔꯊ, ꯕꯦꯗ ꯕ꯭ꯌꯥꯁꯀꯤ ꯋꯥ ꯏꯟꯕꯅ ꯌꯥꯏꯐꯕ ꯑꯣꯏꯒꯅꯤ꯫ ꯕ꯭ꯔꯍ꯭ꯃꯁꯤꯔ ꯍꯟꯖꯤꯜꯂꯨ ꯏꯇꯥꯎ꯫ ꯐꯒꯅꯤ ꯄ꯭ꯔꯚꯨ, ꯅꯅꯥꯏ ꯕ꯭ꯔꯍ꯭ꯃꯁꯇ꯭ꯔ ꯍꯟꯖꯤꯟꯖꯔꯒꯦ꯫ ꯍꯦ ꯕ꯭ꯔꯍ꯭ꯃꯁꯇ꯭ꯔ, ꯂꯥꯛꯄꯤꯔꯣ, ꯑꯩ ꯇꯦꯟꯗꯣꯡꯗ ꯆꯪꯕꯤꯔꯔꯣ꯫ ꯑꯁꯣꯊꯥꯃꯥ, ꯍꯧꯖꯤꯛꯃꯛ ꯅꯍꯥꯛꯀꯤ ꯕ꯭ꯔꯍ꯭ꯃꯁꯤꯔ ꯍꯟꯖꯤꯜꯂꯨ꯫ ꯑꯁ, ꯀꯔꯝꯅ? ꯑꯩꯗꯤ ꯈꯨꯠꯂꯥꯏ ꯑꯁꯤ ꯍꯟꯖꯤꯟꯕ ꯉꯝꯂꯣꯏꯗꯧꯔꯤ꯫ ꯏꯄꯥ ꯏꯕꯨꯡꯉꯣ ꯗ꯭ꯔꯣꯟꯅ ꯇꯥꯛꯄꯤꯈꯤꯕ ꯕ꯭ꯔꯍ꯭ꯃꯁꯇ꯭ꯔ ꯍꯟꯖꯤꯟꯕꯒꯤ ꯃꯟꯇ꯭ꯔꯗꯤ ꯀꯥꯎꯈ꯭ꯔꯦꯅ ꯀꯔꯝꯅ? ꯇꯥꯕꯤꯌꯨ ꯃꯍꯥꯃꯨꯅꯤ ꯑꯅꯤꯃꯛ, ꯄꯥꯟꯗꯕꯀꯤ ꯚꯤꯝꯁꯦꯟꯕꯨ ꯌꯧꯅ ꯁꯥꯎꯈꯤꯕꯗꯒꯤ ꯇꯨꯝꯅ ꯃꯥꯡꯂꯁꯅꯨ ꯍꯥꯏꯕ ꯋꯥꯁꯛ ꯑꯃꯒ ꯂꯣꯏꯅꯅ ꯃꯤꯔꯝꯂꯦꯟꯗ ꯂꯩꯇꯕ ꯂꯥꯡꯉꯝ ꯐꯥꯉꯝꯗ꯭ꯔꯕ ꯕ꯭ꯔꯍ꯭ꯃꯁꯇ꯭ꯔ ꯈꯨꯠꯂꯥꯏ ꯑꯁꯦ ꯊꯥꯗꯣꯛꯆꯔꯨꯔꯦ꯫ ꯑꯗꯨꯕꯨ ꯃꯁꯤꯕꯨ ꯑꯃꯨꯛ ꯍꯟꯖꯤꯟꯕꯗꯤ ꯑꯩꯒꯤ ꯒꯇꯤ ꯂꯩꯔꯣꯏꯗꯧꯔꯦ꯫ ꯀꯔꯤ ꯎꯄꯥꯏ ꯇꯧꯁꯤꯒꯦ ꯃꯍꯥꯃꯨꯅꯤ? ꯀꯔꯤꯅꯣ ꯑꯁ꯭ꯋꯊꯥꯃꯥ, ꯅꯪꯅ ꯍꯥꯏꯔꯤꯕꯗꯣ? ꯕꯦꯗ ꯕ꯭ꯌꯥꯁ, ꯑꯩꯒꯤ ꯋꯥ ꯏꯜꯂꯨ꯫ ꯇꯥꯎ ꯑꯁ꯭ꯋꯊꯥꯃꯥ, ꯄꯥꯟꯗꯕꯀꯤ ꯑꯔꯖꯨꯟꯅ ꯕ꯭ꯔꯍ꯭ꯃꯁꯤꯔ ꯊꯥꯕꯗꯤ ꯅꯪꯒꯤ ꯕ꯭ꯔꯍ꯭ꯃꯁꯤꯔ ꯊꯤꯡꯅꯅꯕ ꯊꯥꯕꯅꯤ꯫ ꯑꯗꯨꯒ ꯑꯁꯤꯃꯁꯨ ꯈꯪꯉꯨ, ꯕ꯭ꯔꯍ꯭ꯃꯁꯇ꯭ꯔ ꯑꯃꯅ ꯕ꯭ꯔꯍ꯭ꯃꯁꯇ꯭ꯔ ꯑꯃꯕꯨ ꯊꯤꯡꯗꯨꯅ ꯊꯝꯈ꯭ꯔꯕ ꯂꯩꯕꯥꯛ ꯑꯗꯨꯗꯤ ꯆꯍꯤ 12 ꯆꯨꯞꯅ ꯅꯣꯡ ꯇꯥꯔꯣꯏꯗꯧꯔꯤꯕꯅꯤ꯫ ꯑꯔꯖꯨꯟꯅ ꯅꯪꯒꯤ ꯕ꯭ꯔꯍ꯭ꯃꯁꯤꯔ ꯊꯤꯡꯗꯨꯅ ꯊꯝꯕ ꯉꯝꯂꯕꯁꯨ, ꯖꯒꯠ ꯖꯤꯕꯁꯤꯡꯒꯤꯗꯃꯛꯇ ꯌꯦꯡꯗꯨꯅ ꯍꯟꯖꯤꯟꯈ꯭ꯔꯕꯅꯤ꯫ ꯑꯗꯨꯅ ꯖꯒꯠ ꯖꯤꯕꯁꯤꯡꯒꯤꯗꯃꯛꯇ ꯈꯟꯗꯨꯅ ꯇꯝꯊꯤꯔꯕ ꯈꯨꯠꯂꯥꯏ ꯑꯁꯤ ꯍꯟꯖꯤꯜꯂꯨ꯫ ꯍꯧꯖꯤꯛ ꯅꯍꯥꯛꯀꯤ ꯊꯃꯣꯏꯗ ꯑꯁꯥꯎꯕ ꯀꯜꯂꯛꯄ ꯂꯩꯇꯕ ꯑꯣꯏꯔꯁꯅꯨ꯫ ꯑꯗꯨꯒ ꯄꯥꯟꯗꯕꯁꯤꯡꯅ ꯅꯍꯥꯛꯀꯤ ꯊꯋꯥꯏ ꯀꯟꯕꯤꯅꯕꯒꯤꯗꯃꯛ ꯅꯍꯥꯛꯀꯤ ꯀꯣꯛꯊꯛꯇ ꯂꯩꯔꯤꯕ ꯃꯅꯤ ꯑꯗꯨ ꯃꯈꯣꯏꯗ ꯄꯤꯊꯣꯛꯈ꯭ꯔꯣ꯫ ꯑꯗꯨꯝ ꯇꯧꯔꯕꯗꯤ ꯅꯪꯒꯤ ꯄ꯭ꯔꯥꯟꯁꯨ ꯁꯣꯏꯗꯅ ꯀꯜꯂꯒꯅꯤ꯫ ꯍꯦ ꯃꯍꯥꯃꯨꯅꯤ, ꯃꯗꯨꯇꯗꯤ ꯇꯥꯛꯄꯤꯒꯅꯨ꯫ ꯑꯩꯒꯤ ꯃꯅꯤ ꯑꯁꯤꯒꯤ ꯃꯄꯥꯟ ꯑꯁꯣꯊꯃꯥꯅ ꯉꯁꯤ ꯐꯥꯎꯕ ꯈꯨꯠꯂꯥꯏ ꯑꯃꯠꯇ ꯆꯪꯗ꯭ꯔꯤꯕꯅꯤ꯫ ꯃꯅꯤ ꯑꯁꯤ ꯑꯩꯍꯥꯛ ꯊꯥꯗꯣꯛꯄ ꯉꯝꯖꯔꯣꯏ꯫ ꯑꯗꯨꯒ ꯄꯥꯟꯗꯣꯞꯁꯤꯡꯕꯨ ꯃꯥꯡꯂꯁꯅꯨ ꯍꯥꯏꯅ ꯊꯥꯗꯣꯛꯈ꯭ꯔꯕ ꯕ꯭ꯔꯍ꯭ꯃꯁꯇ꯭ꯔ ꯑꯁꯤꯗꯤ ꯄꯥꯟꯗꯣꯞꯁꯤꯡꯒꯤ ꯑꯃꯠꯇ ꯉꯥꯏꯔꯕ ꯄꯤꯕꯥ ꯑꯣꯏꯒꯗꯧꯔꯤꯕ ꯎꯇꯔꯥꯒꯤ ꯒꯔꯚꯗ ꯅꯥꯎꯄꯨꯔꯤꯕ ꯑꯉꯥꯡ ꯑꯗꯨꯒꯤ ꯃꯊꯛꯇ ꯇꯥꯕ ꯑꯣꯏꯔꯁꯅꯨ꯫ ꯑꯁꯣꯊꯃꯥ, ꯀꯔꯤꯒꯤꯗꯃꯛ ꯅꯪꯅ ꯄꯥꯞꯀꯤ ꯊꯕꯛꯁꯤꯡ ꯑꯁꯤ ꯍꯟꯅ ꯍꯟꯅ ꯇꯧꯒꯦ ꯈꯜꯂꯤ? ꯃꯍꯥꯃꯨꯅꯤ, ꯑꯩꯒꯨꯝꯕꯅ ꯃꯍꯥꯃꯨꯅꯤꯒꯤ ꯌꯥꯊꯪ ꯉꯥꯛꯇꯕ ꯍꯥꯏꯕꯁꯦ ꯑꯣꯏꯊꯣꯛꯇꯕꯅꯤ꯫ ꯑꯗꯨꯕꯨ ꯃꯍꯥꯃꯨꯅꯤ, ꯈꯨꯠꯂꯥꯏ ꯑꯁꯦ ꯍꯟꯖꯤꯟꯕ ꯉꯝꯖꯗ꯭ꯔꯦ꯫ ꯃꯔꯝ ꯑꯁꯤꯅ ꯈꯨꯠꯂꯥꯏ ꯑꯁꯤꯒꯤ ꯈꯣꯡꯗꯥꯐꯝ ꯑꯃ ꯄꯤꯗꯕ ꯌꯥꯗꯕꯅ ꯑꯉꯥꯡ ꯑꯁꯤꯒꯤ ꯃꯊꯛꯇ ꯊꯥꯖꯤꯟꯖꯈ꯭ꯔꯒꯦ ꯃꯍꯥꯃꯨꯅꯤ꯫ ꯍꯦ ꯕ꯭ꯔꯍ꯭ꯃꯁꯇ꯭ꯔ, ꯆꯠꯂꯣ, ꯎꯇꯔꯥꯒꯤ ꯒꯔꯚꯒꯤ ꯑꯉꯥꯡ ꯑꯗꯨꯗ ꯅꯪꯒꯤ ꯈꯣꯡꯗꯥꯐꯝ ꯑꯣꯏꯔꯨꯔꯣ꯫ ꯖꯥꯏ ꯒꯨꯔꯨꯗꯦꯕ! ꯑꯁꯣꯊꯃꯥ, ꯅꯪ ꯑꯁꯤ ꯕ꯭ꯔꯥꯍꯃꯟ ꯃꯆꯥꯅꯤꯀꯣ꯫ ꯈꯨꯠꯂꯥꯏꯒꯤ ꯕꯤꯗ꯭ꯌꯥꯗ ꯖꯒꯠꯀꯤ ꯖꯤꯕꯁꯤꯡꯅ ꯀꯣꯛ ꯅꯣꯟꯅꯔꯤꯕ ꯒꯨꯔꯨ ꯗ꯭ꯔꯣꯅꯥꯆꯥꯔꯌꯃꯛꯀꯤ ꯃꯆꯥ ꯅꯪꯃꯛꯅ ꯑꯗꯨꯛ ꯇꯝꯊꯤꯕ ꯄꯨꯛꯆꯦꯜ ꯆꯦꯜꯂꯝꯒꯅꯤ ꯍꯥꯏꯕ ꯀ꯭ꯔꯤꯁꯅ ꯑꯩꯗꯤ ꯊꯥꯖꯔꯨꯗꯕꯅꯤ꯫ ꯅꯪꯅ ꯄ꯭ꯔꯥꯟ ꯂꯧꯒꯦ ꯈꯜꯂꯤꯕ ꯎꯇꯔꯥꯒꯤ ꯒꯔꯚꯒꯤ ꯑꯉꯥꯡ ꯑꯗꯨꯗꯤ ꯂꯦꯝꯅ ꯃꯥꯡꯕ ꯌꯥꯕ ꯑꯉꯥꯡ ꯅꯠꯇꯦ꯫ ꯑꯉꯥꯡ ꯑꯁꯤꯒꯤ ꯃꯃꯤꯡ ꯄꯔꯤꯈꯤꯠ ꯍꯥꯏꯅ ꯀꯧꯗꯨꯅ ꯄꯥꯟꯗꯣꯞꯁꯤꯡꯒꯤ ꯑꯃꯠꯇ ꯉꯥꯏꯔꯕ ꯄꯤꯕꯥ ꯑꯣꯏꯅ ꯇꯥꯏꯕꯪ ꯄꯥꯟꯕꯗ ꯉꯥꯜꯍꯧꯔꯒꯗꯕꯅꯤ꯫ ꯃꯗꯨ ꯑꯣꯏꯊꯣꯛꯇꯕ ꯋꯥꯅꯤ ꯀ꯭ꯔꯤꯁꯅ꯫ ꯃꯇꯝ ꯆꯨꯞꯄꯗ ꯄꯥꯟꯗꯣꯞꯀꯤ ꯃꯤꯆꯪꯗ ꯆꯪꯗꯨꯅ ꯄꯥꯟꯗꯣꯞꯁꯤꯡꯕꯨ ꯑꯣꯙꯟꯕꯒꯤ ꯊꯕꯛ ꯉꯥꯛꯇ ꯇꯧꯍꯟꯈꯤꯕꯅꯤ ꯅꯍꯥꯛꯅ꯫ ꯄꯥꯞꯀꯤ ꯊꯕꯛꯇꯤ ꯀ꯭ꯔꯤꯁꯅ, ꯅꯪꯅ ꯏꯟꯁꯤꯟꯗꯨꯅ ꯄꯥꯟꯗꯣꯞꯁꯤꯡꯕꯨ ꯅꯝꯗꯨꯅ ꯇꯧꯍꯟꯈꯤꯕꯅꯤ꯫ ꯇꯥꯈꯣ ꯑꯁꯣꯊꯃꯥ, ꯅꯪꯅ ꯄ꯭ꯔꯥꯟ ꯂꯧꯒꯦ ꯈꯜꯂꯤꯕ ꯑꯉꯥꯡ ꯑꯗꯨꯗꯤ ꯈꯨꯗꯛꯇ ꯁꯣꯏꯗꯅ ꯁꯤꯔꯒꯅꯤ꯫ ꯑꯗꯨꯕꯨ ꯀ꯭ꯔꯤꯁꯅ ꯑꯩꯅ ꯑꯉꯥꯡ ꯑꯗꯨꯕꯨꯗꯤ ꯁꯣꯏꯗꯅ ꯍꯤꯡꯒꯠꯍꯟꯒꯅꯤ꯫ ꯑꯩꯗꯤ ꯅꯪ ꯑꯁꯦ ꯃꯍꯥꯄꯨꯔꯨꯁ ꯑꯃꯔ ꯍꯥꯏꯅ ꯈꯜꯂꯨꯕꯅꯤ, ꯑꯗꯨꯕꯨ ꯅꯪꯗꯤ ꯃꯍꯥꯄꯥꯄꯤ ꯑꯣꯏꯔꯝꯂꯦ꯫ ꯅꯍꯥꯛꯅ ꯇꯧꯔꯤꯕ ꯄꯥꯞꯀꯤ ꯊꯕꯛꯁꯤꯡ ꯑꯗꯨꯒꯤ ꯃꯍꯩ ꯉꯁꯤꯗꯒꯤ ꯆꯍꯤ 60 ꯆꯨꯞꯅ ꯏ ꯅꯥꯏꯅ ꯊꯜꯂꯕ ꯂꯥꯏꯊꯨꯡ ꯀꯌꯥꯅ ꯅꯁꯥ ꯄꯨꯝꯅꯃꯛ ꯄꯠ ꯄꯨꯝꯗꯨꯅ ꯋꯥꯅ ꯂꯦꯟꯕ ꯑꯣꯏꯈ꯭ꯔꯁꯅꯨ꯫ ꯑꯗꯨꯒ ꯅꯄꯨꯛꯅꯤꯡ ꯁꯥꯟꯇꯤ ꯐꯪꯗꯅ ꯃꯐꯝ ꯑꯃꯗꯒꯤ ꯃꯐꯝ ꯑꯃꯗ ꯆꯪꯖꯐꯝ ꯎꯄꯥꯏ ꯂꯩꯇꯅ ꯀꯣꯏꯆꯠ ꯆꯠꯇꯨꯅ ꯉꯥꯎꯆꯠꯅꯅ ꯂꯩꯕ ꯑꯣꯏꯈ꯭ꯔꯁꯅꯨ꯫ ꯑꯁꯣꯊꯥꯃꯥ, ꯀꯔꯤꯒꯤꯅꯣ ꯅꯍꯥꯛꯅ ꯚꯒꯋꯥꯟ ꯀ꯭ꯔꯤꯁꯅꯃꯛꯅ ꯍꯥꯏꯕ ꯋꯥ ꯐꯥꯎꯕꯗ ꯊꯧꯁꯥꯗ꯭ꯔꯤꯕ? ꯚꯒꯋꯥꯟꯒꯤ ꯌꯥꯊꯪꯗꯤ ꯂꯦꯝꯅ ꯃꯥꯡꯕ ꯌꯥꯗꯕꯅꯤꯅ ꯂꯦꯞꯅꯃꯛ ꯁꯤꯙ ꯄꯥꯜꯂꯒꯅꯤ꯫ ꯈꯦꯇ꯭ꯔꯤꯃꯛꯅ ꯇꯧꯕꯗ ꯖꯒꯠꯅ ꯅꯤꯟꯗꯥ ꯇꯧꯅꯒꯗꯧꯔꯤꯕ ꯇꯝꯊꯤꯔꯕ ꯊꯕꯛ ꯑꯁꯤ ꯕ꯭ꯔꯥꯍꯃꯣꯟ ꯅꯪꯅ ꯀꯔꯤꯒꯤꯗꯃꯛ ꯇꯧꯕꯒꯦ? ꯀ꯭ꯔꯤꯁꯅꯅ ꯍꯥꯏꯈꯤꯕ ꯄꯨꯝꯅꯃꯛ ꯂꯦꯞꯅꯃꯛ ꯁꯤꯙ ꯄꯥꯜꯂꯒꯗꯕ꯫ ꯇꯥꯎ ꯑꯁꯣꯊꯥꯃꯥ, ꯑꯄꯪꯕ ꯃꯤꯅ ꯃꯥꯒꯤꯗꯃꯛ ꯐꯅꯕ ꯇꯥꯛꯄꯗ ꯑꯔꯦꯝꯕꯅꯤ ꯈꯟꯗꯨꯅ ꯂꯧꯗꯦ꯫ ꯑꯁꯤꯡꯕ ꯒ꯭ꯌꯥꯅꯤ ꯑꯣꯏꯕ ꯃꯤꯅ ꯑꯃ꯭ꯔꯤꯇꯅꯤ ꯈꯟꯅ ꯂꯧꯏ꯫ ꯅꯍꯥꯛꯅ ꯕ꯭ꯔꯥꯍꯃꯟꯒꯤ ꯂꯤꯆꯠ ꯊꯥꯗꯣꯛꯄꯅ ꯃꯍꯥꯄꯥꯞꯀꯤ ꯃꯍꯩꯁꯤꯡ ꯑꯁꯤ ꯐꯪꯒꯗꯧꯔꯤꯕꯅꯤ꯫ ꯃꯍꯥꯃꯨꯅꯤ꯫ ꯍꯧꯖꯤꯛꯃꯛ ꯅꯪꯒꯤ ꯅꯊ꯭ꯋꯥꯏ ꯀꯟꯖꯅꯕꯒꯤ ꯑꯃꯠꯇ ꯉꯥꯏꯔꯕ ꯎꯄꯥꯏꯗꯤ ꯅꯍꯥꯛꯀꯤ ꯀꯣꯛꯊꯛꯀꯤ ꯃꯅꯤ ꯑꯗꯨ ꯄꯥꯟꯗꯣꯞꯁꯤꯡꯗ ꯄꯤꯊꯣꯛꯈꯣ꯫ ꯑꯩꯒꯤ ꯀꯣꯛꯀꯤ ꯃꯅꯤ ꯄꯥꯟꯗꯣꯞꯁꯤꯡꯗ ꯄꯤꯕ ꯇꯥꯔꯕ꯭ꯔꯥ? ꯐꯔꯦ, ꯃꯁꯤ ꯅꯠꯇꯅ ꯑꯩꯒꯤ ꯎꯄꯥꯏ ꯂꯩꯇꯦ꯫ ꯇꯥꯎ, ꯄꯥꯟꯗꯣꯞꯀꯤ ꯚꯤꯝ, ꯑꯩꯒꯤ ꯀꯣꯛꯊꯛꯀꯤ ꯃꯅꯤ ꯑꯁꯦ ꯄꯥꯟꯗꯣꯞ ꯅꯈꯣꯏꯗ ꯀꯠꯂꯕꯅꯤ꯫ ꯍꯦ ꯃꯍꯔꯁꯤ, ꯑꯁꯣꯊꯥꯃꯥꯗꯤ ꯉꯁꯤꯗꯒꯤ ꯕꯣꯟ ꯖꯇ꯭ꯔꯥ ꯑꯣꯏꯖꯈ꯭ꯔꯒꯦ꯫ ꯄꯨꯝꯅꯃꯛ ꯂꯩꯕꯤꯍꯧꯔꯣ꯫ ꯕꯤꯗꯥꯏ, ꯕꯤꯗꯥꯏ꯫ ꯇꯥꯕꯤꯌꯨ ꯃꯨꯅꯤ ꯑꯅꯤꯁꯨ, ꯍꯧꯖꯤꯛ ꯃꯅꯤ ꯑꯁꯤ ꯄꯨꯔꯒ ꯄꯥꯟꯗꯣꯞꯀꯤ ꯂꯥꯟꯁꯪꯗ ꯋꯥꯁꯛꯀ ꯂꯣꯏꯅꯅ ꯚ꯭ꯔꯠꯇ ꯀꯠꯍꯧꯔꯤꯕꯤ ꯗ꯭ꯔꯧꯄꯗꯤ ꯄ꯭ꯔꯥꯟ ꯀꯟꯅꯅꯕ ꯇꯧꯔꯨꯔꯁꯤ꯫ ꯇꯥꯔꯤꯕꯗ ꯄꯟꯆꯥꯂꯤꯅꯤ, ꯇꯥꯔꯤꯕꯗ ꯁꯇꯤ꯫ ꯌꯦꯡꯉꯨ, ꯌꯦꯡꯉꯨ, ꯅꯪ ꯍꯥꯏꯕ ꯑꯁꯣꯊꯥꯃꯥꯒꯤ ꯀꯣꯛꯊꯛꯀꯤ ꯃꯅꯤ ꯍꯥꯏꯕꯗꯨ ꯄꯨꯔꯛꯂꯦ꯫ ꯁꯦ, ꯂꯧꯁꯤꯜꯂꯨ ꯄꯟꯆꯥꯂꯤꯅꯤ꯫ ꯃꯅꯤ ꯄꯨꯔꯛꯂꯕ? ꯏꯆꯥ ꯍꯥꯠꯈꯤꯕꯒꯤ ꯂꯃꯟ ꯈꯨꯝꯂꯕ? ꯀꯗꯥꯏ, ꯀꯗꯥꯏ ꯄꯤꯕꯤꯌꯨ ꯑꯃꯨꯛꯇꯪ꯫ ꯁꯦ, ꯂꯧꯁꯤꯜꯂꯨ ꯄꯟꯆꯥꯂꯤꯅꯤ꯫ ꯗ꯭ꯔꯧꯄꯗꯤꯒꯤ ꯅꯤꯡꯕ ꯊꯨꯡꯂꯦ, ꯏꯆꯥ ꯃꯉꯥꯒꯤ ꯂꯃꯟ ꯈꯨꯝꯂꯦ꯫ ꯑꯗꯨꯒ ꯃꯅꯤ ꯑꯁꯤꯗꯤ ꯒꯨꯔꯨꯒꯤ ꯎꯁꯤꯁꯇꯅꯤ꯫ ꯃꯁꯤꯗꯤ ꯙꯔꯃꯔꯥꯖꯀꯤ ꯂꯩꯇꯦꯡ ꯑꯣꯏꯔꯁꯅꯨ꯫ ꯂꯧꯕꯤꯌꯨ ꯙꯔꯃꯔꯥꯖ, ꯃꯅꯤ ꯑꯁꯦ ꯀꯠꯆꯔꯤ꯫ ꯍꯦ ꯁꯇꯤ, ꯍꯧꯖꯤꯛꯇꯤ ꯅꯪꯒꯤ ꯅꯤꯡꯕ ꯊꯨꯡꯂꯕꯅꯤꯅ ꯑꯋꯥꯕ ꯋꯥꯈꯜ ꯊꯥꯗꯣꯛꯇꯨꯅ ꯄꯨꯛꯅꯤꯡ ꯁꯥꯟꯇꯤ ꯑꯣꯏꯅ ꯄꯣꯊꯥꯕꯤꯍꯧꯔꯣ꯫ ꯄ꯭ꯔꯚꯨ꯫ ꯀ꯭ꯔꯤꯁꯅ, ꯑꯩꯁꯨ ꯗ꯭ꯋꯥꯔꯀꯥ ꯄꯥꯡꯈ꯭ꯔꯒꯦ꯫ ꯏꯅꯥꯎꯆꯥ ꯚꯛꯇꯤ꯫ ꯄ꯭ꯔꯚꯨ꯫ ꯚꯛꯇꯤ ꯀꯠꯆꯔꯤ꯫ ꯑꯌꯨꯁꯃꯥꯟ ꯚꯕ꯫ ꯂꯣꯏꯅ ꯂꯣꯏꯅꯅ ꯐꯪꯕꯤꯔꯒꯅꯤ ꯕꯤ ꯁꯤꯔꯤꯖꯀꯤ ꯂꯣꯏꯅꯥꯏꯗ꯭ꯔꯕ ꯗ꯭ꯔꯃꯥ ꯄꯔꯤꯡꯗ ꯕꯤꯟꯙ꯭ꯌꯥ ꯄ꯭ꯔꯣꯗꯛꯁꯟꯁ, ꯁ꯭ꯔꯤ ꯁꯥꯏꯈꯣꯝ ꯆꯥꯎꯕꯅ ꯏꯕ ꯏꯟꯗ꯭ꯔꯄ꯭ꯔꯁꯊꯗ ꯚꯤꯝꯒꯤ ꯁꯥꯁꯟ꯫ ꯏꯟꯗ꯭ꯔꯄ꯭ꯔꯁꯊꯗ ꯚꯤꯝꯒꯤ ꯁꯥꯁꯟ꯫ ꯚꯤꯝ ꯑꯩꯅ ꯃꯟꯇ꯭ꯔꯤ ꯑꯣꯏꯔꯦ ꯍꯥꯏꯕꯁꯤ ꯇꯥꯔꯕ ꯈꯪꯂꯕꯃꯛꯇꯗ ꯍꯧꯖꯤꯛ ꯐꯥꯎꯕ ꯕꯤꯆꯥꯔꯒꯤ ꯋꯥꯀꯠ ꯑꯃꯠꯇ ꯂꯥꯛꯇꯕꯁꯤꯕꯨ ꯆꯨꯝꯕ꯭ꯔꯥ ꯍꯥꯏꯕ? ꯉꯥꯏꯈꯣ ꯄꯤꯁ꯫ ꯅꯨꯄꯥ ꯅꯪꯗ ꯊꯕꯛ ꯑꯃꯒꯤ ꯀꯔꯤ ꯊꯕꯛꯀꯤ ꯑꯣꯏꯅꯣ? ꯑꯩꯈꯣꯏ ꯈꯤꯇꯪ ꯊꯨꯔꯦꯅꯦ꯫ ꯍꯩ! ꯑꯗꯨ ꯑꯗꯥ ꯊꯤꯅꯨ꯫ ꯕꯣꯔ ꯃꯟꯇ꯭ꯔꯤ ꯌꯥꯊꯪꯅꯤ꯫ ꯊꯤꯜꯂꯕꯅꯤ꯫ ꯕꯣꯔ ꯃꯟꯇ꯭ꯔꯤ ꯍꯥꯏꯔꯤꯁꯤꯕꯨ ꯀꯅꯥ? ꯏꯌꯥ꯫ ꯑꯩꯈꯣꯏꯗꯤ ꯚꯥꯞ ꯑꯃ ꯏꯇꯥ꯫ ꯄꯥꯟꯗꯨ ꯅꯟꯗꯣꯟ ꯚꯤꯝꯁꯦꯟꯅ ꯉꯔꯥꯡꯗꯒꯤ ꯕꯣꯔ ꯃꯟꯇ꯭ꯔꯤ ꯑꯣꯏꯔꯦ ꯍꯥꯏꯕꯁꯤ ꯅꯈꯣꯏ ꯅꯅꯥꯗꯨ ꯇꯥꯗ꯭ꯔꯥ? ꯆꯠꯂꯣ꯫ ꯑꯣ, ꯑꯩꯈꯣꯏꯗꯤ ꯊꯣꯏꯗꯣꯛꯄ ꯇꯥꯖꯍꯧꯗꯗꯅ ꯇꯧꯕꯅꯤꯀꯣ, ꯏꯄꯨ꯫ ꯐꯅꯤ, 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 ꯐꯅꯤ꯫ ꯃꯅꯤ ꯕꯦꯒ ꯑꯃ ꯃꯐꯝ ꯈꯪꯗꯅ ꯇꯥꯍꯧꯔꯦ꯫ ꯍꯥꯏꯔꯤꯕ ꯃꯅꯤ ꯕꯦꯒ ꯑꯁꯤꯗ ꯌꯥꯎꯈꯤꯕ ꯗꯣꯀꯨꯃꯦꯟꯠꯁꯤꯡꯗꯤ ꯑꯥꯙꯥꯔ card, driving licence, service ID, pension card ꯍꯥꯏꯔꯤꯕ ꯆꯦ ꯆꯥꯡꯁꯤꯡ ꯑꯁꯤ ꯌꯥꯎꯈ꯭ꯔꯦ꯫ ꯀꯅꯥꯒꯨꯝꯕꯅ ꯈꯨꯟꯕꯤꯕ ꯇꯥꯔꯕꯗꯤ ꯊꯧꯕꯥꯜ ꯀꯤꯌꯥꯝ ꯁꯤꯐꯥꯏ ꯍꯩꯕꯣꯡ ꯂꯩꯔꯛꯇ ꯂꯩꯕ ꯑꯦꯁ ꯊꯣꯏꯕ ꯁꯤꯡꯗ ꯄꯥꯎ ꯄꯤꯅꯕꯤꯌꯨ꯫ ꯑꯗꯣꯝꯒꯤ ꯑꯋꯥꯃꯟ ꯃꯇꯤꯛ ꯆꯥꯅ ꯀꯠꯆꯒꯅꯤ꯫ ꯀꯣꯟꯇꯦꯛ ꯅꯝꯕꯔ ꯄꯤꯖꯔꯤ, 7602047817꯫ ꯑꯃꯨꯛꯇꯪꯒ ꯍꯟꯅ ꯅꯤꯡꯁꯤꯡꯖꯔꯤ, 7602047817꯫ ꯅꯨꯡꯉꯥꯏꯔꯕ ꯄꯥꯎꯆꯦ꯫ ꯔꯦꯗꯤꯑꯣ ꯂꯣꯛꯇꯥꯛꯅ ꯁ꯭ꯇꯦꯠꯀꯤ ꯊꯥꯛꯇ ꯏꯔꯝꯗꯝ ꯑꯁꯤꯒꯤ ꯄꯥꯠ ꯇꯨꯔꯦꯜ, ꯎꯃꯪ ꯋꯥꯃꯪ, ꯃꯈꯣꯏꯕꯨ ꯉꯥꯛꯄꯤ ꯁꯦꯟꯕꯤꯕꯒꯤ ꯁꯩꯊꯥꯔꯣꯜ ꯑꯣꯏꯕ ꯃꯇꯝ ꯏꯁꯩ ꯆꯥꯡꯗꯝꯅꯕꯒꯤ ꯂꯥꯏꯚ ꯑꯣꯟ ꯁ꯭ꯇꯦꯖ ꯑꯣꯏꯅ ꯁꯤꯟꯖꯕ ꯊꯧꯔꯝ ꯑꯃ ꯂꯥꯛꯂꯤꯕ ꯃꯦꯒꯤ ꯇꯥꯡ 9, ꯀꯨꯝꯖꯥ 2021, ꯁꯖꯤꯕꯨꯒꯤ 28ꯅꯤ ꯄꯥꯟꯕ ꯅꯣꯡꯃꯥꯏꯖꯤꯡ ꯅꯨꯃꯤꯠꯇ ꯔꯦꯗꯤꯑꯣ ꯂꯣꯛꯇꯥꯛꯀꯤ ꯀꯟꯐꯔꯦꯟꯁ ꯍꯣꯜꯗ ꯄꯥꯡꯊꯣꯛꯆꯔꯒꯅꯤ꯫ ꯊꯧꯔꯝ ꯑꯁꯤꯗ ꯈꯟꯒꯠꯂꯕ ꯁꯩꯁꯛꯂꯣꯏꯁꯤꯡꯕꯨ ꯀꯦꯁ ꯑꯦꯋꯥꯔꯗ, ꯁꯥꯔꯇꯤꯐꯤꯀꯦꯠ ꯑꯃꯗꯤ ꯃꯦꯃꯦꯟꯇꯣꯁꯤꯡ ꯄꯤꯖꯒꯅꯤ꯫ ꯑꯗꯨꯒ ꯄꯥꯔꯇꯤꯁꯤꯄꯦꯟꯠ ꯈꯨꯗꯤꯡꯃꯛꯄꯨ ꯄꯨꯛꯅꯤꯡ ꯊꯧꯒꯠꯆꯕ ꯑꯣꯏꯅ ꯁꯥꯔꯇꯤꯐꯤꯀꯦꯠ ꯑꯃꯗꯤ ꯃꯦꯃꯦꯟꯇꯣꯁꯤꯡ ꯄꯤꯖꯒꯅꯤ꯫ ꯂꯣꯏꯅꯅ ꯂꯥꯏꯚ ꯄꯔꯐꯣꯔꯃꯦꯟꯁ ꯅꯤꯡꯊꯤꯅ ꯄꯤꯔꯕ ꯄꯥꯔꯇꯤꯁꯤꯄꯦꯟꯠꯁꯤꯡꯒꯤ ꯏꯁꯩꯁꯤꯡ ꯔꯦꯗꯤꯑꯣ ꯂꯣꯛꯇꯥꯛꯀꯤ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖꯇ ꯑꯞꯂꯣꯗ ꯇꯧꯖꯔꯒ, ꯚ꯭ꯌꯨꯋꯔꯁꯤꯡꯅ ꯄꯤꯕꯤꯔꯛꯄ ꯀꯃꯦꯟꯠ, ꯂꯥꯏꯛ ꯃꯁꯤꯡꯒꯤ ꯃꯇꯨꯡ ꯏꯟꯅ ꯁ꯭ꯄꯦꯁꯦꯜ ꯄꯣꯄꯨꯂꯔꯤꯇꯤ ꯑꯦꯋꯥꯔꯗꯁꯨ ꯊꯝꯖꯔꯤ꯫ ꯊꯧꯔꯝ ꯑꯁꯤꯕꯨ ꯁꯔꯨꯛ ꯌꯥꯕꯤꯅꯤꯡꯕ ꯆꯍꯤ 10ꯗꯒꯤ ꯇꯥꯗꯕ, ꯂꯣꯏꯅꯅ 25ꯗꯒꯤ ꯍꯦꯟꯗꯕ ꯁꯩꯁꯛꯂꯣꯏꯁꯤꯡꯅ ꯑꯦꯄ꯭ꯔꯤꯜꯒꯤ ꯇꯥꯡ 30 ꯐꯥꯎꯕꯒꯤ ꯃꯅꯨꯡꯗ ꯔꯦꯖꯤꯁꯇ꯭ꯔꯦꯁꯟ ꯇꯧꯕꯤꯅꯕ ꯈꯪꯍꯟꯖꯔꯤ꯫ ꯀꯝꯄꯤꯇꯤꯁꯟꯒꯤ ꯑꯀꯨꯞꯄ ꯋꯥꯔꯣꯜ ꯐꯦꯁꯕꯨꯛ ꯄꯦꯖ www.facebook.com/radioloktak 90.4 megahertzꯇꯒꯤ ꯈꯪꯕꯤꯕ ꯌꯥꯒꯅꯤ, ꯅꯠꯇ꯭ꯔꯒ ꯃꯣꯕꯥꯏꯜ ꯅꯝꯕꯔ 8974829580, ꯑꯃꯨꯛ ꯍꯟꯅ 8974829580 ꯍꯥꯏꯔꯤꯕ ꯅꯝꯕꯔꯁꯤꯗ ꯀꯣꯜ ꯇꯧꯕꯤꯔꯛꯂꯒ